ꯃꯌꯥꯝ, ꯑꯩꯈꯣꯏ ꯍꯧꯖꯤꯛꯁꯦ ꯁꯅꯥ ꯂꯩꯁ꯭ꯔꯤ ꯇ꯭ꯌꯨꯇꯣꯔꯤꯌꯦꯜ ꯑꯅ ꯑꯩꯈꯣꯏ ꯊꯥꯡꯃꯩꯕꯟꯗ ꯂꯥꯛꯆꯔꯤ꯫ ꯊꯥꯡꯃꯩꯕꯟꯁꯦ ꯑꯩꯈꯣꯏ ꯃꯌꯥꯝꯅ ꯁꯨꯝ ꯑꯩꯈꯣꯏ ꯁꯤꯡꯖꯃꯩ 360ꯒꯤ ꯉꯁꯤ ꯐꯥꯎꯕ ꯁꯨꯝ ꯅꯝꯖꯔꯛꯄ ꯄ꯭ꯔꯣꯒ꯭ꯔꯥꯝꯗ ꯂꯥꯏꯔꯤꯛ ꯂꯥꯏꯁꯨꯒꯤ ꯑꯣꯏꯕ ꯄ꯭ꯔꯣꯒ꯭ꯔꯥꯝꯁꯦ ꯏꯅꯝ ꯅꯝꯕꯤꯔꯛꯇꯦꯅ ꯑꯩꯈꯣꯏ ꯀꯝꯄ꯭ꯂꯦꯟ ꯁꯨꯝ ꯇꯧꯕꯤꯔꯛꯄ꯫ ꯑꯗꯨꯗꯨꯒ ꯂꯣꯏꯅꯅ ꯑꯩꯈꯣꯏ ꯁꯤꯡꯖꯃꯩ 360ꯒꯤ ꯇꯤꯝꯗꯁꯨ ꯑꯩꯈꯣꯏ ꯒ꯭ꯔꯨꯞꯇ ꯑꯩꯈꯣꯏ ꯏꯆꯤꯜ ꯏꯅꯥꯎꯁꯤꯡꯅ, ꯁꯤꯡꯖꯃꯩ 360ꯒꯤ ꯇꯤꯝ ꯃꯦꯝꯕꯔꯁꯤꯡꯅ ꯑꯩꯈꯣꯏ ꯂꯥꯏꯔꯤꯛꯀꯤ ꯑꯣꯏꯕ ꯑꯣꯖꯥꯁꯤꯡ, ꯇꯤꯝꯁꯤꯡ ꯑꯩꯈꯣꯏ ꯃꯅꯤꯄꯨꯔ ꯃꯌꯥꯝꯗ ꯂꯩꯔꯤ ꯍꯥꯏꯕꯁꯤ ꯑꯩꯈꯣꯏ ꯎꯠꯅꯅꯕꯒꯤꯗꯃꯛꯇ ꯉꯁꯤ ꯄ꯭ꯔꯣꯒ꯭ꯔꯥꯝꯁꯤꯃ ꯅꯝꯅꯅꯕ ꯑꯩꯈꯣꯏ ꯍꯣꯠꯅꯖꯕ ꯃꯇꯝꯗ ꯑꯗꯨꯛꯀꯤ ꯃꯇꯤꯛ ꯁꯥꯡꯅ ꯆꯪꯈ꯭ꯔꯦ꯫ ꯑꯗꯣ ꯃꯌꯥꯝꯗ ꯍꯧꯖꯤꯛꯁꯦ ꯀꯣꯚꯤꯗꯁꯨ ꯐꯔꯛꯂꯕꯅꯤꯅ, ꯀꯣꯚꯤꯗꯁꯦ ꯐꯔꯛꯂꯕꯅꯤꯅ ꯃꯌꯥꯝ ꯑꯉꯥꯡꯁꯤꯡ ꯂꯥꯏꯔꯤꯛ ꯇꯝꯅꯕ ꯃꯇꯝꯅꯤ, ꯃꯔꯨꯑꯣꯏꯅ ꯀ꯭ꯂꯥꯁ 8, 9, 10ꯁꯦ ꯌꯥꯝꯅ ꯑꯩꯈꯣꯏ ꯃꯈꯣꯡ ꯁꯣꯝꯗꯕ ꯌꯥꯗꯦ, ꯃꯈꯣꯏꯁꯦ ꯁꯣꯏꯕ ꯌꯥꯗꯦ ꯍꯥꯏꯕꯒꯤ ꯋꯥꯈꯜꯂꯣꯟꯗ ꯍꯧꯖꯤꯛꯁꯦ ꯃꯃꯥ ꯃꯄꯥ ꯑꯣꯏꯕꯁꯤꯡꯅ ꯀꯗꯥꯏꯗ ꯑꯩꯒꯤ ꯏꯆꯥꯁꯤꯕꯨ ꯀꯣꯆꯤꯡ ꯇꯧꯍꯜꯂꯒꯗꯤ, ꯇ꯭ꯌꯨꯁꯟ ꯇꯝꯍꯜꯂꯒꯗꯤ ꯍꯧꯖꯤꯛ ꯇꯦꯜꯂꯕ ꯃꯇꯝꯁꯤꯗ ꯃꯈꯣꯏꯒꯤ ꯃꯥꯡꯈꯤꯕ ꯃꯇꯝ ꯃꯌꯥꯝꯁꯦ ꯐꯨꯀꯠꯄ ꯉꯝꯒꯅꯤ ꯍꯥꯏꯕꯒꯤ ꯑꯩꯈꯣꯏꯒꯤ ꯆꯤꯡꯅꯕ ꯃꯌꯥꯝ ꯑꯃ ꯂꯩꯇꯕ ꯅꯠꯇꯦ, ꯂꯩꯔꯤꯕꯅꯤꯀꯣ꯫ ꯑꯗꯨꯗꯨꯅ ꯃꯌꯥꯝꯗ ꯑꯩꯈꯣꯏ ꯁꯤꯡꯖꯃꯩ 360ꯒꯤ ꯇꯤꯝ ꯃꯦꯝꯕꯔꯁꯨ ꯑꯣꯏꯕ, ꯑꯗꯨꯗꯨꯒ ꯑꯩꯈꯣꯏꯅ ꯁꯨꯝ ꯄꯥꯎ ꯐꯥꯎꯅꯖꯕ, ꯑꯗꯨ ꯑꯦꯄꯣꯏꯟꯃꯦꯟ ꯂꯧꯕꯗꯁꯨ ꯅꯨꯡꯉꯥꯏꯒꯗꯕ ꯑꯃ ꯈꯜꯂꯒ, ꯑꯗꯨꯒ ꯈꯔ ꯍꯦꯟꯅ ꯁꯥꯇ꯭ꯔꯁꯤꯡꯒꯤꯗꯃꯛꯇ ꯈꯔ ꯍꯦꯟꯅ ꯐꯅ ꯇꯥꯛꯄꯤꯕ ꯀꯣꯆꯤꯡ ꯁꯦꯟꯇꯔ ꯑꯃ ꯊꯤꯖꯕ ꯃꯇꯝꯗ ꯁꯅꯥ ꯂꯩꯁ꯭ꯔꯤ ꯇ꯭ꯌꯨꯇꯣꯔꯤꯌꯦꯜꯁꯦ ꯑꯣꯏꯒꯅꯤ ꯍꯥꯏꯅ ꯃꯌꯥꯝꯗ ꯑꯩꯈꯣꯏ ꯁꯤꯡꯖꯃꯩ 360 ꯐꯣꯂꯣꯋꯔꯁꯤꯡꯗ ꯎꯍꯟꯖꯕꯒꯤ ꯇꯥꯟꯖꯥ ꯑꯗꯨ ꯉꯁꯤ ꯂꯧꯖꯒꯦ꯫ ꯃꯌꯥꯝ ꯃꯄꯥꯟꯗ ꯑꯩꯈꯣꯏ ꯂꯩꯖꯔꯤ ꯁꯅꯥ ꯂꯩꯁ꯭ꯔꯤ ꯇ꯭ꯌꯨꯇꯣꯔꯤꯌꯦꯜꯁꯦ ꯃꯌꯥꯝꯅ ꯑꯩꯈꯣꯏ ꯂꯥꯛꯄꯤꯕ ꯃꯇꯝꯗ ꯊꯣꯏꯅ ꯋꯥꯅꯤꯡꯉꯥꯏ ꯑꯣꯏꯗꯦ꯫ ꯊꯥꯡꯃꯩꯕꯟꯒꯤ ꯑꯩꯈꯣꯏ DM college, ꯑꯩꯈꯣꯏꯒꯤ DM ꯊꯥꯎ ꯒ꯭ꯔꯥꯎꯟ ꯂꯩꯕꯗꯣ, ꯊꯥꯎ ꯒ꯭ꯔꯥꯎꯟꯗꯨꯗꯒꯤ, ꯊꯥꯎ ꯒ꯭ꯔꯥꯎꯟꯒꯤ ꯒꯦꯠꯇꯨꯅꯤꯀꯣ ꯁꯤ ꯂꯩꯁꯦ꯫ ꯁꯤ ꯃꯅꯤꯡ ꯂꯥꯟꯊꯣꯔꯛꯂꯒ ꯑꯗ ꯑꯁꯤ ꯒꯦꯞ ꯂꯩꯔꯦ꯫ ꯁꯤꯗꯩꯁꯤꯗ ꯑꯩꯈꯣꯏꯒꯤ ꯃꯦꯗꯤꯌꯟꯒꯤ ꯒꯦꯞꯇꯣ ꯂꯩꯔꯦꯗꯅ, ꯃꯦꯗꯤꯌꯟꯒꯤ ꯒꯦꯞꯁꯦ ꯍꯦꯛ ꯂꯥꯟꯊꯣꯔꯛꯂꯒ ꯍꯣꯠ ꯕꯥꯏꯠ ꯀꯦꯐꯦꯁꯨ ꯂꯩꯔꯦꯀꯣ, ꯑꯩꯈꯣꯏ ꯑꯆꯥꯄꯣꯠ ꯆꯥꯐꯝꯁꯤꯡ꯫ ꯑꯗꯨꯒ ꯂꯣꯏꯅꯅ ꯃꯐꯝꯁꯤꯗꯁꯨ ꯑꯩꯈꯣꯏꯒꯤ ꯑꯇꯣꯞꯄ ꯑꯦꯗꯤꯗꯥꯁꯀꯤ, ꯑꯗꯩꯗꯤ ꯑꯩꯈꯣꯏꯒꯤ ꯕ꯭ꯔꯦꯟꯗꯦꯗ ꯄ꯭ꯔꯗꯛꯁ ꯃꯌꯥꯝ ꯑꯃ ꯌꯣꯟꯐꯝ, ꯑꯗꯩꯗꯤ ꯆꯥꯅꯕ ꯊꯛꯅꯕ ꯁ꯭ꯄꯥ ꯂꯩꯕ, ꯑꯗꯩꯗꯤ ꯃꯌꯥꯝ ꯆꯥꯅ ꯊꯛꯅꯕ ꯃꯔꯥꯡ ꯀꯥꯏꯅ ꯂꯩꯕ ꯃꯐꯝꯅꯤ꯫ ꯑꯗꯨꯗꯨꯒ ꯌꯥꯝꯅ ꯁ꯭ꯄꯦꯁꯦꯜ ꯑꯣꯏꯅ ꯍꯥꯏꯇꯥꯔꯦ, ꯑꯩꯈꯣꯏꯒꯤ ꯂꯥꯏꯔꯤꯛꯁꯤꯡ ꯑꯁꯤꯁꯨ ꯑꯉꯥꯡꯁꯤꯡ ꯑꯁꯤꯕꯨ ꯂꯥꯏꯔꯤꯛ ꯇꯝꯍꯟꯗꯕ ꯌꯥꯗꯦ, ꯀ꯭ꯋꯥꯂꯤꯇꯤ ꯑꯦꯖꯨꯀꯦꯁꯟ ꯄꯤꯗꯕ ꯌꯥꯗꯦ ꯍꯥꯏꯕꯒꯤ ꯋꯥꯈꯜꯂꯣꯟꯗ ꯁꯅꯥ ꯂꯩꯁ꯭ꯔꯤ ꯇ꯭ꯌꯨꯇꯣꯔꯤꯌꯦꯜ ꯑꯁꯤꯁꯤ ꯃꯐꯝ ꯑꯁꯤ ꯌꯥꯝ ꯆꯥꯅ, ꯁꯤ ꯏꯝꯐꯥꯜ ꯑꯦꯔꯤꯌꯥ ꯃꯅꯨꯡꯁꯤꯗ ꯌꯥꯝ ꯆꯥꯅ ꯑꯩꯈꯣꯏ ꯁꯅꯥ ꯂꯩꯁ꯭ꯔꯤ ꯇ꯭ꯌꯨꯇꯣꯔꯤꯌꯦꯜꯁꯦ ꯂꯩꯔꯤ꯫ ꯃꯌꯥꯝꯗ ꯑꯩꯈꯣꯏ ꯎꯍꯟꯖꯒꯦ, ꯃꯅꯨꯡꯗ ꯆꯪꯂꯒ ꯀꯔꯤ ꯀꯔꯤ, ꯀꯅꯥꯅ ꯀꯅꯥꯅ ꯂꯩꯕꯅꯣ, ꯑꯗꯨ ꯂꯣꯏꯅꯅ ꯑꯩꯈꯣꯏ ꯁꯤꯡꯖꯃꯩ 360ꯒꯤ ꯃꯦꯝꯕꯔꯁꯨ ꯑꯣꯏꯕꯤꯔꯤꯕ ꯑꯩꯈꯣꯏꯒꯤ ꯑꯣꯖꯥ ꯑꯃꯁꯨ ꯃꯌꯥꯝꯗ ꯑꯩꯈꯣꯏ ꯁꯛ ꯇꯥꯛꯆꯒꯦ꯫ ꯑꯩꯈꯣꯏ ꯃꯤꯡ ꯍꯥꯏꯈꯤꯔꯣꯏ ꯍꯧꯖꯤꯛꯁꯦ, ꯃꯌꯥꯝꯅ ꯈꯤꯇꯪ ꯌꯥ ꯀꯥꯔꯒ ꯉꯥꯏꯕꯤꯌꯨꯀꯣ꯫ ꯑꯗꯣ ꯌꯥꯝ ꯅꯨꯡꯉꯥꯏꯒꯅꯤ ꯍꯥꯏꯅ ꯈꯜꯂꯦ꯫ ꯑꯗꯨꯗꯨꯒ ꯑꯉꯥꯡꯁꯤꯡꯒꯤꯗꯃꯛꯇ ꯃꯔꯨꯑꯣꯏꯅ ꯀ꯭ꯂꯥꯁ 8, 9, 10 ꯇꯝꯖꯔꯛꯂꯤꯕ ꯑꯉꯥꯡꯁꯤꯡ, ꯑꯩꯈꯣꯏ ꯍꯧꯖꯤꯛꯁꯦ ꯀꯣꯚꯤꯗ-19ꯅ ꯃꯔꯝ ꯑꯣꯏꯔꯒ ꯑꯩꯈꯣꯏ ꯂꯥꯏꯔꯤꯛ ꯂꯥꯏꯁꯨꯒꯤ ꯃꯇꯥꯡꯗ ꯈꯤꯇꯪ ꯕꯦꯛ ꯂꯩꯍꯧꯕ ꯑꯉꯥꯡꯁꯤꯡꯒꯤꯗꯃꯛꯇ ꯁꯄꯣꯔꯠ ꯈꯤꯇꯪ ꯑꯣꯏꯅꯕ ꯍꯥꯏꯗꯨꯅ ꯉꯁꯤꯒꯤ ꯄ꯭ꯔꯣꯒ꯭ꯔꯥꯝ ꯑꯁꯤ ꯅꯝꯖꯔꯛꯄꯅꯤ꯫ ꯑꯩꯈꯣꯏ ꯐꯥꯔꯁ ꯐ꯭ꯂꯣꯔꯗ ꯂꯩꯕꯅꯤꯅ ꯑꯩꯈꯣꯏ ꯁꯤ ꯁꯨꯝ ꯆꯪꯅꯕ ꯇꯧꯖꯒꯦ꯫ ꯆꯪꯕꯁꯦ ꯑꯩꯈꯣꯏ ꯁꯤ ꯆꯨꯝꯅ ꯁ꯭ꯇ꯭ꯔꯦꯠꯁꯦ ꯆꯪꯉꯅꯤꯀꯣ꯫ ꯃꯔꯨꯑꯣꯏꯅ ꯁꯅꯥ ꯂꯩꯁ꯭ꯔꯤꯁꯦ ꯑꯩꯈꯣꯏ ꯗꯦ ꯀꯦꯌꯔ ꯁꯦꯟꯇꯔꯁꯨ ꯂꯩꯕꯅꯤꯀꯣ ꯃꯌꯥꯝ꯫ ꯗꯦ ꯀꯦꯌꯔ ꯁꯦꯟꯇꯔ, ꯍꯧꯖꯤꯛꯇꯤ ꯗꯦ ꯀꯦꯌꯔ ꯁꯦꯟꯇꯔꯁꯦ ꯍꯥꯡꯕ ꯌꯥꯗꯦꯗꯅ, ꯑꯗꯨꯗꯨꯅ ꯍꯧꯖꯤꯛ ꯄꯣꯛꯀꯤꯗꯤ ꯑꯩꯈꯣꯏ ꯑꯣꯄꯟ ꯇꯧ ꯌꯥꯗꯕꯅꯤꯅ ꯎꯄꯥꯏ ꯂꯩꯇ꯭ꯔꯦ꯫ ꯗꯦ ꯀꯦꯌꯔ ꯁꯦꯟꯇꯔꯁꯨ ꯂꯩꯕꯅꯤꯀꯣ ꯑꯉꯥꯡꯁꯦ꯫ ꯑꯗꯨꯒ ꯃꯔꯨꯑꯣꯏꯅ ꯀ꯭ꯂꯥꯁ 8, 9, 10ꯒꯤ ꯑꯩꯈꯣꯏ ꯀꯩꯅꯣꯅꯤ, ꯀꯣꯆꯤꯡ ꯁꯦꯟꯇꯔꯅꯤ ꯁꯤꯗꯩꯁꯤꯗ ꯄꯤꯔꯤꯁꯦ꯫ ꯋꯦꯜ ꯑꯦꯛꯁꯄꯤꯔꯤꯌꯦꯟꯁ ꯂꯩꯔꯕ ꯑꯣꯖꯥꯁꯤꯡꯅ ꯑꯩꯈꯣꯏ ꯇꯥꯛꯄꯤꯕ, ꯇꯝꯕꯤꯕ ꯑꯗꯨꯒꯨꯝꯕ ꯀꯣꯆꯤꯡ ꯏꯟꯁꯇꯤꯇ꯭ꯌꯨꯠꯅꯤꯀꯣ꯫ ꯃꯌꯥꯝꯗ ꯑꯩꯈꯣꯏ ꯈꯨꯗꯣꯜ ꯇꯝꯖꯒꯦ꯫ ꯑꯩꯈꯣꯏ ꯐꯥꯔꯁ ꯐ꯭ꯂꯣꯔꯗ ꯀꯥꯁꯤ꯫ ꯃꯌꯥꯝꯕꯨ ꯇꯔꯥꯝꯅ ꯑꯣꯛꯆꯔꯤ ꯃꯦꯂꯣ ꯔꯦꯁꯇꯨꯔꯦꯟ꯫ ꯑꯩꯈꯣꯏ ꯁꯤ ꯐꯥꯔꯁ ꯐ꯭ꯂꯣꯔ ꯂꯩꯔꯦꯀꯣ꯫ ꯐꯥꯔꯁ ꯐ꯭ꯂꯣꯔꯁꯤꯗ ꯅꯠꯇꯦ ꯑꯩꯈꯣꯏꯅ ꯀꯥꯒꯗꯧꯔꯤꯕꯁꯦ, ꯁꯦꯀꯦꯟ ꯐ꯭ꯂꯣꯔ꯫ ꯁꯦꯀꯦꯟ ꯐ꯭ꯂꯣꯔꯗ ꯀꯥꯁꯤ꯫ ꯁꯤꯗꯩꯁꯤꯗ ꯁꯅꯥ ꯂꯩꯁ꯭ꯔꯤ ꯇ꯭ꯌꯨꯇꯣꯔꯤꯌꯦꯜ ꯀ꯭ꯂꯥꯁ 8, 9, 10 ꯑꯩꯈꯣꯏꯒꯤ ꯀ꯭ꯂꯥꯁꯁꯦ ꯁꯤꯗꯁꯨ ꯃꯈꯥꯗꯁꯨ ꯂꯩꯌꯦ꯫ ꯑꯗꯨꯒ ꯁꯦꯀꯦꯟ ꯐ꯭ꯂꯣꯔꯗꯅꯤꯀꯣ, ꯁꯦꯀꯦꯟ ꯐ꯭ꯂꯣꯔꯗ ꯀꯥꯔꯒ ꯀ꯭ꯂꯥꯁ 8, 9, 10 ꯑꯉꯥꯡꯁꯤꯡꯒꯤꯗꯃꯛꯇ ꯈꯤꯇꯪ ꯕꯦꯛ ꯆꯥꯍꯧꯕ ꯑꯉꯥꯡꯁꯤꯡꯗꯣ, ꯃꯣꯏꯒꯤꯗꯃꯛꯇ ꯎꯄꯥꯏ ꯑꯩꯈꯣꯏ ꯁꯨꯡꯂꯩ ꯂꯩꯇ꯭ꯔꯕ ꯑꯉꯥꯡꯁꯤꯡꯗꯨꯒꯤꯗꯃꯛꯇ ꯑꯩꯈꯣꯏꯒꯤ ꯌꯥꯝ ꯅꯨꯡꯉꯥꯏꯕ ꯅꯨꯃꯤꯠꯅꯤ ꯉꯁꯤꯁꯦ꯫ ꯑꯩꯈꯣꯏ ꯁꯤꯡꯖꯃꯩ 360ꯒꯤ ꯇꯤꯝ ꯃꯦꯝꯕꯔ ꯁꯤꯗ ꯑꯩꯈꯣꯏ ꯑꯣꯖꯥ ꯉꯥꯏ ꯂꯩꯔꯦ꯫ ꯑꯩꯈꯣꯏ ꯏꯟꯇ꯭ꯔꯣꯗ꯭ꯌꯨꯁ ꯇꯧꯍꯟꯖꯒꯦ ꯁꯤꯡꯖꯃꯩ 360 ꯇꯤꯝ ꯃꯦꯝꯕꯔꯁꯦ꯫ ꯑꯩꯈꯣꯏ ꯒ꯭ꯔꯨꯞꯇ ꯍꯟꯗꯛꯁꯦ ꯔꯤꯁꯦꯟꯠꯂꯤ ꯃꯥꯅ ꯑꯩꯈꯣꯏ ꯔꯤꯚꯤꯖꯟ ꯀ꯭ꯔꯥꯁ ꯀꯣꯔꯁ ꯇꯧꯔꯅꯤꯅ ꯑꯩꯈꯣꯏ ꯑꯦꯗꯚꯔꯇꯤꯁꯃꯦꯟ ꯊꯥꯒꯠꯂꯛꯄꯅꯦ꯫ ꯑꯗꯩꯗ ꯃꯌꯥꯝꯅꯁꯨ ꯀꯝꯄ꯭ꯂꯦꯟ ꯇꯧꯔꯒ ꯂꯩꯕ ꯍꯥꯏꯇꯥꯔꯦ ꯑꯣꯖꯥ ꯀꯣ꯫ ꯁꯤꯡꯖꯃꯩ 360ꯁꯦ ꯗꯨꯀꯥꯟꯒꯨꯝꯕ ꯅꯝꯕ ꯆꯪ ꯂꯩꯌꯦ꯫ ꯑꯉꯥꯡꯒꯤ ꯂꯥꯏꯔꯤꯛ ꯂꯥꯏꯁꯨꯒꯤ ꯑꯣꯏꯕ ꯈꯔ ꯊꯥꯒꯠꯄꯤꯔꯛꯑꯣꯅ ꯍꯥꯏꯔꯛꯄꯗꯒꯤ ꯑꯩꯈꯣꯏꯅ, ꯑꯣꯖꯥꯅ ꯑꯩꯈꯣꯏ ꯒ꯭ꯔꯨꯞꯇ ꯊꯥꯕꯤꯔꯛꯄꯗ ꯌꯥꯝ ꯅꯨꯡꯉꯥꯏꯖꯕ ꯑꯩꯈꯣꯏꯗ꯫ ꯔꯤꯀ꯭ꯋꯦꯁ ꯇꯧꯔꯀꯥꯟꯗ ꯂꯥꯛꯆꯩ꯫ ꯑꯣꯖꯥꯁꯤꯡ ꯁꯨꯅ ꯂꯩꯕ꯭ꯔꯣ ꯃꯅꯨꯡꯗ? ꯃꯅꯨꯡꯗ ꯑꯣꯖꯥ ꯑꯩꯈꯣꯏ ꯈꯔ ꯍꯥꯏꯇꯥꯔꯦ, ꯑꯩꯈꯣꯏ ꯄ꯭ꯔꯤꯄꯦꯔꯦꯁꯟ ꯈꯔ ꯇꯧꯕ, ꯅ꯭ꯌꯨ ꯐꯥꯎꯟꯗꯦꯁꯟ ꯑꯃꯗꯤ ꯔꯤꯚꯤꯖꯟ ꯀꯣꯔꯁ ꯇꯧꯅꯕꯒꯤ, ꯑꯗꯨꯒꯤ ꯑꯩꯈꯣꯏꯅ ꯄ꯭ꯔꯤꯄꯦꯔꯦꯁꯟ ꯇꯧꯕꯒꯤ ꯑꯣꯖꯥꯁꯤꯡꯒ ꯇꯥꯟꯅꯕꯒꯤ ꯍꯥꯏꯇꯥꯔꯦ, ꯑꯣꯖꯥꯁꯤꯡ ꯈꯔ ꯑꯃꯁꯨ ꯂꯣꯏꯅ ꯁꯨꯕꯗꯤ ꯅꯠꯇꯦ, ꯈꯔꯗꯤ ꯂꯩꯍꯧꯔꯤ꯫ ꯑꯗꯣ ꯑꯣꯖꯥꯁꯦ ꯃꯥꯁꯛ ꯑꯝꯇ ꯂꯧꯊꯣꯛꯄꯤꯔꯣ, ꯁꯛ ꯑꯝꯇꯪ ꯇꯥꯛꯄꯤꯌꯣ ꯃꯌꯥꯝ ꯃꯥꯡꯗ꯫ ꯃꯤꯡꯗꯨꯒ ꯂꯩꯐꯝꯒ ꯀꯔꯤ ꯁꯕꯖꯦꯛ ꯇꯥꯛꯄꯤꯕꯅꯣ, ꯑꯦꯛꯁꯄꯤꯔꯤꯌꯦꯟꯁꯅ ꯀꯌꯥꯝ ꯂꯩꯔꯦ ꯍꯥꯏꯕꯗꯨ ꯈꯤꯇꯪ ꯇꯥꯛꯄꯤꯌꯣ꯫ ꯑꯩ ꯃꯤꯡ ꯁꯦꯔꯥꯝ ꯍꯦꯃꯟꯇ, ꯑꯩ ꯋꯥꯡꯈꯩ ꯊꯝꯕꯥꯜ ꯈꯣꯡꯗꯒꯤꯅꯤ꯫ ꯑꯗꯨꯒ ꯑꯩ ꯍꯧꯖꯤꯛ ꯍꯧꯖꯤꯛꯁꯦ ꯂꯥꯏꯐ ꯁ꯭ꯀꯨꯜ ꯘꯔꯤ ꯃꯈꯥ ꯂꯩꯀꯥꯏꯗ ꯂꯩꯕ ꯑꯁꯨꯝꯅ ꯁ꯭ꯀꯨꯜꯁꯤꯗ ꯑꯩꯁꯦ ꯑꯦꯁꯤꯁꯇꯦꯟ ꯇꯤꯆꯔ ꯑꯣꯏꯅ ꯐꯤꯖꯤꯛꯁ ꯁꯕꯖꯦꯛꯁꯦ ꯑꯣꯏꯅ ꯇꯥꯛꯆꯗꯨꯅ ꯂꯩꯖꯕꯅꯤ꯫ ꯑꯩꯁꯦ ꯆꯍꯤ 10ꯃꯨꯛ ꯍꯥꯏꯇꯥꯔꯦ, 10 ꯌꯔꯁꯀꯤ ꯇꯤꯆꯤꯡ ꯑꯦꯛꯁꯄꯤꯔꯤꯌꯦꯟꯁ ꯂꯩꯖꯔꯦ꯫ ꯑꯦꯁ, ꯆꯍꯤ 10ꯒꯤ ꯇꯤꯆꯤꯡ ꯑꯦꯛꯁꯄꯤꯔꯤꯌꯦꯟꯁ ꯍꯥꯏꯁꯤꯗꯤ꯫ ꯂꯩꯔꯦ꯫ ꯂꯣꯏꯅꯅ ꯑꯩꯒꯤ ꯍꯥꯏꯇꯥꯔꯦ, ꯑꯇꯣꯞꯄ ꯀꯣꯆꯤꯡ ꯁꯦꯟꯇꯔ ꯃꯌꯥꯝ ꯑꯃ, ꯑꯩ ꯃꯌꯥꯝ ꯑꯃ ꯍꯥꯏꯇꯥꯔꯦ, ꯃꯐꯝ ꯈꯨꯗꯤꯡꯗ ꯑꯗꯨꯝ ꯑꯉꯥꯡꯁꯤꯡꯒꯤ ꯇꯥꯛꯄꯤ ꯇꯝꯕꯤꯕꯗ ꯁꯦꯕꯥ ꯃꯌꯥꯝ ꯃꯇꯝ ꯀꯨꯏꯅ ꯑꯗꯨꯝ ꯇꯧꯖꯔꯛꯄ ꯍꯥꯏꯇꯥꯔꯦ꯫ ꯍꯣꯏ, ꯍꯣꯏ꯫ ꯑꯗꯨꯒ ꯍꯧꯖꯤꯛꯁꯦ ꯑꯩꯈꯣꯏꯒꯤ ꯑꯉꯥꯡꯁꯤꯡꯁꯤꯒꯤ ꯈꯜꯂꯒ ꯍꯥꯏꯇꯥꯔꯦ, ꯑꯩꯅ ꯏꯁꯥꯒꯤ ꯑꯃꯇꯪ ꯍꯥꯏꯇꯥꯔꯦ, ꯑꯩꯈꯣꯏꯒꯤ ꯇꯤꯝ ꯍꯥꯏꯇꯥꯔꯦ, ꯑꯩ ꯏꯁꯥꯒꯤ ꯍꯥꯏꯖꯔꯔꯣꯏꯒꯦ, ꯑꯩꯒꯤ ꯇꯤꯝꯁꯤꯒꯤ ꯑꯃꯈꯛ ꯁꯨꯃꯥꯏꯅ ꯑꯃꯈꯛ ꯑꯩꯈꯣꯏꯅ ꯏꯁꯇꯥꯕ꯭ꯂꯤꯁ ꯇꯧꯖꯕ ꯍꯥꯏꯇꯥꯔꯦ꯫ ꯍꯣꯏ꯫ ꯋꯥꯈꯜ ꯃꯥꯟꯅꯕ ꯑꯣꯖꯥ ꯃꯌꯥꯝ ꯄꯨꯟꯃꯤꯟꯅꯔꯒ ꯍꯥꯏꯇꯥꯔꯦ꯫ ꯑꯣꯖꯥ ꯍꯦꯃꯟꯇꯁꯦ ꯑꯉꯥꯡ ꯌꯥꯝ ꯐꯨꯒꯟꯕ꯭ꯔꯥ, ꯀꯃꯥꯏꯅ ꯇꯧꯏ? ꯈꯤꯇꯪ ꯊꯝꯕꯤꯌꯨ꯫ ꯑꯩꯗꯤ ꯑꯉꯥꯡꯁꯦ ꯉꯁꯤꯐꯥꯎꯗ ꯐꯨꯕꯁꯦ ꯁꯨꯡꯐꯨ ꯐꯨꯗ꯭ꯔꯤ ꯍꯥꯏꯕꯒꯨꯝꯕ ꯌꯥꯏ꯫ ꯍꯣꯏ꯫ ꯃꯔꯝꯗꯤ ꯑꯩꯗꯤ ꯑꯉꯥꯡꯁꯤꯡꯁꯦ ꯑꯩꯁꯦ ꯀꯣꯟꯚꯤꯟꯁ ꯇꯧꯕꯁꯦ, ꯑꯩ ꯋꯥꯍꯩꯁꯦ, ꯑꯩꯅ ꯋꯥꯍꯩꯁꯤꯅ ꯃꯔꯝ ꯑꯣꯏꯔꯀꯥꯟꯗ ꯍꯥꯏꯇꯥꯔꯦ, ꯑꯉꯥꯡꯁꯦ ꯑꯩꯅ ꯃꯣꯇꯤꯚꯦꯠ ꯇꯧꯕ ꯍꯥꯏꯇꯥꯔꯦ꯫ ꯑꯗꯒꯤ ꯑꯃꯨꯛꯁꯨ ꯑꯩꯈꯣꯏꯅ ꯐꯖꯅ ꯆꯩꯔꯒꯁꯨ ꯍꯥꯏꯇꯥꯔꯦꯀꯣ, ꯐꯖꯕ ꯋꯥꯍꯩꯗ ꯆꯩꯕꯤꯔꯒ ꯑꯉꯥꯡꯁꯤꯡꯁꯦ ꯃꯥꯒꯤ ꯄꯨꯛꯅꯤꯡꯁꯦ, ꯃꯥꯒꯤ ꯄꯨꯛꯅꯤꯡꯁꯦ ꯑꯩꯅ ꯐꯖꯅ ꯈꯪꯗꯣꯛꯄ ꯍꯥꯏꯇꯥꯔꯦ꯫ ꯍꯣꯏ꯫ ꯑꯗꯨꯅ ꯃꯔꯝ ꯑꯣꯏꯔꯀꯥꯟꯗ ꯑꯩ ꯉꯁꯤꯐꯥꯎꯗ ꯑꯉꯥꯡꯁꯤꯡꯁꯦ ꯆꯩꯗꯦ꯫ ꯑꯩꯁꯤ ꯌꯥꯝꯅ, ꯀꯩ ꯍꯥꯏꯇꯥꯔꯦ, ꯐꯥꯒꯤ ꯌꯥꯝ ꯇꯧꯒꯜꯂꯦ ꯍꯥꯏꯔꯦ ꯑꯉꯥꯡꯁꯤꯡꯅ ꯍꯦꯛ ꯍꯥꯏꯌꯦꯕꯀꯣ꯫ ꯍꯣꯏ꯫ ꯑꯗ ꯑꯩꯁꯦ ꯑꯉꯥꯡꯁꯤꯡꯁꯦ ꯅꯣꯛꯍꯜꯂꯒ ꯉꯥꯏꯍꯥꯛꯇ ꯅꯨꯡꯉꯥꯏꯍꯜꯂꯒ ꯍꯥꯏꯇꯥꯔꯦ, ꯃꯥꯒꯤ ꯃꯥꯏꯟꯒꯁꯦ ꯐ꯭ꯔꯦꯁ ꯑꯣꯏꯍꯜꯂꯀꯥꯟꯗ ꯍꯥꯏꯇꯥꯔꯦ, ꯋꯥꯈꯜꯁꯦ ꯅꯨꯡꯉꯥꯏꯔꯀꯥꯟꯗ ꯂꯥꯏꯔꯤꯛ ꯇꯥꯛꯄꯁꯦ ꯑꯩꯒꯤ ꯈ꯭ꯋꯥꯏ ꯄꯥꯝꯖꯕ ꯍꯥꯏꯇꯥꯔꯦꯀꯣ꯫ ꯍꯣꯏ꯫ ꯑꯗꯨꯃꯥꯏꯅ ꯑꯗꯣ ꯑꯣꯖꯥꯅ ꯂꯥꯏꯔꯤꯛ ꯇꯥꯛꯏ ꯃꯐꯝꯁꯦ ꯃꯌꯥꯝ ꯑꯝꯇ ꯎꯍꯟꯁꯦꯕꯀꯣ꯫ ꯂꯥꯏꯔꯤꯛ ꯇꯥꯛꯄ ꯃꯐꯝꯁꯦ ꯃꯌꯥꯝ ꯑꯝꯇ ꯎꯍꯟꯁꯤ꯫ ꯀꯃꯥꯏ ꯀꯃꯥꯏꯅ ꯇꯧꯕꯅꯣ ꯃꯐꯝꯁꯤꯗ? ꯑꯗꯣ ꯀ꯭ꯂꯥꯁꯁꯤꯅ ꯀꯃꯥꯏꯅ ꯇꯧꯕꯅꯣ? ꯁꯤ ꯃꯆꯤꯟꯗ ꯂꯩꯔꯤꯁꯦ ꯑꯩꯈꯣꯏ ꯑꯣꯐꯤꯁ ꯑꯣꯏꯗꯣꯏ ꯃꯥꯜꯂꯦꯀꯣ꯫ ꯑꯩꯈꯣꯏ ꯔꯤꯁꯦꯞꯁꯟ ꯀꯥꯎꯟꯇꯔ, ꯑꯣꯐꯤꯁꯀꯤ ꯇꯥꯏꯞꯇ ꯑꯃ ꯂꯩꯔꯦꯀꯣ꯫ ꯑꯗꯨꯒ ꯁꯣꯝ ꯅꯥꯀꯟ ꯁꯥꯏꯠꯇꯅ ꯁꯤꯗꯩꯁꯤꯗ ꯑꯃꯨꯛꯇꯪ ꯆꯪꯉꯨꯁꯦ꯫ ꯑꯩꯈꯣꯏꯒꯤ ꯁꯤꯗꯩꯁꯤꯅ ꯑꯍꯥꯟꯕ ꯀ꯭ꯂꯥꯁ ꯑꯣꯏꯗꯣꯏꯅꯦꯀꯣ꯫ ꯁꯤ ꯑꯍꯥꯟꯕ ꯀ꯭ꯂꯥꯁꯇ ꯍꯥꯟꯅ ꯆꯪꯁꯤ ꯑꯣꯖꯥ, ꯑꯗꯨꯗꯨꯒ ꯃꯈꯥ ꯃꯈꯥꯒꯤ ꯑꯩꯈꯣꯏꯒꯤ ꯀꯅꯥ ꯀꯅꯥ ꯑꯣꯖꯥ ꯂꯩꯕ ꯈꯣꯠꯄ ꯑꯗꯨ ꯑꯗꯥꯏ ꯃꯇꯥꯡꯗ ꯋꯥꯔꯤ ꯁꯥꯁꯦꯕ꯫ ꯀ꯭ꯂꯥꯁꯁꯤ ꯀꯃꯥꯏ ꯀꯃꯥꯏꯅ ꯇꯧꯏ ꯈꯤꯇꯪ ꯍꯥꯏꯕꯤꯌꯨ꯫ ꯀ꯭ꯂꯥꯁꯔꯨꯝꯁꯦ ꯑꯩꯈꯣꯏꯅ ꯑꯩꯈꯣꯏ ꯁ꯭ꯃꯥꯔꯠ ꯍꯥꯏꯇꯥꯔꯦꯀꯣ, ꯄ꯭ꯔꯣꯖꯦꯛꯇꯔꯒꯤ ꯑꯩꯈꯣꯏꯒꯤ ꯐꯦꯁꯤꯂꯤꯇꯤ ꯑꯃ ꯊꯝꯖꯔꯦ꯫ ꯑꯗꯒꯤ ꯑꯩꯈꯣꯏꯅ ꯔꯦꯛꯁꯤꯡꯁꯦ ꯑꯉꯥꯡꯁꯤꯡꯁꯦ ꯀ꯭ꯂꯥꯁ ꯇꯦꯁꯀ ꯇꯧꯔꯛꯄ ꯃꯇꯝꯗ ꯕꯦꯒꯀꯁꯦ ꯍꯥꯏꯇꯥꯔꯦꯀꯣ, ꯍꯣꯏ꯫ ꯕꯦꯒꯀꯁꯦ ꯑꯗꯨꯝ ꯔꯦꯛꯇ ꯊꯥꯡꯒꯠꯂ ꯊꯝꯅꯕ ꯍꯥꯏꯇꯥꯔꯦ꯫ ꯑꯗꯨꯃꯥꯏꯅ, ꯑꯗꯨꯒ ꯑꯩꯈꯣꯏꯒꯤ ꯀꯩꯅꯣꯁꯤꯁꯨ ꯌꯥꯝꯅ ꯀꯝꯐꯣꯔꯇꯦꯕꯜ ꯑꯣꯏꯕ ꯃꯑꯣꯡꯗ ꯑꯉꯥꯡꯁꯤꯡꯒꯤ ꯁꯥꯏꯖꯀ ꯌꯦꯡꯅꯔꯒ ꯍꯥꯏꯇꯥꯔꯦꯀꯣ, ꯕꯦꯟꯁ, ꯗꯦꯁꯀꯁꯦ ꯑꯇꯣꯞꯄꯒ ꯑꯩꯈꯣꯏꯅ ꯁꯨꯝ ꯎꯔꯨꯕꯒ ꯁꯤꯁꯤꯒ ꯈꯤꯇꯪ ꯈꯦꯠꯅꯩꯌꯦ꯫ ꯑꯗꯣ ꯕꯦꯂꯦꯟꯁꯁꯨ ꯐꯖꯅ ꯄꯨꯏꯌꯦ꯫ ꯍꯣꯏ꯫ ꯑꯗꯨꯒ ꯃꯈꯥꯗ ꯐꯥꯔꯤꯕ ꯔꯕꯔ ꯍꯥꯏꯇꯥꯔꯦꯀꯣ, ꯁꯤꯅꯁꯨ ꯌꯥꯝ ꯐꯖꯅꯁꯨ ꯄꯨꯕꯤꯕ꯫ ꯑꯗꯨꯒ ꯁꯤ ꯑꯩꯈꯣꯏꯒꯤ ꯁꯤꯁꯇꯦꯝꯁꯦ ꯒꯦꯂꯔꯤ ꯁꯤꯁꯇꯦꯝꯗ ꯍꯥꯏꯇꯥꯔꯦ, ꯈꯔ ꯈꯔ ꯅꯦꯝꯃꯝꯕꯗꯒꯤ ꯁꯨꯝ ꯈꯔ ꯈꯔ ꯁꯨꯝ ꯋꯥꯡꯈꯠꯂꯛꯑꯦ ꯍꯥꯏꯇꯥꯔꯦ꯫ ꯑꯩ ꯉꯁꯥꯏ ꯌꯦꯡꯖꯔꯤꯅꯦ ꯁꯤꯁꯦ ꯂꯦꯚꯦꯜꯁꯦ꯫ ꯂꯦꯚꯦꯜꯁꯦ ꯁꯤ ꯃꯅꯤꯡꯒꯤꯁꯤꯅ ꯏꯋꯥꯡ ꯋꯥꯡꯉꯦ, ꯑꯗꯨꯗꯨꯒ ꯑꯇꯩ ꯃꯃꯥꯡꯗ ꯂꯩꯕꯁꯤꯅ ꯈꯔ ꯅꯦꯝꯈꯤꯕ ꯃꯥꯜꯂꯦꯕ꯫ ꯑꯣꯀꯦ, ꯁꯤꯁꯤꯃꯁꯨ ꯌꯥꯝ ꯅꯨꯡꯉꯥꯏ꯫ ꯑꯗꯣ ꯀ꯭ꯂꯥꯁꯁꯤ ꯈꯤꯇꯪ ꯗꯤꯐ꯭ꯔꯦꯟ ꯑꯣꯏ ꯑꯇꯣꯞꯄꯒ ꯁꯨꯝ ꯌꯦꯡꯖꯕ ꯃꯇꯝꯗ꯫ ꯑꯗꯨꯒ ꯀ꯭ꯂꯥꯁꯁꯤꯗ ꯂꯥꯏꯔꯤꯛ ꯇꯝꯕ ꯃꯇꯝꯗ ꯕꯣꯔꯤꯡ ꯆꯨꯗꯧꯁꯨ ꯃꯥꯟꯗꯦ ꯑꯩꯈꯣꯏ ꯁꯨꯝ ꯈꯟꯖꯕꯗ ꯑꯉꯥꯡꯁꯤꯡꯁꯦ꯫ ꯑꯗ ꯑꯩꯈꯣꯏ ꯑꯉꯥꯡꯁꯤꯡꯁꯤꯗ ꯀꯩ ꯍꯥꯏꯇꯥꯔꯦ, ꯃꯐꯝꯁꯤꯗ ꯍꯥꯏꯇꯥꯔꯦꯀꯣ, ꯌꯧꯔꯛꯄ ꯃꯇꯝꯗ ꯑꯩꯈꯣꯏꯒꯤ ꯈꯤꯇꯪ ꯑꯩꯈꯣꯏꯅ ꯀꯥꯂꯦꯟ ꯃꯇꯝꯗ ꯑꯣꯏꯔꯒꯁꯨ ꯐꯦꯟꯒ ꯊꯥꯔꯗꯅ ꯀꯣ, ꯑꯗꯒꯤ ꯑꯩꯈꯣꯏꯒꯤ ꯑꯉꯥꯡꯁꯤꯡꯁꯤꯒꯤ ꯁꯨꯁ ꯔꯦꯛꯀꯁꯦ ꯑꯗꯨꯝ ꯃꯄꯥꯟꯁꯤꯗ ꯊꯝꯍꯜꯂꯒꯀꯣ, ꯑꯗꯨꯃꯥꯏꯅ ꯑꯗꯨꯒꯨꯝꯕ ꯐꯦꯁꯤꯂꯤꯇꯤꯁꯨ ꯑꯗꯨꯝ ꯊꯝꯃꯦꯕꯀꯣ꯫ ꯑꯗꯨꯅ ꯑꯉꯥꯡꯁꯤꯡꯗꯨꯁꯨ ꯌꯥꯝ ꯅꯨꯡꯉꯥꯏꯕ, ꯐꯤꯜ ꯀꯝꯐꯣꯔꯇꯦꯕꯜ ꯑꯣꯏꯕ ꯍꯥꯏꯇꯥꯔꯦ꯫ ꯑꯗꯨꯃꯥꯏꯅ꯫ ꯑꯣꯀꯦ, ꯑꯗꯨꯒ ꯀꯣꯆꯤꯡ ꯁꯦꯟꯇꯔꯁꯤꯒꯤ ꯃꯇꯥꯡꯗ ꯑꯩꯈꯣꯏ ꯂꯩꯕꯤꯔꯤꯕ ꯃꯦꯝꯕꯔꯁꯤꯡꯁꯤꯒꯤ ꯃꯇꯥꯡꯗ ꯈꯤꯇꯪ ꯑꯦꯛꯁꯄ꯭ꯂꯦꯟ ꯇꯧꯕꯤꯌꯨꯅꯦ, ꯁꯣꯝ ꯅꯥꯀꯟꯗꯒꯤ ꯍꯧꯔꯒ꯫ ꯑꯩꯈꯣꯏ ꯁꯅꯥ ꯂꯩꯁ꯭ꯔꯤ ꯇ꯭ꯌꯨꯇꯣꯔꯤꯌꯦꯜꯁꯤ, ꯇ꯭ꯌꯨꯇꯣꯔꯤꯌꯦꯜꯁ ꯑꯣꯏꯅꯗꯤ ꯑꯩꯈꯣꯏꯒꯤ 2021ꯒꯤ ꯍꯥꯏꯇꯥꯔꯦ, ꯍꯟꯗꯛ ꯆꯍꯤꯒꯤ ꯃꯥꯔꯆꯀꯤ ꯗꯦꯠ 15ꯗ ꯑꯩꯈꯣꯏ ꯏꯁꯇꯥꯕ꯭ꯂꯤꯁ ꯇꯧꯖꯕꯅꯤ꯫ ꯍꯥꯏꯗꯤ ꯅꯨꯃꯤꯠꯇꯨꯗ ꯑꯩꯈꯣꯏ ꯑꯣꯄꯅꯤꯡ ꯐꯪꯁꯟ ꯄꯥꯡꯊꯣꯛꯂꯒ ꯍꯥꯏꯇꯥꯔꯦꯀꯣ꯫ ꯍꯣꯏ, ꯍꯣꯏ꯫ ꯑꯗꯨꯒ ꯑꯍꯥꯟꯕꯗ ꯑꯩꯈꯣꯏ ꯁꯤꯗ ꯑꯩꯈꯣꯏꯒꯤ KSH ꯈꯦꯇ꯭ꯔꯤꯃꯌꯨꯝ ꯁꯔꯠ ꯁꯤꯡ ꯍꯥꯏꯁꯤꯅ ꯑꯩꯈꯣꯏꯒꯤ ꯐꯥꯎꯟꯗꯔ ꯍꯥꯏꯇꯥꯔꯦ, ꯁꯅꯥ ꯂꯩꯁ꯭ꯔꯤ ꯇ꯭ꯌꯨꯇꯣꯔꯤꯌꯦꯜꯁꯤꯒꯤ꯫ ꯑꯗꯨꯒ ꯑꯩꯈꯣꯏꯒꯤ W ꯖꯣꯏꯁ꯭ꯔꯤ ꯗꯦꯕꯤ ꯁꯤꯅ ꯑꯩꯈꯣꯏꯒꯤ ꯃꯦꯅꯦꯖꯤꯡ ꯗꯥꯏꯔꯦꯛꯇꯔ ꯀꯣ꯫ ꯑꯗꯒꯤ ꯑꯩꯈꯣꯏꯒꯤ ꯁꯤꯗ ꯑꯦꯗꯚꯥꯏꯖꯔ ꯍꯥꯏꯇꯥꯔꯦ, ꯑꯦꯗꯚꯥꯏꯖꯔ ꯃꯔꯤꯅꯤ ꯑꯩꯈꯣꯏ ꯂꯩꯖꯔꯤꯁꯦ꯫ ꯏꯖꯨꯀꯦꯁꯅꯦꯜ ꯑꯦꯗꯚꯥꯏꯖꯔ ꯉꯥꯛꯇꯅꯤ꯫ ꯑꯍꯥꯟꯕꯒꯤꯁꯤꯅ ꯑꯩꯈꯣꯏꯅ ꯄ꯭ꯔꯣꯐꯦꯁꯔ, ꯑꯩꯈꯣꯏ ꯃꯤꯡ ꯑꯣꯏꯅ ꯄꯟꯖꯔꯕꯗ NG Brajakumar ꯁꯤꯡ ꯀꯣ, ꯐꯣꯔꯃꯔ ꯄ꯭ꯔꯤꯟꯁꯤꯄꯥꯜꯅꯤ DMC Science, DM College of Commerce ꯑꯃꯗꯤ DM teacher ꯏꯖꯨꯀꯦꯁꯟꯒꯤ ꯍꯥꯟꯅ ꯑꯗꯨꯃꯥꯏꯅ ꯑꯣꯏꯔꯝꯕ꯫ ꯃꯈꯣꯏꯗꯒꯤ ꯑꯩꯈꯣꯏꯅ ꯅꯣꯂꯦꯖ ꯃꯌꯥꯝ ꯂꯧꯖꯔꯒ ꯑꯩꯈꯣꯏ ꯃꯣꯏꯒꯤ ꯍꯥꯏꯇꯥꯔꯦ, ꯒꯥꯏꯗꯂꯥꯏꯟꯗ ꯍꯥꯏꯇꯥꯔꯦꯀꯣ, ꯑꯦꯗꯚꯥꯏꯁꯇ ꯆꯠꯆꯕ꯫ ꯑꯗꯒꯤ ꯑꯅꯤꯁꯨꯕꯒꯤꯁꯤꯅ ꯄ꯭ꯔꯣꯐꯦꯁꯔ ꯑꯩꯈꯣꯏꯒꯤ ꯔꯥꯖꯦꯟꯗ꯭ꯔ ꯁꯪꯒꯣꯜꯁ꯭ꯌꯥꯝ, ꯐꯣꯔꯃꯔ HOD education ꯀꯣ, DM college of arts ꯏꯝꯐꯥꯜꯒꯤꯀꯣ꯫ ꯑꯗꯒꯤ ꯑꯩꯈꯣꯏꯒꯤ ꯗꯥꯛꯇꯔ ꯁꯣꯔꯥꯝ ꯃꯅꯤꯀꯥꯟꯇ, ꯑꯩꯈꯣꯏ MD ꯁꯥꯏꯀꯦꯇ꯭ꯔꯤꯛꯁ, ꯑꯦꯝꯁ ꯅ꯭ꯌꯨ ꯗꯦꯜꯂꯤꯒꯤꯀꯣ꯫ ꯃꯥꯁꯤ ꯑꯩꯈꯣꯏꯒꯤ ꯍꯥꯟꯅ ꯃꯅꯤꯄꯨꯔ ꯍꯦꯜꯊ ꯃꯤꯁꯟ ꯍꯥꯏꯇꯥꯔꯦ ꯀꯣ, ꯁꯤꯒꯤ ꯃꯤꯁꯟ ꯗꯥꯏꯔꯦꯛꯇꯔ ꯍꯥꯏꯇꯥꯔꯦꯀꯣ꯫ ꯃꯥꯁꯤꯅ ꯑꯩꯈꯣꯏꯅ ꯁꯥꯏꯀꯣꯂꯣꯖꯤꯀꯦꯜ ꯑꯉꯥꯡꯁꯤꯡꯒꯤ ꯑꯦꯋꯦꯔꯅꯦꯁ ꯄꯤꯕ ꯀꯥꯎꯟꯁꯤꯂꯔ ꯍꯥꯏꯇꯥꯔꯦꯀꯣ, ꯑꯗꯨꯝꯕ ꯑꯗꯨꯃꯥꯏꯅ ꯄꯤꯕ꯫ ꯑꯗꯨꯒ ꯑꯩꯈꯣꯏꯒꯤ ꯀꯩꯅꯣꯁꯤꯅ ꯃꯌꯥꯝꯅꯁꯨ ꯑꯗꯨꯝ ꯍꯦꯟꯅ ꯑꯗꯨꯝ ꯇꯣꯏꯅꯁꯨ ꯎꯕꯅꯦ, ꯑꯩꯈꯣꯏꯒꯤ NG ꯇꯦꯖꯀꯨꯃꯥꯔ ꯀꯣ, ꯂꯤꯒꯦꯜ ꯑꯦꯗꯚꯥꯏꯖꯔ ꯑꯣꯏꯅ ꯑꯩꯈꯣꯏ ꯁꯅꯥ ꯂꯩꯁ꯭ꯔꯤ ꯇ꯭ꯌꯨꯇꯣꯔꯤꯌꯦꯜꯁꯀꯤ ꯍꯥꯏꯇꯥꯔꯦ꯫ ꯑꯗ ꯍꯥꯟꯅ ꯐꯣꯔꯃꯔ ꯗꯥꯏꯔꯦꯛꯇꯔ ꯑꯣꯐ ꯄ꯭ꯔꯣꯁꯤꯀ꯭ꯌꯨꯁꯟ ꯑꯣꯏꯖꯔꯝꯕꯁꯦ, ꯃꯥꯅ ꯑꯩꯈꯣꯏ ꯂꯤꯒꯦꯜ ꯑꯦꯗꯚꯥꯏꯖꯔꯗ ꯑꯩꯈꯣꯏꯒꯤ ꯁꯤꯗ ꯊꯣꯛꯂꯛꯄ ꯍꯥꯏꯇꯥꯔꯦꯀꯣ, ꯀꯔꯤꯒꯨꯝꯕ ꯄ꯭ꯔꯣꯕ꯭ꯂꯦꯝ ꯂꯩꯔꯛꯄ ꯃꯇꯝꯗ ꯇꯥꯊꯣꯛ ꯇꯥꯁꯤꯟ ꯇꯧꯅꯕ ꯍꯥꯏꯇꯥꯔꯦ ꯃꯥꯁꯤꯅꯀꯣ꯫ ꯑꯗꯣ ꯁꯤꯗ ꯂꯩꯔꯤꯕ ꯑꯣꯖꯥꯁꯤꯡꯁꯦ ꯃꯔꯨꯑꯣꯏꯅ ꯑꯩꯈꯣꯏꯒꯤ ꯁꯥꯏꯟꯁꯀꯤ ꯑꯣꯖꯥ ꯌꯥꯎꯔꯦ, ꯑꯗꯨꯒ ꯃꯦꯊꯃꯦꯇꯤꯛꯁꯀꯤ ꯑꯣꯖꯥ ꯌꯥꯎꯔꯦ, ꯂꯣꯏꯅꯅ ꯏꯪꯂꯤꯁ, ꯃꯅꯤꯄꯨꯔꯤ, ꯁꯣꯁꯤꯌꯦꯜ ꯁꯥꯏꯟꯁꯀꯤ ꯑꯣꯖꯥ ꯌꯥꯎꯔꯦꯕꯀꯣ꯫ ꯑꯣꯖꯥꯁꯤꯡꯁꯦ ꯂꯣꯏꯅ ꯄꯨꯟꯕ꯭ꯔꯥ ꯍꯥꯏꯁꯦ ꯈꯪꯖꯅꯤꯡꯉꯤ꯫ ꯑꯦꯕꯁꯦꯟꯠꯀꯨꯝꯕ ꯌꯥꯎ ꯇꯥꯔꯗꯤ ꯑꯝꯇ ꯏꯟꯇ꯭ꯔꯣꯗ꯭ꯌꯨꯁ ꯇꯧꯕꯤꯔꯝꯃꯣ꯫ ꯁꯨꯃꯥꯏꯅ ꯇꯧꯔꯒꯦ ꯉꯁꯤꯒꯤꯗꯤ꯫ ꯍꯧꯖꯤꯛ ꯍꯧꯖꯤꯛ ꯂꯩꯔꯤꯁꯤꯗ ꯑꯩꯈꯣꯏ ꯉꯁꯤ ꯑꯦꯕꯁꯦꯟ ꯑꯣꯏꯕꯁꯦ ꯑꯩꯈꯣꯏ ꯑꯦꯕꯁꯦꯟ ꯑꯣꯏꯕ ꯈꯔ ꯑꯦꯕꯁꯦꯟ ꯑꯣꯏꯕꯁꯤ ꯑꯣꯏꯅ ꯍꯥꯏꯕꯤꯔꯝꯃꯣ꯫ ꯄꯣꯏꯟ ꯑꯥꯎꯠ ꯇꯧꯖꯒꯦꯀꯣ꯫ ꯑꯩꯈꯣꯏ ꯀꯩꯅꯣꯁꯤ ꯑꯣꯖꯥ Y Arun Gobin, Bethel school ꯅꯝꯕꯣꯜ, ꯃꯥꯁꯦ ꯕꯥꯏꯑꯣꯂꯣꯖꯤ ꯇꯤꯆꯔꯅꯤꯀꯣ꯫ ꯕꯥꯏꯑꯣꯂꯣꯖꯤꯒꯤ꯫ ꯑꯗꯒꯤ S Nandini ꯀꯣ, ꯑꯩꯈꯣꯏ ꯃꯤꯁ, ꯃꯦꯗꯥꯝꯁꯦ, ꯍꯦꯔꯤꯇꯦꯖ ꯀꯟꯚꯦꯟꯠꯀꯤ ꯑꯣꯖꯥ ꯍꯦꯔꯤꯇꯦꯖ ꯀꯣ꯫ ꯀꯟꯚꯦꯟꯠꯀꯤ, ꯑꯗꯒꯤ ꯃꯤꯁ ꯁꯦꯅꯥꯁ, ꯃꯥꯗꯤ ꯃꯁꯤ ꯌꯥꯎꯔꯦ ꯉꯁꯤꯒꯤ꯫ ꯌꯥꯎꯋꯦ꯫ ꯑꯗꯒꯤ ꯌꯥꯎꯗꯕꯁꯤꯡ ꯈꯪꯕꯤꯌꯨ꯫ ꯌꯥꯎꯗꯕꯁꯤ ꯑꯩꯈꯣꯏꯒꯤ ꯁꯤꯗ ꯑꯩꯈꯣꯏ ꯁꯥꯔ TH Ranjit ꯀꯣ꯫ ꯍꯣꯏ꯫ ꯃꯥ ꯔꯇꯟꯖꯤꯠꯁꯦ꯫ ꯔꯇꯟꯖꯤꯠꯁꯦ꯫ ꯑꯣꯀꯦ꯫ ꯑꯗꯒꯤ ꯁꯤꯗ ꯑꯩꯈꯣꯏ ꯑꯣꯖꯥꯁꯤ ꯑꯩꯈꯣꯏ ꯁꯥꯔ ꯁꯂꯥꯝ ꯇꯣꯄꯤꯌꯣ, ꯃꯥ ꯉꯁꯤ ꯑꯦꯕꯁꯦꯟ ꯑꯣꯏꯔꯦ꯫ ꯑꯗꯒꯤ ꯃꯅꯤꯄꯨꯔꯤ ꯗꯤꯄꯥꯔꯠꯃꯦꯟꯒꯤ ꯍꯥꯏꯇꯥꯔꯦ, ꯑꯩꯈꯣꯏꯒꯤ ꯑꯣꯖꯥ CH ꯔꯘꯨꯃꯅꯤ ꯀꯣ, ꯃꯥ ꯗꯣꯟ ꯕꯣꯁꯀꯣ ꯁ꯭ꯀꯨꯜ ꯆꯤꯡꯃꯩꯔꯣꯡ ꯀꯣ, ꯃꯅꯤꯄꯨꯔꯤꯒꯤ꯫ ꯃꯥ ꯉꯁꯤ ꯑꯦꯕꯁꯦꯟ ꯑꯣꯏ꯫ ꯑꯗꯒꯤ ꯑꯣꯖꯥ ꯏꯪꯂꯤꯁ ꯗꯤꯄꯥꯔꯠꯃꯦꯟꯁꯤ ꯑꯩꯈꯣꯏꯒꯤ ꯁꯥꯔ ꯀꯩꯅꯣꯁꯤ ꯀꯥꯡꯉꯕꯝ ꯙꯤꯔꯦꯟ ꯀꯣ, ꯔꯤꯒꯨꯂꯔ ꯏꯪꯂꯤꯁ ꯁ꯭ꯀꯨꯜꯒꯤꯁꯤ ꯑꯦꯕꯁꯦꯟ ꯑꯣꯏ꯫ G ꯗꯩꯅꯥ ꯗꯦꯕꯤ ꯑꯩꯈꯣꯏ ꯃꯤꯁꯁꯦ, ꯁꯤꯁꯨ ꯑꯩꯈꯣꯏ ꯑꯦꯕꯁꯦꯟ ꯑꯣꯏꯔꯦꯀꯣ꯫ ꯑꯣꯀꯦ꯫ ꯑꯗꯒꯤ ꯑꯦꯕꯁꯦꯟ ꯑꯣꯏꯕꯗꯨꯅ ꯑꯩ ꯄꯟꯖꯔꯦꯀꯣ꯫ ꯌꯥꯝ ꯅꯨꯡꯉꯥꯏ꯫ ꯑꯗꯣ ꯃꯊꯪꯗ ꯑꯩꯈꯣꯏ ꯁꯨꯝ ꯆꯪꯃꯤꯟꯅꯁꯦ꯫ ꯑꯗꯨꯒ ꯀꯃꯥꯏ ꯀꯃꯥꯏ ꯇꯧꯕꯅꯣ ꯏꯁꯇ꯭ꯔꯛꯆꯔꯁꯦ? ꯁꯤꯗꯩꯗ ꯑꯩꯈꯣꯏꯒꯤ ꯑꯣꯐꯤꯁ ꯀꯣ, ꯑꯗꯨꯒ ꯑꯣꯐꯤꯁ꯫ ꯑꯩꯈꯣꯏꯒꯤ ꯃꯌꯥꯝꯒꯤ ꯔꯤꯁꯦꯞꯁꯟꯒꯤ ꯇꯥꯏꯞ ꯑꯃ ꯁꯨꯝ ꯂꯩꯔꯦꯀꯣ꯫ ꯑꯗ ꯗꯥꯏꯇ꯭ꯔꯤ ꯀꯩꯀꯥ ꯇꯧꯕ ꯈꯣꯠꯄ, ꯑꯦꯕ꯭ꯔꯤꯊꯤꯡ ꯁ꯭ꯋꯥꯏꯗ ꯂꯣꯏꯅ ꯇꯧꯔꯦ꯫ ꯑꯗꯨꯒ ꯑꯩꯈꯣꯏꯒꯤ ꯕꯦꯒꯀꯨꯝꯕ ꯑꯇꯩ ꯑꯇꯩꯁꯨ ꯁꯨꯝ ꯁꯄ꯭ꯂꯥꯏ ꯇꯧꯕꯤꯕ ꯃꯥꯜꯂꯦꯀꯣ꯫ ꯃꯥꯅꯦ, ꯑꯩꯈꯣꯏꯅ ꯃꯌꯥꯝꯒꯤꯁꯨ ꯑꯉꯥꯡꯁꯦ ꯑꯦꯗꯃꯤꯁꯟ ꯍꯦꯛ ꯇꯧꯔꯛꯄꯒ ꯍꯥꯏꯇꯥꯔꯦ, ꯑꯉꯥꯡꯁꯦ ꯑꯦꯗꯃꯤꯁꯟ ꯇꯧꯔꯛꯄꯒ ꯑꯩꯈꯣꯏꯅ ꯕꯦꯒ ꯄꯦꯛ ꯑꯃꯃꯝ ꯑꯗꯨꯃꯥꯏꯅ ꯄꯤꯖꯕ ꯍꯥꯏꯇꯥꯔꯦ꯫ ꯑꯣꯀꯦ꯫ ꯐ꯭ꯔꯤꯗ ꯄꯤꯗꯣꯏꯅꯤ? ꯐ꯭ꯔꯤꯗꯅꯤ ꯄꯤꯔꯤꯁꯦ꯫ ꯌꯥꯝ ꯅꯨꯡꯉꯥꯏ꯫ ꯑꯗꯣ ꯁꯨꯝ ꯆꯪꯁꯦ, ꯃꯦꯅꯦꯖꯤꯡ ꯗꯥꯏꯔꯦꯛꯇꯔꯒꯤ ꯔꯨꯝꯁꯦ ꯀꯔꯝꯕ ꯑꯣꯏꯗꯣꯏꯅꯣ? ꯁꯤ ꯑꯣꯏꯗꯣꯏꯅꯤ꯫ ꯑꯣꯀꯦ꯫ ꯌꯦꯡꯕꯤꯌꯨ, ꯇꯞꯅ ꯍꯥꯡꯕꯤꯌꯨ꯫ ꯃꯦꯗꯥꯝ ꯆꯪꯖꯔꯛꯀꯦ, ꯃꯦꯗꯥꯝ ꯑꯝꯇ ꯆꯪꯖꯔꯛꯀꯦ꯫ ꯆꯌꯦꯠꯅꯕ ꯉꯥꯏꯍꯥꯛ ꯂꯥꯛꯆꯕꯅꯤꯗ, ꯑꯉꯥꯡꯁꯤꯡꯒ ꯀꯃꯥꯏ ꯀꯃꯥꯏ ꯇꯥꯛꯄꯤꯔꯤꯅꯣ, ꯀꯃꯥꯏ ꯀꯃꯥꯏ ꯇꯧꯕꯅꯣꯅ꯫ ꯃꯦꯅꯦꯖꯤꯡ ꯗꯥꯏꯔꯦꯛꯇꯔ ꯃꯦꯗꯥꯝꯁꯦ, ꯃꯦꯗꯥꯝ ꯑꯣꯏꯕꯤꯗꯣꯏꯅꯤꯀꯣ? ꯃꯦꯗꯥꯝ ꯃꯤꯡ ꯑꯝꯇꯪ ꯍꯥꯏꯕꯤꯌꯣꯕ, ꯑꯩ ꯁꯨꯝ ꯄꯥꯏꯖꯔꯒꯦ꯫ ꯑꯣ, ꯌꯥꯏ꯫ ꯑꯩꯒꯤ ꯃꯤꯡ ꯃꯦꯗꯥꯝ ꯖꯣꯏꯁ꯭ꯔꯤ꯫ ꯃꯦꯗꯥꯝ ꯖꯣꯏꯁ꯭ꯔꯤ, ꯀꯩ ꯂꯝꯗ ꯑꯣꯏꯕꯤꯔꯣ ꯃꯦꯗꯥꯝꯁꯦ? ꯑꯩꯁꯦ ꯊꯥꯡꯃꯩꯕꯟ ꯂꯥꯏꯅꯤꯡꯊꯧ ꯃꯅꯥꯛꯇꯒꯤ, ꯑꯩꯈꯣꯏꯁꯦ ꯂꯥꯏꯔꯦꯟꯖꯕ ꯂꯩꯀꯥꯏ꯫ ꯑꯣꯀꯦ, ꯃꯦꯗꯥꯝꯅ ꯃꯐꯝꯁꯤꯗ ꯃꯦꯅꯦꯖꯤꯡ ꯗꯥꯏꯔꯦꯛꯇꯔ ꯑꯣꯏꯅ ꯂꯩꯕꯤꯔꯤꯅꯦꯕꯀꯣ꯫ ꯃꯦꯗꯥꯝ, ꯌꯥꯝ ꯅꯨꯡꯉꯥꯏꯖꯩ꯫ ꯑꯩꯈꯣꯏ ꯑꯉꯥꯡꯁꯤꯡꯁꯤꯗꯃꯛꯇ ꯑꯃꯗꯤ ꯃꯅꯤꯄꯨꯔꯒꯤ ꯍꯧꯖꯤꯛꯁꯦ ꯀꯣꯚꯤꯗ-19 ꯃꯅꯨꯡꯁꯤꯗꯩꯁꯤꯗ ꯑꯩꯈꯣꯏ ꯑꯉꯥꯡꯁꯤꯡ ꯇꯥꯛꯑꯒꯦ ꯍꯥꯏꯅꯗꯣ ꯊꯣꯛꯄꯤꯔꯛꯏꯅꯦ ꯃꯦꯗꯥꯝꯁꯦ, ꯃꯌꯥꯝ ꯄꯨꯟꯁꯤꯜꯂꯒ ꯑꯩꯈꯣꯏ ꯋꯥꯈꯜ ꯃꯥꯟꯅꯕ꯫ ꯑꯣꯖꯥ, ꯑꯩꯈꯣꯏ ꯂꯥꯏꯛ ꯃꯥꯏꯟꯗꯦꯗ ꯑꯣꯖꯥ ꯒ꯭ꯔꯨꯞ ꯑꯩꯈꯣꯏ ꯄꯨꯟꯁꯤꯜꯂꯒ ꯁꯨꯃꯥꯏꯅ ꯇꯧꯔꯒ ꯑꯩꯈꯣꯏꯅ ꯋꯤꯀꯔ ꯁ꯭ꯇꯨꯗꯦꯟꯠꯁꯤꯡꯁꯦ, ꯃꯔꯨꯑꯣꯏꯅ ꯋꯤꯀꯔ ꯄ꯭ꯂꯁ ꯕ꯭ꯔꯤꯂꯤꯌꯟ ꯑꯣꯏꯕ ꯑꯉꯥꯡꯁꯤꯡꯁꯦ, ꯁꯤꯒꯨꯝꯕꯁꯤꯡꯁꯦ ꯑꯩꯈꯣꯏꯅ ꯁꯦꯝꯖꯔꯒ ꯃꯣꯏꯒꯤ ꯇꯨꯡꯒꯤ ꯐ꯭ꯌꯨꯆꯔ ꯖꯦꯅꯦꯔꯦꯁꯟꯗ ꯑꯐꯕ ꯑꯉꯥꯡ ꯑꯣꯏꯍꯟꯁꯦꯅ ꯑꯩꯈꯣꯏ ꯃꯇꯦꯡ ꯑꯣꯖꯥ ꯃꯌꯥꯝꯒ ꯂꯣꯏꯅꯅ ꯑꯩꯈꯣꯏ ꯁꯨꯃꯥꯏꯅ ꯇꯧꯖꯕꯅꯦ꯫ ꯃꯦꯗꯥꯝꯁꯦ ꯑꯩꯈꯣꯏ ꯀꯩ ꯀꯩ ꯁ꯭ꯀꯨꯜꯗꯒꯗꯤ ꯄꯨꯕꯤꯔꯛꯏ? ꯇꯤꯆꯤꯡ ꯑꯦꯛꯁꯄꯤꯔꯤꯌꯦꯟꯁꯁꯦ ꯆꯍꯤ ꯀꯌꯥꯃꯨꯛꯀꯗꯤ ꯂꯩꯕꯤꯔꯦ? ꯑꯩꯁꯦ ꯁꯦꯒ꯭ꯔꯦꯔꯥ ꯁ꯭ꯀꯨꯜ ꯄꯣꯔꯣꯝꯄꯥꯠꯇꯣ, ꯑꯗꯩꯗ 5 ꯌꯔꯁꯀꯤ ꯇꯤꯆꯤꯡ ꯑꯦꯛꯁꯄꯤꯔꯤꯌꯦꯟꯁ ꯂꯩꯔꯝꯃꯦꯀꯣ꯫ ꯑꯗꯨꯒ ꯂꯣꯏꯅꯅ ꯑꯩꯁꯦ ꯃꯦꯇ꯭ꯔꯤꯛ ꯕꯣꯔꯗꯀꯤ ꯑꯦꯛꯖꯥꯃꯤꯅꯔ ꯑꯣꯏꯅꯁꯨ ꯆꯍꯤ 4ꯃꯨꯛ ꯑꯗꯨꯃꯥꯏꯅ ꯆꯠꯆꯔꯝꯃꯦ꯫ ꯑꯗꯒꯤ 2003ꯗꯒꯤ ꯑꯩꯈꯣꯏ ꯏꯃꯥꯟꯅꯕꯤ ꯑꯩꯈꯣꯏ ꯈꯔ ꯄꯨꯟꯁꯤꯜꯂꯒ ꯑꯩꯈꯣꯏꯁꯦ ꯗꯦ ꯀꯦꯌꯔ ꯑꯣꯏꯅ ꯐꯥꯔꯁꯇ ꯑꯩꯈꯣꯏꯅ ꯁꯅꯥ ꯂꯤꯁ꯭ꯔꯤꯁꯦ ꯗꯦ ꯀꯦꯌꯔ ꯑꯣꯏꯅ ꯑꯩꯈꯣꯏ ꯁꯦꯠ ꯑꯞ ꯇꯧꯕꯅꯦꯕ꯫ ꯑꯣꯒꯁꯀꯤ ꯗꯦꯠ 10, 2003 ꯑꯗꯨꯃꯥꯏꯅ ꯑꯩꯈꯣꯏꯅ ꯗꯦ ꯀꯦꯌꯔ ꯑꯣꯏꯅ ꯌꯥꯝ ꯀꯨꯏꯔꯕꯅꯤꯅꯦ ꯑꯗꯨꯗꯤ꯫ ꯌꯥꯝ ꯀꯨꯏꯔꯕꯅꯦ, 20 ꯌꯔꯁ ꯁꯨꯔꯛꯇꯣꯔꯕꯅꯦ꯫ ꯑꯗꯨꯃꯥꯏꯅ ꯑꯩꯈꯣꯏꯁꯦ ꯁꯦꯠ ꯑꯞ ꯇꯧꯖꯕꯅꯦ꯫ ꯑꯗꯒꯤ ꯄꯦꯔꯦꯟꯁ ꯃꯌꯥꯝꯒꯤ ꯀꯩꯅꯣ ꯃꯇꯨꯡ ꯏꯟꯅ ꯑꯩꯈꯣꯏꯅ ꯄ꯭ꯔꯤ ꯅꯔꯁꯔꯤ ꯍꯥꯞꯆꯔꯦꯀꯣ꯫ ꯑꯗꯩ nursery, KG, up to KG ꯐꯥꯎ ꯍꯥꯞꯆꯔꯦ꯫ ꯍꯧꯖꯤꯛ ꯑꯗꯨꯃꯥꯏꯅ ꯇꯧꯔ ꯔꯟ ꯇꯧꯖꯕꯗꯩ ꯑꯩꯈꯣꯏ, ꯑꯗꯩ ꯑꯩꯈꯣꯏꯁꯦ ꯈꯔ ꯈꯔ ꯑꯆꯧꯕ ꯑꯉꯥꯡꯁꯤꯡꯁꯤꯁꯨ ꯀꯃꯥꯏꯅ ꯇꯧꯔꯒ ꯃꯇꯦꯡ ꯄꯥꯡꯁꯤꯒꯦꯅ ꯈꯜꯂꯛꯄꯗꯒꯤ ꯑꯩꯈꯣꯏ ꯁꯥꯔ ꯍꯦꯃꯟꯇ, ꯑꯗꯒꯤ ꯁꯥꯔ ꯁꯦꯝꯄ꯭ꯔꯥꯁ, ꯑꯗꯒꯤ ꯁꯥꯔ ꯘꯅꯁ꯭ꯌꯥꯝ, ꯑꯗꯨꯃꯥꯏꯅ ꯇꯧꯔꯒ ꯑꯩꯈꯣꯏꯁꯦ ꯄꯨꯂꯞ ꯊꯦꯡꯅꯕꯗꯒꯤ ꯍꯥꯏꯇꯥꯔꯦ꯫ ꯑꯗꯨꯃꯥꯏꯅ ꯑꯩꯈꯣꯏ ꯇꯧꯔꯒ ꯄꯨꯂꯞ ꯇꯧꯃꯤꯟꯅꯔꯒ ꯁꯨꯃꯥꯏꯅ ꯇ꯭ꯌꯨꯇꯣꯔꯤꯌꯦꯜ ꯑꯣꯏꯅ ꯍꯥꯡꯉꯁꯤꯅ ꯇꯧꯔꯒ ꯍꯧꯖꯤꯛ ꯗꯦ ꯀꯦꯌꯔ ꯑꯗꯩ ꯀꯩꯅꯣ ꯄ꯭ꯔꯤ ꯅꯔꯁꯔꯤ, ꯅꯔꯁꯔꯤꯁꯨ ꯑꯗꯨꯝ ꯂꯩꯔꯤꯀꯣ꯫ ꯑꯗꯨꯒ ꯅꯨꯡꯗꯥꯡꯒꯤꯗꯅ ꯑꯩꯈꯣꯏꯅ 4:30 ꯇꯨ ꯁꯨꯃꯥꯏꯅ ꯏꯚꯤꯅꯤꯡ ꯁꯦꯁꯟꯁꯤꯗꯅ ꯑꯩꯈꯣꯏꯅ ꯇ꯭ꯌꯨꯁꯟ ꯑꯣꯏꯅ ꯁꯨꯃꯥꯏꯅ ꯇ꯭ꯌꯨꯇꯣꯔꯤꯌꯦꯜ ꯁꯦꯟꯇꯔ ꯑꯣꯏꯅ ꯑꯗꯨꯃꯥꯏꯅ ꯍꯥꯡꯖꯕꯅꯦ ꯍꯥꯏꯇꯥꯔꯦ꯫ ꯌꯥꯝ ꯅꯨꯡꯉꯥꯏꯖꯩ ꯃꯦꯗꯥꯝ, ꯃꯥꯏ ꯄꯥꯛꯄꯁꯨ ꯑꯣꯏꯕꯤꯌꯨꯀꯣ꯫ ꯑꯩꯈꯣꯏ ꯁꯥꯔ ꯐꯥꯎꯟꯗꯔꯗꯁꯨ ꯑꯃꯨꯛ ꯂꯥꯛꯆꯒꯦ꯫ ꯁꯥꯔ, ꯇꯔꯥꯝꯅ ꯑꯣꯛꯆꯔꯤ ꯁꯤꯡꯖꯃꯩ 360ꯒꯤ ꯄ꯭ꯔꯣꯒ꯭ꯔꯥꯝ ꯑꯁꯤꯗ ꯁꯥꯔꯕꯨ ꯍꯥꯟꯅ ꯇꯔꯥꯝꯅ ꯑꯣꯛꯆꯔꯤ꯫ ꯁꯥꯔ, ꯃꯤꯡ ꯑꯝꯇꯪ ꯇꯥꯛꯄꯤꯌꯣ ꯁꯥꯔ ꯃꯌꯥꯝꯗ꯫ ꯐꯝꯕꯤꯔꯣ ꯑꯗꯨꯝ, ꯅꯦꯅꯥ ꯇꯥꯅ ꯐꯝꯕꯤꯌꯣ ꯁꯥꯔ꯫ ꯑꯩꯒꯤ ꯃꯤꯡ ꯈꯦꯇ꯭ꯔꯤꯃꯌꯨꯝ ꯁꯔꯠ ꯁꯤꯡ꯫ ꯑꯩ ꯊꯥꯡꯃꯩꯕꯟ ꯂꯥꯏꯔꯦꯟꯖꯕ ꯂꯩꯀꯥꯏꯗꯒꯤꯅꯤ꯫ ꯑꯩ ꯍꯧꯖꯤꯛ ꯑꯩꯈꯣꯏꯒꯤ ꯃꯦꯅꯦꯖꯤꯡ ꯗꯥꯏꯔꯦꯛꯇꯔꯁꯤꯒꯤ ꯑꯩ ꯍꯁꯕꯦꯟꯅꯤ꯫ ꯍꯁꯕꯦꯟ ꯑꯣꯏꯗꯣꯏꯕ꯫ ꯍꯁꯕꯦꯟꯅꯤ꯫ ꯑꯗꯨ ꯇꯁꯦꯡꯅ ꯍꯥꯏꯖꯔꯒꯗꯤ ꯑꯩꯒꯤꯗꯤ ꯂꯥꯏꯐ ꯄꯥꯔꯠꯅꯔ ꯑꯣꯏꯖꯔꯤꯅꯤ꯫ ꯃꯣꯏꯅ ꯆꯥꯎꯈꯠꯄ ꯅꯠꯇ꯭ꯔꯒ ꯃꯣꯏꯕꯨ ꯃꯤꯅ ꯏꯀꯥꯏ ꯈꯨꯝꯅꯕꯤꯕ ꯍꯥꯏꯁꯦ ꯑꯩ ꯍꯁꯕꯦꯟ ꯑꯃ ꯑꯣꯏꯅ ꯄꯥꯝꯖꯕ ꯍꯥꯏꯇꯥꯔꯦ꯫ ꯑꯗꯨꯒ ꯑꯩꯅ ꯑꯉꯥꯡ ꯑꯣꯏꯔꯤꯉꯩꯗꯩꯁꯨ ꯏꯖꯨꯀꯦꯁꯟꯁꯤꯗ ꯑꯩꯗꯤ ꯑꯣꯟꯂꯤ ꯒ꯭ꯔꯦꯖꯨꯋꯦꯠ ꯐꯥꯎꯇꯪ ꯗꯦꯝ ꯑꯥꯔꯠꯁꯇ ꯂꯣꯏꯖꯔꯛꯄꯅꯤ꯫ ꯕꯠ ꯑꯗꯨꯕꯨ ꯑꯩꯒꯤ ꯏꯃꯨꯡꯒꯤ ꯐꯦꯃꯤꯂꯤ ꯀꯟꯗꯤꯁꯟꯅ ꯌꯥꯗꯗꯅ ꯑꯩ ꯑꯗꯨꯋꯥꯏꯗ ꯂꯣꯏꯁꯤꯟꯖꯈ꯭ꯔꯦ꯫ ꯕꯠ ꯑꯗꯨꯕꯨ ꯑꯩꯒꯤ ꯋꯥꯏꯐꯅ ꯄꯥꯝꯖꯕ ꯇꯤꯆꯤꯡꯒꯤ ꯀꯩꯅꯣꯁꯤꯒ ꯑꯩꯒ ꯆꯥꯟꯅꯖꯕꯗꯒꯤ ꯃꯥꯏꯁꯤꯗ ꯃꯇꯦꯡ ꯄꯥꯡꯕ ꯑꯣꯏꯅ ꯃꯣꯏ ꯅꯨꯄꯤ ꯃꯣꯏ ꯃꯇꯣꯝꯇ ꯇꯧꯕꯗꯤ ꯉꯝꯗꯕꯅꯤꯅ ꯑꯗꯨꯋꯥꯏꯗꯨꯗ ꯍꯧꯖꯤꯛ ꯇ꯭ꯌꯨꯇꯣꯔꯤꯌꯦꯜꯒꯤ ꯋꯥꯈꯜꯁꯦ ꯃꯥꯒꯤ ꯂꯥꯛꯄ ꯍꯥꯏꯇꯥꯔꯦ꯫ ꯑꯗꯨꯋꯥꯏꯒꯤ ꯂꯥꯛꯄ ꯃꯇꯝꯁꯤꯗ ꯑꯩꯅ ꯄꯥꯝꯃꯝꯕꯗꯨꯒ ꯆꯥꯟꯅꯁꯜꯂꯛꯄ꯫ ꯑꯗꯒꯤ ꯇꯁꯦꯡꯅ ꯑꯩꯈꯣꯏꯅ ꯐꯣꯀꯁꯁꯤ ꯌꯥꯝꯅ ꯂꯥꯏꯔꯖꯕ, ꯂꯥꯏꯔꯤꯛ ꯃꯀꯣꯛ ꯑꯗꯤ ꯋꯥꯈꯜꯗꯤ ꯌꯥꯝ ꯂꯩꯖꯕ ꯑꯗꯨꯒꯨꯝꯕ ꯋꯤꯀꯔ ꯁꯦꯛꯁꯟꯗꯨꯗ ꯂꯩꯕ ꯑꯉꯥꯡꯁꯤꯡꯗꯨꯗ ꯑꯩꯈꯣꯏꯅ ꯃꯇꯦꯡ ꯄꯥꯡꯕ ꯉꯝꯅꯕꯒꯤꯅꯦ ꯑꯩꯈꯣꯏꯅ ꯃꯦꯟꯂꯤ ꯑꯩꯈꯣꯏꯅ ꯐꯣꯀꯁ ꯇꯧꯖꯩ꯫ ꯑꯗꯨꯋꯥꯏꯗ ꯇꯧꯒꯦ ꯈꯜꯂꯛꯄꯁꯤꯗ ꯑꯣꯖꯥ ꯂꯩꯇꯅꯗꯤ ꯌꯥꯕ ꯅꯠꯇꯦ꯫ ꯑꯗꯨꯋꯥꯏꯗꯨꯗ ꯑꯩꯈꯣꯏꯒꯤ ꯂꯥꯏꯛ ꯃꯥꯏꯟꯗꯦꯗ ꯑꯣꯏꯕ ꯑꯣꯖꯥꯁꯦ ꯑꯩꯈꯣꯏꯅ ꯀꯅꯥ ꯀꯅꯥ ꯂꯩꯔꯤꯒꯦꯅ ꯁꯨꯝ ꯂꯥꯏꯛ ꯃꯥꯏꯟꯗꯦꯗ ꯍꯥꯏꯁꯦ ꯁꯥꯔ, ꯗꯦꯐꯤꯅꯦꯁꯟ ꯈꯛꯇꯪ ꯊꯝꯕꯤꯌꯨ꯫ ꯁꯅꯥ ꯂꯤꯁ꯭ꯔꯤꯒꯤꯗꯃꯛꯇ ꯂꯥꯏꯛ ꯃꯥꯏꯟꯗꯦꯗ ꯑꯣꯖꯥꯁꯦ ꯀꯔꯤ ꯀꯔꯤ ꯀ꯭ꯋꯥꯂꯤꯇꯤ ꯆꯦꯜꯂꯒꯗꯤ ꯂꯥꯏꯛ ꯃꯥꯏꯟꯗꯦꯗ ꯇꯤꯆꯔ ꯑꯣꯏꯅ ꯑꯩꯈꯣꯏ ꯇ꯭ꯔꯤꯠ ꯇꯧꯕꯤꯗꯨꯅ ꯃꯐꯝ ꯑꯁꯤꯗ ꯇꯤꯝ ꯑꯣꯏꯅ ꯋꯥꯔꯛ ꯇꯧꯕꯒꯤ ꯈꯨꯗꯣꯡꯆꯥꯕ ꯄꯤꯕꯤꯕꯒꯦ ꯍꯥꯏꯕꯗꯣ ꯈꯤꯇꯪ ꯊꯝꯕꯤꯌꯨ꯫ ꯍꯥꯏꯖꯒꯦ, ꯍꯥꯏꯖꯒꯦ꯫ ꯑꯗꯨꯒꯤ ꯃꯇꯥꯡꯗ ꯑꯩꯈꯣꯏ ꯂꯥꯏꯛ ꯃꯥꯏꯟꯗꯦꯗ ꯍꯥꯏꯕꯗꯤ ꯑꯩꯒꯤ ꯊꯃꯣꯏꯗ ꯑꯩꯒꯤ ꯈꯟꯖꯕ ꯑꯩ ꯀꯩꯅꯣꯁꯤꯗꯗꯤ ꯇꯁꯦꯡꯅ ꯍꯥꯏꯗꯤ ꯈꯤꯇꯪ ꯗꯦꯗꯤꯀꯦꯁꯟ ꯑꯃꯒ ꯂꯣꯏꯅꯕ ꯍꯥꯏꯇꯥꯔꯦ꯫ ꯍꯥꯏꯗꯤ ꯑꯉꯥꯡꯒꯤ ꯆꯨꯝꯅꯒꯤ ꯍꯦꯛꯇ ꯂꯥꯏꯔꯤꯛ ꯈꯔ ꯇꯝꯕ, ꯃꯥꯏ ꯃꯇꯝ ꯀꯩꯅꯣ ꯇꯧꯔꯒ ꯍꯦꯛꯇ ꯃꯥꯏ ꯗ꯭ꯌꯨꯔꯦꯁꯟꯗꯨ ꯂꯣꯏꯔ ꯆꯠꯈꯤꯕ ꯅꯠꯇꯕ꯫ ꯑꯉꯥꯡꯁꯤꯡꯁꯤꯗ ꯇꯁꯦꯡꯅ ꯃꯥꯒꯤ ꯃꯆꯥꯗ ꯃꯆꯥꯗꯧꯅ, ꯃꯅꯥꯎꯗ ꯃꯅꯥꯎꯗꯧꯅ, ꯑꯗꯨꯒꯨꯝꯕ ꯂꯣꯏꯅꯅ ꯄꯩꯁꯥꯒꯤ ꯋꯥ ꯅꯠꯇꯕ, ꯍꯧꯖꯤꯛꯀꯤ ꯃꯦꯇꯔꯤꯌꯦꯜ ꯋꯥꯔꯜꯁꯦ ꯆꯪꯁꯤꯟꯗꯕ ꯍꯥꯏꯇꯥꯔꯦ꯫ ꯑꯗꯨꯋꯥꯏꯗ ꯆꯪꯁꯤꯜꯂꯒ ꯗꯦꯗꯤꯀꯦꯁꯟ ꯑꯃꯒ ꯌꯥꯎꯅ ꯇꯥꯛꯄꯤꯕ ꯉꯝꯕ, ꯑꯗꯨꯒꯨꯝꯕ ꯑꯣꯖꯥꯁꯤꯡꯗꯣ ꯐꯪꯉꯒꯗꯤ ꯃꯁꯤ ꯍꯥꯡꯁꯦꯅ ꯈꯜꯂꯤꯉꯩꯁꯤꯗ ꯈꯪꯍꯧꯗꯅ ꯑꯩꯒꯤ ꯏꯆꯥꯁꯤꯡꯒꯤ ꯇꯨꯏꯁꯟ ꯊꯤꯟꯕꯒꯤ ꯌꯥꯝ ꯑꯋꯥꯕ ꯃꯥꯌꯣꯛ, ꯀꯣꯚꯤꯗ-19ꯒꯤ ꯃꯔꯛꯁꯤꯗ ꯑꯩꯈꯣꯏꯒꯤ ꯑꯣꯖꯥ ꯍꯦꯃꯟꯇ ꯊꯦꯡꯅꯈꯤꯕ, ꯑꯣꯖꯥ ꯅꯗꯥꯁꯥꯝ ꯊꯦꯡꯅꯩ, ꯑꯣꯖꯥ ꯁꯝꯄ꯭ꯔꯥꯁ ꯊꯦꯡꯅꯈꯤꯕ, ꯑꯣꯖꯥ ꯕꯤꯕꯟ ꯊꯦꯡꯅꯈꯤꯕ, ꯑꯗꯒꯤ ꯑꯩꯈꯣꯏ ꯑꯣꯖꯥ ꯁꯩꯇꯖꯤꯠ ꯊꯦꯡꯅꯁꯜꯂꯛꯄ, ꯑꯗꯒꯤ ꯑꯩꯒꯤ ꯏꯆꯥ ꯍꯥꯏꯗꯤ ꯍꯣꯠꯅ ꯀꯟꯕ ꯑꯣꯖꯥ ꯉꯥꯛꯇꯅꯦꯕ, ꯑꯗꯒꯤ ꯑꯦꯛꯁꯄꯤꯔꯤꯌꯦꯟꯁ ꯂꯩꯔꯕ꯫ ꯃꯦꯠꯁꯀꯤ ꯑꯩꯒꯤꯗꯤ ꯏꯆꯥꯅꯤ, ꯑꯩꯈꯣꯏꯒꯤ ꯏꯆꯥ ꯅꯨꯄꯥꯁꯤꯅ ꯃꯦꯠꯁꯇ ꯑꯩꯈꯣꯏꯒꯤ ꯑꯣꯖꯥ ꯗꯥꯏꯃꯟ, ꯑꯩꯒꯤ ꯏꯅꯥꯎ ꯏꯆꯥꯅꯤ ꯊꯦꯡꯅꯈꯤꯕ꯫ ꯁꯤ ꯑꯣꯏꯔꯒꯗꯤ ꯑꯩꯈꯣꯏꯅ ꯄꯥꯝꯃꯤꯕ ꯄꯣꯠꯁꯦ ꯐꯪꯕ ꯌꯥꯔꯦ꯫ ꯗꯦꯗꯤꯀꯦꯁꯟ ꯑꯃꯒ ꯂꯣꯏꯅ ꯁꯤꯗ ꯄꯩꯁꯥꯗ ꯅꯠꯇꯕ, ꯑꯩꯈꯣꯏꯒꯤ ꯑꯦꯅꯤ ꯇꯥꯒꯤ ꯃꯟꯂꯤ ꯑꯗꯨꯕꯨ ꯅꯠꯇꯕ, ꯑꯗꯨꯋꯥꯏ ꯑꯣꯏꯇꯥꯔꯒꯗꯤ ꯑꯩꯈꯣꯏ ꯄꯣꯠꯁꯤ ꯅꯤꯡꯕ ꯊꯨꯡꯕ ꯌꯥꯔꯦ ꯀꯥꯏꯅ ꯈꯟꯕꯗꯒꯤ ꯃꯁꯤ ꯑꯝꯇꯪ ꯉꯝꯕ꯭ꯔꯥ ꯌꯦꯡꯁꯤ, ꯏꯁꯣꯔ ꯈꯨꯔꯨꯝꯅꯔꯒ, ꯈꯨꯔꯨꯝꯅꯔꯒꯅ ꯍꯥꯏꯔꯀꯥꯟꯗ ꯑꯩꯈꯣꯏꯁꯦ ꯄꯨꯟꯁꯤꯟꯖꯔꯒ ꯍꯥꯏꯔꯤꯕ ꯁꯨꯃꯥꯏꯅ ꯁꯅꯥ ꯂꯤꯁꯤꯔꯤ ꯇ꯭ꯌꯨꯇꯣꯔꯤꯌꯦꯜꯁ ꯍꯥꯏꯕ ꯁꯤꯒꯤ ꯃꯪꯂꯥꯟꯁꯤ, ꯁꯤꯒꯤ ꯋꯥꯈꯜꯁꯦ ꯁꯥꯒꯠꯆꯔꯛꯄꯅꯤ꯫ ꯑꯗꯨꯕꯨ ꯑꯩꯈꯣꯏꯅ ꯃꯁꯤꯗ ꯁꯛꯁꯦꯁ ꯑꯣꯏꯕ ꯑꯃꯁꯨꯡ ꯑꯣꯏꯗꯕ ꯍꯥꯏꯕꯗꯨꯗꯤ ꯏꯁꯣꯔꯅ ꯀꯔꯤ ꯇꯝꯃꯤꯅꯣꯗꯣ ꯑꯩꯈꯣꯏ ꯍꯣꯠꯅꯃꯤꯟꯅꯔꯒ ꯌꯦꯡꯖꯕ ꯇꯥꯔꯦ꯫ ꯁꯤꯗꯩꯗ ꯑꯩꯈꯣꯏ ꯁꯤꯡꯖꯃꯩ 360ꯅ ꯈꯪꯍꯧꯗꯅ ꯂꯥꯛꯄꯤꯔꯒ ꯁꯨꯃꯥꯏꯅꯒ ꯇꯧꯕꯤꯕꯁꯦ꯫ ꯈꯪꯍꯧꯗꯅ ꯂꯥꯛꯄꯗꯤ ꯅꯠꯇꯦ ꯑꯣꯖꯥ, ꯑꯩꯈꯣꯏ ꯑꯣꯖꯥ ꯍꯦꯃꯟꯇꯗ ꯍꯥꯟꯅ ꯄꯥꯎ ꯐꯖꯅ ꯂꯧꯖꯩꯀꯣ꯫ ꯑꯣꯖꯥ ꯍꯦꯃꯟꯇꯅ ꯑꯩꯉꯣꯟꯗꯁꯨ ꯍꯥꯏꯗꯣꯛꯄꯤꯗꯕꯅꯤ꯫ ꯑꯣ, ꯍꯣꯏ, ꯔꯤꯀ꯭ꯋꯦꯁꯄꯨꯗꯤ ꯇꯧꯋꯦꯕ꯫ ꯃꯥꯅ ꯁꯔꯄ꯭ꯔꯥꯏꯖ ꯇꯧꯒꯦ ꯀꯥꯏꯅ ꯈꯟꯕꯖꯥꯠꯂ? ꯑꯩꯉꯣꯟꯗ ꯁꯨꯡꯈꯪ ꯈꯪꯍꯟꯕꯤꯕ ꯀꯔꯤꯝ, ꯋꯤꯗꯥꯎꯠ ꯑꯦꯅꯤ ꯏꯟꯐꯣꯔꯃꯦꯁꯟ, ꯑꯩ ꯁꯔꯄ꯭ꯔꯥꯏꯖꯅꯤ ꯄꯨꯔꯥ ꯂꯩꯖꯔꯤꯁꯦ꯫ ꯁꯤꯗꯩꯗ ꯁꯨꯃꯥꯏꯅ ꯑꯗꯨ ꯑꯣꯖꯥ ꯍꯦꯃꯟꯇꯒꯤ ꯐꯦꯚꯔꯗ ꯑꯣꯖꯥ ꯍꯦꯃꯟꯇꯅꯒ ꯍꯥꯏꯕꯗ ꯌꯥꯝ ꯀꯩꯅꯣꯗ ꯊꯥꯖꯕꯤꯔꯤꯁꯤꯁꯨ ꯇꯣꯉꯥꯟꯕ ꯑꯣꯖꯥ ꯍꯦꯃꯟꯇꯒꯤ꯫ ꯑꯩꯈꯣꯏꯁꯦ ꯑꯣꯖꯥ ꯍꯦꯃꯟꯇꯒ ꯑꯩꯈꯣꯏꯒ ꯄꯨꯟꯕ, ꯑꯗꯩ ꯒ꯭ꯔꯨꯞꯇ ꯍꯧꯖꯤꯛꯁꯦ ꯑꯩꯈꯣꯏ ꯀ꯭ꯔꯥꯁ ꯁꯦꯁꯟ ꯑꯃ, ꯑꯩꯈꯣꯏꯒꯤ ꯀ꯭ꯂꯥꯁ 8, 9, 10ꯒꯤ ꯍꯧꯖꯤꯛꯁꯦ ꯀ꯭ꯔꯥꯁ ꯁꯦꯁꯟ ꯑꯃ ꯍꯧꯅꯤꯅ ꯍꯥꯏ, ꯔꯤꯚꯤꯖꯟ ꯀ꯭ꯔꯥꯁ ꯀꯣꯔꯁ ꯀꯥꯏ ꯍꯥꯏꯅꯕꯗꯣ꯫ ꯑꯗꯨꯒꯤ ꯑꯞꯗꯦꯠ ꯂꯥꯛꯄ ꯃꯇꯝꯁꯤꯗ, ꯑꯗꯨ ꯑꯣꯏꯇꯥꯔꯗꯤ ꯑꯩꯈꯣꯏ ꯁꯤꯡꯖꯃꯩ 360ꯒꯤꯁꯨ ꯐꯣꯂꯣꯋꯔ ꯃꯌꯥꯝ ꯂꯩꯗꯅ, ꯃꯌꯥꯝꯁꯤꯗ ꯈꯤꯇꯪ ꯈꯪꯍꯜꯂꯒ ꯈꯨꯗꯣꯡꯆꯥꯕ ꯀꯩ ꯀꯩ ꯂꯩꯒꯦꯗꯣ ꯄꯤꯖꯒꯦꯅ ꯇꯧꯔꯤꯅꯦꯕꯀꯣ꯫ ꯑꯇꯣꯞꯄ ꯀꯣꯆꯤꯡ ꯁꯦꯟꯇꯔꯁꯤꯡꯗ ꯐꯪꯗꯕ ꯁꯅꯥ ꯂꯤꯁꯤꯔꯤꯁꯤꯗ ꯀꯔꯤ ꯀꯔꯤ ꯐꯪꯉꯤ ꯈꯤꯇꯪ ꯍꯥꯏꯕꯤꯌꯨ꯫ ꯁꯅꯥ ꯂꯤꯁꯤꯔꯤꯁꯤꯗ ꯑꯍꯥꯟꯕꯃꯛꯇꯗ ꯑꯩꯈꯣꯏꯁꯦ ꯌꯥꯝ ꯂꯥꯏꯕꯛ ꯊꯤꯕꯗꯤ ꯍꯥꯏꯕ ꯇꯥꯏ꯫ ꯍꯥꯏꯕꯗꯤ ꯑꯍꯥꯟꯕ ꯍꯦꯛ ꯍꯧꯗꯣꯛꯆꯕ ꯑꯩꯈꯣꯏ 2021ꯒꯤ ꯃꯥꯔꯆꯀꯤ ꯗꯦꯠ 15ꯁꯤꯗ ꯑꯩꯈꯣꯏ ꯏꯅꯣꯒ꯭ꯔꯦꯁꯟ ꯐꯪꯁꯟ ꯄꯥꯡꯊꯣꯛ ꯍꯧꯗꯣꯛꯆꯈꯤꯕꯅꯤ꯫ ꯃꯁꯤꯗꯩꯗ ꯑꯩꯈꯣꯏꯅ ꯑꯍꯥꯟꯕꯃꯛꯇꯗ ꯑꯩꯈꯣꯏꯅ ꯊꯥꯡꯃꯩꯕꯟꯗ ꯕꯤꯂꯣꯡꯁ ꯇꯧꯕ ꯑꯣꯏꯕꯅꯤꯅ, ꯊꯥꯡꯃꯩꯕꯟ ꯏꯆꯥꯎ ꯍꯥꯏꯁꯤꯅ ꯁꯧꯒꯠꯄꯤꯗ꯭ꯔꯒꯗꯤ ꯑꯦꯅꯤ ꯄ꯭ꯔꯣꯕ꯭ꯂꯦꯝ ꯊꯣꯛꯂꯛꯄꯗ ꯌꯥꯔꯣꯏꯗꯕꯅꯤꯅ ꯑꯩꯈꯣꯏ ꯊꯥꯡꯃꯩꯕꯟꯗ ꯍꯥꯟꯅ ꯐꯣꯀꯁ ꯇꯧꯖꯩ꯫ ꯑꯗꯨ ꯃꯗꯨꯏꯗꯣ ꯊꯥꯡꯃꯩꯕꯟꯗ ꯂꯩꯕ ꯀ꯭ꯂꯕ 23ꯁꯦ, ꯁꯤꯗꯩꯗ ꯑꯉꯥꯡ ꯑꯅꯤ ꯑꯅꯤ ꯐ꯭ꯔꯤ ꯑꯣꯐ ꯀꯣꯁꯇ, 23 ꯏꯟꯇꯨ ꯀ꯭ꯂꯕꯅ ꯀꯣꯟꯕ ꯑꯦꯔꯤꯌꯥꯗꯒꯤ ꯑꯉꯥꯡ ꯑꯅꯤ ꯑꯅꯤ꯫ ꯊꯥꯡꯃꯩꯕꯟꯁꯦ ꯀ꯭ꯂꯕ 23ꯅ ꯀꯣꯜꯂꯦ꯫ ꯀ꯭ꯂꯕ ꯑꯃꯃꯝꯗꯒꯤ ꯑꯉꯥꯡ ꯑꯅꯤ ꯑꯅꯤ, ꯋꯤꯗꯥꯎꯠ ꯑꯦꯅꯤ ꯀꯣꯁ꯫ ꯃꯁꯤꯒꯤ ꯄꯣꯠꯁꯤꯃ ꯑꯩꯈꯣꯏ ꯐ꯭ꯔꯤ ꯄꯤꯖꯈ꯭ꯔꯦ꯫ ꯑꯗꯨꯒ ꯏꯝꯐꯥꯜ ꯋꯦꯁ ꯑꯃꯗꯤ ꯏꯁꯀꯤꯗ ꯑꯌꯥꯝꯕꯅ ꯑꯃꯨꯛ ꯐꯣꯀꯁ ꯇꯧꯔꯛꯄꯅꯤꯅ, ꯏꯝꯐꯥꯜ ꯏꯁ ꯑꯦꯟ ꯋꯦꯁꯇ ꯂꯩꯕ ꯑꯩꯈꯣꯏꯒꯤ ꯑꯣꯔꯐꯥꯟ ꯍꯣꯝꯁꯤꯡꯗ ꯂꯩꯕ ꯑꯉꯥꯡꯁꯤꯡꯗ, ꯑꯣꯔꯐꯥꯟ ꯍꯣꯝ ꯑꯃꯃꯝꯗꯒꯤ ꯑꯩꯈꯣꯏ ISTVꯗ, ꯑꯗꯒꯤ ꯑꯩꯈꯣꯏ ꯈꯕꯔꯗ, ꯄ꯭ꯔꯤꯟ, ꯏꯂꯦꯛꯇ꯭ꯔꯣꯅꯤꯛ ꯄ꯭ꯔꯤꯟ ꯃꯦꯗꯤꯌꯥꯗ ꯍꯥꯏꯖꯈꯤꯕꯅꯤ꯫ ꯑꯗꯨꯗꯒꯤ ꯑꯉꯥꯡ ꯑꯅꯤ ꯑꯅꯤꯃꯛ ꯑꯃꯨꯛ ꯐ꯭ꯔꯤꯗ ꯇꯝꯕꯤꯕ ꯌꯥꯅꯤ ꯍꯥꯏꯅ ꯑꯩꯈꯣꯏ ꯑꯗꯨꯃꯥꯏꯅ ꯇꯧꯖꯔꯒ ꯑꯍꯥꯟꯕꯁꯤ ꯍꯧꯖꯈꯤꯕꯅꯤ꯫ ꯑꯩꯈꯣꯏ ꯍꯧꯖꯔꯦ, ꯌꯥꯝ ꯊꯨꯅ ꯃꯌꯥꯝꯒꯤ ꯁꯞꯄꯣꯔꯠꯇꯒꯤ ꯑꯩꯈꯣꯏ ꯌꯥꯝ ꯋꯤꯗꯤꯟ 1 ꯃꯟꯊꯀꯤ ꯃꯅꯨꯡꯗ ꯁꯥꯇ꯭ꯔ 76 ꯌꯧꯖꯈꯤꯀꯣ꯫ ꯐꯅꯌꯥꯝ ꯌꯥꯝꯃꯦ꯫ ꯋꯤꯗꯤꯟ 1 ꯃꯟꯊꯀꯤ ꯃꯅꯨꯡꯗ꯫ ꯑꯗꯨꯕꯨ ꯀꯣꯚꯤꯗ-19ꯁꯦ ꯆꯞ ꯂꯥꯎꯅ ꯃꯗꯨꯒꯤ ꯋꯦꯕꯁꯦ ꯀꯟꯈꯠꯂꯛꯄꯗꯒꯤ ꯑꯩꯈꯣꯏꯁꯦ ꯂꯥꯏꯕꯛ ꯊꯤꯈꯤꯕ ꯍꯥꯏꯇꯥꯔꯦ꯫ ꯑꯉꯥꯡꯒꯤ ꯑꯩꯈꯣꯏꯅ ꯈꯟꯖꯒꯦ, ꯇꯥꯟꯖꯒꯦ ꯈꯟꯕ ꯄꯣꯠꯇꯨ ꯏꯁꯣꯔꯅ ꯁꯨꯃꯥꯏꯅ ꯇꯧꯔꯝꯕꯗꯒꯤ ꯃꯌꯥꯝꯒꯤꯅꯤ꯫ ꯃꯌꯥꯝ ꯄꯨꯂꯞ ꯃꯥꯡꯃꯤꯟꯅꯔꯤꯅꯤ ꯍꯧꯖꯤꯛꯁꯦ꯫ ꯃꯥꯡꯃꯤꯟꯅꯕꯅꯤ꯫ ꯑꯗꯨꯒ ꯑꯩꯈꯣꯏꯅ ꯑꯗꯨꯒꯤ ꯄꯣꯠꯇꯨꯃꯗꯤ ꯂꯥꯏꯕꯛ ꯊꯤꯈ꯭ꯔꯦ꯫ ꯑꯗꯨꯕꯨ ꯑꯩꯈꯣꯏ ꯐꯅꯌꯥꯝ ꯂꯦꯞꯄꯦ꯫ ꯑꯃꯨꯛꯇꯪ ꯃꯗꯨ ꯌꯥꯔꯛꯇ꯭ꯔꯦ꯫ ꯑꯩꯈꯣꯏ ꯑꯣꯐꯂꯥꯏꯟꯁꯦ ꯂꯥꯛꯄ ꯉꯥꯏꯔꯛꯇꯕꯗꯒꯤ ꯑꯩꯈꯣꯏ ꯎꯄꯥꯏ ꯂꯩꯇꯅ ꯑꯉꯥꯡꯈꯩꯗ ꯑꯩꯈꯣꯏꯅ ꯄꯤꯈꯤꯕ ꯀꯃꯤꯠꯃꯦꯟꯁꯦ, ꯃꯁꯤꯁꯤꯃꯗꯤ ꯃꯁꯤ ꯀꯤꯞ ꯇꯧꯐꯝ ꯊꯣꯛꯏꯅ ꯈꯟꯖꯔꯀꯥꯟꯗ ꯑꯩꯈꯣꯏꯅ ꯍꯥꯏꯔꯤꯕ ꯀꯩꯅꯣꯁꯤꯒꯤ ꯑꯩꯈꯣꯏ ꯑꯣꯟꯂꯥꯏꯟꯗ ꯑꯩꯈꯣꯏ ꯑꯉꯥꯡꯁꯤꯡ ꯒꯥꯔꯖꯤꯌꯟꯁꯤꯡꯒꯤ ꯑꯄꯥꯝꯕ ꯃꯇꯨꯡ ꯏꯟꯅ ꯑꯣꯟꯂꯥꯏꯟꯗ ꯈꯔꯗꯤ ꯇꯧꯕꯤꯔꯣ ꯍꯥꯏꯔꯛꯄꯗꯤ ꯑꯩꯈꯣꯏ ꯑꯣꯟꯂꯥꯏꯟꯗ ꯇꯧꯖꯔꯦ꯫ ꯑꯌꯥꯝꯕ ꯁꯦꯂꯦꯕꯁ ꯀꯕꯔ ꯇꯧꯖꯈ꯭ꯔꯦ꯫ ꯑꯗꯨ ꯑꯣꯟꯂꯥꯏꯟꯗꯗꯤ ꯑꯗꯨ ꯑꯉꯥꯡꯁꯤꯡꯅ ꯒ꯭ꯌꯥꯟ ꯇꯥꯕꯗꯤ ꯑꯣꯟꯂꯥꯏꯟ ꯍꯥꯏꯁꯦ ꯑꯃꯨꯛꯇꯪꯁꯨ ꯍꯥꯟꯅ ꯇꯧꯔꯛꯄ ꯅꯠꯇꯕꯅꯤꯅ ꯒ꯭ꯌꯥꯟ ꯇꯥꯕꯗꯤ ꯈꯔ ꯋꯥꯠꯂꯝꯗꯧ ꯃꯥꯜꯂꯦ꯫ ꯑꯗꯨꯕꯨ ꯑꯩꯈꯣꯏ ꯍꯦꯛ ꯈꯤꯇꯪ ꯄꯥꯊꯔꯛꯄ ꯍꯟꯗꯛꯀꯤꯁꯦ, ꯃꯁꯤꯗꯒꯤ ꯍꯟꯗꯛꯀꯤ ꯍꯦꯛ ꯊꯥ ꯍꯧꯕꯁꯤꯗꯒꯤ ꯑꯩꯈꯣꯏ ꯑꯣꯐꯂꯥꯏꯟꯗ ꯂꯦꯝꯍꯧꯔꯤꯕ ꯃꯇꯦꯛ 15 ꯗꯦꯖꯃꯨꯛꯇ ꯑꯣꯏꯔꯒꯁꯨ ꯃꯣꯏꯒꯤ ꯈꯪꯗꯕ ꯈꯣꯠꯇꯕ ꯃꯥꯅꯦ, face to face interaction ꯇꯧꯅꯕꯒꯤ ꯈꯨꯗꯣꯡꯆꯥꯕꯁꯦ꯫ ꯅꯨꯡꯉꯥꯏ ꯌꯥꯝ ꯃꯣꯏꯅ ꯑꯣꯟꯂꯥꯏꯟꯗ ꯃꯣꯏꯒꯤ ꯄ꯭ꯔꯣꯕ꯭ꯂꯦꯝ ꯂꯩꯈꯤꯕ ꯃꯌꯥꯝꯗꯣ ꯑꯗꯨ ꯇꯧꯕ, ꯈꯔꯗ ꯑꯣꯏꯁꯨ ꯃꯗꯨ ꯐꯨꯜꯐꯤꯜ ꯑꯣꯏ ꯌꯥꯅꯕꯅ ꯑꯩꯈꯣꯏ ꯑꯃꯨꯛ ꯍꯧꯖꯕ꯫ ꯑꯩꯈꯣꯏ ꯍꯧꯖꯕꯅꯤ꯫ ꯍꯧꯖꯔꯒ ꯑꯩꯈꯣꯏ ꯌꯥꯝꯗ꯭ꯔꯕꯗ ꯑꯩꯈꯣꯏ ꯍꯟꯗꯛꯀꯤ ꯑꯅꯧꯕ ꯁꯦꯁꯟ ꯑꯩꯈꯣꯏ ꯔꯤꯚꯤꯖꯟꯁꯤ ꯗꯤꯁꯦꯝꯕꯔꯒꯤ ꯇꯥꯡ 8ꯗꯒꯤ ꯑꯩꯈꯣꯏ ꯍꯧꯖꯅꯕꯒꯤ ꯑꯩꯈꯣꯏ ꯁꯦꯝ ꯁꯥꯖꯩ꯫ ꯑꯗꯨꯕꯨ ꯃꯁꯤꯒꯤ ꯃꯃꯥꯡꯁꯤꯗ ꯑꯩꯈꯣꯏꯒꯤ ꯃꯌꯥꯝꯗꯨ ꯂꯣꯏꯁꯤꯟꯅꯕꯅ ꯑꯩꯈꯣꯏ 15 ꯗꯦꯖꯃꯨꯛ ꯐꯪꯉꯦꯕꯀꯣ, ꯑꯩꯈꯣꯏ ꯍꯧꯖꯔꯛꯏꯗꯨꯗꯒꯤ꯫ ꯃꯁꯤ ꯀꯟꯅ ꯑꯩꯈꯣꯏ ꯍꯧꯖꯤꯛ ꯆꯠꯊꯖꯔꯤ꯫ ꯑꯗꯣ ꯁꯨꯃꯥꯏꯅ ꯇꯧꯗꯅ ꯁꯤꯒꯤꯁꯤ ꯏꯁꯣꯔꯅꯁꯨ ꯃꯁꯤ ꯇꯧꯔꯒꯗꯤ ꯔꯤꯚꯤꯖꯟꯁꯤꯗ ꯃꯃꯥꯡꯗ ꯄꯨꯊꯍꯧꯕ ꯅꯥꯟꯊꯍꯧꯕ ꯃꯌꯥꯝꯁꯤꯡꯗꯣ ꯃꯦꯟꯈꯠꯆꯔꯒ, ꯑꯗꯨ ꯔꯤꯚꯤꯖꯟꯁꯤꯗ ꯑꯃꯨꯛꯇꯪ ꯃꯦꯟꯈꯠꯆꯒꯦ ꯍꯥꯏꯅꯁꯨ ꯑꯩꯈꯣꯏ ꯔꯤꯚꯤꯖꯟꯁꯤ ꯐꯥꯎꯟꯗꯦꯁꯟꯒꯤ ꯃꯆꯥ ꯑꯃꯁꯨ ꯑꯗꯨꯝ ꯌꯥꯎꯁꯟꯖꯔꯛꯇꯣꯏꯅꯤ, ꯒ꯭ꯌꯥꯟ ꯇꯥꯗ꯭ꯔꯒꯗꯤ꯫ ꯑꯗꯨꯒ ꯑꯣꯖꯥ, ꯁꯨꯝ ꯁꯤ ꯃꯔꯛꯁꯤꯗꯀꯣ, ꯑꯩꯈꯣꯏ ꯁꯤꯡꯖꯃꯩ 360 ꯚꯤꯗꯤꯑꯣ ꯁꯨꯝ ꯀꯥꯞꯆꯔꯨꯕ ꯃꯐꯝꯁꯤꯡꯁꯦ ꯑꯩꯈꯣꯏꯅ ꯁꯨꯝ ꯐꯣꯂꯣꯋꯔꯁꯤꯡꯁꯤꯒꯤꯗꯃꯛꯇ ꯈꯟꯖꯔꯒ, ꯑꯩꯈꯣꯏ ꯐꯣꯂꯣꯋꯔꯁꯤꯡꯁꯦ ꯄꯦꯔꯦꯟꯁꯁꯨ ꯌꯥꯎꯔꯝꯒꯗꯣꯏꯅꯦꯕ, ꯀ꯭ꯂꯥꯁ 8, 9, 10ꯒꯤ ꯃꯃꯥ ꯃꯄꯥ ꯑꯣꯏꯕꯁꯨ ꯌꯥꯎꯔꯝꯒꯗꯣꯏꯅꯦꯕꯀꯣ꯫ ꯃꯈꯣꯏꯒꯤꯗꯃꯛꯇ ꯈꯟꯕꯤꯔꯒ, ꯑꯣꯔ ꯀ꯭ꯂꯥꯁ 8, 9, 10 ꯀꯥꯖꯔꯤꯕ ꯑꯉꯥꯡꯁꯤꯡ ꯌꯥꯎꯕꯤꯔꯝꯃꯒꯁꯨ, ꯃꯈꯣꯏꯒꯤꯗꯃꯛꯇ ꯈꯟꯕꯤꯔꯒ ꯁꯤꯡꯖꯃꯩ 360ꯒꯤ ꯃꯤꯡ ꯄꯜꯂ ꯂꯥꯛꯄꯤꯕ ꯃꯇꯝꯗ, ꯑꯣꯐꯔꯁꯤ ꯄꯤꯕꯤꯒꯗ꯭ꯔꯥ ꯍꯥꯏꯕꯒꯤ ꯋꯥꯍꯪꯁꯤꯅꯤ ꯍꯪꯅꯤꯡꯉꯤꯁꯦ꯫ Why not, why not? ꯑꯗꯨꯗꯤ welcome, welcome. ꯌꯥꯝ ꯊꯤꯅ ꯑꯗꯨꯋꯥꯏ ꯃꯇꯥꯡꯗꯗꯤ ꯑꯩꯈꯣꯏꯅ ꯇꯁꯦꯡꯅ ꯑꯊꯣꯕ ꯂꯥꯏꯔꯕ ꯑꯩꯈꯣꯏꯗꯤ ꯄꯥꯔꯂꯔ ꯇꯨ ꯄꯥꯔꯂꯔꯗ ꯂꯩꯕ ꯁꯦꯁꯟꯗꯨꯗ ꯉꯁꯥꯏ ꯗꯦꯗꯤꯀꯦꯠ ꯇꯧꯅꯤꯁꯨ ꯍꯥꯏꯖꯈ꯭ꯔꯦ꯫ ꯁꯤꯡꯖꯃꯩ 360ꯅ ꯇꯧꯕꯤꯔꯛꯇꯣꯏꯁꯤꯁꯨ ꯑꯌꯥꯝꯕꯅ ꯈꯤꯇꯪ ꯀꯩꯅꯣ, ꯑꯉꯥꯡ ꯑꯗꯨꯒꯨꯝꯕ ꯈꯤꯇꯪ ꯐꯤꯕꯝ ꯃꯌꯥꯝꯗꯒꯤ ꯈꯤꯇꯪ ꯆꯥꯗꯕꯗꯨ ꯇꯧꯕꯤꯔꯛꯀꯅꯤ ꯍꯥꯏꯕꯒꯤ ꯑꯩ ꯊꯥꯖꯕꯁꯨ ꯑꯗꯨꯝ ꯑꯩ ꯂꯩꯖꯩ, ꯊꯣꯏꯅ ꯇꯧꯕꯤꯔꯛꯀꯗꯧ ꯃꯥꯜꯂꯦ꯫ ꯑꯗꯨꯃꯛꯁꯨ ꯑꯗꯨꯝ ꯑꯣꯏꯕꯅꯤ꯫ ꯑꯗꯨꯋꯥꯏꯗꯨꯗ ꯁꯤꯡꯖꯃꯩ 360ꯅ ꯇꯁꯦꯡꯅ ꯃꯗꯨꯒꯤ ꯁ꯭ꯄꯣꯟꯁꯔ ꯇꯧꯔꯒ ꯂꯥꯛꯄꯤꯕꯗꯨꯗꯗꯤ ꯑꯩꯈꯣꯏ 20% ꯑꯩꯈꯣꯏ ꯃꯗꯨꯒꯤ ꯑꯣꯐ ꯇꯧꯖꯔꯒ ꯁꯤꯡꯖꯃꯩ 360ꯗ ꯑꯩꯈꯣꯏ ꯃꯗꯨꯃꯗꯤ ꯑꯗꯨꯝ ꯑꯩꯈꯣꯏ ꯊꯥꯖꯕꯁꯦ, ꯏꯟꯁꯨꯔꯦꯟꯁꯁꯦ ꯑꯩꯈꯣꯏꯁꯦ ꯑꯗꯨꯝ ꯑꯩꯈꯣꯏ ꯄꯤꯖꯔꯤ꯫ ꯑꯩꯈꯣꯏꯒꯤ ꯍꯥꯟꯅꯁꯨ ꯑꯩꯈꯣꯏ ꯁꯨꯝꯕ ꯑꯃ ꯂꯥꯛꯑꯒꯗꯤ ꯑꯩꯈꯣꯏ ꯀꯔꯤꯒꯨꯝꯕ ꯀꯟꯗꯤꯁꯟ ꯑꯃ ꯀꯅꯥꯒꯨꯝꯕ ꯑꯃꯅ ꯔꯤꯀ꯭ꯋꯦꯁ ꯇꯧꯔꯒꯗꯤ ꯑꯩꯈꯣꯏ ꯁꯨꯝꯕꯒꯤ ꯖꯒꯥ ꯈꯔꯗꯤ ꯑꯗꯨꯝ ꯊꯝꯖꯩꯌꯦꯕ꯫ ꯑꯗꯨ 60ꯅ ꯃꯁꯤ ꯀꯅꯥꯝꯇ ꯑꯗꯨꯝꯕꯒꯤ ꯄꯣꯠ ꯈꯟꯖꯔꯒ ꯂꯥꯛꯄꯤꯗꯦ꯫ ꯑꯗꯨ ꯈꯪꯍꯧꯗꯅ 360ꯅ ꯁꯨꯃꯥꯏꯅ ꯂꯥꯛꯄꯤꯕꯁꯦ, ꯃꯁꯤꯗꯗꯤ ꯑꯩꯈꯣꯏꯗꯤ ꯑꯗꯨꯝ ꯑꯩꯈꯣꯏꯅ ꯄꯥꯝꯖꯔꯒ ꯑꯩꯈꯣꯏ ꯊꯃꯣꯏꯗ ꯂꯩꯖꯕꯅꯤꯅ ꯑꯗꯨꯝ ꯀꯝꯄꯜꯁꯔꯤ ꯃꯗꯨ ꯍꯥꯏꯔꯤꯕ ꯄꯣꯠꯁꯦ ꯑꯩꯈꯣꯏ ꯑꯗꯨꯝ ꯀꯤꯞ ꯇꯧꯖꯅꯤ ꯍꯥꯏꯕꯁꯦ ꯑꯩ ꯊꯝꯖꯒꯦ꯫ ꯑꯗꯣ ꯑꯩꯈꯣꯏꯒꯤ ꯀ꯭ꯂꯥꯁ 8, 9, 10ꯁꯦ ꯍꯧꯖꯤꯛꯁꯦ ꯌꯥꯝ ꯆꯤꯔꯕ ꯇꯥꯟꯖꯥꯅꯤ, ꯑꯦꯛꯖꯥꯝ ꯃꯇꯝꯁꯨ ꯅꯛꯁꯜꯂꯛꯑꯦꯗꯅ꯫ ꯀꯔꯝꯕ ꯃꯑꯣꯡꯗ ꯃꯣꯏꯁꯦ ꯃꯥꯡꯈꯤꯕ ꯃꯇꯝꯁꯦ ꯀꯔꯝꯕ ꯃꯑꯣꯡꯗ ꯐꯨꯀꯠꯄꯤꯅꯕꯒꯤ ꯁ꯭ꯇ꯭ꯔꯦꯇꯦꯖꯤꯒꯗꯤ ꯌꯥꯠꯄꯤ? ꯑꯉꯥꯡꯁꯤꯡꯁꯤꯗꯃꯛꯇ ꯀꯔꯤ ꯀꯔꯤ ꯈꯨꯗꯣꯡꯆꯥꯕꯅꯣ ꯑꯇꯦꯜꯂꯕ ꯃꯇꯝꯁꯤꯗ ꯄꯤꯕꯤꯗꯣꯏꯁꯦ? ꯈꯤꯇꯪ ꯊꯝꯕꯤꯌꯨ꯫ ꯑꯩꯈꯣꯏ ꯍꯧꯖꯤꯛꯁꯦ ꯀꯣꯚꯤꯗꯀꯤ ꯄꯣꯠꯁꯤꯗꯤ ꯍꯧꯖꯤꯛ ꯈꯔ ꯀꯩꯅꯣ ꯂꯥꯛꯑꯕꯅꯤꯅ ꯈꯔꯗꯤ ꯍꯧꯖꯤꯛ ꯊꯦꯡꯊꯔꯦ꯫ ꯑꯗꯨ ꯃꯇꯝꯁꯦ ꯑꯩꯈꯣꯏꯅ ꯇꯥꯖꯕꯗ ꯁ꯭ꯀꯨꯜꯁꯤꯡꯁꯦ ꯅꯍꯥꯟꯈꯩ ꯐꯥꯎꯟꯗꯦꯁꯟ ꯂꯣꯏꯍꯧꯗꯕ ꯃꯌꯥꯝꯁꯤꯡꯁꯦ ꯑꯃꯨꯛ ꯁ꯭ꯀꯨꯜꯁꯤꯡꯁꯤꯅ ꯍꯧꯖꯤꯛ ꯅꯧꯅ ꯇꯧꯕꯗꯧꯅ ꯇꯧꯔꯤ꯫ ꯁ꯭ꯋꯥꯏꯁꯤꯗ ꯑꯩꯈꯣꯏꯒ ꯀꯣꯂꯥꯏꯗ ꯇꯧꯅꯔꯛꯄ ꯌꯥꯕꯒꯤ ꯄꯣꯠ ꯑꯃ ꯂꯥꯛꯑꯦꯕ꯫ ꯑꯩꯈꯣꯏꯅ ꯃꯣꯏꯗꯤ ꯁ꯭ꯀꯨꯜꯗꯤ ꯄ꯭ꯔꯣꯃꯣꯁꯟ ꯄꯤꯗꯣꯔꯤꯕꯅꯤ, ꯁ꯭ꯀꯨꯜꯂꯒ ꯑꯩꯈꯣꯏꯒꯗꯤ ꯈꯦꯠꯅꯩꯗꯅ꯫ ꯑꯗꯨꯋꯥꯏꯗꯨꯅ ꯑꯗꯨ ꯁ꯭ꯀꯨꯜꯒꯤ ꯑꯣꯏꯕ ꯃꯣꯏꯒꯤ ꯒꯣꯔꯃꯦꯟꯅ ꯑꯣꯏꯕ ꯁ꯭ꯇꯦꯟꯗꯤꯡ ꯑꯣꯔꯗꯔ ꯑꯃ ꯀꯔꯤꯒꯨꯝꯕ ꯂꯥꯛꯑꯀꯥꯟꯗ ꯑꯩꯈꯣꯏ ꯑꯗꯨ ꯆꯞ ꯆꯥꯅ ꯂꯦꯞꯀꯦꯅꯗꯤ ꯈꯟꯖꯩ꯫ ꯍꯧꯖꯤꯛꯃꯛꯇꯤ ꯃꯗꯣ ꯑꯩꯈꯣꯏ ꯌꯥꯝ ꯄꯥꯡꯖꯅꯤꯡꯉꯤ, ꯇꯧꯖꯅꯤꯡꯉꯤ, ꯑꯗꯨꯕꯨ ꯁ꯭ꯀꯨꯜꯒ ꯀꯣꯂꯥꯏꯗ ꯇꯧꯅꯔꯒꯗꯤ ꯑꯗꯨ ꯁ꯭ꯀꯨꯜꯗꯅ ꯍꯦꯟꯅ ꯏꯝꯐꯦꯁꯤꯁ ꯄꯤꯈꯤꯅꯦꯕ ꯁꯣꯏꯗꯅ꯫ ꯏꯁꯝ ꯁꯝꯅ ꯍꯥꯏꯔꯕꯗ ꯑꯉꯥꯡꯁꯤꯡꯁꯤꯒꯤꯗꯃꯛꯇ ꯋꯦꯜꯐꯦꯌꯔ, ꯃꯣꯏꯒꯤ ꯑꯁꯣꯟꯕꯁꯤꯡꯗꯣ ꯐꯨꯀꯠꯅꯅꯕꯒꯤ ꯔꯦꯗꯤꯅꯦꯁꯇꯨꯃꯗꯤ ꯂꯩꯔꯦꯅ ꯍꯥꯏꯕꯤꯕꯅꯦꯕ꯫ ꯑꯗꯨꯃꯗꯤ ꯂꯦꯡꯗꯅ ꯑꯩꯈꯣꯏ ꯂꯩꯖꯩ꯫ ꯑꯗꯨ ꯀꯣꯂꯥꯏꯗ ꯇꯧꯅꯔꯒꯗꯤꯅ ꯑꯩꯈꯣꯏ ꯑꯗꯨꯝꯇꯪ ꯑꯗꯨꯃꯥꯏꯅ ꯊꯝꯖꯒꯦ꯫ ꯑꯣꯀꯦ꯫ ꯑꯣꯖꯥꯕꯨ ꯍꯟꯅ ꯊꯥꯒꯠꯆꯔꯤ, ꯃꯥꯏ ꯄꯥꯛꯄꯁꯨ ꯑꯣꯏꯕꯤꯌꯨ ꯁꯅꯥ ꯂꯤꯁꯤ꯫ ꯑꯩꯒꯤ ꯑꯩꯈꯣꯏ ꯁꯅꯥ ꯂꯤꯁꯤꯒꯤ ꯃꯥꯏꯀꯩꯗꯒꯤ ꯑꯦꯖ ꯑꯦ ꯐꯥꯎꯟꯗꯔ ꯑꯣꯏꯅ ꯁꯤꯡꯖꯃꯩ 360 ꯍꯥꯏꯅꯤꯡꯉꯥꯏ ꯂꯩꯇꯅ ꯑꯩꯈꯣꯏ ꯅꯨꯡꯉꯥꯏꯖꯕ ꯁꯨꯃꯥꯏꯅ ꯂꯥꯛꯄꯤꯕ, ꯚꯤꯖꯤꯠ ꯇꯧꯕꯤꯕ, ꯍꯥꯏꯅꯤꯡꯉꯥꯏ ꯂꯩꯇꯅ ꯊꯥꯒꯠ, ꯏꯁꯣꯔꯅ ꯃꯇꯝ ꯄꯨꯝꯅꯃꯛꯇ ꯊꯧꯖꯥꯟꯕꯤꯕ ꯑꯣꯏꯁꯅꯨ ꯍꯥꯏꯕꯁꯦ꯫ ꯊꯥꯒꯠꯆꯔꯤ, ꯊꯥꯒꯠꯆꯔꯤ ꯁꯥꯔꯕꯨ, ꯃꯥꯏ ꯄꯥꯛꯄꯁꯨ ꯑꯣꯏꯕꯤꯌꯨ꯫ ꯃꯌꯥꯝ, ꯑꯩꯈꯣꯏ ꯃꯈꯥ ꯇꯥꯅ ꯑꯩꯈꯣꯏꯒꯤ ꯁꯅꯥ ꯂꯤꯁꯤ ꯇ꯭ꯌꯨꯇꯣꯔꯤꯌꯦꯜꯒꯤ ꯃꯈꯥ ꯇꯥꯅ ꯑꯩꯈꯣꯏ ꯇꯤꯝ ꯃꯦꯝꯕꯔꯁꯤꯡ ꯑꯩꯈꯣꯏ ꯎꯅꯖꯅꯕ ꯍꯣꯠꯅꯖꯒꯦ꯫ ꯑꯩꯈꯣꯏ ꯀꯣꯂꯦꯛꯁꯤꯡ, ꯃꯔꯨꯑꯣꯏꯅ ꯁ꯭ꯇꯥꯐ ꯑꯣꯏꯕꯤꯔꯤꯕ ꯑꯩꯈꯣꯏꯒꯤ ꯑꯣꯖꯥꯁꯤꯡ, ꯃꯔꯨꯑꯣꯏꯅ ꯇꯤꯆꯤꯡ, ꯑꯩꯈꯣꯏꯒꯤ ꯇꯤꯆꯤꯡ ꯂꯥꯏꯟꯗ ꯂꯩꯕꯤꯔꯤꯕ ꯑꯣꯖꯥꯁꯤꯡ ꯑꯩꯈꯣꯏ ꯎꯅꯖꯅꯕꯒꯤ ꯑꯩꯈꯣꯏ ꯀꯩꯅꯣ, ꯑꯩꯈꯣꯏ ꯇꯥꯟꯖꯥ ꯂꯧꯖꯒꯦꯀꯣ꯫ ꯑꯩꯈꯣꯏ ꯁꯤ ꯁ꯭ꯇꯥꯐ ꯔꯨꯝ ꯑꯣꯏꯗꯣꯏꯅꯤ ꯆꯪꯉꯛꯀꯗꯣꯏꯁꯦ꯫ ꯁ꯭ꯇꯥꯐ ꯔꯨꯝꯁꯦ ꯑꯩꯈꯣꯏ ꯋꯥꯟ ꯕꯥꯏ ꯋꯥꯟ ꯃꯌꯥꯝꯗ ꯑꯃꯨꯛꯇꯪ ꯏꯟꯇ꯭ꯔꯣꯗ꯭ꯌꯨꯁ ꯇꯧꯍꯟꯅꯅꯕꯒꯤ ꯑꯩꯈꯣꯏ ꯈꯨꯗꯣꯡꯆꯥꯕꯗꯣ ꯂꯧꯖꯒꯦ꯫ ꯃꯅꯨꯡꯗꯒꯤ ꯑꯩꯈꯣꯏ ꯍꯧꯔꯛꯄꯅ ꯅꯨꯡꯉꯥꯏꯒꯗꯧ ꯃꯥꯜꯂꯦ꯫ ꯑꯣꯖꯥ, ꯃꯤꯡ ꯑꯝꯇꯪ ꯍꯥꯏꯕꯤꯌꯣ꯫ ꯑꯩ ꯄꯥꯏꯔꯒꯦꯀꯣ ꯁꯣꯝ꯫ ꯍꯥꯏꯕꯤꯌꯨ꯫ ꯑꯩ ꯈꯨꯠ ꯑꯗꯨꯝ ꯄꯥꯏꯖꯔꯒꯦ, ꯍꯥꯏꯕꯤꯌꯨ꯫ ꯑꯩꯒꯤ ꯃꯤꯡ ꯈꯦꯇ꯭ꯔꯤꯃꯌꯨꯝ ꯗꯥꯏꯃꯟ ꯁꯤꯡ ꯀꯧꯏ꯫ ꯑꯩꯅ ꯃꯦꯠꯁ ꯇꯥꯛꯆꯗꯣꯏꯕ ꯀꯣꯆꯤꯡ ꯁꯦꯟꯇꯔꯁꯤꯗ꯫ ꯃꯦꯠꯁꯁꯦ ꯑꯉꯥꯡꯁꯤꯡꯁꯤꯅ ꯕꯣꯔꯤꯡ ꯌꯥꯝ ꯆꯨꯏ, ꯀꯔꯝꯕ ꯃꯑꯣꯡꯗ ꯇꯥꯛꯑꯒꯗꯤ ꯕꯣꯔꯤꯡ ꯆꯨꯗꯒꯦ? ꯃꯦꯠꯁꯁꯦ ꯈꯤꯇꯪ ꯊꯝꯕꯤꯔꯝꯃꯨ꯫ ꯃꯦꯠꯁꯁꯦ ꯌꯥꯝꯅ ꯏꯟꯇꯔꯇꯦꯅꯤꯡ ꯑꯣꯏꯕ ꯃꯑꯣꯡꯗ ꯇꯥꯛꯑꯒꯗꯤ ꯈꯔ ꯍꯦꯟꯅ ꯚꯥꯞ ꯇꯥꯅꯤꯅ ꯈꯜꯂꯦ꯫ ꯍꯥꯏꯕꯗꯤ ꯑꯉꯥꯡ ꯑꯌꯥꯝꯕꯅ ꯃꯦꯠꯁꯁꯤꯗꯕꯨ ꯂꯣꯏꯈ꯭ꯔꯗꯤꯅ ꯈꯜꯂꯦꯕ꯫ ꯃꯥꯅꯦ, ꯑꯣꯖꯥꯁꯦ ꯌꯦꯡꯅꯤꯡꯗ꯭ꯔꯦꯗꯥꯅ꯫ ꯑꯗꯣ ꯑꯩꯈꯣꯏꯒꯤ ꯄꯨꯡ ꯇꯥꯔꯗꯤ ꯂꯣꯏꯔꯦ ꯍꯥꯏꯕꯁꯤꯅꯦ ꯃꯣꯏ ꯉꯥꯏꯅꯩꯁꯦ꯫ ꯍꯣꯏ꯫ ꯑꯗꯨꯅ ꯑꯩꯈꯣꯏꯅ ꯃꯦꯠꯁꯁꯦ ꯇꯥꯛꯄ ꯃꯇꯝꯗ ꯈꯤꯇꯪ ꯑꯉꯥꯡꯅ ꯕꯤꯠ ꯂꯩꯅꯕ ꯃꯑꯣꯡꯗ, ꯑꯗꯨꯒ ꯈꯤꯇꯪ ꯐꯥꯒꯤ ꯖꯨꯒꯥꯏꯒꯨꯝꯕ ꯈꯔ ꯈꯔꯁꯨ ꯑꯗꯨꯝ ꯍꯥꯞꯄꯤꯕ꯫ ꯃꯥꯅꯦ꯫ ꯍꯥꯏꯕꯗꯤ ꯑꯗꯨꯝ ꯎꯏꯒꯜꯂꯦꯕ ꯑꯉꯥꯡꯁꯦ ꯑꯌꯥꯝꯕꯅ꯫ ꯍꯣꯏ꯫ ꯑꯗꯨꯅ ꯃꯣꯏꯅ ꯄꯥꯝꯒꯗꯕ ꯑꯦꯅꯤ, ꯍꯥꯏꯕꯗꯤ ꯍꯦꯛ ꯍꯥꯏꯕ ꯃꯇꯝꯗ ꯈꯤꯇꯪ ꯇꯥꯅꯤꯡꯕ, ꯍꯦꯛ ꯍꯥꯏꯕ ꯃꯇꯝꯗ ꯈꯤꯇꯪ ꯍꯦꯛ ꯈꯨꯗꯛꯇ ꯒ꯭ꯌꯥꯟ ꯇꯥꯒꯗꯕ ꯑꯣꯏꯕꯁꯦ, ꯁꯤ ꯃꯑꯣꯡꯗ ꯇꯥꯛꯑꯒꯗꯤ ꯈꯤꯇꯪ ꯊꯋꯥꯏ ꯌꯥꯎꯅꯤꯅ ꯈꯜꯂꯦ ꯑꯩ ꯋꯥꯈꯜꯗ꯫ ꯑꯣꯀꯦ, ꯑꯉꯥꯡꯁꯤꯡꯁꯤꯅ ꯍꯧꯖꯤꯛꯁꯦ ꯃꯦꯠꯁꯀꯤ ꯁꯨꯝ ꯑꯄꯥꯝꯕꯁꯦ ꯁꯨꯝ ꯂꯥꯞꯊꯣꯛꯈꯤꯒꯨꯝ ꯁꯨꯝ ꯇꯧꯋꯦꯕꯀꯣ꯫ ꯀꯔꯤ ꯍꯥꯏꯕꯤꯅꯤꯡꯉꯤ ꯑꯦꯁ ꯑꯦ ꯃꯦꯠꯁ ꯇꯤꯆꯔ ꯑꯃ ꯑꯣꯏꯅ? ꯀꯔꯤ ꯍꯥꯏꯕꯤꯅꯤꯡꯉꯤ ꯑꯩꯈꯣꯏ ꯍꯧꯒꯠꯂꯛꯂꯤꯕ ꯑꯉꯥꯡꯁꯤꯡꯁꯤꯗ ꯀꯔꯤ ꯍꯥꯏꯕꯤꯅꯤꯡꯉꯤ? ꯃꯦꯠꯁꯀꯤ ꯃꯇꯥꯡꯁꯦ ꯌꯥꯝ ꯏꯟꯇꯔꯦꯁꯇꯤꯡ ꯑꯣꯏꯕꯅꯦ, ꯁꯤꯇꯪ ꯊꯝꯕꯤꯌꯨ꯫ ꯃꯦꯠꯁꯀꯤ ꯃꯇꯥꯡꯁꯦ ꯑꯁꯤꯅꯤ꯫ ꯑꯩꯅ ꯑꯍꯥꯟꯕ ꯃꯥꯁꯇꯔ, ꯑꯩꯅ ꯀꯩꯅꯣ ꯃꯦꯠꯁ ꯑꯣꯅꯔꯁ ꯇꯧꯕ ꯃꯇꯝꯁꯦ, ꯁꯤꯗꯩꯁꯤꯗ ꯑꯗꯨꯝ ꯁꯥꯇ꯭ꯔꯁꯤ ꯌꯥꯝꯃꯛꯇ꯭ꯔꯦꯕ꯫ ꯍꯣꯏ꯫ ꯁꯥꯇ꯭ꯔꯁꯦ ꯑꯩꯈꯣꯏ ꯄꯨꯟꯅ ꯑꯗꯨꯝ 20, 30 ꯇꯝꯃꯛꯄꯁꯦ ꯑꯗꯨꯝ ꯁꯥꯇ꯭ꯔꯁꯦ 10, 20ꯃꯨꯛꯇꯪ ꯄꯥꯁ ꯇꯧꯔꯦ꯫ ꯑꯗꯩꯗꯤ ꯃꯥꯁꯇꯔꯗ ꯑꯃꯨꯛ ꯃꯁꯤꯡꯁꯦ ꯁꯨꯝ ꯌꯥꯝꯃꯛꯇꯕ꯫ ꯑꯗ ꯂꯥꯁꯇ ꯑꯩꯈꯣꯏꯒꯤ PhD ꯇꯧꯕꯤꯅꯕ ꯑꯗꯨꯝ ꯂꯩꯔꯛꯇꯕꯒꯤ ꯆꯥꯟꯁ ꯑꯃ ꯂꯥꯛꯑꯦ꯫ ꯃꯥꯁꯇꯔꯁꯤ ꯂꯣꯏꯔ ꯃꯇꯨꯡ ꯍꯧꯖꯤꯛꯁꯨ ꯑꯗꯨꯝ ꯁ꯭ꯇꯤꯜ ꯑꯗꯨꯝ ꯃꯥꯁꯇꯔꯁꯦ ꯇꯧꯔꯒ ꯂꯣꯏꯕ ꯉꯝꯗꯅ ꯑꯗꯨꯝ ꯋꯥꯔꯒ ꯂꯩꯕꯁꯨ ꯑꯗꯨꯝ ꯌꯥꯎꯔꯤ꯫ ꯍꯣꯏ꯫ ꯑꯗꯣ ꯀꯩꯒꯤꯅꯣ ꯍꯥꯏꯕ ꯃꯇꯝꯗ ꯑꯩꯈꯣꯏꯒꯤ 11, 12ꯁꯤꯗꯒꯤ ꯃꯦꯠꯁꯁꯦ ꯑꯗꯨꯝ ꯀꯩ ꯍꯥꯏꯇꯥꯔꯦ, ꯑꯩꯈꯣꯏ ꯁꯣꯜꯂꯒ ꯂꯥꯛꯄꯁꯦ꯫ ꯑꯗꯨꯝ ꯀꯩ ꯍꯥꯏꯇꯥꯔꯦ, ꯑꯗꯨꯝ ꯀ꯭ꯂꯤꯌꯥꯔ ꯑꯣꯏꯗꯕꯤꯗ ꯑꯗꯨꯝ ꯂꯥꯛꯄ, ꯃꯃꯤꯡꯒꯤ ꯑꯣꯏꯅ ꯑꯗꯨꯝ ꯂꯥꯛꯄ꯫ ꯑꯗꯨꯒ ꯂꯥꯁꯇ ꯑꯩꯈꯣꯏꯒꯤ ꯂꯧꯕꯤꯅꯕꯁꯨ ꯂꯩꯔꯛꯇꯕ꯫ ꯑꯗꯣ ꯁꯤꯒꯨꯝꯕꯒꯤ ꯑꯋꯥꯕ ꯑꯃꯗꯤ ꯂꯥꯛꯑꯦ꯫ ꯑꯗꯣ ꯑꯣꯖꯥ ꯑꯗꯣ ꯁꯅꯥꯂꯤꯁ꯭ꯔꯤ ꯇ꯭ꯌꯨꯇꯣꯔꯤꯌꯦꯜꯁꯦ ꯂꯥꯛꯄꯤꯕ ꯃꯇꯝꯗ ꯑꯩꯈꯣꯏ ꯃꯦꯠꯁ ꯍꯥꯏꯔꯤꯕ ꯁꯕꯖꯦꯛꯁꯤ ꯃꯌꯥꯝꯒꯤ ꯍꯩꯅꯔꯝꯗꯕ ꯁꯕꯖꯦꯛ ꯑꯣꯏꯔꯝꯕꯗꯨ ꯍꯩꯅꯈꯤꯕꯒꯤ ꯁꯕꯖꯦꯛ ꯑꯣꯏꯔꯛꯀꯅꯤ ꯍꯥꯏꯕꯒꯤ ꯑꯆꯦꯠꯄ ꯊꯥꯖꯕ ꯂꯩꯕꯤꯕ꯭ꯔꯥ? ꯑꯆꯧꯕ ꯊꯥꯖꯕ ꯑꯃ ꯂꯩꯖꯩ꯫ ꯑꯩ ꯃꯦꯠꯁꯁꯤꯅ ꯈ꯭ꯋꯥꯏꯗꯒꯤ ꯄꯥꯝꯕ ꯁꯕꯖꯦꯛ ꯑꯃ ꯑꯣꯏꯍꯟꯒꯦ ꯍꯥꯏꯕꯒꯤ ꯊꯥꯖꯕ ꯑꯃꯗꯤ ꯑꯩꯉꯣꯟꯗ ꯂꯩ꯫ ꯍꯣꯏ, ꯍꯣꯏ꯫ ꯌꯥꯝ ꯅꯨꯡꯉꯥꯏꯖꯩ꯫ ꯁꯥꯔꯅꯁꯨ ꯌꯥꯝꯅ ꯑꯩꯈꯣꯏ ꯊꯋꯥꯏ ꯌꯥꯎꯅ ꯇꯥꯛꯄꯤꯔꯝꯒꯅꯤ ꯍꯥꯏꯅ ꯈꯜꯂꯤ꯫ ꯁꯥꯔꯅꯁꯨ ꯑꯩꯈꯣꯏ ꯑꯉꯥꯡꯁꯤꯡꯅ ꯑꯩꯈꯣꯏ ꯁꯥꯔ ꯗꯥꯏꯃꯟꯒꯤꯗꯃꯛꯇ ꯑꯩꯈꯣꯏ ꯂꯞ ꯁꯥꯏꯟ ꯃꯌꯥꯝ ꯊꯥꯔꯛꯄꯁꯨ ꯌꯥꯎꯔꯦ ꯀꯃꯦꯟꯇ꯫ ꯑꯩꯈꯣꯏ ꯃꯊꯪꯒꯤ ꯑꯣꯖꯥꯗ ꯑꯩꯈꯣꯏ ꯂꯥꯛꯆꯒꯦ꯫ ꯑꯣꯖꯥ, ꯃꯥꯁꯛ ꯑꯝꯇ ꯂꯧꯊꯣꯛꯄꯤꯔꯣ, ꯑꯗꯨꯗꯨꯒ ꯁꯛ ꯑꯝꯇꯪ ꯃꯌꯥꯝꯗ ꯑꯝꯇ ꯏꯟꯇ꯭ꯔꯣꯗ꯭ꯌꯨꯁ ꯇꯧꯕꯤꯌꯣ꯫ ꯑꯣꯀꯦ꯫ ꯑꯩꯒꯤ ꯃꯤꯡ ꯈꯦꯇ꯭ꯔꯤꯃꯌꯨꯝ ꯁꯇ꯭ꯌꯖꯤꯠ, ꯑꯗꯨꯒ ꯁꯣꯁꯦꯜ ꯁꯥꯏꯟꯁ ꯗꯤꯄꯥꯔꯠꯃꯦꯟꯠꯀꯤ ꯐꯦꯀꯜꯇꯤ ꯑꯣꯏꯅ ꯑꯣꯏꯅ ꯂꯩꯖꯕꯅꯤ꯫ ꯍꯣꯏ꯫ ꯁꯣꯁꯤꯌꯦꯜ ꯁꯥꯏꯟꯁꯁꯦ ꯍꯧꯖꯤꯛ ꯑꯉꯥꯡꯁꯤꯡꯁꯤꯅ ꯀꯃꯥꯏꯅ ꯇꯧꯏ? ꯇꯥꯛꯄ ꯍꯧꯔꯀꯥꯟꯗ ꯍꯀꯥꯝ ꯆꯟꯕꯅ ꯍꯦꯟꯕ꯭ꯔꯥ? ꯀꯃꯥꯏ ꯀꯃꯥꯏꯅ ꯇꯧꯏ? ꯑꯉꯥꯡꯁꯤꯡ ꯌꯥꯝ ꯏꯟꯇꯔꯦꯁꯇꯤꯡ ꯂꯩꯅ ꯇꯥꯕ꯭ꯔꯥ? ꯀꯃꯥꯏꯅ ꯇꯧꯏ? ꯃꯁꯤ ꯇꯁꯦꯡꯅ ꯁꯣꯁꯤꯌꯦꯜ ꯁꯥꯏꯟꯁꯁꯤ ꯑꯩꯈꯣꯏꯒꯤ ꯇꯁꯦꯡꯅ ꯍꯥꯏꯔꯗꯤ ꯄꯥꯔꯠ ꯃꯌꯥꯝ ꯂꯩꯈ꯭ꯔꯦ, ꯑꯗꯣ ꯑꯉꯥꯡꯁꯤꯡꯅꯁꯨ ꯌꯥꯝꯅ ꯕꯣꯔꯤꯡ ꯆꯨꯕꯁꯦ ꯃꯁꯤ ꯌꯥꯝ ꯆꯨꯝꯃꯦ꯫ ꯑꯗꯣ ꯇꯁꯦꯡꯅ ꯑꯩꯈꯣꯏꯅ ꯇꯤꯆꯤꯡ ꯃꯦꯊꯠꯁꯦ, ꯍꯧꯖꯤꯛꯀꯤ ꯂꯩꯔꯤꯕ ꯑꯅꯧ ꯑꯅꯧꯕ ꯀꯩꯅꯣꯁꯤꯡꯁꯦ ꯑꯩꯈꯣꯏꯅ ꯇꯤꯆꯤꯡ ꯃꯦꯊꯠ ꯁꯤꯖꯤꯟꯅ ꯇꯥꯔꯒꯗꯤ, ꯑꯩꯈꯣꯏꯅ ꯍꯤꯁꯇ꯭ꯔꯤꯃꯛꯇ ꯍꯥꯏꯔꯒꯁꯨ ꯑꯩꯈꯣꯏꯅ ꯍꯤꯁꯇ꯭ꯔꯤꯁꯤꯗ ꯋꯥꯔꯤꯁꯤ ꯌꯥꯝ ꯅꯨꯡꯉꯥꯏꯅ ꯂꯤꯕꯤꯔꯒ ꯑꯉꯥꯡꯁꯤꯡꯁꯤꯗ ꯃꯣꯇꯤꯚꯦꯁꯟ ꯇꯧꯍꯟꯕ꯫ ꯑꯗꯒꯤ then political science ꯍꯥꯏꯔꯒꯅ ꯑꯩꯈꯣꯏꯒꯤ ꯄꯣꯂꯤꯇꯤꯛꯁꯀꯤ ꯃꯇꯥꯡꯁꯤꯗ ꯑꯩꯈꯣꯏꯒꯤ ꯍꯧꯖꯤꯛꯀꯤ ꯏꯟꯈꯠꯂꯛꯏꯕ ꯅꯍꯥꯁꯤꯡꯁꯤꯗ ꯑꯩꯈꯣꯏꯒꯤ ꯍꯧꯖꯤꯛꯀꯤ ꯂꯩꯉꯥꯛ ꯁꯥꯁꯟꯁꯤꯒꯤ ꯂꯩꯔꯤꯕ ꯄ꯭ꯔꯖꯦꯟꯠ ꯑꯩꯈꯣꯏꯒꯤ ꯁꯤꯅꯥꯔꯤꯑꯣ ꯂꯩꯔꯤꯕꯁꯤꯡꯁꯦ, ꯃꯁꯤ ꯄ꯭ꯔꯖꯦꯟꯠ ꯇꯣꯄꯤꯛꯀꯨꯝꯕꯁꯦ ꯍꯥꯞꯄꯒꯀꯣ, ꯋꯥꯔꯤꯁꯤꯡꯁꯦ ꯑꯩꯈꯣꯏꯅ ꯁꯨꯃꯥꯏꯅ ꯑꯉꯥꯡꯁꯤꯡꯗ ꯇꯥꯛꯄꯤꯕ ꯇꯥꯔꯒꯗꯤ ꯌꯥꯝ ꯐꯅꯤ꯫ ꯑꯗꯨꯒ ꯑꯩꯈꯣꯏꯒꯤ HSLCꯒꯤ ꯑꯦꯛꯖꯥꯃꯤꯅꯦꯁꯟꯗꯁꯨ ꯑꯌꯥꯝꯕ ꯑꯩꯈꯣꯏꯒꯤ ꯄꯦꯔꯦꯟꯠꯁꯤꯡꯅꯁꯨꯀꯣ, ꯑꯩꯅ ꯁꯤꯗ ꯑꯝꯇꯪ ꯍꯥꯏꯖꯅꯤꯡꯕ ꯑꯃꯗꯤ ꯂꯩꯖꯩ꯫ ꯉꯁꯥꯏꯒꯤ ꯁꯥꯏꯟꯁ, ꯃꯦꯊ, ꯁꯥꯏꯟꯁ, ꯃꯦꯊꯁꯅ ꯑꯌꯥꯝꯕꯁꯤꯗ ꯁꯨꯝ ꯐꯣꯀꯁ ꯇꯧꯕ꯫ ꯊꯥꯏꯅꯒꯤ ꯁꯨꯝ ꯑꯩꯈꯣꯏ ꯁꯤꯗꯩꯁꯤꯗ ꯄꯦꯔꯦꯟꯠꯁꯤꯡꯁꯤꯅ ꯁꯥꯏꯟꯁ ꯕꯦꯁꯇ ꯁꯨꯝ ꯇꯧꯔꯒ ꯗꯣꯛꯇꯔ, ꯏꯟꯖꯤꯅꯤꯌꯥꯔ ꯁꯨꯝ ꯇꯧ ꯂꯩꯕꯁꯤꯗꯀꯣ, ꯉꯁꯥꯏ ꯁꯣꯁꯤꯌꯦꯜ ꯁꯥꯏꯟꯁꯁꯤ ꯌꯥꯝ ꯊꯤꯅ ꯃꯔꯨ ꯑꯣꯏ ꯍꯥꯏꯇꯥꯔꯦ꯫ ꯑꯗꯨꯅ ꯑꯦꯗꯃꯤꯅꯤꯁꯇ꯭ꯔꯦꯁꯟꯁꯤꯗ ꯌꯥꯝꯅ ꯁꯣꯛꯂꯛꯄ ꯍꯥꯏꯇꯥꯔꯦ꯫ ꯑꯗꯨ ꯑꯩꯈꯣꯏ ꯃꯅꯤꯄꯨꯔꯒꯤ ꯁꯥꯁꯟꯗꯁꯨ, ꯄꯣꯂꯤꯇꯤꯛꯁꯇꯁꯨ ꯃꯌꯥꯝ ꯑꯃ ꯁꯤꯒꯨꯝꯕ ꯃꯌꯥꯝ ꯂꯥꯛꯏꯁꯦ꯫ ꯑꯗꯨꯅ ꯑꯉꯥꯡꯁꯤꯡꯁꯤꯅ ꯉꯁꯥꯏ ꯄꯦꯔꯦꯟꯠꯁꯤꯡꯁꯤꯅ ꯉꯁꯥꯏꯒꯤ ꯁꯥꯏꯟꯁ ꯕꯦꯁꯇ ꯁꯨꯝ ꯇꯧꯈꯤꯕꯅꯤꯅ ꯉꯁꯥꯏꯒꯤ ꯃꯦꯊꯃꯦꯇꯤꯛ ꯑꯩꯈꯣꯏꯒꯤ HSLCꯒꯤ ꯑꯦꯛꯖꯥꯃꯤꯅꯦꯁꯟꯁꯦ, ꯁꯤꯗ ꯑꯌꯥꯝꯕ ꯐꯦꯂꯤꯌꯔ ꯑꯣꯏꯔꯤꯁꯤꯡꯁꯦ ꯁꯣꯁꯤꯌꯦꯜ ꯁꯥꯏꯟꯁ ꯉꯥꯛꯇꯅꯤ꯫ ꯑꯗꯨꯅ ꯁꯣꯁꯤꯌꯦꯜ ꯁꯥꯏꯟꯁ ꯍꯥꯏꯕꯁꯤꯁꯨ ꯌꯥꯝꯅ ꯃꯔꯨꯑꯣꯏꯕ ꯑꯩꯈꯣꯏꯒꯤ ꯑꯦꯀꯥꯗꯃꯤꯛꯀꯤ ꯀꯦꯔꯤꯌꯔꯗ ꯌꯥꯝꯅ ꯃꯔꯨꯑꯣꯏꯕ ꯗꯤꯁꯤꯄ꯭ꯂꯤꯟꯅꯤ ꯍꯥꯏꯕꯁꯤꯃꯁꯨ ꯊꯝꯖꯒꯦ as a teacher ꯑꯣꯏꯅ꯫ ꯁꯥꯔꯗ ꯌꯥꯝꯅ ꯑꯩꯈꯣꯏ ꯈꯪꯖꯅꯤꯡꯕ ꯑꯃꯅ, ꯃꯅꯤꯄꯨꯔꯗ ꯍꯧꯖꯤꯛꯁꯦ ꯁꯝꯇꯥꯏꯝꯁ ꯑꯩꯈꯣꯏ ꯄꯣꯂꯤꯇꯤꯀꯦꯜ ꯀꯣꯂꯥꯞꯁ ꯍꯥꯏꯇꯥꯔꯦꯀꯣ, ꯂꯧꯍꯟꯅꯤꯡꯕ ꯗꯤꯁꯤꯖꯟꯅ ꯂꯧꯔꯛꯇꯕ, ꯍꯣꯏ, ꯍꯣꯏ꯫ ꯂꯧꯍꯟꯅꯤꯡꯗꯕ ꯗꯤꯁꯤꯖꯟꯅ ꯂꯧꯔꯛꯄꯒꯨꯝꯕ ꯁꯝꯇꯥꯏꯝꯁ ꯌꯥꯝ ꯊꯣꯛꯂꯛꯑꯦꯕ꯫ ꯁꯥꯔ, ꯑꯦꯁ ꯑꯦ ꯑꯉꯥꯡ ꯁꯦꯝꯕꯤꯔꯤꯕ ꯑꯩꯈꯣꯏꯒꯤ ꯌꯪ ꯁ꯭ꯇꯨꯗꯦꯟꯠꯁ ꯃꯌꯥꯝ ꯁꯦꯝꯕꯤꯔꯤꯕꯅꯦꯕꯀꯣ꯫ ꯑꯗꯣ ꯑꯉꯥꯡꯁꯤꯡꯁꯤꯒꯤ ꯋꯥꯈꯜꯗ ꯆꯨꯝꯅ ꯆꯨꯝꯅ ꯑꯩꯈꯣꯏ ꯑꯣꯖꯥꯁꯤꯡꯁꯤꯅ ꯆꯨꯝꯅ ꯆꯨꯝꯅ ꯇꯥꯛꯄꯤꯈ꯭ꯔꯒꯗꯤ, ꯅꯣꯂꯦꯖꯁꯦ ꯐꯖꯅ ꯃꯇꯤꯛ ꯆꯥꯅ ꯂꯩꯔꯒꯗꯤ ꯄꯣꯂꯤꯇꯤꯀꯦꯜ ꯑꯣꯏꯕ ꯗꯤꯁꯤꯖꯟ ꯂꯧꯔꯛꯄ ꯃꯇꯝꯗ ꯑꯩꯈꯣꯏꯒꯤ ꯑꯑꯣꯟꯕ ꯑꯃ ꯂꯥꯛꯀꯅꯤ ꯀꯥꯏꯗꯤ ꯈꯟꯕꯤꯕ꯭ꯔꯥ? ꯀꯩ ꯍꯥꯏꯕꯤꯅꯤꯡꯉꯤ? ꯁꯣꯏꯗꯅ ꯂꯥꯛꯀꯅꯤ꯫ ꯃꯔꯝꯗꯤ ꯀꯩꯒꯤꯅꯣ, ꯑꯩꯈꯣꯏ ꯏꯟꯗꯤꯌꯥꯁꯤ ꯗꯦꯃꯣꯀ꯭ꯔꯦꯁꯤ ꯆꯠꯄ ꯄ꯭ꯔꯤꯊꯤꯕꯤꯗ ꯈ꯭ꯋꯥꯏꯗꯒꯤ ꯃꯥꯏ ꯄꯥꯛꯄ ꯑꯩꯈꯣꯏ ꯂꯩꯕꯥꯛꯅꯤ ꯍꯥꯏꯅ ꯂꯧꯅꯔꯤꯕꯅꯤ꯫ ꯑꯗꯨꯅ ꯑꯩꯈꯣꯏ ꯇꯁꯦꯡꯅ ꯗꯦꯃꯣꯀ꯭ꯔꯦꯁꯤꯒꯤ ꯋꯥꯍꯟꯊꯣꯛꯁꯦ ꯑꯩꯈꯣꯏ ꯑꯉꯥꯡꯁꯤꯡꯁꯤꯗ, ꯌꯨꯠꯁꯤꯡꯁꯤꯗ ꯑꯩꯈꯣꯏꯅ ꯇꯝꯕꯤꯕ, ꯈꯪꯍꯟꯕ ꯑꯃ ꯆꯪꯉꯤ꯫ ꯀꯃꯥꯏꯅ ꯇꯧꯔꯒ ꯑꯩꯈꯣꯏ ꯄꯣꯂꯤꯇꯤꯛꯁꯁꯤ ꯀꯩꯅꯣꯅ ꯑꯩꯈꯣꯏ ꯒꯚꯔꯅꯦꯟꯁ ꯀꯃꯥꯏꯅ ꯇꯧꯒꯗꯒꯦ, ꯂꯩꯉꯥꯛ ꯁꯥꯁꯟ ꯀꯃꯥꯏꯅ ꯇꯧꯒꯗꯒꯦ ꯍꯥꯏꯕꯁꯦ ꯑꯩꯈꯣꯏꯅ ꯍꯧꯖꯤꯛ ꯍꯧꯖꯤꯛ ꯂꯩꯔꯤꯕ ꯍꯧꯖꯤꯛꯀꯤ ꯂꯩꯉꯥꯛ ꯁꯥꯁꯟꯁꯤꯒꯤ ꯃꯇꯥꯡꯗ ꯑꯩꯈꯣꯏ ꯑꯉꯥꯡꯁꯤꯡꯁꯤꯗ ꯈꯪꯍꯟꯗꯅꯀꯣ, ꯃꯁꯤ ꯑꯁꯦꯡꯕ ꯚꯦꯂꯨꯁꯤꯡꯁꯤ ꯈꯪ ꯇꯥꯔꯒꯗꯤ ꯑꯩꯈꯣꯏ ꯂꯤꯕꯔꯇꯤ ꯑꯗꯒꯤ ꯐ꯭ꯔꯦꯇꯔꯅꯤꯇꯤ, ꯏꯀ꯭ꯋꯥꯂꯤꯇꯤ ꯀꯥꯏꯁꯦ ꯈꯪꯍꯟ ꯇꯥꯔꯒꯗꯤ ꯑꯩꯈꯣꯏ ꯇꯁꯦꯡꯅ ꯑꯐꯕ ꯈꯨꯟꯅꯥꯏ ꯑꯃ, ꯑꯩꯈꯣꯏ ꯆꯥꯎꯈꯠꯄ ꯑꯗꯨꯒ ꯗꯦꯃꯣꯀ꯭ꯔꯦꯇꯤꯛ ꯑꯣꯏꯕ ꯃꯑꯣꯡꯗꯁꯨ ꯌꯥꯝꯅ ꯃꯥꯏ ꯄꯥꯛꯄ ꯀꯩꯅꯣꯁꯦ ꯑꯩꯈꯣꯏ ꯏꯟꯈꯠꯂꯛꯏꯕ ꯑꯉꯥꯡꯁꯤꯡꯁꯤꯗ ꯑꯩꯈꯣꯏ ꯃꯁꯤ ꯃꯣꯏꯅ ꯁꯣꯏꯗꯅ ꯐꯥꯎꯒꯅꯤꯅꯁꯨ ꯈꯜꯂꯤ꯫ ꯍꯣꯏ, ꯑꯗꯣ ꯁꯥꯔ, 18 ꯄ꯭ꯂꯁ ꯌꯧ ꯇꯥꯔꯒꯗꯤ ꯃꯤꯁꯦ ꯑꯩꯈꯣꯏꯒꯤ ꯚꯣꯇꯤꯡ ꯔꯥꯏꯠꯁꯦ ꯂꯩꯔꯕꯅꯦꯕ꯫ ꯚꯣꯇꯤꯡ ꯔꯥꯏꯠ ꯂꯩꯔꯕ ꯑꯩꯈꯣꯏꯒꯤ ꯏꯟꯗꯤꯕꯤꯖꯨꯋꯦꯜꯁꯤꯡꯁꯤꯅ, ꯑꯩꯈꯣꯏꯒꯤ ꯅꯍꯥꯁꯤꯡꯁꯦ ꯃꯔꯨꯑꯣꯏꯅꯀꯣ, ꯅꯍꯥꯁꯤꯡꯁꯤꯅ ꯑꯩꯈꯣꯏ ꯄꯣꯂꯤꯇꯤꯛꯁꯁꯦ ꯈꯔ ꯑꯦꯚꯣꯏꯗ ꯇꯧꯕꯗꯧꯅ ꯁꯨꯝ ꯇꯧꯋꯦ꯫ ꯁꯤꯁꯦ ꯆꯨꯝꯃꯦ ꯍꯥꯏꯅ ꯈꯟꯕꯤꯕ꯭ꯔꯥ? ꯍꯥꯏꯗꯤ ꯄꯣꯂꯤꯇꯤꯛꯁ ꯃꯇꯥꯡ, "ꯑꯁ, ꯑꯩ ꯄꯣꯂꯤꯇꯤꯛꯁ ꯌꯥꯎꯗꯦ" ꯍꯥꯏꯁꯦ ꯑꯩꯈꯣꯏ, ꯏꯚꯟ ꯑꯩꯈꯣꯏꯐꯥꯎꯗ ꯍꯥꯏꯌꯦꯕ꯫ "ꯄꯣꯂꯤꯇꯤꯛꯁꯇ ꯌꯥꯎꯍꯟꯕꯤꯔꯛꯀꯅꯨ, ꯑꯩꯈꯣꯏ ꯌꯥꯎꯅꯤꯡꯗꯦ" ꯀꯥꯏꯅꯁꯨ ꯍꯥꯏꯌꯦꯕꯀꯣ꯫ ꯁꯤꯒꯤ ꯃꯇꯥꯡꯁꯦ ꯔꯥꯏꯠ ꯗꯤꯁꯤꯖꯟꯅꯦꯅ ꯈꯟꯕꯤꯕ? ꯅꯍꯥ ꯑꯩꯈꯣꯏꯅ, ꯌꯨꯠ ꯑꯩꯈꯣꯏꯅ ꯄꯣꯂꯤꯇꯤꯛꯁꯇ, ꯍꯥꯏꯗꯤ ꯑꯦꯠꯂꯤꯁ ꯍꯣꯏ, ꯆꯦꯟꯕ ꯈꯣꯠꯄ ꯀꯥ ꯍꯦꯟꯅ ꯇꯧꯗ꯭ꯔꯒꯁꯨ ꯏꯟꯇꯔꯦꯁ ꯂꯩꯇꯕꯁꯦ, ꯁꯤꯁꯦ ꯑꯁꯣꯏꯕꯅꯦ ꯍꯥꯏꯅ ꯈꯟꯕꯤꯕ꯭ꯔꯥ? ꯀꯩ ꯍꯥꯏꯕꯤꯅꯤꯡꯉꯤ? ꯃꯁꯤ ꯅꯥꯀꯜ ꯑꯃꯗ ꯑꯩꯈꯣꯏꯅ ꯃꯁꯤ, ꯍꯣꯏ, ꯑꯩꯈꯣꯏ ꯑꯉꯥꯡꯁꯤꯡꯁꯦ ꯈꯤꯇꯪ ꯑꯩꯈꯣꯏꯅ ꯁꯦꯡꯅ ꯍꯥꯏꯔꯒꯗꯤ ꯑꯩꯈꯣꯏ ꯄꯦꯔꯦꯟꯠꯁꯤꯡꯁꯤꯅ ꯑꯩꯈꯣꯏꯒꯤ ꯁ꯭ꯀꯨꯂꯤꯡ ꯇꯧꯕ ꯃꯇꯝꯗꯗꯤ, ꯂꯥꯏꯔꯤꯛ ꯂꯥꯏꯁꯨ ꯇꯝꯃꯤꯉꯩ ꯃꯇꯝꯗꯗꯤ ꯇꯁꯦꯡꯅ ꯄꯣꯂꯤꯇꯤꯛꯁꯁꯤꯗ ꯈꯣꯡꯗꯥꯅꯤꯡꯗꯕ ꯍꯥꯏꯇꯥꯔꯦ꯫ ꯑꯗꯨꯕꯨ ꯇꯁꯦꯡꯅ ꯆꯍꯤ 18ꯒꯤ ꯃꯊꯛꯇ ꯂꯩꯔꯕ ꯑꯩꯈꯣꯏ ꯌꯨꯅꯤꯚꯔꯁꯦꯜ ꯑꯗꯜꯠ ꯐ꯭ꯔꯦꯟꯆꯥꯏꯁꯇꯗꯤ, ꯑꯗ "Every citizen has a right to vote" ꯍꯥꯏꯕꯁꯤꯃ ꯑꯩꯈꯣꯏ ꯂꯩꯕꯅꯤꯅ, ꯇꯁꯦꯡꯅ ꯃꯁꯤꯒꯤ ꯀꯩꯅꯣꯁꯤ ꯑꯩꯈꯣꯏ ꯑꯅꯧꯕ ꯑꯩꯈꯣꯏ ꯀꯩꯅꯣꯁꯤꯃ ꯑꯩꯈꯣꯏꯒꯤ ꯌꯨꯠꯁꯤꯡꯁꯤꯗ ꯃꯁꯤ ꯑꯩꯈꯣꯏꯅ ꯈꯪꯍꯜꯂꯒ ꯃꯈꯣꯏꯗ ꯇꯁꯦꯡꯅ ꯃꯁꯤ ꯄ꯭ꯔꯦꯛꯇꯤꯀꯦꯜ ꯑꯣꯏꯅ ꯃꯁꯤ ꯑꯩꯈꯣꯏꯅ ꯎꯍꯟꯕ ꯑꯃꯗꯤ ꯆꯪꯉꯤ꯫ ꯃꯁꯤꯃꯁꯨ ꯊꯝꯖꯒꯦ꯫ ꯑꯣꯀꯦ, ꯑꯗꯣ ꯁꯥꯔ, ꯑꯩꯈꯣꯏꯒꯤ ꯀꯩꯔꯣꯝ ꯈꯨꯟꯗ꯭ꯔꯥꯛꯄꯝꯅ ꯍꯥꯏꯕꯤꯔꯛꯏꯁꯦ, "ꯁꯥꯔ ꯁꯇ꯭ꯌꯖꯤꯠꯇꯣ ꯏꯁꯩ ꯁꯛꯄ ꯌꯥꯝ ꯍꯩꯕꯅꯤ, ꯏꯁꯩ ꯑꯝꯇ ꯁꯛꯍꯟꯕꯤꯔꯛꯑꯣꯅ" ꯍꯥꯏ꯫ ꯌꯥꯝ ꯅꯨꯡꯉꯥꯏꯗꯧ ꯃꯥꯜꯂꯦ, ꯍꯥꯏꯗꯤ ꯑꯣꯖꯥꯁꯤꯡꯒꯤ ꯂꯛꯇ ꯑꯩꯈꯣꯏ ꯏꯁꯩ ꯁꯛꯄ ꯑꯣꯖꯥ ꯑꯃꯁꯨ ꯊꯦꯡꯅꯖꯔꯦ꯫ ꯃꯌꯥꯝꯅꯁꯨ ꯆꯦꯟꯕ ꯌꯥꯗꯕ ꯃꯔꯝꯅ ꯑꯩꯈꯣꯏ ꯃꯇꯦꯛ ꯑꯃꯇꯪ ꯉꯪꯕꯤꯕ ꯌꯥꯕ꯭ꯔꯥ? ꯑꯉꯥꯡꯁꯤꯡꯁꯨ ꯑꯩꯈꯣꯏꯒꯤ ꯕꯤꯠ ꯈꯔ ꯂꯩꯅꯕ ꯍꯥꯏꯇꯥꯔꯦꯀꯣ꯫ ꯍꯣꯏ, ꯍꯣꯏ꯫ ꯈꯤꯇꯪ ꯃꯇꯦꯛ ꯑꯃꯇꯪ ꯇꯧꯕꯤꯔꯝꯃꯣ, ꯁꯥꯔ꯫ ꯇꯁꯦꯡꯅ ꯀꯩꯅꯣꯅꯤ, ꯇꯤꯆꯤꯡ, ꯇꯁꯦꯡꯅ ꯑꯩꯒꯤꯗꯤ ꯇꯁꯦꯡꯅ ꯑꯩꯈꯣꯏ ꯇꯤꯆꯔ ꯍꯥꯏꯕꯁꯤ ꯇꯁꯦꯡꯅ ꯑꯣꯜ ꯔꯥꯎꯟ ꯗꯤꯕꯂꯞꯃꯦꯟ ꯍꯥꯏꯕꯅꯤ꯫ ꯇꯁꯦꯡꯅ ꯍꯥꯏꯕꯗꯤ ꯑꯉꯥꯡ ꯂꯣꯏꯅꯕ ꯍꯩꯕ, ꯍꯥꯎ ꯇꯨ ꯃꯣꯇꯤꯚꯦꯠ ꯁ꯭ꯇꯨꯗꯦꯟ, ꯑꯉꯥꯡ ꯀꯃꯥꯏꯅ ꯀꯩꯅꯣ ꯇꯧꯒꯗꯒꯦ ꯀ ꯍꯥꯏꯕꯁꯤ ꯑꯩꯈꯣꯏ ꯂꯥꯏꯔꯤꯛ ꯇꯥꯛꯄ ꯈꯛꯇ ꯅꯠꯇꯦ ꯍꯥꯏꯖꯔꯤꯕ꯫ ꯑꯗꯨꯅ ꯉꯁꯥꯏꯒꯤ ꯑꯉꯥꯡꯁꯤꯡꯁꯤꯒꯤ ꯑꯩꯈꯣꯏꯅ ꯄꯦꯟꯅꯕ ꯍꯣꯠꯅꯕ ꯃꯇꯝꯗ ꯑꯩꯈꯣꯏꯅ ꯁꯝꯇꯥꯏꯝꯁ ꯑꯩꯈꯣꯏ we can sing, we can dance, we can do whatever they want. ꯑꯩꯈꯣꯏ ꯑꯉꯥꯡꯁꯤꯡꯅ ꯄꯥꯝꯖꯕ ꯐꯥꯎꯕ ꯑꯩꯈꯣꯏ ꯑꯗꯨꯝ ꯇꯧꯋꯦ ꯍꯥꯏꯇꯥꯔꯦ꯫ ꯑꯗꯣ ꯇꯁꯦꯡꯅ ꯑꯩꯈꯣꯏꯅ B.Ed.ꯀ ꯇꯝꯃꯤꯉꯩ ꯃꯇꯝꯗ ꯑꯩꯈꯣꯏ ꯑꯗꯨꯝ ꯏꯁꯩ ꯁꯛꯂꯛꯏ꯫ ꯑꯗꯨꯒ ꯗꯦꯟꯁ, ꯑꯩꯈꯣꯏꯒꯤ ꯗ꯭ꯔꯃꯥ ꯃꯌꯥꯝꯁꯨ ꯀꯨꯝꯃꯦ ꯍꯥꯏꯖꯔꯤꯕ꯫ ꯑꯗꯨꯅ ꯑꯩꯈꯣꯏ ꯀꯩꯅꯣ ꯇꯧꯁꯦ, ꯈꯤꯇꯪ ꯍꯥꯏꯗꯤ ꯏꯁꯩꯁꯦ ꯈꯤꯇꯪ ꯈꯣꯜꯁꯦ ꯈꯤꯇꯪꯗꯤ ꯅꯨꯡꯉꯥꯏꯇꯕ꯫ ꯑꯗꯣ ꯃꯇꯦꯛ ꯑꯃꯇꯪ ꯇꯧꯕꯤꯔꯣ, ꯀꯩꯗꯧꯔꯒꯦ ꯁꯥꯔ, ꯃꯌꯥꯝ ꯍꯥꯏꯕꯤꯔꯛꯄꯅꯤꯅ ꯔꯤꯀ꯭ꯋꯦꯁꯇꯀꯣ꯫ ꯑꯣꯀꯦ꯫ ꯏꯁꯩꯁꯦ ꯑꯩꯈꯣꯏꯒꯤ ꯀꯩꯅꯣꯅ, ꯑꯩꯈꯣꯏꯒꯤ ꯅꯥꯎꯕꯣꯏꯅ ꯁꯛꯄ ꯏꯁꯩ ꯃꯇꯦꯛ ꯑꯃꯇꯪ ꯊꯝꯖꯒꯦ꯫ ꯍꯣꯏ꯫ ꯑꯩꯈꯣꯏꯒꯤ ꯊꯕꯥꯇꯣꯟ 2ꯔ 3ꯔ ꯑꯗꯨ ꯐꯤꯂꯝꯗ ꯑꯗꯨꯗꯤ ꯑꯣꯏꯔꯝꯒꯅꯤ꯫ ꯊꯕꯥꯇꯣꯟꯗꯤ ꯑꯣꯏꯔꯦ꯫ ꯑꯣꯀꯦ, ꯊꯕꯥꯇꯣꯟꯗꯤ꯫ ꯑꯩꯒꯤ ꯊꯃꯣꯏ ꯌꯦꯅꯤꯡ ꯍꯨꯜꯍꯟꯕꯤ, ꯑꯩꯒꯤ ꯊꯃꯣꯏ ꯌꯦꯅꯤꯡ ꯍꯨꯜꯍꯟꯕꯤ, ꯅꯨꯡꯁꯤꯅ ꯀꯧꯒꯦ ꯅꯪꯕꯨ ꯅꯨꯡꯁꯤꯕꯤ꯫ ꯊꯃꯣꯏꯒꯤ ꯑꯇꯤꯌꯥꯅꯤ ꯉꯥꯂꯨꯞ ꯙꯨꯔ ꯇꯔꯥꯒꯨꯝ꯫ ꯃꯌꯦꯛꯀꯗꯤ ꯀꯥꯎꯔꯦ꯫ ꯇꯁꯦꯡꯅ ꯇꯤꯆꯤꯡ ꯁꯤ ꯂꯥꯏꯟꯗ ꯇꯥꯃꯣ ꯅꯥꯎꯕꯣꯏꯅ ꯇꯥꯔꯒꯗꯤ ꯃꯥ ꯁꯥꯎꯗꯧ ꯃꯥꯜꯂꯦ, ꯀꯩꯒꯤꯅꯣ ꯑꯩꯒꯤ ꯃꯍꯨꯠ ꯁꯤꯟꯕꯤꯅꯕ ꯑꯃ ꯊꯣꯛꯂꯛꯑꯦꯅ꯫ ꯂꯣꯏꯅꯅ ꯌꯥꯝ ꯅꯨꯡꯉꯥꯏ ꯑꯩꯈꯣꯏꯒꯤ ꯃꯐꯝ ꯑꯁꯤꯗ ꯀꯣꯆꯤꯡ ꯁꯦꯟꯇꯔꯁꯦ ꯑꯩꯈꯣꯏ ꯂꯥꯛꯆꯕ ꯃꯇꯝꯗ ꯑꯣꯜ ꯔꯥꯎꯟ ꯗꯦꯕꯂꯞꯃꯦꯟ ꯇꯧꯒꯗꯕꯅꯤ, ꯑꯉꯥꯡꯁꯤ ꯑꯦꯕ꯭ꯔꯤꯊꯤꯡ ꯂꯣꯏꯅ ꯍꯩꯍꯟꯒꯗꯕꯅꯤ, ꯂꯣꯏꯅ A two Z ꯇꯥꯛꯄꯤꯒꯗꯕꯅꯤ, ꯇꯝꯕꯤꯒꯗꯕꯅꯤ ꯍꯥꯏꯕ ꯋꯥꯈꯜꯂꯣꯟꯗ ꯑꯣꯖꯥꯅ, ꯑꯩꯈꯣꯏꯒꯤ ꯑꯣꯖꯥ ꯁꯇ꯭ꯌꯖꯤꯠꯅ ꯑꯩꯈꯣꯏꯒꯤ ꯁꯥꯇ꯭ꯔꯁꯤꯡꯁꯤꯕꯨ ꯑꯣꯜ ꯔꯥꯎꯟ ꯗꯦꯕꯂꯞꯃꯦꯟ ꯇꯧꯅꯤ ꯍꯥꯏꯕ ꯋꯥꯈꯜꯂꯣꯟꯗ ꯏꯁꯥꯁꯨ ꯑꯩꯈꯣꯏ ꯑꯉꯥꯡꯁꯤꯡꯁꯤꯒꯤ ꯑꯦꯟꯇꯔꯇꯦꯟꯃꯦꯟꯗ ꯑꯃꯗꯤ ꯃꯈꯣꯏꯁꯤ ꯑꯣꯜ ꯔꯥꯎꯟ ꯁꯦꯝꯒꯠꯇꯕ ꯌꯥꯗꯦ ꯍꯥꯏꯕ ꯋꯥꯈꯜꯂꯣꯟꯗ ꯏꯁꯥꯗ ꯍꯩꯖꯕ ꯏꯁꯩ ꯁꯛꯄꯒꯤ ꯁ꯭ꯀꯤꯜꯁꯤꯡ ꯃꯌꯥꯝꯗ ꯑꯩꯈꯣꯏ ꯈꯨꯗꯣꯜ ꯇꯝꯕꯤꯕꯒꯤꯗꯃꯛꯇ ꯑꯩꯈꯣꯏ ꯍꯥꯟꯅ ꯊꯥꯒꯠꯆꯔꯤ꯫ ꯁꯥꯔꯁꯨ ꯑꯩꯈꯣꯏ ꯑꯣꯖꯥ ꯁꯥꯇ꯭ꯔꯁꯤꯡꯅ ꯌꯥꯝ ꯅꯨꯡꯁꯤꯔꯝꯗꯧ ꯃꯥꯜꯂꯤ꯫ ꯍꯦꯔꯤꯇꯦꯖꯇ ꯑꯣꯖꯥ ꯑꯣꯏꯕꯤꯔꯝꯕ꯭ꯔꯥ? ꯍꯣꯏ, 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 ꯍꯦꯔꯤꯇꯦꯖꯀꯤ ꯃꯥꯏꯀꯩꯗꯒꯤꯁꯨ ꯁꯦꯂꯨꯠ ꯇꯧꯔꯛꯏꯀꯣ ꯑꯩꯈꯣꯏ ꯀꯃꯦꯟꯠꯁꯤꯡꯁꯤꯗ꯫ ꯑꯣꯖꯥꯁꯦ ꯍꯦꯔꯤꯇꯦꯖꯀꯤ ꯑꯩꯈꯣꯏ ꯇꯤꯝ ꯑꯣꯏꯅ ꯂꯩꯕꯤꯔꯝꯕꯅꯤꯅ ꯁꯦꯂꯨꯠꯁꯨ ꯇꯧꯕꯤꯔꯦ꯫ ꯍꯟꯅ ꯊꯥꯒꯠꯆꯔꯤ ꯑꯣꯖꯥ꯫ Thank you. ꯑꯣꯖꯥꯒꯤ ꯀ꯭ꯂꯥꯁꯁꯨ ꯌꯥꯎꯕꯨ ꯌꯥꯎꯅꯤꯡꯉꯦ ꯑꯩꯁꯦ, ꯃꯊꯪꯗꯤ ꯌꯥꯎꯖꯒꯦ, ꯅꯣꯡꯃ ꯌꯥꯝ ꯅꯨꯡꯉꯥꯏꯗꯧ ꯃꯥꯜꯂꯦ꯫ ꯊꯥꯒꯠꯆꯔꯤ꯫ ꯍꯣꯏ, ꯍꯣꯏ꯫ ꯃꯊꯪꯒꯤ ꯑꯣꯖꯥꯗ ꯑꯃꯨꯛ ꯂꯥꯛꯆꯒꯦ꯫ ꯃꯤꯡ ꯑꯝꯇꯪ ꯍꯥꯏꯕꯤꯌꯣ, ꯂꯥꯏꯐꯝ꯫ ꯁ꯭ꯋꯥꯏꯗ ꯁꯨꯝ ꯊꯤꯖꯤꯜꯂꯒꯦ꯫ ꯑꯩ ꯃꯤꯡ ꯁꯦꯝꯄ꯭ꯔꯁ ꯍꯩꯈꯥꯝ꯫ ꯑꯩꯁꯦ ꯑꯗꯨꯝ ꯀꯩꯅꯣ ꯇꯧꯔ, ꯑꯩꯁꯦ ꯑꯩꯈꯣꯏ ꯁꯤꯒꯤ ꯀꯩꯅꯣꯁꯤꯗ ꯑꯩꯈꯣꯏ ꯑꯣꯖꯥꯁꯤꯡ, ꯑꯩꯈꯣꯏꯒꯤ ꯑꯣꯖꯥ ꯍꯦꯃꯟꯇ ꯍꯣꯏ, ꯑꯗꯩꯗꯤ ꯑꯣꯖꯥ ꯁꯔꯗ ꯍꯣꯏ, ꯑꯩꯈꯣꯏ ꯋꯥꯈꯜ ꯃꯥꯟꯅꯕ ꯑꯩꯈꯣꯏꯁꯤꯡ ꯄꯨꯟꯁꯤꯜꯂꯒ ꯑꯩꯈꯣꯏ ꯐꯥꯎꯟꯗꯔ ꯃꯦꯝꯕꯔ ꯑꯣꯏꯅ ꯂꯩꯖꯕ ꯍꯥꯏꯇꯥꯔꯦꯀꯣ꯫ ꯑꯗꯨꯒ ꯑꯩ ꯏꯁꯥꯁꯨ ꯑꯩ ꯃꯦꯠꯁ ꯑꯣꯏ ꯇꯥꯛꯆꯕꯅꯤ꯫ ꯍꯣꯏ꯫ ꯑꯩꯅ꯫ ꯑꯗꯣ ꯃꯦꯠꯁꯀꯤ ꯃꯇꯥꯡꯁꯦ ꯑꯩꯈꯣꯏ ꯉꯁꯥꯏ ꯋꯥꯔꯤꯁꯨ ꯁꯥꯕ ꯂꯣꯏꯈ꯭ꯔꯦꯕꯀꯣ꯫ ꯍꯣꯏ꯫ ꯑꯉꯥꯡꯁꯦ ꯑꯩꯈꯣꯏꯒꯤ ꯍꯀꯥꯝꯒ ꯆꯜꯂꯛꯄ ꯃꯇꯝꯗ ꯃꯦꯠꯁꯁꯦ ꯁꯨꯝ ꯕꯤꯠ ꯂꯩꯔꯛꯇꯕ ꯃꯇꯝꯗ ꯑꯣꯖꯥꯅ ꯀꯃꯥꯏꯅ ꯇꯧꯔꯒ ꯑꯉꯥꯡꯁꯦ ꯃꯣꯇꯤꯚꯦꯠ ꯇꯧꯏ, ꯍꯥꯏ ꯇꯨꯝꯅꯤꯡꯗꯅꯕ ꯀꯔꯤ ꯀꯔꯤ ꯁ꯭ꯀꯤꯜꯒꯗꯤ ꯑꯦꯄ꯭ꯂꯥꯏ ꯇꯧꯕꯤ, ꯈꯤꯇꯪ ꯇꯥꯛꯄꯤꯌꯨ꯫ ꯑꯩꯅ ꯁꯨꯝ ꯊꯦꯡꯅꯖꯔꯛꯄꯗ ꯍꯥꯏꯇꯥꯔꯦꯀꯣ, ꯑꯩꯒꯤ ꯀ꯭ꯂꯥꯁꯇ ꯑꯉꯥꯡ ꯇꯨꯝꯅꯤꯡꯕꯁꯦ ꯀꯌꯥꯗꯤ ꯎꯗ꯭ꯔꯤ ꯍꯧꯖꯤꯛ ꯐꯥꯎꯕꯗꯤ꯫ ꯑꯗꯣ ꯐꯨꯕꯤꯕ꯭ꯔꯥ, ꯀꯃꯥꯏꯅ ꯇꯧꯕꯩꯅꯣ ꯇꯨꯝꯅꯤꯡꯗ꯭ꯔꯤꯁꯦ? ꯐꯨꯕꯒꯤꯗꯤ ꯅꯠꯇ꯭ꯔꯦ, ꯑꯩꯁꯨ ꯈꯔ ꯏꯟꯇꯔꯇꯦꯟꯃꯦꯟ ꯈꯔ ꯄꯥꯝꯕ ꯍꯥꯏꯒꯗ꯭ꯔꯥ? ꯍꯣꯏ꯫ ꯑꯗꯨꯅ ꯑꯗꯨꯝ ꯐꯥꯒꯤ ꯖꯨꯒꯥꯏ ꯃꯔꯛꯇ ꯍꯦꯛ ꯇꯧꯁꯟꯕꯒꯨꯝꯕꯀꯣ꯫ ꯑꯗꯩ ꯂꯥꯏꯔꯤꯛ ꯁꯨꯝ ꯇꯥꯛꯑꯒꯗꯤ ꯃꯦꯠꯁꯁꯤꯁꯨ ꯁꯨꯝ ꯃꯔꯤ ꯃꯔꯤꯒ ꯇꯥꯛꯊꯔꯒꯗꯤ ꯑꯉꯥꯡꯈꯩꯁꯦ ꯑꯗꯨꯝ ꯍꯀꯥꯝ ꯋꯥ ꯋꯥ ꯆꯜꯂꯛꯄ ꯑꯗꯨꯝꯕꯁꯨ ꯑꯗꯨꯝ ꯃꯌꯥꯝ ꯑꯅꯝꯕꯅ ꯉꯁꯥꯏ ꯑꯣꯖꯥ ꯗꯥꯏꯃꯟꯅꯁꯨ ꯍꯥꯏꯕꯤꯈꯤꯕꯗꯣ, ꯍꯣꯏ꯫ ꯃꯦꯠꯁꯁꯦ ꯈ꯭ꯋꯥꯏ ꯕꯣꯔꯤꯡ ꯆꯨꯕ ꯁꯕꯖꯦꯛꯅꯤꯒ ꯍꯥꯏꯕꯗꯣ꯫ ꯑꯗ ꯇꯁꯦꯡꯅ ꯃꯦꯠꯁꯁꯦ ꯌꯥꯝ ꯍꯩꯅꯈ꯭ꯔꯒꯗꯤ ꯌꯥꯝ ꯅꯨꯡꯉꯥꯏꯕ ꯁꯕꯖꯦꯛꯅꯤ꯫ ꯑꯗꯨꯒ ꯑꯣꯖꯥꯗꯨꯒ ꯁꯥꯇ꯭ꯔꯗꯨꯒ ꯉꯁꯥꯏꯒꯤ ꯑꯩꯈꯣꯏꯒꯤ ꯆꯥꯁꯟꯅꯕ ꯑꯃ ꯆꯪꯉꯦꯕ꯫ ꯍꯣꯏ꯫ ꯑꯗꯨꯒꯤ ꯆꯥꯁꯟꯅꯕꯗꯣ ꯑꯩꯈꯣꯏꯅ ꯀꯔꯤ ꯍꯥꯏꯅꯤ, ꯑꯉꯥꯡꯗꯨꯒꯤ ꯂꯦꯚꯦꯜꯗꯣ ꯌꯦꯡꯉꯒ ꯍꯥꯏꯇꯥꯔꯦ, ꯉꯁꯥꯏꯒꯤ ꯑꯉꯥꯡ ꯑꯍꯩꯕꯗꯅ ꯑꯉꯥꯡ ꯑꯍꯩꯕꯗꯨꯒꯤ ꯃꯥꯒꯤ ꯂꯦꯚꯦꯜꯗꯨꯗ ꯌꯦꯡꯉꯒ, ꯑꯗꯩ ꯑꯉꯥꯡ ꯈꯔ ꯁꯣꯟꯕꯗꯨꯗꯅ ꯑꯃꯨꯛ ꯃꯥꯒꯤ ꯂꯦꯚꯦꯜꯗꯨꯗ ꯀꯨꯝꯊꯔꯒ ꯑꯩꯈꯣꯏꯁꯨꯀꯣ, ꯑꯉꯥꯡ ꯍꯩꯇꯦꯒ, ꯅꯪ ꯍꯩꯇꯦꯒ ꯍꯥꯏꯖꯤꯜꯂꯒꯗꯤ ꯃꯥꯁꯦ ꯇꯟꯊꯈ꯭ꯔꯅꯦꯕ, ꯎꯏꯔꯅꯦꯕ ꯑꯗꯨꯝ꯫ ꯑꯗꯨ ꯑꯣꯏꯇꯥꯔꯗꯤ, "ꯅꯪ ꯇꯧꯔꯤꯁꯤ ꯌꯥꯔꯦ ꯀꯩꯅꯣ, ꯁꯤꯗꯒꯤ ꯁꯨꯃꯥꯏꯅ ꯈꯤꯇꯪ ꯍꯥꯞꯆꯤꯜꯂꯒ ꯁꯤ ꯇꯥꯗꯣꯔꯝꯅꯤ" ꯀꯥꯏꯅꯀꯣ꯫ ꯑꯗꯨꯃꯥꯏꯅ ꯈꯔ ꯑꯉꯥꯡꯗꯨꯒꯤ ꯃꯥꯏ ꯂꯦꯚꯦꯜꯗꯣ ꯌꯦꯡꯉꯒ ꯍꯥꯏꯇꯥꯔꯦ꯫ ꯑꯗꯨꯃꯥꯏꯅ ꯇꯧ ꯁꯨꯝ ꯂꯣꯏꯅꯔꯒ ꯇꯧꯔꯒꯗꯤ ꯑꯗꯨꯝ ꯃꯦꯠꯁꯁꯦ ꯀꯩꯁꯨ ꯀꯥ ꯍꯦꯟꯅ ꯕꯣꯔꯤꯡ ꯆꯨꯅꯤꯡꯉꯥꯏ ꯑꯣꯏꯗꯦꯅ ꯈꯜꯂꯤ꯫ ꯌꯥꯝ ꯅꯨꯡꯉꯥꯏꯕ ꯄꯥꯎ ꯑꯃꯅ ꯑꯩꯈꯣꯏꯒꯤ ꯉꯁꯤ ꯑꯩꯈꯣꯏ ꯂꯥꯛꯆꯔꯤꯕ ꯀꯣꯆꯤꯡ ꯏꯟꯁꯇꯤꯇ꯭ꯌꯨꯠ ꯑꯁꯤꯗ ꯑꯩꯈꯣꯏꯒꯤ ꯑꯣꯖꯥ ꯁꯝꯄ꯭ꯔꯥꯁꯤꯁꯨ ꯃꯌꯥꯝꯅ ꯀꯃꯦꯟ ꯊꯝꯕꯤꯔꯛꯄꯅꯤ, "ꯑꯣꯖꯥ ꯁꯝꯄ꯭ꯔꯥꯁꯤ ꯏꯁꯩ ꯁꯛꯄ ꯌꯥꯝ ꯍꯩꯅ" ꯁꯨꯝ ꯇꯥꯛꯄꯤꯔꯛꯏ꯫ ꯃꯌꯥꯝꯁꯦ ꯆꯨꯝꯕ꯭ꯔꯥ ꯂꯥꯟꯕ꯭ꯔꯥ ꯑꯝꯇꯪ ꯍꯥꯏꯕꯤꯔꯛꯑꯣ꯫ ꯀꯅꯥꯅ ꯍꯥꯏꯔꯛꯏꯅꯣ? ꯈꯪꯗꯦ, ꯃꯌꯥꯝꯅ ꯍꯥꯏꯔꯛꯏꯅꯦ, "ꯁꯥꯔ ꯁꯝꯄ꯭ꯔꯥꯁꯁꯨ ꯏꯁꯩ ꯁꯛꯄ ꯌꯥꯝ ꯍꯩꯕꯅꯦꯅ"꯫ ꯆꯨꯝꯕ꯭ꯔꯥ ꯂꯥꯟꯕ꯭ꯔꯥ ꯁꯤꯗꯪ ꯍꯥꯏꯕꯤꯔꯛꯑꯣ, ꯑꯗꯨꯗꯪ ꯍꯥꯏꯕꯤꯔꯛꯑꯣ꯫ ꯃꯈꯥ ꯇꯥꯕꯗꯣ ꯀꯣꯟꯅ ꯋꯥꯔꯤ ꯁꯥꯔꯁꯦ꯫ ꯌꯥꯝ ꯍꯩꯕꯗꯤ ꯅꯠꯇꯦ, ꯍꯣꯏ, ꯄꯥꯝꯖꯩꯌꯦꯕꯨꯗꯤ ꯍꯥꯏꯒꯦ, ꯑꯗꯨꯒ ꯑꯩ ꯏꯁꯩ ꯌꯥꯝ ꯊꯣꯏꯗꯣꯛꯅ ꯍꯦꯟꯅ ꯁꯛꯄ ꯍꯩꯔꯨꯕ ꯈꯣꯠꯂꯨꯕꯗꯤ ꯑꯣꯏꯗꯦ꯫ ꯑꯗꯣ ꯑꯉꯥꯡꯁꯤꯡꯁꯦ ꯍꯧꯖꯤꯛꯀꯥꯟꯒꯤ ꯑꯩꯈꯣꯏꯅ ꯄꯤꯛꯏꯉꯩ ꯃꯇꯝꯗ ꯑꯣꯖꯥꯗ ꯀꯤꯔꯛꯄꯗꯨꯒ ꯍꯧꯖꯤꯛꯀꯥꯟꯒꯤ ꯅꯧꯅ ꯍꯧꯔꯛꯂꯤꯕ, ꯏꯟꯈꯠꯂꯛꯂꯤꯕ ꯑꯩꯈꯣꯏ ꯁ꯭ꯇꯨꯗꯦꯟꯠꯁꯤꯡꯁꯤꯅ ꯑꯣꯖꯥ ꯀꯤꯕ ꯈꯤꯇꯪ ꯈꯦꯠꯅꯕ꯭ꯔꯥ, ꯀꯃꯥꯏꯅ ꯇꯧꯏ? ꯈꯤꯇꯪ ꯊꯝꯕꯤꯌꯨ꯫ ꯑꯗꯨꯒꯤꯗꯤ ꯌꯥꯝ ꯊꯤꯅ ꯈꯦꯠꯅꯔꯦ, ꯑꯆꯧꯕ ꯗꯤꯐ꯭ꯔꯦꯟꯁ ꯑꯃ ꯂꯩꯔꯦ꯫ ꯃꯔꯝꯗꯤ ꯅꯍꯥꯟꯋꯥꯏꯅ ꯑꯉꯥꯡꯁꯦ ꯐꯨꯔꯁꯨ ꯌꯥꯔꯝꯕ, ꯍꯧꯖꯤꯛꯅ ꯑꯉꯥꯡꯁꯤ ꯑꯣꯖꯥꯁꯤꯡꯅ ꯐꯨꯕ ꯌꯥꯗ꯭ꯔꯦ ꯍꯥꯏꯇꯥꯔꯦ꯫ ꯑꯗ ꯍꯥꯏꯗꯤ ꯇꯣꯉꯥꯟ ꯇꯣꯉꯥꯟꯕ ꯔꯨꯜꯁ ꯃꯌꯥꯝ ꯂꯩꯈ꯭ꯔꯕꯅꯤꯅ꯫ ꯍꯣꯏ, ꯍꯣꯏ꯫ ꯑꯗꯨꯅ ꯑꯉꯥꯡꯈꯩ ꯚꯥꯞꯇꯁꯨ ꯑꯩꯈꯣꯏꯒꯤ ꯑꯣꯖꯥꯈꯩꯅ ꯐꯨꯕꯤꯗ꯭ꯔꯕꯅꯤꯅ ꯍꯥꯏꯕꯒꯤ, ꯑꯗꯣ ꯁꯤ ꯑꯗꯨꯝꯕ ꯑꯗꯨꯗ ꯑꯦꯗꯚꯥꯟꯇꯦꯖ ꯂꯧꯔꯤꯕ ꯑꯉꯥꯡꯁꯤꯡꯗꯨ ꯇꯁꯦꯡꯅ ꯍꯥꯏꯔꯒꯗꯤ ꯑꯩꯈꯣꯏꯒꯤ ꯑꯁꯤꯡꯕ ꯑꯉꯥꯡꯗꯤ ꯑꯣꯏꯗꯕ ꯍꯥꯏꯇꯥꯔꯦ꯫ ꯍꯥꯏꯗꯤ ꯈꯤꯇꯪ ꯉꯁꯥꯏꯒꯤ ꯑꯞꯕ꯭ꯔꯤꯡꯒꯤꯡꯗ ꯈꯤꯇꯪ ꯁꯣꯏꯔꯛꯄ, ꯑꯗꯨꯒꯨꯝꯕꯗ ꯑꯦꯗꯚꯥꯟꯇꯦꯖ ꯂꯧꯒꯦ ꯍꯣꯠꯅꯔꯤꯕꯁꯤꯡꯁꯦ ꯍꯥꯏꯇꯥꯔꯦ꯫ ꯑꯗꯨꯒ ꯉꯁꯥꯏꯒꯤ ꯑꯉꯥꯡ ꯑꯐꯕꯁꯤꯡꯗꯤ ꯀꯩꯁꯨ ꯊꯣꯏꯗꯣꯛꯅ ꯑꯣꯖꯥꯅ ꯐꯨꯗꯦ ꯈꯣꯠꯇꯦ ꯍꯥꯏꯕꯒꯤ ꯑꯣꯖꯥꯗ ꯊꯛꯁꯤ ꯈꯥꯁꯤ ꯅꯥꯏꯗꯕ ꯈꯣꯠꯇꯕ ꯑꯗꯨꯝꯕ ꯀꯩꯁꯨ ꯎꯕ ꯐꯪꯗꯦꯕꯀꯣ꯫ ꯑꯗꯨꯒ ꯍꯣꯏ, ꯑꯣꯖꯥꯅ ꯐꯨꯕ ꯆꯩꯕꯁꯦ ꯍꯧꯖꯤꯛꯀꯤ ꯃꯇꯝꯗꯗꯤ ꯌꯥꯗ꯭ꯔꯦ, ꯑꯗꯨꯅ ꯑꯗꯨꯒꯤ ꯑꯦꯗꯚꯥꯟꯇꯦꯖ ꯂꯧꯕ ꯁꯥꯇ꯭ꯔꯁꯨ ꯑꯗꯨꯝ ꯂꯩꯇꯕꯗꯤ ꯅꯠꯇꯦ ꯍꯥꯏꯇꯥꯔꯦ꯫ ꯍꯣꯏ, ꯍꯣꯏ꯫ ꯑꯗꯣ ꯑꯣꯖꯥ ꯁꯝꯄ꯭ꯔꯥꯁ, ꯑꯩꯈꯣꯏꯒꯤ ꯑꯉꯥꯡ ꯑꯃ ꯂꯥꯛꯑꯦ, ꯃꯥꯁꯦ ꯃꯦꯠꯁꯁꯦ ꯌꯥꯝ ꯁꯣꯟꯕ ꯑꯣꯏꯒꯗꯣꯏꯅꯦꯕꯀꯣ, ꯀ꯭ꯂꯥꯁ 10 ꯊꯥꯔꯝꯗꯥꯏꯁꯦ ꯂꯥꯛꯀꯗꯣꯏꯅꯦꯕ꯫ ꯑꯗꯣ ꯑꯩ ꯁꯅꯥ ꯂꯩꯁ꯭ꯔꯤ ꯇ꯭ꯌꯨꯇꯣꯔꯤꯌꯦꯜꯗ ꯂꯩꯕ ꯑꯣꯖꯥ ꯁꯝꯄ꯭ꯔꯥꯁ ꯑꯃꯗꯤ ꯑꯣꯖꯥ ꯗꯥꯏꯃꯟ ꯑꯅꯤꯃꯛ ꯂꯩ ꯍꯥꯏ꯫ ꯑꯗꯣ ꯁꯅꯥ ꯂꯩꯁ꯭ꯔꯤ ꯇ꯭ꯌꯨꯇꯣꯔꯤꯌꯦꯜꯁꯦ ꯑꯝꯇꯪ ꯆꯠꯂꯨꯒꯦ, ꯑꯗꯣ ꯑꯩ ꯃꯦꯠꯁꯁꯦ ꯄꯥꯁ ꯇꯧꯅꯕ ꯑꯝꯇꯪ ꯍꯣꯠꯅꯖꯔꯨꯒꯦꯅ ꯈꯨꯔꯝꯕ ꯃꯇꯝꯗ ꯑꯉꯥꯡꯁꯤꯗ ꯀꯔꯤ ꯄꯥꯎꯈꯨꯝ ꯄꯤꯕꯤꯒꯅꯤ, ꯑꯝꯇꯪ ꯍꯥꯏꯕꯤꯌꯨ꯫ ꯇꯁꯦꯡꯅ ꯍꯥꯏꯔꯒꯗꯤ ꯃꯦꯠꯁꯁꯦ ꯄꯥꯁ ꯇꯧꯕꯩ ꯂꯥꯛꯀꯗꯣꯏꯅꯤꯀꯣ, ꯃꯥꯗꯤ ꯁꯣꯟꯕꯒꯤ꯫ ꯑꯗꯣ ꯁꯦꯝꯕꯗ ꯊꯣꯛꯄꯤꯅꯤ ꯈꯟꯕꯤꯕ꯭ꯔꯥ, ꯀꯔꯤ ꯍꯥꯏꯕꯤꯅꯤꯡꯉꯤ? ꯑꯗꯨꯅꯦ, ꯑꯩꯁꯦ ꯂꯥꯏꯐ ꯑꯦꯛꯁꯄꯤꯔꯤꯌꯦꯟꯁ ꯑꯃꯁꯨ ꯂꯩꯔꯦꯕꯀꯣ꯫ ꯑꯗꯨꯒ ꯉꯁꯥꯏꯒꯤ ꯇꯁꯦꯡꯅ ꯑꯉꯥꯡꯗꯨꯅ ꯃꯥꯅ ꯇꯁꯦꯡꯅ ꯍꯩꯖꯗ꯭ꯔꯦ, ꯑꯩ ꯄꯥꯁꯇꯪ ꯇꯧꯅꯕꯗꯤ ꯃꯥꯅ ꯇꯁꯦꯡꯅ ꯊꯃꯣꯏ ꯁꯦꯡꯅ ꯑꯩ ꯍꯣꯠꯅꯖꯔꯒꯦ ꯍꯥꯏꯔꯒꯗꯤ ꯁꯤꯗ ꯑꯩꯈꯣꯏꯅ ꯀꯩꯁꯨ ꯇꯧꯅꯤꯡꯉꯥꯏꯗꯤ ꯂꯩꯇꯦ꯫ ꯍꯥꯏꯗꯤ ꯑꯣꯖꯥꯒꯤꯗꯤ ꯖꯁ ꯒꯥꯏꯗ ꯇꯧꯕꯤꯕꯅꯦꯕꯀꯣ꯫ ꯑꯩꯅ ꯃꯥ ꯄꯥꯁ ꯇꯧꯍꯟꯒꯦꯁꯦ ꯑꯩ ꯈꯨꯠꯇ ꯂꯩꯕ ꯅꯠꯇꯦꯕ꯫ ꯑꯗꯨꯕꯨ ꯍꯣꯏ, ꯃꯥꯕꯨ ꯃꯣꯇꯤꯚꯦꯠ ꯇꯧꯅꯕ ꯑꯩꯒꯤ ꯂꯦꯚꯦꯜꯗ, ꯃꯥꯒꯤ ꯂꯦꯚꯦꯜꯗꯣ ꯌꯦꯡꯉꯒ ꯑꯩꯒꯤ ꯂꯦꯚꯦꯜ ꯕꯦꯁꯇ ꯃꯥꯗꯣ ꯀꯃꯥꯏꯅ ꯇꯧꯔ ꯃꯣꯇꯤꯚꯦꯠ ꯇꯧꯔꯒ ꯃꯥꯁꯦ ꯄꯥꯁ ꯇꯧꯍꯟꯒꯗꯒꯦ, ꯑꯗꯨꯗꯤ ꯃꯉꯣꯟꯗ ꯍꯣꯠꯅꯅꯤꯡꯕ ꯐꯥꯎꯍꯟꯕ ꯑꯃ ꯆꯪꯉꯤꯕ꯫ ꯑꯗꯨꯒꯤ ꯍꯣꯠꯅꯅꯤꯡꯕ ꯐꯥꯎꯅꯕ ꯂꯝꯕꯤꯗꯨꯗꯤ ꯃꯥꯅ ꯂꯩꯔꯤꯕ ꯁꯤꯆꯨꯋꯦꯁꯟ, ꯃꯥꯒꯤ ꯏꯟꯚꯥꯏꯔꯟꯃꯦꯟ ꯑꯗꯨꯝꯁꯨ ꯆꯪꯉꯦ꯫ ꯃꯥꯅ ꯐꯅꯌꯥꯝ ꯍꯩꯅꯤꯡꯉꯒꯁꯨ ꯃꯥꯒꯤ ꯏꯟꯚꯥꯏꯔꯟꯃꯦꯟꯗꯨꯅ ꯌꯥꯗ꯭ꯔꯒꯗꯤ ꯑꯗꯨ ꯄ꯭ꯔꯣꯕ꯭ꯂꯦꯝ ꯂꯥꯛꯀꯗꯣꯏꯅꯦꯕꯀꯣ꯫ ꯑꯗꯨꯅ ꯑꯗꯨ ꯃꯌꯥꯝꯗꯣ ꯈꯪꯃꯤꯟꯅꯔꯀꯥꯟꯗ ꯑꯩꯈꯣꯏꯅ ꯃꯥꯗꯣ ꯀꯃꯥꯏꯅ ꯇꯧꯔꯒ ꯄꯥꯁ ꯇꯧꯍꯟꯒꯗꯒꯦꯗꯣ ꯑꯗꯨ ꯆꯪꯁꯤꯟꯕ ꯑꯃ ꯆꯪꯉꯦ꯫ ꯑꯗꯣ ꯑꯩꯒꯤ ꯂꯥꯏꯐ ꯑꯦꯛꯁꯄꯤꯔꯤꯌꯦꯟꯁꯇꯁꯨ ꯍꯥꯏꯔꯤꯕ ꯁꯦꯝ ꯁꯤꯆꯨꯋꯦꯁꯟꯁꯦ ꯍꯧꯖꯤꯛ ꯁꯣꯝꯅ ꯍꯪꯕꯤꯔꯤꯁꯦ ꯑꯩꯉꯣꯟꯗ ꯀꯃꯥꯏꯅ ꯇꯧꯒꯦꯗ, ꯃꯦꯇ꯭ꯔꯤꯛ ꯊꯥꯔꯝꯗꯥꯏ ꯃꯌꯥ ꯅꯛꯁꯤꯜꯂꯀꯥꯟꯗ ꯍꯥꯏꯇꯥꯔꯦ, ꯑꯉꯥꯡ ꯑꯩꯈꯣꯏ, ꯑꯩ ꯃꯁꯛ ꯃꯃꯤꯡꯗꯤ ꯄꯟꯖꯔꯔꯣꯏ꯫ ꯃꯥꯁꯦ ꯇꯁꯦꯡꯅ ꯃꯦꯠꯁꯁꯦ ꯕꯣꯔꯤꯡ ꯆꯨꯔꯨꯕ ꯍꯥꯏꯒꯗ꯭ꯔꯥ, ꯃꯥꯁꯦ ꯇꯁꯦꯡꯅ ꯑꯩꯅ ꯍꯥꯟꯅ ꯈꯪꯈꯤꯕ ꯑꯉꯥꯡ ꯍꯥꯏꯇꯥꯔꯦ꯫ ꯃꯥꯁꯦ ꯌꯥꯝ ꯐꯖꯅ, ꯍꯥꯏꯗꯤ ꯌꯥꯝꯅ ꯁꯤꯡꯕ, ꯌꯥꯝꯅ ꯁ꯭ꯃꯥꯔꯠ ꯑꯣꯏꯕ ꯑꯉꯥꯡꯅꯤꯗꯤ ꯑꯩꯅ ꯈꯪꯈ꯭ꯔꯒ, ꯃꯥꯁꯦ 10 ꯀꯥꯔꯛꯄ, 9, 10 ꯀꯥꯔꯛꯄ ꯁ꯭ꯋꯥꯏꯗ ꯈꯤꯇꯪ ꯂꯪꯐꯩ ꯆꯠꯂꯨꯕ꯭ꯔꯥ ꯈꯪꯗꯦꯕꯀꯣ꯫ ꯃꯥꯁꯦ ꯃꯦꯇ꯭ꯔꯤꯛ ꯊꯥꯔꯝꯗꯥꯏ ꯃꯌꯥꯁꯤꯗꯗꯤ ꯑꯩꯈꯣꯏꯒꯤ ꯃꯦꯠꯁꯁꯦ ꯇꯁꯦꯡꯅ ꯃꯥꯁꯦ ꯄꯨꯔꯥ ꯚꯨꯜ ꯆꯠꯂꯕ ꯍꯥꯏꯇꯥꯔꯦ꯫ ꯑꯗꯣ ꯃꯥꯁꯦ ꯂꯥꯛꯑꯦ, ꯃꯥꯏ ꯐꯥꯗꯔꯁꯤꯒ ꯂꯥꯛꯑꯀꯥꯟꯁꯤꯗ, ꯁꯨꯃꯥꯏꯅ ꯇꯧꯗꯅ ꯐꯥꯗꯔꯁꯦ ꯑꯩꯈꯣꯏ ꯕꯕꯥꯒꯤ ꯇꯤꯟꯅꯕꯁꯤꯡ ꯍꯥꯏꯇꯥꯔꯦ꯫ ꯑꯗꯩ ꯁꯨꯃꯥꯏꯅ ꯑꯩ ꯏꯆꯥꯁꯦ ꯁꯨꯃꯥꯏ ꯁꯨꯃꯥꯏꯅ ꯇꯧꯔꯦ ꯈꯣꯠꯂꯦꯅ ꯋꯥꯔꯤꯁꯦ ꯁꯥꯔꯦ꯫ ꯑꯗ ꯑꯩꯅ ꯌꯦꯡꯉꯦꯕ ꯑꯉꯥꯡꯁꯦ, ꯑꯩꯅ ꯍꯥꯏꯐꯦꯠ ꯃꯥꯒꯤ ꯂꯦꯚꯦꯜꯁꯦ ꯀꯥꯏꯗ ꯂꯩꯒꯦꯁꯦ ꯑꯩꯅ ꯈꯤꯇꯪ ꯃꯥꯒꯤ ꯃꯃꯥꯡꯗ ꯈꯤꯇꯪ ꯆꯠꯈꯠꯂꯀꯥꯟꯗ ꯍꯥꯏꯇꯥꯔꯦ, ꯃꯥꯒꯤ ꯍꯥꯟꯅꯒꯤ ꯄ꯭ꯔꯣꯒ꯭ꯔꯦꯁꯁꯦ ꯀꯃꯥꯏꯅ ꯂꯩꯒꯦꯁꯦ ꯑꯩꯅ ꯍꯥꯏꯐꯦꯠꯇꯪ ꯆꯦꯛ ꯇꯧꯔꯦ꯫ ꯑꯗꯨꯀꯥꯟꯗ ꯃꯥꯒꯤ ꯑꯁꯣꯏꯕ ꯃꯌꯥꯝ ꯂꯩꯔꯝꯃꯦ꯫ ꯑꯗꯨꯒ ꯑꯩꯅ ꯃꯥꯒ, "ꯅꯪ ꯁꯤ ꯁꯤ ꯁꯣꯏꯔꯦ, ꯑꯗꯨ ꯑꯣꯏꯇꯥꯔꯗꯤ ꯁꯨꯃꯥꯏꯅ ꯇꯧꯔꯒ ꯌꯥꯕ꯭ꯔꯥ ꯌꯦꯡꯁꯦꯅ" ꯑꯩꯅ ꯅꯨꯃꯤꯠ 5-6ꯅꯤꯁꯦ ꯏꯕꯥꯅꯤꯁꯦ ꯉꯥꯏꯍꯥꯛ ꯐꯖꯅ ꯐꯝꯃꯤꯟꯅꯔꯒ ꯋꯥꯔꯤ ꯁꯥꯔꯦ ꯈꯣꯠꯂꯦ, ꯂꯥꯏꯔꯤꯛ ꯇꯥꯛꯄꯁꯦ ꯍꯧꯔꯦꯕ꯫ ꯑꯗꯒꯤꯗꯤ ꯃꯥꯁꯦ ꯃꯉꯣꯟꯗ ꯆꯥꯟꯅꯔꯨꯕꯩꯅꯤ ꯈꯪꯗꯦ, ꯑꯃꯒꯤꯅꯤ ꯈꯪꯗꯦ, ꯃꯉꯣꯟꯗ ꯍꯣꯠꯅꯅꯤꯡꯕꯒꯤ ꯀꯩꯅꯣꯝꯃ ꯐꯥꯎꯈ꯭ꯔꯦꯕꯀꯣ꯫ ꯑꯗꯨꯒꯤ ꯐꯥꯎꯈꯤꯗꯨꯅ ꯃꯔꯝ ꯑꯣꯏꯔꯀꯥꯟꯗ ꯉꯁꯥꯏꯒꯤ ꯃꯦꯠꯁꯇ ꯄꯨꯔꯥ ꯚꯨꯜ ꯆꯠꯂꯝꯕ ꯑꯉꯥꯡꯗꯨꯅ ꯃꯦꯇ꯭ꯔꯤꯛ ꯍꯥꯏꯗꯣꯔꯛꯄ ꯀꯥꯟꯗ 95 ꯐꯪꯉꯦꯕ ꯍꯧꯖꯤꯛꯀꯤ ꯑꯉꯥꯡꯁꯦ꯫ ꯈꯨꯕꯥꯛ ꯑꯝꯇ ꯈꯨꯁꯦ ꯃꯌꯥꯝ꯫ ꯑꯗꯣ ꯁꯤ ꯋꯥꯔꯤꯁꯦ ꯌꯥꯝ ꯅꯨꯡꯉꯥꯏꯌꯦ꯫ ꯑꯗꯣ ꯍꯧꯖꯤꯛꯀꯤ ꯑꯉꯥꯡꯁꯦ ꯑꯗꯨꯃꯥꯏꯅ ꯍꯣꯠꯅꯈꯤꯕꯗꯨꯅ, ꯑꯗꯣ ꯑꯩꯅ ꯅꯠꯇꯦꯀꯣ, ꯍꯥꯏꯔꯤꯕ ꯄꯣꯠꯇꯣ ꯑꯩꯅ ꯅꯠꯇꯦꯕ꯫ ꯇꯁꯦꯡꯅ ꯑꯉꯥꯡꯗꯨꯅ ꯃꯥꯅ ꯉꯁꯥꯏꯒꯤ ꯍꯣꯠꯅꯅꯤꯡꯕꯒꯤ ꯏꯊꯤꯜ ꯑꯃ ꯐꯥꯎꯔꯀꯥꯟꯗ ꯃꯥꯅ ꯍꯣꯠꯅꯖꯔꯛꯄꯗꯨꯅꯦꯕ꯫ ꯃꯅꯨꯡꯗ ꯏꯟꯅꯔ ꯏꯟꯁꯇꯤꯡꯛꯇꯨꯅꯦꯕ꯫ ꯍꯣꯠꯅꯅꯤꯡꯕꯁꯤꯅ ꯌꯥꯝ ꯃꯔꯨ꯫ ꯑꯗꯨꯅ ꯑꯩꯅ ꯂꯥꯛ ꯑꯃ, ꯑꯩꯅ ꯐꯅ ꯉꯥꯡꯗꯅꯁꯨ, ꯑꯩꯅ ꯐꯅ ꯇꯥꯛꯇꯅꯁꯨ, ꯑꯩꯅ ꯐꯅ ꯑꯜꯕꯔꯠ ꯑꯥꯏꯟꯁꯇꯥꯏꯟ ꯀꯧꯔ ꯄꯨꯔꯛꯑꯁꯨ, ꯔꯥꯃꯥꯅꯨꯖꯥꯟꯅ ꯇꯥꯛꯍꯜꯂꯁꯨ, ꯃꯥꯅ ꯍꯣꯠꯅꯔꯣꯏꯒꯦ ꯍꯥꯏꯔꯗꯤ, ꯃꯥꯅ ꯇꯧꯔꯣꯏꯒꯦ ꯍꯥꯏꯔꯒꯗꯤ ꯎꯄꯥꯏ ꯂꯩꯄꯣꯟꯇꯦꯕ, ꯅꯠꯇ꯭ꯔꯥ? ꯑꯗꯨꯅ ꯃꯥꯅ ꯉꯁꯥꯏꯒꯤ ꯀꯔꯝꯕ ꯋꯥꯈꯜꯂꯣꯟꯗꯩꯅꯣ ꯈꯪꯗꯦ, ꯃꯥꯅ ꯑꯗꯨꯃꯥꯏꯅ ꯍꯣꯠꯅꯔꯀꯥꯟꯗ ꯉꯁꯥꯏꯒꯤ ꯃꯄꯥꯗꯨꯅ ꯑꯁ ꯑꯣꯏꯔꯔꯣꯏ ꯀꯥꯏꯅ ꯈꯟꯗꯅ ꯌꯦꯡꯁꯤꯟꯕꯤꯗ꯭ꯔꯕ ꯑꯉꯥꯡꯗꯣ꯫ ꯑꯗꯨꯃꯥꯏꯅ ꯇꯧꯔꯒ 95ꯀ ꯐꯪꯗꯅ ꯍꯧꯖꯤꯛ ꯍꯧꯖꯤꯛꯁꯦ ꯃꯥꯁꯦ ꯏꯟꯖꯤꯅꯤꯌꯥꯔꯤꯡ ꯇꯧꯔꯤ ꯒꯨꯍꯥꯇꯤꯗꯀꯣ꯫ ꯑꯣꯀꯦ, ꯌꯥꯝ ꯅꯨꯡꯉꯥꯏ꯫ ꯑꯗꯣ ꯅꯣꯡꯃ ꯑꯩꯈꯣꯏꯒꯤ ꯑꯉꯥꯡꯁꯦ ꯀꯩꯁꯨ ꯃꯥꯅ ꯈꯤꯇꯪ ꯀꯣ ꯏꯟꯁꯇꯤꯡ ꯑꯩꯅ ꯔꯤꯀ꯭ꯋꯦꯁ ꯑꯝꯇꯪ ꯇꯧꯖꯔꯒꯦꯀꯣ, ꯑꯣꯖꯥ ꯃꯌꯥꯝꯁꯨ ꯂꯩꯔꯤ, ꯑꯗꯣ ꯁꯤꯅꯤꯌꯔ ꯇꯤꯆꯔꯁꯨ ꯂꯩꯕꯤꯔꯤ꯫ ꯑꯗꯣ ꯔꯤꯀ꯭ꯋꯦꯁ ꯑꯝꯇꯪ ꯇꯧꯖꯒꯦ, ꯑꯗꯨꯒꯤ ꯑꯉꯥꯡꯁꯦ ꯌꯥꯔꯒꯗꯤ ꯃꯐꯝꯁꯤꯗ ꯑꯩꯈꯣꯏ ꯃꯣꯗꯦꯜ ꯑꯃ ꯑꯣꯏꯅ ꯁꯦꯝꯕꯤꯔꯒ ꯑꯉꯥꯡ ꯑꯦꯕ꯭ꯔꯤ ꯂꯥꯛꯄ ꯃꯇꯝꯗ ꯀꯦꯁ ꯁ꯭ꯇꯗꯤ ꯑꯣꯏꯅꯀꯣ, ꯐꯣꯇꯣ ꯎꯠꯇꯅ ꯈꯣꯠꯇꯅ ꯇꯧꯕꯤꯔꯒ, ꯉꯁꯤꯕꯨꯗꯤ ꯍꯣꯏ, ꯃꯥꯒꯤ ꯈꯤꯇꯪ ꯀꯟꯐꯤꯗꯦꯟꯁꯤꯌꯦꯜ ꯑꯣꯏꯇꯥꯔꯒꯁꯨ ꯑꯉꯥꯡ ꯂꯥꯛꯄꯁꯤꯡꯁꯦ ꯃꯣꯏ ꯃꯣꯇꯤꯚꯦꯠ ꯇꯧꯅꯕ, ꯃꯦꯠꯁꯁꯦ ꯃꯌꯥꯝ ꯄꯥꯝꯅꯗꯦꯗꯅ, ꯏꯚꯟ ꯑꯩꯈꯣꯏꯁꯨ ꯌꯥꯝ ꯀꯥ ꯍꯦꯟꯅ ꯄꯥꯝꯕ ꯑꯣꯏꯗꯦꯕꯀꯣ, ꯄꯥꯁꯇꯤ ꯑꯗꯨꯝ ꯇꯧꯔꯛꯄ, ꯑꯗꯣ ꯌꯥꯝ ꯋꯥꯡꯅ ꯐꯪꯕꯗꯤ ꯉꯝꯈꯤꯗꯦꯕ꯫ ꯑꯗꯨꯅ ꯁꯨꯝ ꯃꯌꯥꯝꯅ ꯁꯨꯝ ꯍꯦꯟꯅ ꯄꯥꯝꯅꯕ, ꯑꯗꯨꯒ ꯃꯣꯇꯤꯚꯦꯁꯟꯁꯨ ꯈꯤꯇꯪ ꯑꯣꯏꯅꯕ, ꯏꯟꯁꯄꯤꯔꯦꯁꯟꯁꯨ ꯑꯣꯏꯅꯕ, ꯑꯗꯨꯒꯤ ꯑꯥꯏꯗꯜꯒꯤ ꯇꯥꯏꯞꯇ, ꯐꯣꯇꯣꯒꯤ ꯇꯥꯏꯞꯇ ꯃꯌꯥꯝꯗ ꯁꯨꯝ ꯀ꯭ꯂꯥꯁ ꯔꯨꯝꯗ ꯍꯥꯏ, ꯃꯦꯠꯁꯀꯤ ꯀ꯭ꯂꯥꯁ ꯂꯥꯛꯄ ꯃꯇꯝꯗ ꯍꯣꯠꯅꯅꯤꯡꯉꯒꯗꯤ ꯃꯥꯏ ꯄꯥꯛꯏ, ꯃꯦꯠꯁꯇ ꯅꯠꯇꯦ, ꯑꯦꯅꯤ ꯁꯕꯖꯦꯛꯇ ꯍꯣꯠꯅꯕ ꯑꯩ ꯑꯗꯨꯝ ꯑꯦꯕ꯭ꯔꯤ ꯀ꯭ꯂꯥꯁꯇ ꯑꯩꯅ ꯍꯦꯛ ꯇꯥꯛꯈꯤꯕ ꯃꯔꯣꯟꯗ ꯑꯩ ꯑꯗꯨꯝꯕ ꯑꯦꯛꯖꯥꯝꯄꯜ ꯁꯦꯠ ꯇꯧꯕ ꯌꯥꯕ ꯑꯉꯥꯡꯁꯤꯡ ꯑꯗꯨꯝ ꯃꯣꯏꯗ ꯑꯗꯨꯝ ꯄꯜꯂꯦ꯫ ꯏꯚꯟ ꯑꯩꯅ ꯍꯥꯏꯗꯤ ꯑꯩꯕꯨ ꯌꯥꯝꯅ ꯂꯨ ꯈꯟꯖꯕ ꯑꯉꯥꯡꯁꯤꯡ ꯍꯥꯏꯇꯥꯔꯦ, ꯑꯗꯨꯃꯥꯏꯅ ꯌꯥꯝ ꯆꯥꯎꯅ ꯃꯥꯏ ꯄꯥꯛꯈꯤꯕ ꯑꯗꯨꯝ ꯂꯥꯛꯄ ꯌꯥꯎꯏ, ꯈꯣꯠꯄ ꯌꯥꯎꯏ꯫ ꯉꯔꯥꯡ ꯅꯍꯥꯟꯗꯁꯨ ꯑꯗꯨꯝ ꯚꯤꯖꯤꯠ ꯇꯧꯔꯝꯕ ꯌꯥꯎꯋꯦꯕꯀꯣ꯫ ꯑꯗꯨꯝꯕꯗꯣ ꯇꯟꯖꯥ ꯌꯦꯡꯉꯒ ꯑꯗꯨꯝ ꯑꯩꯒꯤ ꯀ꯭ꯂꯥꯁꯇ ꯀꯧꯕ ꯈꯣꯠꯄ ꯑꯗꯨꯝꯕꯁꯨ ꯑꯗꯨꯝ ꯇꯧꯋꯦ꯫ ꯑꯗꯣ ꯑꯩꯈꯣꯏ ꯁꯤꯗꯁꯨ ꯑꯗꯨꯝꯕꯒꯤ ꯄ꯭ꯔꯣꯒ꯭ꯔꯥꯝ ꯃꯌꯥꯝ ꯑꯃ ꯑꯩꯈꯣꯏ ꯑꯗꯨꯝ ꯆꯠꯊꯒꯦꯅ ꯈꯜꯂꯤ꯫ ꯌꯥꯝ ꯅꯨꯡꯉꯥꯏꯖꯩ ꯑꯣꯖꯥ ꯁꯝꯄ꯭ꯔꯥꯁ, ꯃꯌꯥꯝꯒꯤ ꯔꯤꯀ꯭ꯋꯦꯁꯇ ꯈꯨꯕꯥꯛ ꯑꯩꯈꯣꯏꯒꯤ ꯈꯨꯔꯨꯝꯃꯒ ꯍꯥꯏꯔꯛꯄꯁꯨ ꯌꯥꯎꯔꯦ, ꯏꯁꯩ ꯁꯛꯄ ꯌꯥꯝ ꯍꯩꯕꯅꯤ, ꯃꯇꯦꯛ ꯑꯃꯇꯪ ꯉꯪꯍꯟꯕꯤꯔꯛꯑꯣꯅ꯫ ꯊꯥꯖꯗ꯭ꯔꯒ ꯍꯣꯔꯦꯟ ꯀꯃꯦꯟꯇ ꯄꯥꯕꯤꯌꯨꯀꯣ꯫ ꯑꯩ ꯏꯁꯩꯁꯦ ꯃꯇꯦꯛ ꯑꯃꯇꯪ ꯇꯧꯕꯤꯔꯝꯃꯣ ꯃꯌꯥꯝꯒꯤ ꯁꯨꯝ ꯏꯟꯇꯔꯦꯁꯇ꯫ ꯑꯗꯨꯒ ꯁꯅꯥ ꯂꯤꯁꯤ, ꯃꯔꯨꯑꯣꯏꯅ ꯑꯩꯈꯣꯏ ꯉꯁꯤ ꯃꯌꯥꯝꯗ ꯈꯨꯗꯣꯜ ꯇꯝꯖꯒꯗꯧꯔꯤꯕꯁꯤ ꯁꯅꯥ ꯂꯤꯁꯤ ꯇ꯭ꯌꯨꯇꯣꯔꯤꯌꯦꯜꯁꯤꯕꯨ ꯊꯋꯥꯏ ꯍꯥꯞꯄꯤꯔꯤꯕ ꯑꯣꯖꯥꯁꯤꯡꯒꯤ ꯂꯛꯇꯒꯤ ꯃꯦꯠꯁꯀꯤ ꯁꯕꯖꯦꯛ ꯇꯥꯛꯄꯤꯔꯤꯕ ꯑꯉꯥꯡꯁꯦ ꯁꯨꯡꯍꯩ ꯍꯩꯔꯝꯗꯕ ꯁꯥꯇ꯭ꯔ ꯁꯤ ꯑꯩꯈꯣꯏꯒꯤ ꯐꯦꯜ ꯑꯣꯏꯔꯅꯤ, ꯑꯩꯈꯣꯏ ꯄꯥꯁ ꯁꯨꯡꯇꯧ ꯇꯧꯔꯔꯣꯏ ꯍꯥꯏꯕ ꯁꯥꯇ꯭ꯔ ꯑꯃ 95 ꯃꯥꯔꯛꯁ ꯐꯪꯍꯟꯗꯨꯅ ꯑꯩꯈꯣꯏꯒꯤ ꯍꯤꯁꯇ꯭ꯔꯤ ꯀ꯭ꯔꯤꯌꯦꯠ ꯇꯧꯕꯤꯈꯤꯕ ꯑꯗꯨꯒꯨꯝꯕ ꯑꯣꯖꯥ ꯁꯝꯄ꯭ꯔꯥꯁ, ꯃꯍꯥꯛꯅ ꯈꯨꯠ ꯄꯥꯏꯗꯨꯅ ꯇꯥꯛꯄꯤꯈꯤꯕ ꯑꯗꯨꯒꯨꯝꯕ ꯑꯣꯖꯥꯒꯤ ꯑꯩꯈꯣꯏꯒꯤ ꯈꯅꯥꯎꯗꯒꯤ ꯊꯃꯣꯏꯗꯒꯤ ꯊꯣꯛꯂꯛꯀꯗꯕ ꯏꯁꯩ ꯇꯥꯕꯤꯁꯤ ꯃꯌꯥꯝ꯫ ꯑꯩ ꯏꯁꯩ ꯍꯩꯖꯕꯗꯤ ꯅꯠꯇꯦ, ꯑꯗꯣ ꯍꯣꯏ, ꯃꯌꯥꯝꯒꯤ ꯏꯟꯇꯔꯦꯁꯇ ꯏꯁꯩ ꯃꯇꯦꯛ ꯑꯃꯇꯪ ꯁꯛꯆꯒꯦ꯫ ꯕꯁꯟꯇꯒꯤ ꯅꯣꯡꯉꯥꯜꯂꯝꯗꯥꯏꯒꯤ ꯑꯩꯈꯣꯏꯒꯤ ꯁꯗꯥꯅꯟꯗꯒ ꯔꯣꯁꯤꯕꯤꯅꯥꯒ ꯁꯛꯄꯗꯣ, ꯔꯣꯁꯤꯕꯤꯅꯥ ꯅꯠꯇ꯭ꯔꯥ? ꯔꯣꯁꯤꯕꯤꯅꯥ ꯁꯗꯥꯅꯟꯗ꯫ ꯑꯗꯨ ꯃꯇꯦꯛ ꯑꯃꯇꯪ ꯁꯛꯆꯒꯦꯀꯣ꯫ ꯑꯩꯒꯤ ꯊꯃꯣꯏꯁꯦ ꯕꯁꯟꯇ ꯍꯥꯏꯗꯣ ꯂꯥꯛꯂ ꯃꯥꯜꯂꯦ, ꯅꯨꯡꯁꯤ ꯂꯩꯅꯝꯅ ꯊꯜꯂꯦ꯫ ꯁꯤ ꯂꯣꯏꯁꯤꯟꯖꯔꯒꯦ꯫ ꯌꯥꯝ ꯅꯨꯡꯉꯥꯏ꯫ ꯑꯩꯈꯣꯏ ꯑꯉꯥꯡꯁꯤꯡꯁꯤꯁꯨ ꯃꯐꯝꯁꯤꯗ ꯂꯥꯛꯄ ꯃꯇꯝꯗ, ꯄꯥꯁ ꯇꯧꯕꯤꯌꯣ, ꯑꯉꯥꯡꯁꯤꯡꯁꯤꯁꯨ ꯁꯅꯥ ꯂꯤꯁꯤ ꯇ꯭ꯌꯨꯇꯣꯔꯤꯌꯦꯜꯁꯤꯗ ꯂꯥꯛꯄ ꯃꯇꯝꯗ ꯕꯣꯔꯤꯡ ꯁꯨꯡꯆꯥ ꯆꯥꯗꯧ ꯃꯥꯟꯗꯦ꯫ ꯍꯥꯏꯗꯤ ꯑꯩꯈꯣꯏꯅ ꯄꯤꯕ ꯃꯇꯝꯗ ꯑꯣꯖꯥꯁꯤꯡꯁꯦ ꯀꯔꯥꯏ, ꯁꯤꯒꯨꯝꯕ ꯑꯣꯖꯥꯁꯤꯡꯁꯦ ꯀꯥꯏ ꯀꯥꯏ ꯆꯠꯈꯤꯒꯦ ꯍꯥꯏꯕ ꯋꯥꯍꯪꯁꯤꯅꯤ꯫ ꯑꯗꯣ one of the senior most ꯑꯩꯈꯣꯏ ꯑꯣꯖꯥ ꯑꯣꯏꯅ ꯂꯦꯡꯁꯤꯟꯕꯤꯔꯤꯕ ꯁꯥꯔ, ꯑꯝꯇꯪ ꯃꯌꯥꯝꯗ ꯑꯝꯇꯪ ꯁꯛ ꯇꯥꯛꯄꯤꯌꯨ, ꯏꯁꯥꯒꯤ ꯃꯤꯡ ꯑꯗꯨꯒ꯫ ꯑꯩꯒꯤ ꯃꯤꯡ ꯑꯈꯥꯝ ꯕꯤꯔꯕꯜ ꯁꯤꯡ꯫ ꯑꯩ ꯁꯣꯁꯦꯜ ꯁꯥꯏꯟꯁ ꯁꯤꯗꯩꯗ ꯂꯥꯏꯔꯤꯛ ꯇꯝꯕꯤꯔꯛꯄꯅꯤ꯫ ꯑꯩ ꯃꯔꯨꯑꯣꯏꯅ ꯑꯩ ꯍꯤꯁꯇ꯭ꯔꯤ ꯀꯟꯅ ꯇꯥꯛꯏ, ꯑꯗꯨꯒ ꯑꯇꯩ ꯁꯕꯖꯦꯛꯁꯤꯡꯁꯨ ꯑꯩ ꯇꯧꯔꯝꯃꯤ꯫ ꯑꯗꯨ ꯍꯥꯏꯔꯤꯕ ꯇ꯭ꯌꯨꯁꯟ ꯁꯦꯟꯇꯔꯁꯤꯒꯤ ꯀꯔꯤꯒꯨꯝꯕ ꯊꯣꯏꯗꯣꯛꯄ ꯈꯔ ꯍꯥꯟꯅ ꯍꯥꯏꯖꯒꯦ ꯈꯤꯇꯪ꯫ ꯑꯩꯈꯣꯏꯒꯤ ꯑꯣꯖꯥꯁꯤꯡꯁꯤ ꯍꯥꯟꯅ ꯆꯠꯂꯝꯕ NCF 2005 ꯍꯥꯏꯗꯅ ꯅꯦꯁꯅꯦꯜ ꯀꯔꯤꯀꯨꯂꯝ ꯐ꯭ꯔꯦꯝꯋꯥꯔꯛ 2005ꯁꯤ ꯃꯥꯒꯤ ꯃꯇꯝꯁꯤ ꯂꯣꯏꯁꯤꯜꯂꯛꯇꯅ NCERTꯅ ꯃꯁꯤ ꯁꯤꯟꯒꯗꯕꯒꯤ ꯊꯧꯔꯥꯡ ꯇꯧꯕ ꯆꯍꯤ 2ꯃꯨꯛꯀꯤ ꯃꯃꯥꯡꯗꯒꯤ ꯍꯧꯈꯤꯕꯗꯨꯅ 2020ꯁꯤꯗꯒꯤ ꯁꯦꯝꯕꯁꯤꯅ ꯆꯍꯤ ꯈꯔꯒꯤ ꯃꯇꯨꯡꯗ ꯑꯅꯧꯕ ꯁꯦꯂꯦꯕꯁ ꯑꯃ ꯃꯥꯌꯣꯛꯅꯔꯒꯅꯤ꯫ ꯃꯁꯤꯗ ꯀꯔꯤ ꯑꯍꯣꯡꯕ ꯂꯥꯛꯀꯗꯒꯦ ꯍꯥꯏꯕꯗꯨꯅꯤ ꯑꯩꯈꯣꯏꯅ ꯃꯌꯥꯝ ꯊꯝꯖꯅꯤꯡꯉꯤꯕꯁꯦ꯫ ꯍꯧꯖꯤꯛ ꯇ꯭ꯔꯥꯟꯁꯤꯁꯟ ꯄꯤꯔꯤꯌꯗꯁꯤꯗꯩꯗ NCF 2005ꯁꯤꯗ ꯑꯣꯖꯥꯁꯤꯡꯅ ꯑꯉꯥꯡ ꯇꯝꯕꯤꯈ꯭ꯔꯦ꯫ ꯇꯝꯕꯤꯕ ꯃꯇꯝꯗ ꯑꯣꯖꯥꯅ ꯑꯉꯥꯡ ꯇꯥꯛꯈ꯭ꯔꯦ, ꯀꯣꯏꯁꯟ ꯁꯦꯝꯈ꯭ꯔꯦ, ꯑꯟꯁꯥꯔ ꯁꯦꯝꯃꯒ ꯇꯥꯛꯈ꯭ꯔꯦ꯫ ꯍꯧꯖꯤꯛ ꯑꯅꯧꯕ ꯋꯥꯍꯪ ꯑꯃ ꯂꯥꯛꯏꯕꯗꯤ, NCERTꯅ ꯑꯩꯈꯣꯏꯗ ꯍꯥꯏꯔꯛꯏꯕꯁꯤ, ꯅꯣꯏꯅ ꯇꯝꯕꯤꯔꯤꯕ ꯑꯉꯥꯡꯁꯦ ꯅꯪꯅ ꯂꯥꯏꯔꯤꯛꯁꯨ ꯇꯥꯛꯄ, ꯀꯣꯏꯁꯟꯁꯨ ꯅꯪꯅ ꯁꯦꯝꯕ, ꯑꯟꯁꯥꯔꯁꯨ ꯅꯪꯅ ꯄꯤꯕ, ꯄ꯭ꯔꯤꯟꯇꯦꯠ ꯑꯣꯏꯅ ꯄꯤꯕꯁꯨ ꯃꯌꯥꯝ ꯊꯦꯡꯅꯔꯤ꯫ ꯑꯩꯈꯣꯏꯁꯨ ꯄꯤꯀꯣ꯫ ꯁꯦꯡꯅ ꯍꯥꯏꯔꯕꯗ ꯑꯩꯈꯣꯏꯁꯨ ꯃꯇꯝꯗꯨꯒꯤ ꯑꯣꯖꯥ, ꯃꯁꯤꯒꯤ ꯃꯃꯥꯡꯗ ꯑꯩ NCF 85 ꯑꯃꯁꯨ ꯑꯩ ꯊꯦꯡꯅꯈ꯭ꯔꯦ꯫ ꯑꯗꯨꯗꯒꯤ ꯑꯩ NCERTꯒꯤ ꯇ꯭ꯔꯦꯅꯤꯡꯁꯤꯗ ꯌꯥꯎꯔꯛꯑꯒ ꯃꯈꯥ ꯆꯠꯊꯔꯛꯄꯗꯨꯅ ꯃꯃꯥꯡꯒꯤ ꯑꯦꯄ꯭ꯔꯤꯜꯗ ꯁꯤꯂꯣꯡꯗ ꯄꯥꯡꯊꯣꯛꯄ ꯅꯦꯔꯤꯒꯤ ꯁꯦꯟꯇꯔ ꯑꯃꯗ ꯄꯥꯡꯊꯣꯛꯄ ꯑꯅꯧꯕ ꯃꯇꯝꯒꯤ ꯃꯦꯊꯠꯁꯤꯗ ꯑꯩ ꯄꯥꯔꯇꯤꯁꯤꯄꯦꯠ ꯇꯧꯔꯨꯕꯗ ꯃꯣꯏꯅ ꯍꯥꯏꯔꯛꯄꯗꯨꯅꯤ꯫ ꯑꯗꯨ ꯑꯣꯏꯔꯗꯤ ꯇ꯭ꯌꯨꯁꯟ ꯁꯦꯟꯇꯔꯁꯤꯗꯩꯗ ꯑꯩꯈꯣꯏꯅ ꯑꯣꯖꯥꯁꯤꯡꯗ ꯄꯤꯍꯟꯒꯗꯧꯔꯤꯕꯁꯤ ꯃꯌꯥꯝꯗꯒꯤ ꯇꯣꯞ ꯇꯣꯞꯄ ꯈꯔ ꯄꯤꯍꯟꯒꯅꯤ꯫ ꯃꯔꯝꯗꯤ ꯍꯥꯟꯅꯒꯤ ꯇ꯭ꯔꯦꯗꯤꯁꯟ ꯍꯥꯏꯒꯗ꯭ꯔꯥ, ꯂꯣꯏꯒꯗꯧꯔꯕ 2005ꯀꯤꯗ ꯇꯝꯕꯤꯈꯤꯕ ꯂꯥꯏꯔꯤꯛ ꯑꯗꯨ 50% ꯂꯣꯏꯕ ꯌꯥꯗꯕꯅꯤꯅ ꯑꯗꯨꯝ ꯁꯦꯂꯦꯕꯁꯇꯣ ꯂꯩꯔꯤꯕꯅꯤꯅ ꯇꯝꯕꯤꯒꯅꯤ꯫ ꯑꯦꯠ the ꯁꯦꯝ ꯇꯥꯏꯝ, ꯇꯨꯡꯗ ꯂꯥꯛꯄ ꯑꯉꯥꯡꯁꯤꯡꯗꯤ ꯀꯩꯗꯧꯒꯅꯤ? ꯑꯗꯨ ꯑꯣꯏꯔꯗꯤ ꯇꯨꯡꯗ ꯂꯥꯛꯄ NCERTꯅ ꯄꯥꯝꯕꯁꯦ, ꯑꯉꯥꯡꯗꯣ ꯂꯥꯏꯔꯤꯛ ꯇꯥꯛꯑꯣ ꯐꯖꯅ, ꯑꯗꯨꯒ ꯑꯉꯥꯡꯗꯨꯁꯨ ꯄꯥꯍꯜꯂꯣ ꯐꯖꯅ꯫ ꯄꯥꯕ ꯂꯣꯏꯔꯦ ꯍꯥꯏꯔꯀꯥꯟꯗ ꯑꯉꯥꯡꯗꯣ ꯀꯣꯏꯁꯟ ꯁꯦꯝꯍꯜꯂꯣ꯫ ꯍꯩꯇ꯭ꯔꯒ ꯑꯣꯖꯥꯗꯨꯅ ꯃꯇꯦꯡ ꯄꯥꯡꯕꯤꯔꯣ꯫ ꯑꯟꯁꯔꯁꯨ ꯃꯥ ꯁꯦꯝꯍꯜꯂꯣ, ꯁꯄꯣꯔꯠ ꯇꯧꯕꯤꯔꯣ꯫ ꯁꯨꯃꯥꯏꯅ ꯔꯤꯖꯅꯤꯡ ꯑꯃ ꯌꯥꯝ ꯂꯩꯅ ꯇꯝꯕꯤꯕ ꯃꯊꯧ ꯇꯥꯗ꯭ꯔꯤꯕ꯭ꯔꯥ ꯍꯥꯏꯕ ꯀꯣꯏꯁꯟ ꯑꯁꯤ ꯇ꯭ꯔꯥꯟꯁꯤꯁꯟ ꯐꯦꯁꯁꯤꯒꯤ ꯑꯅꯧꯕ ꯂꯥꯛꯀꯗꯧꯔꯤꯕ ꯆꯍꯤꯁꯤꯗꯩꯗ ꯁꯣꯏꯗꯅ ꯂꯥꯛꯀꯗꯕ ꯄꯣꯠ ꯑꯃꯅꯤ꯫ ꯑꯗꯨꯅ ꯑꯩꯈꯣꯏꯅ ꯍꯥꯟꯅ ꯇꯝꯃꯤ ꯃꯦꯊꯠꯁꯤ ꯈꯤꯇꯪ ꯍꯣꯡꯗꯣꯛꯑꯒ ꯑꯅꯧꯕ ꯃꯦꯊꯠ ꯑꯃ ꯍꯥꯏꯔꯤꯕ ꯇ꯭ꯌꯨꯁꯟ ꯁꯦꯟꯇꯔ ꯑꯁꯤꯅ ꯏꯟꯇ꯭ꯔꯣꯗ꯭ꯌꯨꯁ ꯇꯧꯕꯅꯤ꯫ ꯑꯗꯨꯒ ꯍꯧꯖꯤꯛ ꯁꯥꯔꯅ ꯉꯁꯥꯏ ꯑꯩꯈꯣꯏ ꯑꯣꯖꯥ ꯁꯩꯇꯖꯤꯠꯇ ꯍꯪꯕꯤꯈꯤꯕ ꯋꯥꯍꯪꯗ ꯗꯤꯃꯣꯀ꯭ꯔꯦꯁꯤꯒꯤ ꯋꯥꯍꯪ ꯍꯪꯕꯤꯈꯤꯕ ꯌꯥꯎꯏ꯫ ꯑꯩꯅ ꯍꯥꯏꯖꯅꯤꯡꯕꯗꯤ ꯑꯉꯥꯡꯁꯤꯡꯗ ꯈꯪꯍꯟꯕ ꯌꯥꯝꯅ ꯃꯊꯧ ꯇꯥꯔꯤꯕꯁꯦ, ꯑꯩꯈꯣꯏꯒꯤ ꯀꯦꯟꯗ꯭ꯔ ꯈꯨꯗꯤꯡꯃꯛꯇꯒꯤ ꯀꯥꯔꯛꯄ MLAꯁꯤꯡ ꯑꯁꯦ ꯑꯩꯈꯣꯏ ꯂꯥꯏꯔꯤꯛꯇ ꯌꯥꯎꯕꯅꯤꯀꯣ, ꯑꯩꯅ ꯍꯥꯏꯕ ꯅꯠꯇꯦ꯫ ꯁꯤꯝꯄꯜ ꯃꯦꯖꯣꯔꯤꯇꯤꯗ ꯀꯥꯕꯅꯦ꯫ ꯃꯥꯅ ꯁꯤꯝꯄꯜ ꯃꯦꯖꯣꯔꯤꯇꯤ ꯑꯥꯔꯊꯗꯤ ꯆꯥꯗ 50%ꯇꯒꯤ ꯍꯟꯊꯅ ꯚꯣꯠ ꯐꯪꯉꯒ ꯚꯣꯠ ꯀꯥꯕ ꯍꯥꯏꯕ꯫ ꯑꯗꯨꯒ ꯑꯦꯕꯁꯣꯂꯨꯠ ꯃꯦꯖꯣꯔꯤꯇꯤ ꯍꯥꯏꯔꯒꯅ 50% ꯑꯕꯞ, ꯑꯩꯈꯣꯏ MLAꯁꯤꯡ ꯑꯁꯦ 50% ꯑꯕꯞ ꯐꯪꯉꯒ ꯀꯥꯈꯤꯕ ꯌꯥꯎꯗꯦꯕ꯫ ꯑꯗꯨꯒ ꯃꯅꯤꯄꯨꯔꯕꯨ ꯔꯤꯄ꯭ꯔꯖꯦꯟ ꯇꯧꯔꯤꯕ MLAꯁꯤꯡꯁꯤ ꯁꯤꯝꯄꯜ ꯃꯦꯖꯣꯔꯤꯇꯤꯗ ꯁꯔꯀꯥꯔ ꯁꯦꯝꯈꯤꯕꯅꯦꯕ꯫ ꯑꯗꯨꯅ ꯅꯧꯅ ꯂꯥꯛꯀꯗꯕ ꯑꯉꯥꯡꯁꯤꯡꯗ ꯑꯣꯖꯥ ꯑꯃ ꯑꯣꯏꯅ ꯗꯤꯃꯣꯀ꯭ꯔꯦꯁꯤꯗ ꯇꯝꯕꯤꯕ ꯃꯇꯝꯗ ꯃꯁꯤꯒꯤ ꯋꯥꯍꯟꯊꯣꯛꯁꯦ ꯐꯖꯅ ꯈꯪꯍꯟꯈꯤꯕ, ꯑꯗꯨꯒ ꯄꯩꯁꯥꯒꯤ ꯀꯜꯆꯔ ꯑꯃ ꯂꯩꯔꯤꯕꯁꯦ ꯇꯞꯅ ꯇꯞꯅ ꯀꯣꯛꯈꯤꯕ ꯌꯥꯏꯕ꯫ ꯏꯟꯗꯤꯌꯥꯁꯤ ꯄ꯭ꯔꯤꯊꯤꯕꯤꯒꯤ ꯃꯅꯨꯡꯗ ꯈ꯭ꯋꯥꯏꯗꯒꯤ ꯕꯦꯁꯅꯤ ꯍꯥꯏꯗꯨꯁꯨ, ꯂꯥꯏꯔꯕ ꯂꯩꯕꯥꯛ, ꯃꯤ ꯌꯥꯝꯕ ꯂꯩꯕꯥꯛꯇꯨꯅ ꯗꯤꯃꯣꯀ꯭ꯔꯦꯁꯤꯒꯤ ꯋꯥꯍꯟꯊꯣꯛꯀꯤ ꯃꯍꯨꯠꯇ ꯃꯅꯤ ꯀꯜꯆꯔ ꯑꯣꯏꯅ ꯄꯩꯁꯥ ꯚꯣꯠ ꯈꯣꯝꯕꯒꯤ ꯐꯤꯕꯝ ꯑꯃ ꯀꯟꯅ ꯎꯔꯤꯕꯁꯦ, ꯂꯩꯕꯁꯦ꯫ ꯃꯁꯤꯅ ꯃꯔꯝ ꯑꯣꯏꯗꯅ ꯃꯃꯥ ꯃꯄꯥ ꯑꯃꯠꯇꯅ ꯑꯉꯥꯡ ꯑꯃꯠꯇ ꯚꯣꯠ ꯊꯥꯗꯕ ꯆꯠꯂꯨ, ꯚꯣꯠꯇ ꯏꯟꯇꯔꯦꯁ ꯂꯧ, ꯑꯗꯩ ꯚꯣꯠꯀꯤ ꯃꯐꯝꯗ ꯇꯧꯔꯤꯕ ꯁꯤꯅꯥꯔꯤꯑꯣ ꯃꯌꯥꯝꯁꯦ ꯄꯥꯝꯗꯕꯗꯒꯤ ꯑꯉꯥꯡ ꯇꯤꯅꯦꯖꯔ ꯃꯌꯥꯝꯁꯤ ꯊꯣꯛꯍꯟꯗꯕ, ꯌꯥꯎꯍꯟꯗꯕ, ꯑꯍꯜ ꯑꯣꯏꯔꯕ ꯈꯔ ꯊꯣꯛꯄꯒꯤ, ꯁꯤꯅ ꯑꯩꯒꯤ ꯁꯝꯂꯞꯄ ꯋꯥꯔꯤꯅꯤ꯫ ꯑꯗꯨꯅ ꯑꯩꯅ ꯁꯨꯝ ꯊꯦꯡꯅꯔꯛꯄꯗ ꯑꯉꯥꯡꯁꯤꯡꯁꯤ ꯐꯖꯅ ꯍꯤꯁꯇ꯭ꯔꯤꯃꯛ ꯇꯥꯛꯑꯦ, ꯑꯣꯖꯥꯁꯤꯅ ꯐꯖꯅ ꯆꯦꯞꯇꯔꯁꯤ ꯐꯖꯅ ꯐꯥꯗꯣꯛꯑꯒ, ꯃꯁꯤꯒꯤ ꯃꯇꯥꯡꯗ ꯑꯣꯖꯥꯁꯤ, ꯑꯣꯖꯥ ꯑꯃꯒꯤ ꯒꯨꯟꯁꯦ ꯑꯩꯅ ꯁꯨꯝ ꯆꯍꯤ ꯀꯨꯏꯅ ꯑꯣꯖꯥ ꯑꯣꯏꯔꯛꯄꯁꯤ ꯊꯦꯡꯅꯔꯛꯄꯁꯤ, ꯆꯍꯤꯗꯣ ꯆꯥꯎꯔꯥꯛꯄ ꯑꯃ ꯍꯥꯏꯕꯤꯔꯛꯑꯣ꯫ ꯑꯩ 1983ꯗꯒꯤ, 83 ꯑꯣꯏꯔꯦ꯫ 83꯫ 40 ꯌꯔꯁꯃꯨꯛ ꯁꯨꯔꯦ꯫ ꯑꯗꯨ ꯑꯩ ꯑꯣꯖꯥꯁꯤ ꯇ꯭ꯌꯨꯁꯟ ꯌꯥꯝꯅ ꯇꯧꯕ ꯑꯣꯖꯥ ꯑꯃ ꯑꯣꯏꯔꯝꯃꯤ꯫ ꯑꯗꯨ ꯃꯁꯤꯒꯤ ꯃꯔꯛꯁꯤꯗ ꯑꯩꯅ ꯇꯣꯉꯥꯟꯕ ꯁꯤꯟꯐꯝ ꯈꯔ ꯆꯪꯉꯨꯏ ꯍꯥꯏꯇꯥꯔꯦ꯫ ꯑꯩ ꯌꯥꯝ ꯄꯥꯝꯖꯅ ꯑꯩ ꯚꯥꯏꯑꯣꯂꯤꯟ ꯇꯝꯃꯨꯏ꯫ ꯑꯗꯒꯤ ꯑꯅꯤꯁꯨꯕꯗ ꯑꯩ ꯊꯤꯌꯦꯇꯔꯁꯤ ꯑꯩꯒꯤ ꯐꯦꯃꯤꯂꯤꯁꯤ ꯑꯣꯏꯕꯅꯤꯅ ꯊꯤꯌꯦꯇꯔꯁꯤꯗ ꯇ꯭ꯔꯦꯅꯤꯡꯁꯤ ꯃꯈꯜꯁꯤ ꯌꯥꯝ ꯌꯥꯎꯋꯦ꯫ ꯑꯩ ꯑꯦꯛꯇꯔꯗꯤ ꯅꯠꯇꯦ, ꯇ꯭ꯔꯦꯅꯤꯡ ꯌꯥꯎꯋꯦ ꯍꯥꯏꯕꯒꯤ ꯋꯥꯅꯤ꯫ ꯑꯁꯤꯗꯩꯗ ꯊꯤꯌꯦꯇꯔꯗꯗꯤ body movement, vocal projection, improvisation ꯃꯌꯥꯝ ꯑꯃ ꯇꯥꯛꯂꯛꯄꯗ ꯑꯩꯅ "ꯁꯤꯗꯤ ꯑꯩꯈꯣꯏ ꯑꯣꯖꯥꯗ ꯌꯥꯝ ꯀꯥꯟꯅꯒꯗꯕ ꯄꯣꯠ ꯑꯃꯅꯤ" ꯍꯥꯏꯗꯅ ꯑꯉꯥꯡꯁꯤ ꯑꯣꯖꯥꯁꯤꯅ ꯋꯥꯏꯠ ꯕꯣꯔꯗꯁꯤ ꯃꯥꯡ ꯂꯦꯞꯄꯁꯤꯗ ꯀꯗꯥꯏꯗ ꯂꯦꯞꯀꯗꯒꯦ ꯁꯤ ꯑꯣꯖꯥꯁꯤ ꯃꯥꯅ ꯈꯪꯖꯗꯕ ꯌꯥꯎꯏ꯫ ꯑꯉꯥꯡꯁꯤꯒꯤ ꯃꯤꯠꯌꯦꯡꯁꯤ ꯑꯣꯖꯥꯁꯤꯅ ꯃꯐꯝ ꯆꯥꯅ ꯂꯦꯞꯄꯁꯤ ꯗꯔꯀꯥꯔ ꯑꯣꯏ꯫ ꯃꯥꯒꯤ ꯕꯣꯗꯤ ꯃꯨꯞꯃꯦꯟ, ꯐꯤꯖꯤꯀꯦꯜ, ꯑꯗꯒꯤ ꯑꯃꯔꯣꯝꯗ ꯃꯥꯒꯤ ꯚꯣꯀꯦꯜ ꯄ꯭ꯔꯣꯖꯦꯛꯁꯟ ꯍꯥꯏꯗꯅ ꯑꯩꯈꯣꯏꯒꯤ ꯁꯥꯔꯦꯒꯃꯒꯤ ꯁꯨꯔ ꯃꯌꯥꯝꯁꯦ, ꯁꯤꯗꯩꯗ ꯌꯥꯝꯅ ꯁꯨꯔꯁꯤ ꯆꯨꯝꯅ ꯍꯥꯏꯔꯒꯗꯤ ꯑꯋꯥꯡꯕ ꯊꯥꯛꯀꯤ ꯁꯨꯔ ꯑꯃ ꯍꯥꯏꯔꯒꯁꯨ ꯇꯥꯕꯗ ꯅꯨꯡꯉꯥꯏꯕꯅꯦꯕ꯫ ꯑꯗꯣ ꯑꯩ ꯑꯣꯖꯥꯁꯤꯡꯗ ꯑꯄꯤꯜ ꯇꯧꯖꯅꯤꯡꯕꯗꯤ, ꯃꯔꯨꯑꯣꯏꯅ ꯑꯣꯖꯥꯁꯤꯡꯅ ꯑꯉꯥꯡꯅ ꯇꯥꯕꯗ ꯌꯥꯝ ꯅꯨꯡꯉꯥꯏꯒꯗꯕ ꯚꯣꯀꯦꯜ ꯑꯃꯗ ꯐꯖꯅ ꯊꯥꯕꯤꯌꯨꯕ꯫ ꯑꯉꯥꯡꯒꯤ ꯃꯅꯥꯀꯣꯡꯗ ꯅꯨꯡꯁꯤꯅ ꯆꯪꯈꯤꯅꯦꯕ꯫ ꯑꯣꯖꯥꯁꯨ ꯏꯁꯩ ꯈꯔ ꯍꯩꯇꯥꯔꯦꯀꯣ꯫ ꯃꯔꯝꯗꯤ ꯉꯁꯥꯏ ꯃꯥꯅ ꯑꯉꯥꯡꯅ ꯇꯥꯕꯗ ꯅꯨꯡꯉꯥꯏꯒꯗꯕ ꯇꯣꯟꯗꯣ ꯂꯥꯏꯔꯤꯛꯇꯨꯅ ꯑꯣꯟꯊꯣꯔꯛꯀꯗꯣꯏꯅꯤ꯫ ꯑꯗꯣ ꯃꯁꯦ ꯑꯔꯥꯏꯕ ꯊꯕꯛꯇꯤ ꯅꯠꯇꯦ꯫ ꯑꯩꯒꯤ ꯑꯦꯛꯁꯄꯤꯔꯤꯌꯦꯟꯁꯇ ꯑꯣꯖꯥ ꯑꯩꯁꯨ ꯈꯪꯉꯝꯗꯦ꯫ ꯑꯩꯁꯦ ꯂꯥꯏꯔꯤꯛ ꯌꯥꯝ ꯀꯟꯅ ꯇꯥꯛꯄꯁꯤ, ꯌꯥꯝ ꯀꯟꯅ ꯇꯥꯛꯄ ꯍꯥꯏꯇꯥꯔꯦ, ꯈꯧꯅꯥꯎꯁꯦ ꯇꯤꯡꯊꯣꯛꯈꯤ꯫ ꯑꯗꯣ ꯀꯣꯟꯅ ꯑꯩ ꯌꯥꯝꯅ ꯑꯉꯛꯄ ꯑꯦꯛꯁꯄꯤꯔꯤꯌꯦꯟꯁ ꯑꯃ ꯊꯦꯡꯅꯕꯗꯒꯤ ꯍꯨꯏꯅ ꯈꯣꯡꯉꯦ꯫ ꯀꯔꯝꯍꯥꯏꯅ ꯈꯣꯡꯉꯤ? ꯑꯍꯤꯡ ꯆꯨꯞꯄ ꯈꯣꯡꯉꯤꯀꯣ꯫ ꯍꯨꯏ ꯃꯈꯣꯟ ꯁꯤꯗꯦ꯫ ꯑꯉꯥꯡꯅ ꯑꯍꯤꯡ ꯆꯨꯞꯄ ꯀꯞꯄꯤꯀꯣ, ꯑꯉꯥꯡ ꯃꯈꯣꯟ ꯁꯤꯗꯦꯕ꯫ ꯀꯔꯤꯒꯤꯅꯣ? ꯃꯨꯟꯅ ꯑꯦꯅꯥꯂꯥꯏꯁꯤꯁ ꯇꯧꯀꯥꯟꯗ ꯑꯦꯕꯗꯣꯃꯦꯟ ꯕ꯭ꯔꯤꯗꯤꯡ ꯍꯥꯏꯗꯅ ꯃꯥꯒꯤ ꯆꯅꯤꯡꯁꯤꯗꯒꯤ ꯍꯣꯟꯗꯣꯔꯛꯄ ꯁꯣꯔꯗꯨꯅ ꯑꯉꯥꯡꯗꯨ ꯀꯞꯄꯅꯤ꯫ ꯑꯉꯥꯡꯁꯦ ꯍꯪꯉꯥ ꯍꯥꯏꯒꯅꯦꯕ꯫ ꯃꯥꯒꯤ ꯍꯪꯉꯥꯁꯦ ꯈꯣꯡꯅꯥꯎꯗꯒꯤ ꯍꯥꯏꯕ ꯅꯠꯇꯦꯕ, ꯃꯥꯒꯤ ꯆꯅꯤꯡꯗꯒꯤ ꯍꯥꯏꯔꯛꯄꯅꯤ꯫ ꯍꯨꯏꯅ ꯈꯣꯡꯕ ꯃꯇꯝꯗ ꯃꯥꯒꯤ ꯆꯅꯤꯡ ꯁꯨꯞꯆꯜꯂ ꯈꯣꯡꯒꯅꯦꯕ꯫ ꯃꯁꯤ ꯑꯣꯖꯥꯁꯤꯡꯁꯤꯅ ꯀ꯭ꯂꯥꯁꯔꯨꯝꯗ ꯁꯤꯖꯤꯟꯅꯕꯤꯌꯨ꯫ ꯁꯨꯝ ꯁꯣꯔ ꯍꯣꯟꯗꯣꯛꯄꯗ ꯑꯣꯖꯥꯒꯤ ꯋꯥꯔꯗꯇ ꯌꯥꯎꯍꯟꯕꯤꯌꯨ꯫ ꯑꯗꯨꯒꯤ ꯃꯇꯝꯗꯨꯗ ꯑꯣꯖꯥꯁꯦ ꯏꯅꯔꯖꯤ ꯐꯨꯜꯂꯤ ꯄ꯭ꯔꯤꯖꯥꯕ ꯇꯧꯒꯅꯦꯕ꯫ ꯅꯠꯇ꯭ꯔꯗꯤ ꯑꯣꯖꯥꯁꯤꯅ ꯈꯣꯡꯅꯥꯎꯗꯒꯤ ꯍꯥꯏꯔꯀꯥꯟꯗꯗꯤ ꯑꯩꯈꯣꯏꯗꯤ ꯃꯤꯁꯦ ꯐꯨꯠ 6 ꯋꯥꯡꯗꯦ, ꯃꯩꯇꯩꯗꯤ ꯅꯦꯝ 5 ꯈꯔ꯫ ꯑꯗꯣ ꯑꯃꯦꯔꯤꯀꯟꯒꯨꯝꯕ ꯅꯠꯇꯦ ꯃꯣꯏꯗꯤ꯫ ꯑꯗꯨꯅ ꯑꯃꯦꯔꯤꯀꯟꯅ ꯏꯁꯩ ꯀꯔꯥꯏ ꯁꯛꯏ? ꯈꯣꯡꯅꯥꯎꯗ ꯆꯠꯄ, ꯊꯕꯥꯛꯇ ꯆꯠꯄ ꯉꯝꯃꯦ꯫ ꯃꯔꯝꯗꯤ ꯀꯔꯤꯒꯤꯅꯣꯗ ꯃꯣꯏꯗꯤ ꯕꯣꯗꯤ ꯌꯥꯝ ꯊꯤ ꯆꯥꯎꯈ꯭ꯔꯦ, ꯃꯣꯏꯒꯤ ꯂꯪꯁ ꯌꯥꯝ ꯆꯥꯎꯈ꯭ꯔꯦ꯫ ꯑꯩꯈꯣꯏ ꯃꯩꯇꯩꯗꯤ ꯃꯤ ꯄꯤꯛꯑꯦꯕ꯫ ꯑꯗꯨꯅ ꯂꯪꯁ ꯄꯤꯛꯄ, ꯑꯗꯨꯅ ꯌꯥꯝ ꯀꯥꯟꯅꯒꯗꯕꯗꯤ ꯑꯦꯕꯗꯣꯃꯦꯟ ꯕ꯭ꯔꯤꯗꯤꯡ ꯍꯥꯏꯗꯅ ꯄ꯭ꯔꯦꯛꯇꯤꯁꯀ ꯇꯧꯕꯤꯌꯨ꯫ ꯏꯁꯥꯒꯤ ꯁꯣꯔ ꯍꯣꯟꯗꯣꯛꯄꯗ ꯏꯁꯥꯒꯤ ꯂꯦꯛꯆꯔ ꯌꯥꯎꯍꯟꯕꯤꯌꯨ꯫ ꯌꯥꯝ ꯊꯤꯅ ꯁꯦꯞ ꯇꯧꯕꯅꯤ, ꯏꯅꯔꯖꯤ ꯌꯥꯝ ꯊꯤꯅ ꯄ꯭ꯔꯤꯖꯥꯕ ꯇꯧꯕꯅꯤ꯫ ꯑꯗꯣ ꯑꯣꯖꯥꯁꯦ ꯆꯍꯤ ꯃꯣꯔ ꯗꯦꯟ 40 ꯌꯔꯁꯁꯦ ꯇꯤꯆꯤꯡ ꯑꯦꯛꯁꯄꯤꯔꯤꯌꯦꯟꯁꯇ ꯂꯩꯕꯤꯔꯕꯅꯦꯕꯀꯣ꯫ ꯑꯗꯣ ꯑꯩꯈꯣꯏ ꯑꯣꯖꯥ ꯁꯨꯝ ꯃꯌꯥꯝꯁꯨ ꯌꯦꯡꯕꯤꯔꯝꯒꯅꯤ ꯉꯁꯤꯒꯤ ꯄ꯭ꯔꯣꯒ꯭ꯔꯥꯝꯁꯤꯗꯀꯣ꯫ ꯑꯗꯣ ꯑꯉꯥꯡꯁꯦ ꯃꯔꯨꯑꯣꯏꯅ ꯀ꯭ꯂꯥꯁꯁꯦ, ꯃꯔꯨꯑꯣꯏꯅ ꯍꯤꯁꯇ꯭ꯔꯤ ꯀꯥꯏꯁꯤꯁꯨ ꯌꯥꯝ ꯕꯣꯔꯤꯡ ꯑꯣꯏꯕ ꯁꯕꯖꯦꯛꯅꯦ꯫ ꯀꯅꯥꯒꯨꯝꯕ ꯁ꯭ꯇꯨꯗꯦꯟꯠꯁ ꯈꯔꯗꯤ ꯑꯩꯈꯣꯏꯁꯨ ꯕꯣꯔꯤꯡ ꯌꯥꯝ ꯆꯨꯔꯦꯕ ꯍꯤꯁꯇ꯭ꯔꯤꯁꯦ꯫ ꯀꯩꯅꯣꯗ ꯑꯔꯤꯕ ꯋꯥꯔꯤ ꯉꯥꯛꯇ, ꯍꯧꯈꯤꯕ ꯋꯥꯔꯤ ꯉꯥꯛꯇ ꯁꯨꯝ ꯅꯩꯅ ꯂꯩꯕꯅꯤꯅ꯫ ꯑꯗꯣ ꯑꯉꯥꯡꯁꯤꯡꯁꯤꯗ ꯀꯔꯝꯕ ꯃꯑꯣꯡꯗ ꯇꯥꯛꯑꯒꯗꯤ ꯑꯩꯈꯣꯏꯒꯤ ꯕꯣꯔꯤꯡ ꯆꯨꯔꯛꯄꯁꯦ, ꯑꯦꯅꯤ ꯁꯕꯖꯦꯛꯇ ꯍꯥꯏꯇꯥꯔꯦ, ꯕꯣꯔꯤꯡ ꯆꯨꯔꯛꯄꯁꯦ ꯈꯤꯇꯪꯗ ꯑꯣꯏꯔꯁꯨ ꯑꯩꯒꯤ ꯑꯦꯛꯁꯄꯤꯔꯤꯌꯦꯟꯁ ꯑꯃ ꯍꯥꯏꯖꯒꯦ꯫ ꯇꯥꯛꯄꯤꯌꯨ, ꯇꯥꯛꯄꯤꯌꯨ꯫ ꯑꯩ ꯍꯤꯁꯇ꯭ꯔꯤꯗ ꯀ꯭ꯂꯥꯁ 10ꯗ 20 ꯃꯥꯔꯛ ꯈꯛ ꯐꯪꯉꯦ, ꯑꯥꯎꯠ ꯑꯣꯐ 100꯫ ꯑꯩ ꯌꯥꯝ ꯆꯤ ꯂꯥꯎ ꯄꯥꯁ ꯇꯧꯕꯅꯤꯀꯣ꯫ ꯑꯩ ꯌꯥꯝ ꯍꯩꯅꯗꯕ, ꯍꯤꯁꯇ꯭ꯔꯤꯁꯦ ꯈ꯭ꯋꯥꯏ ꯍꯩꯅꯗꯕꯅꯦ꯫ ꯑꯗꯨꯕꯨ ꯑꯩ ꯇꯁꯦꯡꯕꯗꯤ ꯄꯣꯂꯤꯇꯤꯀꯦꯜ ꯁꯥꯏꯟꯁꯀꯤ ꯁꯥꯇ꯭ꯔ ꯑꯣꯏꯌꯦꯕ꯫ ꯑꯗꯨꯗ 1985ꯇ NCERTꯅ ꯂꯥꯛꯄ ꯃꯇꯝꯗ ꯇꯤꯆꯤꯡ ꯃꯦꯊꯠꯁꯤ ꯅꯧꯅ ꯇꯝꯕꯤꯔꯝꯕꯗꯒꯤ ꯑꯩꯈꯣꯏꯗ, ꯍꯥꯏꯁ, ꯑꯗꯨ ꯑꯣꯏꯔꯗꯤ ꯑꯩꯅ ꯈꯜꯂꯦ, ꯁꯕꯖꯦꯛ ꯃꯌꯥꯝꯁꯤꯒꯤ ꯃꯅꯨꯡꯗ ꯍꯤꯁꯇ꯭ꯔꯤꯁꯤꯅ ꯈ꯭ꯋꯥꯏꯗꯒꯤ ꯆꯥꯎꯋꯦ꯫ ꯑꯗꯨ ꯃꯁꯤ ꯐꯖꯅ ꯇꯥꯛꯄꯁꯤ ꯉꯝꯃꯒꯗꯤ ꯑꯩ ꯃꯥꯏ ꯄꯥꯛꯀꯅꯤ ꯍꯥꯏꯅ ꯑꯩꯅ ꯇ꯭ꯌꯨꯁꯟ ꯇꯧꯕ ꯍꯧꯕ ꯃꯇꯝꯁꯦ 1987, 8 ꯁ꯭ꯋꯥꯏꯗ ꯍꯧꯔꯛꯄ ꯃꯇꯝꯁꯤꯗꯩꯗ ꯑꯉꯥꯡꯁꯦ ꯁꯣꯁꯦꯜ ꯁꯥꯏꯟꯁ ꯇ꯭ꯌꯨꯁꯟ ꯇꯧꯕ ꯌꯥꯗꯦꯕ꯫ ꯃꯔꯝꯗꯤ ꯌꯨꯝꯗ ꯄꯥꯔꯒ ꯃꯥꯏ ꯈꯨꯝꯖꯅꯦꯅ ꯂꯩꯌꯦꯕ꯫ ꯑꯗꯨ ꯆꯨꯝꯃꯦ, ꯑꯩꯈꯣꯏꯁꯨ ꯑꯗꯨꯕꯨ ꯑꯩꯅ ꯀꯟꯅ ꯍꯣꯠꯅꯗꯅ ꯑꯩ ꯏꯁꯥꯁꯤ ꯀ꯭ꯋꯥꯀꯩꯊꯦꯜꯗꯒꯤꯅꯤ꯫ ꯀ꯭ꯋꯥꯀꯩꯊꯦꯜꯂꯣꯝꯒꯤ ꯁꯥꯏꯠꯁꯤꯗ ꯑꯩꯒꯤ ꯏꯃꯥꯟꯅꯕꯁꯤꯡꯁꯤ ꯄꯨꯂꯞ ꯃꯥꯟꯅꯅ ꯑꯩꯈꯣꯏꯁꯤ ꯍꯧꯅꯔꯒ ꯃꯦꯠꯁꯀꯤ ꯑꯣꯖꯥ, ꯁꯥꯏꯟꯁꯀꯤ ꯑꯣꯖꯥ, ꯁꯣꯁꯦꯜ ꯁꯥꯏꯟꯁꯀꯤ ꯑꯣꯖꯥꯁꯤ ꯏꯁꯇꯥꯕ꯭ꯂꯤꯁ ꯇꯧꯋꯦ꯫ ꯑꯗꯨꯕꯨ ꯑꯩꯅ ꯍꯤꯁꯇ꯭ꯔꯤꯗꯨ ꯌꯦꯡꯕ ꯃꯇꯝꯗꯗꯤ ꯍꯤꯁꯇ꯭ꯔꯤ ꯄꯥꯔꯒ ꯑꯉꯥꯡꯁꯤ ꯁꯨꯡꯅꯨꯡ ꯅꯨꯡꯉꯥꯏꯍꯟꯕ ꯉꯝꯗ꯭ꯔꯦꯕ꯫ ꯑꯩꯅ ꯍꯥꯟꯅ ꯑꯣꯏꯔꯝꯕ ꯁ꯭ꯀꯨꯜꯗꯨꯗ ꯑꯩꯅ ꯃꯁꯤ ꯀꯔꯝꯍꯥꯏꯅ ꯇꯧ ꯈꯪꯒꯗꯒꯦꯅ ꯈꯟꯕꯗꯒꯤ ꯑꯩꯅ ꯏꯟꯁꯥꯏꯀ꯭ꯂꯣꯄꯤꯗꯤꯌꯥ ꯃꯌꯥꯝꯁꯤ ꯑꯃꯃꯝꯇ ꯂꯧꯊꯔꯒ ꯑꯃꯦꯔꯤꯀꯟ ꯍꯤꯁꯇ꯭ꯔꯤ, ꯑꯃꯦꯔꯤꯀꯟ ꯄ꯭ꯔꯁꯤꯗꯦꯟ ꯃꯌꯥꯝꯒꯤ ꯋꯥꯔꯤꯁꯤ ꯂꯣꯏ ꯄꯥꯊꯣꯛꯄꯅꯦ꯫ ꯖꯁ ꯂꯥꯏꯛ ꯗꯦꯠ, ꯄ꯭ꯔꯤꯊꯤꯕꯤꯒꯤ ꯑꯐꯥꯎꯕ ꯃꯌꯥꯝꯒꯤ ꯍꯤꯁꯇ꯭ꯔꯤ ꯄꯥꯕ ꯃꯇꯝꯗ ꯄ꯭ꯔꯤꯊꯤꯕꯤꯒꯤ ꯍꯤꯁꯇ꯭ꯔꯤ ꯌꯥꯎꯋꯦꯕ꯫ ꯁꯤ ꯈꯪꯕꯤꯒꯗꯕꯅꯦ꯫ ꯑꯃꯦꯔꯤꯀꯟ ꯄ꯭ꯔꯁꯤꯗꯦꯟ ꯈꯨꯗꯤꯡꯃꯛꯅ ꯃꯥꯒꯤ ꯂꯥꯏꯐꯀꯤ ꯀꯦꯔꯤꯌꯔꯗ ꯄ꯭ꯔꯤꯊꯤꯕꯤꯒꯤ ꯃꯐꯝ ꯑꯃꯗ ꯊꯣꯛꯄ ꯋꯥꯊꯣꯛꯀꯤ ꯍꯤꯁꯇ꯭ꯔꯤ ꯌꯥꯎꯋꯦ꯫ ꯑꯗꯨꯗ ꯆꯦꯟꯅꯩꯌꯦ ꯃꯣꯏꯗꯤ꯫ ꯑꯗꯨꯅ ꯃꯔꯝ ꯑꯣꯏꯗꯅ ꯍꯤꯁꯇ꯭ꯔꯤꯗ ꯐꯪꯗꯕ ꯄꯣꯠ ꯃꯣꯏꯗ ꯐꯪꯉꯦ꯫ ꯑꯩ ꯍꯧꯖꯤꯛ ꯍꯤꯁꯇ꯭ꯔꯤ, ꯁꯤꯚꯤꯜ ꯁꯥꯔꯚꯤꯁ ꯃꯌꯥꯝ ꯊꯥꯅꯕ ꯃꯌꯥꯝ ꯍꯤꯁꯇ꯭ꯔꯤ ꯄꯥꯏ, ꯑꯗꯨꯒ ꯑꯩꯈꯣꯏꯒꯤ ꯂꯩꯔꯤꯕ ꯇꯦꯛꯁꯁꯤ ꯄꯥꯏ꯫ ꯑꯅꯤꯁꯤꯗꯩꯗ ꯈꯦꯠꯅꯔꯤꯕꯁꯤ, ꯑꯩꯈꯣꯏꯒꯤꯁꯨ ꯇꯝꯃꯤ ꯍꯤꯁꯇ꯭ꯔꯤꯁꯦ, ꯃꯁꯤ ꯇꯁꯦꯡꯕꯗꯤ ꯍꯥꯟꯅ ꯑꯩꯈꯣꯏꯅ ꯇꯝꯃꯛꯄ ꯍꯤꯁꯇ꯭ꯔꯤꯗꯨ ꯅꯠꯇꯦꯕ꯫ ꯑꯗꯨꯒ ꯑꯣꯖꯥꯁꯤꯡꯅꯁꯨ ꯍꯤꯁꯇ꯭ꯔꯤꯁꯤꯗ ꯇꯥꯛꯑꯦꯕ, ꯄꯥꯝꯃꯤꯕ ꯄꯣꯏꯟꯠꯇꯨ ꯇꯥꯛꯇ꯭ꯔꯕ꯫ ꯏꯁꯝ ꯁꯝꯅ ꯏꯟꯗꯤꯌꯟ ꯅꯦꯁꯅꯦꯂꯤꯖꯝ ꯌꯥꯎꯋꯦꯕ꯫ ꯑꯗꯣ ꯏꯟꯗꯤꯌꯟ ꯍꯤꯁꯇ꯭ꯔꯤ ꯍꯥꯏꯕ ꯅꯠꯇꯦꯕ, ꯏꯟꯗꯤꯌꯟ ꯅꯦꯁꯅꯦꯂꯤꯖꯝ ꯍꯥꯏꯕꯅꯦꯕ꯫ ꯏꯟꯗꯤꯌꯟ ꯍꯤꯁꯇ꯭ꯔꯤ ꯍꯥꯏꯕꯗꯨꯗꯤ ꯕꯤꯐꯣꯔ ꯈ꯭ꯔꯥꯏꯁꯇꯒꯤ ꯍꯤꯁꯇ꯭ꯔꯤ ꯑꯃ ꯂꯩꯖꯩꯌꯦꯕ꯫ ꯑꯗꯨ ꯅꯠꯇꯕ, ꯃꯇꯦꯛ ꯈꯤꯇꯪ ꯏꯟꯗꯤꯌꯥ ꯃꯆꯥ ꯑꯃ ꯑꯣꯏꯅ ꯕ꯭ꯔꯤꯇꯤꯁꯀꯤ ꯃꯈꯨꯠꯇꯒꯤ ꯀꯔꯝꯍꯥꯏꯅ ꯇꯧꯅ ꯅꯤꯡꯇꯝꯒꯗꯒꯦ, ꯃꯗꯨ ꯐꯪꯅꯕꯒꯤꯗꯃꯛꯇ ꯏꯃꯥ ꯂꯩꯕꯥꯛ ꯅꯨꯡꯁꯤꯕꯁꯦ ꯀꯃꯥꯏꯅ ꯅꯨꯡꯁꯤꯒꯗꯒꯦ ꯍꯥꯏꯕꯗ, ꯑꯗꯨꯗꯤ there is no history꯫ Nationalism ꯍꯥꯏꯕꯁꯦ ꯍꯤꯁꯇ꯭ꯔꯤꯃꯛ ꯅꯠꯇꯦꯕ꯫ ꯑꯗꯨꯒꯨꯝꯕ ꯇꯥꯝꯗꯣ ꯇꯝꯕꯤꯔꯒ ꯍꯤꯁꯇ꯭ꯔꯤꯅ ꯕꯦꯛ ꯇꯧ ꯍꯥꯏꯕꯅꯤ꯫ ꯍꯤꯁꯇ꯭ꯔꯤꯗ ꯁꯨꯃꯥꯏꯅ ꯇꯧꯗꯅ ꯁꯤꯒꯨꯝꯕ ꯂꯩꯈꯤꯅ ꯍꯥꯏꯗꯣ ꯍꯥꯏꯕꯅꯦꯕ꯫ ꯑꯗꯨꯃꯥꯏꯅ ꯇꯧꯗꯅ ꯌꯨꯔꯣꯄꯤꯌꯟꯒꯤ ꯅꯦꯁꯅꯦꯂꯤꯖꯝ, ꯏꯟꯗꯤꯌꯟ ꯅꯦꯁꯅꯦꯂꯤꯖꯝ ꯇꯝꯃꯤꯕꯁꯦ꯫ ꯑꯗꯨꯅ ꯑꯉꯥꯡꯁꯤꯡꯁꯤꯅ ꯀꯣꯏꯁꯟ ꯑꯟꯁꯔ ꯄ꯭ꯔꯤꯟꯇꯦꯁꯁꯦ ꯄꯥꯏꯔꯒ ꯇꯧꯕ ꯃꯇꯝꯗ ꯅꯦꯁꯅꯦꯂꯤꯖꯝꯒꯤ ꯏꯝꯄꯣꯔꯇꯦꯟꯁꯇꯣ ꯑꯉꯥꯡꯗꯨꯅ ꯈꯪꯍꯟꯕ ꯉꯝꯗꯕꯗꯒꯤ ꯑꯉꯥꯡ ꯍꯤꯁꯇ꯭ꯔꯤ ꯍꯩꯇꯕꯅꯦꯕ꯫ ꯑꯗꯨꯅ ꯑꯩꯈꯣꯏꯅ ꯇꯝꯃꯛꯄ ꯍꯤꯁꯇ꯭ꯔꯤꯗꯨꯒ ꯍꯧꯖꯤꯛ ꯈꯦꯠꯅꯩꯌꯦꯕ꯫ ꯑꯗꯨꯕꯨ ꯍꯧꯖꯤꯛ ꯏꯟꯗꯤꯌꯥꯟ ꯍꯤꯁꯇ꯭ꯔꯤꯁꯨ ꯑꯅꯧꯕ ꯏꯗꯤꯁꯟ ꯊꯣꯛꯂꯛꯄ ꯃꯇꯝꯗꯗꯤ ꯃꯔꯨꯑꯣꯏꯅ ꯏꯅꯧ ꯅꯧꯕ ꯍꯥꯟꯅ ꯍꯤꯁꯇ꯭ꯔꯤꯗꯨ ꯅꯠꯇꯕ ꯅꯣꯚꯦꯜꯗꯧꯅ ꯅꯨꯡꯉꯥꯏꯌꯦꯕ ꯍꯤꯁꯇ꯭ꯔꯤꯁꯦ꯫ ꯑꯗꯨꯗꯤ ꯁꯥꯔꯅ ꯍꯥꯏꯕꯤꯔꯤꯕ ꯑꯗꯨꯃꯥꯏꯅ ꯍꯥꯟꯅꯒꯤ ꯍꯤꯁꯇ꯭ꯔꯤꯁꯤꯒꯤ ꯏꯔꯝꯕꯒꯤ ꯁꯣꯛꯀ ꯇꯥꯔꯤꯛꯀ ꯃꯤ ꯃꯃꯤꯡꯒ ꯏꯚꯦꯟꯠꯁꯀ ꯑꯗꯨꯈꯛ ꯆꯠꯄꯗꯨꯅ ꯑꯩꯈꯣꯏꯗ ꯃꯅꯨꯡꯒꯤ ꯃꯔꯨꯑꯣꯏꯕ ꯒꯥꯟꯙꯤꯅ ꯀꯔꯤ ꯄꯥꯝꯕꯒꯦ ꯍꯥꯏꯕꯁꯤꯗꯤ ꯁꯥꯔ ꯇꯝꯕꯤꯔꯝꯗꯕ ꯌꯥꯏ꯫ ꯑꯗꯨꯅ ꯃꯗꯨ ꯌꯧꯅ ꯇꯝꯕꯤꯔꯕ ꯃꯇꯝꯗ ꯒꯥꯟꯙꯤꯅ ꯅꯤꯡꯇꯝꯕ ꯐꯪꯈ꯭ꯔꯤꯕꯁꯦ ꯈꯪꯕ ꯉꯝꯒꯅꯤ꯫ ꯑꯗꯨꯗꯤ ꯑꯩꯈꯣꯏ ꯇꯝꯗꯦꯕ꯫ Gandhi was born, Indian independence 1947 ꯍꯥꯏꯗꯅ ꯑꯗꯨ ꯈꯛꯇꯪ ꯆꯠꯂꯦꯕ꯫ ꯑꯗꯨꯗ ꯂꯥꯏꯔꯤꯛꯀꯤ ꯃꯍꯥꯎꯗꯣ ꯃꯥꯡꯈꯤꯕꯅꯦꯕ꯫ ꯑꯗꯨꯗꯤ ꯑꯣꯖꯥꯁꯤꯡꯁꯤꯅ ꯃꯍꯥꯎꯗꯣ ꯃꯨꯟꯅ ꯈꯪꯉꯒ ꯂꯥꯏꯔꯤꯛꯅ ꯀꯔꯤ ꯍꯥꯏꯔꯤ ꯍꯥꯏꯕꯗꯨ ꯈꯜꯂꯒ ꯑꯗꯨ ꯇꯝꯕꯤꯕꯁꯤ ꯌꯥꯝꯅ ꯀꯥꯟꯅꯒꯅꯤ ꯈꯜꯂꯤ꯫ ꯑꯩ ꯃꯗꯨ ꯇꯧꯕꯗ ꯑꯩ ꯇ꯭ꯌꯨꯁꯟ ꯑꯣꯖꯥ ꯑꯃ ꯑꯣꯏꯅ ꯌꯥꯝ ꯃꯥꯏ ꯄꯥꯛꯅ ꯆꯍꯤ 10-20 ꯆꯠꯊꯈꯤ꯫ ꯑꯗꯨꯕꯨ ꯑꯩ ꯃꯇꯝ ꯁꯥꯡꯉꯦ, ꯀꯩꯁꯨ ꯀꯥꯏꯗꯦ꯫ ꯑꯗꯨꯒ ꯃꯇꯥꯡꯁꯤꯗꯩꯗ ꯑꯩꯉꯣꯟꯗ ꯄꯤꯔꯤꯕ ꯑꯦꯁꯥꯏꯟꯃꯦꯟ ꯑꯃꯅ New education policy, NCF 2020ꯒꯤ ꯇ꯭ꯔꯦꯅꯤꯡ ꯆꯠꯂꯨ ꯃꯇꯨꯡꯗꯗꯤ ꯑꯩꯒꯤ ꯋꯥꯈꯜ ꯍꯣꯡꯉꯦ꯫ ꯑꯗꯨꯅ ꯁꯅꯥ ꯂꯤꯁ꯭ꯔꯤꯒꯤ ꯇ꯭ꯌꯨꯇꯣꯔꯤꯌꯦꯜ ꯁꯦꯟꯇꯔ ꯑꯁꯤꯗ ꯂꯩꯕ ꯑꯣꯖꯥ ꯈꯨꯗꯤꯡꯃꯛꯅ ꯍꯥꯏꯔꯤꯕ ꯅ꯭ꯌꯨ ꯃꯦꯊꯗ ꯑꯣꯐ ꯇꯤꯆꯤꯡ ꯑꯁꯦ 20%ꯗꯤ ꯏꯟꯇ꯭ꯔꯣꯗ꯭ꯌꯨꯁ ꯇꯧꯔꯒꯅꯤ꯫ ꯃꯁꯦ ꯑꯅꯧꯕ ꯀꯣꯆꯤꯡ ꯑꯃꯅꯤ꯫ ꯑꯗꯨꯒ ꯃꯃꯥ ꯃꯄꯥꯁꯤꯡꯅ ꯀꯣꯆꯤꯡ ꯊꯥꯕꯤꯔꯤꯕꯁꯤꯡꯁꯦ ꯄ꯭ꯔꯤꯟꯇꯦꯗ ꯃꯦꯇꯔꯤꯌꯦꯜ ꯄꯤꯔꯒ ꯃꯗꯨ ꯐꯥꯔꯒ ꯄꯔꯤꯈꯥ ꯊꯥꯕꯅꯤ꯫ ꯃꯗꯨꯅ ꯃꯔꯝ ꯑꯣꯏꯗꯨꯅ ꯑꯉꯥꯡꯅ ꯐꯦꯜ ꯑꯣꯏꯕꯅꯤ꯫ ꯆꯤꯟꯐꯥ ꯐꯥꯔꯒ ꯏꯕ꯫ ꯆꯤꯟꯐꯥ ꯐꯥꯔꯒ ꯇꯧꯕ꯫ ꯑꯗꯨꯒ ꯑꯁꯦꯡꯕ ꯀꯣꯏꯁꯟꯅ ꯄꯥꯝꯃꯤꯕ ꯑꯟꯁꯔꯗꯣ ꯑꯉꯥꯡꯗꯨꯅ ꯈꯨꯝꯕ ꯉꯝꯗꯕꯅꯤ꯫ ꯈꯤꯇꯪ ꯂꯩꯔꯒ ꯍꯪꯉꯛꯄꯗ ꯈꯨꯝꯕ ꯂꯩꯔ ꯉꯝꯗꯦ, ꯃꯔꯝꯗꯤ ꯃꯥꯗꯤ ꯄ꯭ꯔꯤꯟꯇꯦꯗ ꯄꯥꯔꯕꯅꯤ, ꯑꯣꯖꯥ ꯑꯍꯩꯕꯗꯨꯅ ꯁꯦꯝꯃꯒ ꯅꯝꯗꯨꯅ ꯄꯤꯔꯛꯑꯕꯅꯤ꯫ ꯃꯁꯤꯒꯤ ꯆꯠꯅꯕꯤ ꯑꯁꯦ ꯇꯣꯛꯑꯣ ꯍꯥꯏꯅ NCERTꯅ ꯍꯥꯏꯔꯦ꯫ ꯑꯩꯈꯣꯏꯁꯨ ꯊꯥꯗꯣꯛꯄ ꯍꯧꯔꯒꯅꯤ꯫ ꯅ꯭ꯌꯨ ꯏꯖꯨꯀꯦꯁꯟ ꯄꯣꯂꯤꯁꯤꯒꯤ ꯅꯦꯁꯅꯦꯜ ꯀꯔꯤꯀꯨꯂꯝ ꯐ꯭ꯔꯦꯝꯋꯥꯔꯛ ꯏꯟꯇ꯭ꯔꯣꯗ꯭ꯌꯨꯁ ꯇꯧꯔꯒꯅꯤ ꯍꯟꯗꯛ ꯀꯣꯆꯤꯡꯁꯤꯗ꯫ ꯌꯥꯝ ꯅꯨꯡꯉꯥꯏ꯫ ꯑꯗꯣ ꯃꯐꯝꯁꯤꯗꯁꯨ ꯑꯩꯈꯣꯏꯒꯤ ꯑꯣꯖꯥꯁꯨ ꯑꯦꯛꯁꯄꯔꯠ ꯑꯃꯁꯨ ꯑꯩꯈꯣꯏ ꯇ꯭ꯔꯦꯅꯤꯡ ꯌꯥꯎꯕꯤꯔꯨꯔꯕ ꯃꯇꯨꯡꯗ, ꯇ꯭ꯔꯦꯅꯤꯡ ꯌꯥꯎꯕꯤꯔꯨꯔꯕꯅꯦꯕ, ꯅꯠꯇ꯭ꯔꯥ? ꯇ꯭ꯔꯦꯅꯤꯡ ꯌꯥꯎꯕꯤꯔꯨꯔꯕ ꯃꯇꯨꯡꯗ ꯁꯅꯥ ꯂꯤꯁ꯭ꯔꯤ ꯑꯩꯈꯣꯏ ꯇ꯭ꯌꯨꯇꯣꯔꯤꯌꯦꯜꯁꯤꯗ ꯃꯌꯥꯝ ꯑꯅꯧꯕ ꯏꯖꯨꯀꯦꯁꯟ ꯄꯣꯂꯤꯁꯤꯁꯤ ꯑꯊꯨꯕ ꯃꯇꯝꯗ ꯍꯧꯔꯛꯂꯒꯅꯤ, ꯃꯅꯤꯄꯨꯔꯗꯁꯨ ꯑꯦꯄ꯭ꯂꯥꯏ ꯇꯧꯕ ꯍꯧꯔꯛꯂꯒꯅꯤ ꯍꯥꯏꯕꯁꯤ ꯃꯌꯥꯝꯅꯁꯨ ꯍꯦꯟꯅ ꯈꯪꯕꯤꯔꯤ꯫ ꯑꯗꯨꯒ ꯁꯅꯥ ꯂꯤꯁ꯭ꯔꯤ ꯇ꯭ꯌꯨꯇꯣꯔꯤꯌꯦꯜ ꯍꯥꯏꯕꯁꯤꯃꯁꯨ ꯑꯅꯧꯕ ꯑꯩꯈꯣꯏꯒꯤ ꯁꯤꯁꯇꯦꯝ ꯑꯃ ꯂꯥꯛꯄꯁꯤꯁꯨ ꯋꯦꯜ ꯄ꯭ꯔꯤꯄꯦꯌꯔ ꯑꯣꯏꯔꯦ ꯍꯥꯏꯕꯁꯤꯃꯗꯤ ꯃꯌꯥꯝꯅꯁꯨ ꯍꯦꯟꯅ ꯈꯪꯕꯤꯔꯦ꯫ ꯑꯩꯈꯣꯏ ꯃꯈꯥ ꯇꯥꯅ ꯂꯥꯛꯆꯒꯦ꯫ ꯑꯩꯈꯣꯏ ꯑꯣꯖꯥ ꯕꯤꯔꯕꯜ ꯍꯟꯅ ꯊꯥꯒꯠꯆꯔꯤ꯫ ꯌꯥꯝꯅ ꯐꯖꯔꯕ ꯋꯥꯐꯝ ꯀꯌꯥꯁꯨ ꯊꯝꯕꯤꯔꯛꯈ꯭ꯔꯦ, ꯑꯗꯨꯒ ꯑꯩꯈꯣꯏꯅ ꯈꯪꯉꯨꯗꯕ ꯇꯥꯔꯨꯗꯕ ꯃꯌꯥꯝ ꯑꯃꯁꯨ ꯇꯥꯛꯄꯤꯔꯛꯄꯒꯤꯗꯃꯛꯇ ꯍꯟꯅ ꯊꯥꯒꯠꯆꯔꯤ꯫ ꯑꯩ ꯄꯥꯏꯁꯟꯂꯛꯑꯣ ꯌꯥꯏꯀꯣ? ꯃꯤꯡ ꯑꯝꯇꯪ ꯍꯥꯏꯕꯤꯔꯣ, ꯀꯩ ꯁꯕꯖꯦꯛ ꯇꯥꯛꯄ? ꯑꯩ ꯄꯥꯏꯖꯔꯒꯦ꯫ ꯑꯩꯗꯤ ꯑꯣꯖꯥꯗꯤ ꯅꯠꯇꯦ꯫ ꯑꯣ, ꯑꯗꯨꯝ ꯍꯥꯏꯕꯤꯔꯛꯑꯣ, ꯀꯩꯁꯨ ꯀꯥꯏꯗꯦ꯫ ꯑꯩ ꯃꯤꯡ ꯃꯦꯗꯥꯝ ꯕꯤꯖꯌꯥ, managing director, assistant managing director ꯑꯣꯏꯅ ꯄꯨꯖꯕꯅꯤ꯫ ꯑꯣꯀꯦ, ꯌꯥꯝ ꯅꯨꯡꯉꯥꯏꯖꯩ꯫ ꯑꯗꯣ ꯃꯐꯝꯁꯤꯗ ꯃꯌꯥꯝ ꯄꯨꯟꯅ ꯋꯥꯔꯛ ꯇꯧꯃꯤꯟꯅꯕꯒꯤ ꯅꯨꯡꯉꯥꯏꯕꯁꯦ ꯈꯤꯇꯪ ꯊꯝꯕꯤꯌꯣ ꯇꯦꯟꯇꯛꯅ꯫ ꯑꯣꯖꯥ ꯃꯌꯥꯝꯁꯤꯒ ꯋꯥꯈꯜ ꯃꯥꯟꯅꯕ ꯃꯌꯥꯝꯁꯤꯡꯁꯤꯒ ꯃꯌꯥꯝ ꯄꯨꯟꯁꯤꯜꯂꯒꯀꯣ, ꯑꯉꯥꯡꯁꯤꯡꯁꯤ ꯇꯨꯡꯗ ꯂꯥꯛꯇꯧꯔꯤꯕ ꯑꯉꯥꯡꯁꯤꯡꯁꯤꯒꯤ ꯀꯩꯒꯨꯝꯕ ꯈꯔꯗꯪ ꯀꯩꯅꯣ ꯑꯐꯕ ꯑꯃ ꯄꯨꯔꯛꯄꯒꯤꯗꯃꯛꯇ ꯃꯌꯥꯝꯁꯤꯡꯁꯤꯒ ꯄꯨꯜꯂꯒ ꯁꯦꯝꯖꯕꯅꯤ꯫ ꯑꯣꯀꯦ, ꯌꯥꯝ ꯅꯨꯡꯉꯥꯏꯖꯩ꯫ ꯃꯄꯥꯟꯗꯁꯨ ꯑꯩꯈꯣꯏ ꯑꯣꯖꯥ ꯃꯌꯥꯝ ꯑꯃ ꯂꯩꯔꯤ꯫ ꯑꯗꯣ ꯑꯩꯈꯣꯏ ꯃꯅꯨꯡꯗ ꯍꯥꯏꯇꯥꯔꯦ, ꯂꯤꯁꯟ ꯂꯩꯔꯝꯃꯦ, ꯑꯗꯣ ꯈꯪꯍꯧꯗ꯭ꯔꯦ꯫ ꯑꯝꯇꯪ ꯏꯟꯇ꯭ꯔꯣꯗ꯭ꯌꯨꯁ ꯑꯝꯇꯪ ꯇꯧꯕꯤꯌꯨ, ꯀꯩ ꯁꯕꯖꯦꯛ ꯇꯥꯛꯄꯤꯕꯅꯣ? ꯑꯩ ꯃꯤꯡ ꯁꯥꯍꯅꯥꯁ ꯀꯧꯖꯩꯌꯦ꯫ ꯑꯩ ꯁꯤ ꯁꯅꯥ ꯂꯤꯁ꯭ꯔꯤ ꯇ꯭ꯌꯨꯇꯣꯔꯤꯌꯦꯜꯗꯅꯦ ꯁꯥꯏꯟꯁ ꯁꯕꯖꯦꯛ ꯇꯥꯛꯆꯕ꯫ ꯁꯥꯏꯟꯁ ꯁꯕꯖꯦꯛ꯫ ꯀꯃꯥꯏꯅ ꯇꯧꯏ ꯍꯧꯖꯤꯛꯀꯥꯟ ꯑꯉꯥꯡꯁꯤꯡꯁꯦ ꯂꯥꯏꯔꯤꯛ ꯇꯥꯛꯄꯗ ꯂꯧꯔꯤꯕ꯭ꯔꯥ, ꯉꯥꯎꯁꯟꯅꯔꯤꯕ꯭ꯔꯥ, ꯀꯃꯥꯏꯅ ꯇꯧꯏ? ꯑꯗꯣ ꯍꯧꯖꯤꯛꯀꯥꯟꯁꯦ ꯍꯧꯖꯤꯛ ꯑꯣꯟꯂꯥꯏꯟꯗ ꯇꯧꯔꯨꯕꯅꯤꯅꯀꯣ, ꯑꯣꯟꯂꯥꯏꯟꯗꯗꯤ ꯍꯥꯏꯗꯤ ꯌꯥꯝꯅꯗꯤ ꯅꯨꯡꯉꯥꯏꯇ꯭ꯔꯦ꯫ ꯑꯣꯐꯂꯥꯏꯟ ꯍꯧꯔꯛꯄꯁꯤꯅꯗꯤ ꯑꯉꯥꯡꯁꯤꯡꯗ ꯇꯥꯛꯄꯗꯣ ꯈꯔꯗꯤ ꯑꯩꯈꯣꯏꯅ ꯇꯥꯛꯅꯤꯡꯉꯤꯗꯣ, ꯑꯗꯨꯅ ꯇꯥꯛꯅꯤꯡꯕꯗꯣ ꯂꯣꯏꯅ ꯑꯗꯨꯝ ꯉꯝꯃꯅꯤꯅ ꯊꯥꯖꯩ꯫ ꯑꯗꯣ ꯁꯅꯥ ꯂꯩꯁ꯭ꯔꯤ ꯇ꯭ꯌꯨꯇꯣꯔꯤꯌꯦꯜꯁꯤꯗ ꯑꯩꯈꯣꯏ ꯑꯣꯖꯥ ꯑꯣꯏꯕꯒꯤ ꯅꯨꯡꯉꯥꯏꯕ ꯑꯃꯁꯨ ꯂꯩꯔꯝꯗꯧ ꯃꯥꯜꯂꯦ, ꯃꯌꯥꯝ ꯄꯨꯟꯅ ꯋꯥꯔꯛ ꯇꯧꯃꯤꯟꯅꯕꯒꯤ, ꯑꯗꯨꯒ ꯃꯌꯥꯝ ꯄꯨꯟꯅ ꯑꯉꯥꯡꯁꯦ ꯁꯦꯝꯃꯤꯟꯅꯕꯒꯤ ꯑꯗꯨꯒꯨꯝꯕ ꯅꯨꯡꯉꯥꯏꯕ ꯑꯃ ꯂꯩꯔꯝꯗꯧ ꯃꯥꯜꯂꯦ, ꯈꯤꯇꯪ ꯇꯥꯛꯄꯤꯌꯨ꯫ ꯑꯧ, ꯐꯦꯃꯤꯂꯤ ꯑꯃ ꯑꯣꯏꯅꯀꯣ, ꯁꯥꯔ, ꯑꯩꯈꯣꯏ ꯃꯦꯅꯦꯖꯤꯡ ꯗꯤꯔꯦꯛꯇꯔ, MD ꯍꯣꯏ, ꯑꯗꯒꯤ ꯑꯩꯈꯣꯏꯗꯤ ꯍꯟꯗꯛꯇ ꯑꯍꯥꯟꯕ ꯑꯣꯖꯥ ꯑꯣꯏꯖꯕꯅꯦꯕ꯫ ꯍꯥꯏꯕꯗꯤ ꯀꯩꯅꯣꯅ, ꯑꯩꯈꯣꯏꯒꯤ ꯁꯦꯅꯤꯌꯔ ꯁꯥꯔ ꯁꯝꯄ꯭ꯔꯥꯁꯁꯦ, ꯃꯥꯅ ꯍꯥꯏꯕꯤꯕꯗꯒꯤ ꯁꯨꯃꯥꯏꯅ ꯈꯔ ꯊꯕꯛ ꯈꯔ ꯇꯧꯃꯤꯟꯅꯁꯤ ꯈꯣꯠꯁꯤ ꯍꯥꯏꯕꯗꯤ ꯆꯪꯖꯔꯛꯄꯅꯦꯕ꯫ ꯑꯗꯣ ꯑꯩꯈꯣꯏꯁꯨ ꯑꯦꯛꯁꯄꯤꯔꯤꯌꯦꯟꯁ ꯑꯃ ꯑꯣꯏꯅꯀꯣ, ꯌꯥꯝꯅ ꯅꯨꯡꯉꯥꯏꯖꯩ ꯍꯥꯏꯇꯥꯔꯦ꯫ ꯑꯣꯀꯦ, ꯌꯥꯝ ꯅꯨꯡꯉꯥꯏꯖꯩ꯫ ꯃꯊꯪ ꯑꯩꯈꯣꯏ ꯃꯤꯁꯇ ꯂꯥꯛꯆꯒꯦ꯫ ꯃꯤꯁ, ꯃꯤꯡ ꯑꯝꯇꯪ ꯍꯥꯏꯕꯤꯌꯣ꯫ ꯑꯩꯒꯤ ꯃꯤꯡ ꯃꯥꯁꯛ ꯑꯝꯇꯪ꯫ ꯉꯥꯁꯦꯞꯄꯝ ꯄ꯭ꯔꯚꯥꯒꯤꯔꯤ꯫ ꯑꯩ ꯁꯤꯗ ꯏꯪꯂꯤꯁ ꯁꯕꯖꯦꯛ ꯑꯣꯏꯅ ꯇꯥꯛꯑ ꯂꯩꯖꯕꯅꯦ꯫ ꯑꯣꯀꯦ, ꯏꯪꯂꯤꯁ ꯈꯛꯇ ꯇꯥꯛꯄꯤꯌꯣ, ꯑꯩꯈꯣꯏꯁꯦ ꯏꯪꯂꯤꯁ ꯌꯥꯝ ꯍꯩꯇ꯭ꯔꯦ, ꯀꯃꯥꯏꯅ ꯇꯧꯁꯤꯒꯦ? ꯃꯥꯏꯛꯁꯦ ꯑꯝ ꯄꯥꯏꯕꯤꯌꯣ꯫ ꯏꯪꯂꯤꯁꯀꯤ ꯋꯥꯔꯤ ꯁꯥꯁꯦ꯫ ꯍꯧꯖꯤꯛꯁꯦ ꯑꯩꯈꯣꯏ ꯃꯅꯤꯄꯨꯔꯗꯀꯣ, ꯑꯩꯈꯣꯏ ꯃꯅꯤꯄꯨꯔꯗ ꯏꯪꯂꯤꯁꯁꯦ ꯈꯤꯇꯪ ꯍꯦꯛ ꯉꯥꯡꯕ ꯃꯇꯝꯗ ꯑꯁ ꯌꯥꯝ ꯉꯥꯡꯖꯅꯤꯡꯕ ꯑꯃ ꯇ꯭ꯔꯦꯟ ꯑꯃ ꯁꯨꯝ ꯂꯩꯌꯦ꯫ ꯑꯗꯣ ꯇꯁꯦꯡꯅ ꯍꯧꯖꯤꯛꯁꯦ ꯒ꯭ꯂꯣꯕꯦꯂꯥꯏꯖꯦꯁꯟꯅꯤ ꯅꯠꯇ꯭ꯔꯥ? ꯆꯥꯎꯈꯠꯄ ꯃꯌꯥꯝ, ꯁꯝꯒ ꯉꯥꯡꯍꯜꯂꯛꯏꯕ ꯃꯌꯥꯝ, ꯑꯗꯩꯗꯤ ꯑꯩꯈꯣꯏ ꯃꯥꯏꯗ ꯀꯣꯁꯃꯦꯇꯤꯛ ꯇꯩꯔꯤꯕ ꯃꯌꯥꯝ, ꯀꯣꯔꯤꯌꯥꯟꯒꯤ ꯄ꯭ꯔꯗꯛ ꯌꯨꯁ ꯇꯧꯔꯤꯕ ꯃꯌꯥꯝ, ꯒ꯭ꯂꯣꯕꯦꯂꯥꯏꯖꯦꯁꯟꯒꯤ ꯄꯥꯔꯠ ꯑꯃꯅꯦꯕꯀꯣ꯫ ꯏꯪꯂꯤꯁ ꯈꯛꯇꯪ ꯌꯥꯝ ꯉꯥꯡꯕ ꯃꯇꯝꯗꯅ ꯑꯩꯈꯣꯏ ꯃꯔꯤꯡ ꯃꯔꯥꯡꯕ ꯍꯦꯛꯇ ꯈꯟꯅꯕ ꯑꯃ ꯂꯩꯌꯦꯕꯀꯣ꯫ ꯑꯦꯁ ꯑꯦ ꯏꯪꯂꯤꯁ ꯇꯤꯆꯔ ꯑꯃ ꯑꯣꯏꯅ ꯀꯔꯤ ꯐꯥꯎꯕꯤ ꯁꯤꯒꯤ ꯃꯌꯥꯝꯒꯤ ꯁꯨꯝ ꯄꯕ꯭ꯂꯤꯛꯀꯤ ꯑꯣꯏꯕ ꯁꯤꯒꯨꯝꯕ ꯈꯔ ꯔꯤꯌꯦꯛꯁꯟ ꯈꯔ ꯂꯩꯕꯁꯦ ꯈꯤꯇꯪ ꯊꯝꯕꯤꯌꯨꯅꯦ꯫ ꯀꯩꯁꯨ ꯀꯥꯏꯗꯦ, ꯏꯪꯂꯤꯁ ꯉꯥꯡꯕ ꯍꯥꯏꯁꯦ ꯑꯉꯥꯡ ꯁ꯭ꯇꯨꯗꯦꯟꯗꯨꯗꯁꯨ ꯏꯝꯄ꯭ꯔꯨꯞ ꯑꯣꯏꯔꯛꯇꯣꯏꯅꯦꯕ꯫ ꯃꯥꯅ ꯗꯦ ꯇꯨ ꯗꯦ ꯂꯥꯏꯐꯁꯤꯗ ꯃꯥꯅ ꯏꯪꯂꯤꯁ ꯁꯤꯖꯤꯟꯅꯈꯤꯕ ꯇꯥꯔꯗꯤ ꯃꯥꯗꯣ ꯏꯝꯄ꯭ꯔꯨꯞꯃꯦꯟꯗꯣ ꯂꯥꯛꯆꯗꯣꯏꯅꯦꯕ ꯃꯁꯥ ꯃꯇꯣꯟꯗ꯫ ꯑꯗꯨꯗꯤ ꯁꯤꯗ ꯑꯩꯈꯣꯏꯅ ꯀꯔꯤꯁꯨ ꯃꯥꯅ ꯏꯀꯥꯏꯕꯁꯨ ꯐꯥꯎꯍꯜꯂꯣꯏꯗꯕꯅꯤ꯫ ꯃꯤꯅꯁꯨ ꯈꯤꯇꯪ ꯍꯥꯏꯗꯅ, ꯍꯥꯏꯗꯤ ꯃꯤ ꯃꯔꯛꯇꯒ ꯏꯪꯂꯤꯁꯀ ꯊꯦꯠꯂꯨꯔꯗꯤ ꯌꯥꯝ ꯉꯥꯡꯖꯅꯤꯡꯕ ꯑꯃ ꯇꯥꯕꯗꯣ꯫ ꯑꯗꯨꯗꯤ ꯀꯩꯁꯨ ꯃꯤ ꯃꯌꯥꯝꯅꯁꯨ ꯈꯟꯕꯤꯔꯣꯏꯗꯕꯅꯤ, ꯏꯒꯅꯣꯔ ꯇꯧꯕꯤꯒꯗꯕꯅꯤ꯫ ꯑꯗꯨꯒ ꯉꯥꯡꯉꯤꯕ ꯃꯤꯅꯁꯨ "ꯁꯤꯗꯤ ꯀꯩꯝꯇ ꯈꯟꯕ ꯌꯥꯗꯦ, ꯑꯩꯈꯣꯏꯒꯤ ꯖꯁ ꯑꯩꯈꯣꯏꯒꯤ ꯏꯁꯥꯗꯒꯤ ꯊꯣꯛꯆꯈꯤꯕꯅꯤ" ꯍꯥꯏꯔꯒ, ꯑꯦꯛꯁꯄ꯭ꯔꯦꯁꯟꯅꯤ ꯍꯥꯏꯔꯒꯅꯦ, ꯑꯗꯨꯝ ꯉꯥꯡꯖꯈꯤꯕꯗꯣ ꯑꯗꯨ ꯀꯩꯁꯨ ꯀꯥꯏꯗꯦꯅ ꯈꯜꯂꯤ꯫ ꯑꯉꯥꯡꯁꯤꯡꯁꯦ ꯍꯧꯖꯤꯛꯀꯥꯟ ꯍꯧꯔꯛꯂꯤꯕ ꯑꯉꯥꯡꯁꯤꯡꯁꯦ ꯑꯩꯈꯣꯏ ꯏꯪꯂꯤꯁꯁꯦ ꯁꯣꯜꯂꯤꯕ꯭ꯔꯥ, ꯀꯃꯥꯏꯅ ꯇꯧꯏ? ꯑꯩꯈꯣꯏ ꯃꯤꯁꯅ ꯁꯨꯝ ꯊꯦꯡꯅꯕꯤꯕꯗ ꯑꯦꯛꯁꯄꯤꯔꯤꯌꯦꯟꯁꯇ ꯍꯥꯏꯇꯥꯔꯦ, ꯃꯣꯏꯒꯤ ꯁꯨꯝ ꯑꯞ ꯇꯨ the mark ꯌꯧꯕ꯭ꯔꯥ, ꯀꯃꯥꯏꯅ ꯇꯧꯏ ꯃꯣꯏꯒꯤ? ꯍꯧꯖꯤꯛꯇꯤ ꯌꯥꯝꯅ ꯁꯣꯟꯕ ꯑꯣꯏꯗ꯭ꯔꯦ, ꯃꯔꯝꯗꯤ ꯍꯦꯛ ꯄꯣꯛꯂꯛꯄꯗꯒꯤ ꯑꯉꯥꯡꯁꯤꯡꯁꯦ ꯃꯩꯇꯩꯂꯣꯟ ꯊꯣꯛꯄ ꯉꯝꯗ꯭ꯔꯦꯕ, ꯃꯥꯗꯔ ꯇꯪꯁꯦ ꯑꯗꯨꯛꯀꯤ ꯃꯇꯤꯛ ꯌꯨꯁ ꯇꯧꯗ꯭ꯔꯦꯕ ꯃꯣꯏ꯫ ꯀꯩꯅꯣ ꯍꯥꯏꯕꯗ ꯃꯣꯏ ꯀꯥꯔꯇꯨꯟ ꯌꯦꯡꯉꯒ ꯏꯪꯂꯤꯁꯀꯨꯝꯕꯁꯦ ꯌꯥꯝꯅ ꯉꯥꯡꯕ ꯍꯩꯒꯠꯂꯛꯑꯦꯕ ꯍꯧꯖꯤꯛꯇꯤ꯫ ꯑꯗꯨꯗꯨꯅ ꯌꯥꯝꯅ ꯏꯝꯄ꯭ꯔꯨꯚꯃꯦꯟ ꯂꯩ꯫ ꯑꯗꯨ ꯑꯣꯖꯥꯗꯒꯤ ꯍꯦꯟꯅ ꯁ꯭ꯇꯨꯗꯦꯟꯁꯤꯅꯅꯦ ꯄ꯭ꯔꯅꯥꯎꯟꯁꯤꯌꯦꯁꯟꯁꯤꯗ ꯌꯥꯝꯅ ꯁꯦꯡꯈꯤꯕ ꯑꯗꯨꯁꯨ ꯐꯥꯎꯋꯦꯕ, ꯈꯪꯕ꯭ꯔꯥ? ꯃꯔꯛ ꯃꯔꯛꯇ ꯏꯀꯥꯏꯕꯒ ꯂꯥꯛꯑꯝꯒꯗꯣꯏꯅꯦ ꯑꯗꯨꯗꯤ꯫ ꯑꯗꯨꯒꯨꯝꯕꯁꯨ ꯌꯥꯎꯋꯤ꯫ ꯑꯗꯨꯛꯀꯤ ꯃꯇꯤꯛ ꯇꯥꯛꯅꯗ꯭ꯔꯒꯁꯨ ꯌꯥꯕ, ꯑꯗꯨꯒ ꯃꯣꯏꯅ ꯄꯥꯝꯕꯗꯤ ꯁ꯭ꯀꯨꯜꯗꯁꯨ, ꯁ꯭ꯀꯨꯜꯗ ꯍꯧꯖꯤꯛ ꯇꯥꯛꯏꯕ ꯃꯦꯊꯠꯁꯤꯅ ꯀꯔꯤꯅꯣ ꯍꯥꯏꯕꯗ ꯖꯁ ꯏꯪꯂꯤꯁꯇ ꯉꯥꯛꯇꯅꯦꯕ ꯃꯣꯏꯅ ꯑꯦꯛꯁꯄ꯭ꯂꯦꯅꯦꯁꯟ ꯇꯧꯕꯁꯨ꯫ ꯑꯗꯨꯕꯨ ꯁꯤꯒꯤ ꯇ꯭ꯌꯨꯇꯣꯔꯤꯌꯦꯜꯁꯤꯗꯗꯤ ꯑꯩꯈꯣꯏꯅ ꯀꯩꯗꯧꯏ ꯍꯥꯏꯕꯗ ꯃꯥꯗꯔ ꯇꯪ ꯁꯤꯖꯤꯟꯅꯩꯌꯦꯕ꯫ ꯑꯗꯨ ꯑꯣꯏꯇꯥꯔꯗꯤ ꯄꯤꯔꯛꯏꯕ ꯂꯦꯁꯟꯗꯣ ꯍꯥꯏꯕꯗꯤ ꯃꯣꯏꯅ ꯃꯃꯨꯠ ꯇꯥꯅ ꯈꯪꯍꯟꯈꯤꯕ꯫ ꯁꯝꯅ ꯍꯥꯏꯔꯕꯗ ꯋꯥꯔꯤ ꯅꯨꯡꯉꯥꯏ ꯅꯨꯡꯉꯥꯏꯕ ꯌꯥꯎꯔꯤꯕ꯫ ꯑꯗꯨꯅ ꯑꯩꯈꯣꯏꯅ ꯏꯁꯥꯒꯤ ꯑꯣꯟ ꯑꯦꯛꯁꯄ꯭ꯔꯦꯁꯟꯗꯀꯣ, ꯍꯥꯏꯕꯗꯤ ꯑꯩꯈꯣꯏ ꯃꯥꯗꯔ ꯇꯪꯁꯤꯗ ꯈꯤꯇꯪ ꯇꯥꯛꯄꯤ ꯇꯥꯔꯗꯤ ꯃꯣꯏꯗꯣ ꯌꯥꯝꯅ ꯍꯦꯟꯅ ꯏꯟꯇꯔꯦꯁ ꯂꯩꯕꯗꯣ ꯑꯣꯏꯕ ꯉꯝꯃꯦꯕ꯫ ꯑꯣꯀꯦ, ꯌꯥꯝ ꯅꯨꯡꯉꯥꯏꯖꯩ꯫ ꯑꯗꯣ ꯏꯪꯂꯤꯁꯀꯤ ꯑꯣꯖꯥꯁꯤ ꯃꯐꯝꯁꯤꯗ ꯀꯌꯥ ꯂꯩ? ꯃꯤꯁ ꯈꯛꯇ ꯂꯩꯕ꯭ꯔꯥ, ꯀꯃꯥꯏꯅ ꯇꯧꯋꯤ? ꯑꯣꯖꯥ ꯗꯥꯏꯅꯥ ꯀꯧꯕ ꯑꯃꯗꯤ ꯂꯩꯕꯅꯦ ꯑꯗꯨ꯫ ꯑꯣꯀꯦ, ꯃꯥ ꯉꯁꯤ ꯂꯥꯛꯇꯦꯕ꯫ ꯑꯣꯀꯦ, ꯌꯥꯝ ꯅꯨꯡꯉꯥꯏꯖꯩ꯫ ꯑꯗꯣ ꯃꯐꯝꯁꯤꯗ ꯑꯩꯈꯣꯏ ꯁꯅꯥꯂꯤꯁ꯭ꯔꯤ ꯇ꯭ꯌꯨꯇꯣꯔꯤꯌꯦꯜꯁꯤꯗ ꯑꯦꯁ ꯑꯦ ꯏꯪꯂꯤꯁ ꯇꯤꯆꯔ ꯑꯃ ꯑꯣꯏꯅ ꯋꯥꯔꯛ ꯇꯧꯕꯁꯦ, ꯃꯐꯝꯁꯤꯗ ꯈꯤꯇꯪ ꯅꯨꯡꯉꯥꯏꯕꯗꯣ ꯈꯤꯇꯪ ꯊꯝꯕꯤꯌꯨꯅꯦ ꯃꯌꯥꯝꯗ꯫ ꯑꯗꯨꯒꯤꯗꯤ ꯌꯥꯝ ꯅꯨꯡꯉꯥꯏꯌꯦ, ꯍꯥꯏꯕꯗꯤ ꯁꯤꯗ ꯂꯩꯔꯤꯕ ꯁꯦꯅꯤꯌꯔ ꯇꯤꯆꯔ ꯑꯃꯁꯨꯡ ꯑꯩꯈꯣꯏꯗꯤ ꯁꯥꯔ ꯁꯦꯝꯄ꯭ꯔꯥꯁ ꯍꯣꯏꯅ ꯄꯨꯁꯟꯕꯤꯔꯛꯄꯅꯦꯕ꯫ ꯑꯃꯨꯛ ꯑꯃꯔꯣꯝꯗ "ꯃꯤꯁ ꯏꯪꯂꯤꯁ ꯇꯥꯛꯄꯤꯒꯦꯔꯥ?" ꯍꯥꯏꯕꯗꯨꯗ, "ꯌꯥ ꯁꯥꯔ, ꯑꯩ ꯇꯥꯛꯆꯒꯦ" ꯍꯥꯏꯔꯒ ꯁꯨꯃꯥꯏꯅ ꯆꯪꯈꯤꯕꯅꯦꯕꯀꯣ꯫ ꯑꯗꯨꯒ ꯃꯦꯅꯦꯖꯤꯡ ꯗꯥꯏꯔꯦꯛꯇꯔꯁꯨ ꯌꯥꯝ ꯐꯩ, ꯑꯩꯈꯣꯏꯕꯨ ꯐꯖꯅ ꯒꯥꯏꯗꯂꯥꯏꯟ ꯄꯤꯌꯦꯕ꯫ ꯍꯣꯏ, ꯌꯥꯝ ꯅꯨꯡꯉꯥꯏꯖꯩ꯫ ꯑꯩꯈꯣꯏ ꯃꯈꯥ ꯇꯥꯅ ꯑꯩꯈꯣꯏ ꯏꯟꯇꯔꯚ꯭ꯌꯨ ꯂꯧꯖꯒꯦ꯫ Thank you so much꯫ ꯏꯪꯂꯤꯁꯄꯨ ꯑꯩꯈꯣꯏꯒꯤ ꯌꯥꯝ ꯊꯋꯥꯏ ꯇꯥꯅ ꯑꯃꯗꯤ ꯑꯉꯥꯡꯁꯤꯡꯁꯦ ꯑꯩꯈꯣꯏꯒꯤ ꯑꯞ ꯇꯨ the mark ꯌꯧꯅꯕ, ꯑꯗꯨꯒ ꯑꯦꯛꯖꯥꯝ ꯂꯥꯛꯄ ꯃꯇꯝꯗꯁꯨ ꯑꯩꯈꯣꯏꯒꯤ ꯃꯇꯝ ꯃꯇꯝꯒꯤ ꯑꯣꯏꯅ ꯑꯉꯥꯡꯁꯤꯡꯁꯤ ꯇꯥꯛꯄꯤꯔꯤꯕ, ꯇꯝꯕꯤꯔꯤꯕ ꯑꯣꯖꯥꯁꯤꯡ ꯎꯅꯖꯗꯨꯅ ꯑꯩꯈꯣꯏꯒꯤ ꯃꯌꯥꯝꯗ ꯑꯩꯈꯣꯏ ꯎꯍꯟꯖꯕꯒꯤ ꯊꯧꯔꯝ ꯑꯗꯨ ꯃꯌꯥꯝꯗꯁꯨ ꯃꯊꯪ ꯃꯊꯪ ꯑꯩꯈꯣꯏ ꯎꯍꯟꯖꯒꯦ꯫ ꯆꯥꯁꯨ ꯊꯛꯏ ꯃꯥꯜꯂꯦ, ꯀ꯭ꯂꯥꯁꯔꯨꯝꯗ ꯑꯝꯇ ꯆꯪꯉꯨꯒꯦ꯫ ꯀ꯭ꯂꯥꯁꯔꯨꯝ ꯊꯛꯑꯁꯦ ꯌꯥꯝ ꯌꯦꯠꯄ ꯇꯥꯗꯣꯔꯦꯕ꯫ ꯌꯥꯝ ꯌꯦꯠꯄ ꯇꯥꯗꯣꯔꯦꯕ꯫ ꯑꯣꯖꯥ, ꯃꯈꯥ ꯇꯥꯅ ꯑꯝꯇꯪ ꯀ꯭ꯂꯥꯁꯔꯨꯝꯒꯤ ꯁ꯭ꯇ꯭ꯔꯛꯆꯔꯁꯦ ꯑꯝꯇꯪ ꯍꯥꯏꯁꯦ꯫ ꯀ꯭ꯂꯥꯁꯔꯨꯝꯁꯦ ꯑꯩꯈꯣꯏ ꯁꯤꯗ ꯀꯦꯃꯦꯔꯥꯁꯨ ꯊꯤꯟꯕ ꯑꯣꯏ, ꯀꯦꯃꯦꯔꯥꯒꯤ ꯃꯇꯥꯡꯗ CCTV ꯀꯦꯃꯦꯔꯥꯁꯤ ꯀꯦꯃꯦꯔꯥꯁꯦ ꯀꯅꯥꯅ ꯌꯦꯡꯉꯤ ꯍꯥꯏꯕꯗꯣ? ꯑꯩꯈꯣꯏ ꯀꯩꯅꯣꯅ, ꯑꯩꯈꯣꯏꯒꯤ ꯁꯤꯒꯤ ꯐꯥꯎꯟꯗꯔꯒꯤ ꯔꯨꯝꯁꯦ ꯁꯤꯗꯒꯤ ꯃꯥꯅ ꯃꯣꯅꯤꯇꯔ ꯇꯧꯔꯛꯀꯗꯣꯏꯅꯦꯕ꯫ ꯑꯩꯁꯨ ꯎꯔꯝꯒꯗꯣꯏꯅꯦ꯫ ꯑꯗꯒꯤ ꯁꯤꯒꯤ ꯃꯃꯥꯡꯁꯨ ꯑꯗꯨꯒ ꯃꯅꯤꯡꯁꯨ ꯍꯥꯏꯇꯥꯔꯦ, ꯑꯅꯤꯃꯛꯇꯁꯨ꯫ ꯑꯣ, ꯃꯅꯤꯡ ꯃꯃꯥꯡ ꯂꯣꯏꯅꯃꯛ ꯃꯅꯤꯡ ꯃꯃꯥꯡ ꯑꯅꯤꯃꯛ ꯀꯦꯃꯦꯔꯥ ꯉꯥꯛꯇ ꯑꯗꯨꯃꯥꯏꯅ ꯁꯦꯝꯖꯕꯅꯤ꯫ ꯃꯅꯤꯡꯗꯗꯤ ꯑꯩ ꯎꯔꯦ, ꯃꯤꯡꯖꯦꯜꯁꯤꯗ ꯈꯤꯇꯪ ꯂꯩꯊꯣꯛꯀꯦ꯫ ꯌꯥꯔꯦ, ꯁꯤꯗ ꯌꯥꯔꯦ꯫ ꯃꯁꯤꯗ ꯀꯦꯃꯦꯔꯥ ꯊꯦꯠꯂꯦ꯫ ꯀꯦꯃꯦꯔꯥꯁꯦ ꯑꯅꯤꯃꯛ ꯊꯦꯠꯂꯤꯁꯦ ꯃꯔꯝ ꯀꯔꯤꯒꯤꯅꯣ? ꯑꯃꯈꯛꯇꯪ ꯊꯦꯠꯂꯒ ꯌꯥꯗꯕ꯭ꯔꯥ ꯍꯥꯏꯕꯁꯦ꯫ ꯉꯁꯥꯏꯒꯤ ꯑꯩꯈꯣꯏꯒꯤ ꯀꯣꯔꯅꯔꯁꯦ, ꯀꯣꯔꯅꯔ ꯌꯧꯕ ꯉꯝꯗꯕ ꯍꯥꯏꯇꯥꯔꯦꯀꯣ꯫ ꯑꯗꯒꯤ ꯃꯥꯒꯤ ꯍꯧꯖꯤꯛꯀꯤ ꯑꯣꯖꯥꯁꯤꯅꯁꯨ ꯇꯥꯛꯏꯕ ꯍꯥꯏꯇꯥꯔꯦꯀꯣ, ꯁꯤꯁꯨ ꯑꯗꯨꯝ ꯑꯩꯈꯣꯏꯁꯨ ꯃꯣꯅꯤꯇꯔ ꯇꯧꯗ ꯌꯥꯗꯦꯕ꯫ ꯃꯣꯅꯤꯇꯔ ꯇꯧꯕ ꯍꯥꯏꯇꯥꯔꯦꯀꯣ꯫ ꯑꯗꯨꯒ ꯑꯉꯥꯡꯁꯤꯡꯁꯤꯁꯨ ꯀꯦꯃꯦꯔꯥꯒꯤ ꯍꯧꯖꯤꯛꯁꯤ, ꯃꯈꯣꯏꯁꯦ ꯑꯉꯥꯡꯁꯤꯗꯤ ꯑꯗꯨꯝ ꯍꯥꯏꯕ ꯋꯥꯅꯤ, ꯑꯣꯖꯥ ꯂꯩꯇ꯭ꯔꯕ ꯃꯇꯝꯗ ꯅꯠꯇ꯭ꯔꯒꯅ ꯑꯣꯖꯥꯅ ꯑꯣꯟꯊꯣꯛꯏꯉꯩ ꯃꯇꯝꯗ ꯃꯥꯅꯦ, ꯍꯨꯔꯥꯟ ꯊꯣꯛꯄ ꯍꯥꯏꯁꯤꯗꯤ ꯑꯩꯈꯣꯏꯁꯨ ꯍꯨꯔꯥꯜꯂꯦ, ꯑꯗꯨꯗꯤ ꯃꯥꯏ ꯃꯥꯏ ꯃꯇꯝꯅꯦ꯫ ꯁꯦꯡꯅ ꯍꯥꯏꯔꯕꯗ ꯑꯩꯈꯣꯏꯒꯤ ꯑꯣꯖꯥꯒꯤ ꯇ꯭ꯔꯦꯅꯤꯡ ꯇꯧꯕ ꯍꯥꯏꯇꯥꯔꯦ, ꯕꯦꯠ ꯇꯧꯕ ꯍꯥꯏꯇꯥꯔꯦ, ꯉꯁꯤꯗꯤ ꯁꯨꯇꯤ ꯑꯣꯏꯔꯅꯤ ꯀꯥꯏ ꯍꯥꯏꯕ ꯃꯇꯝꯗ ꯍꯔꯥꯎꯗꯅ ꯊꯣꯡꯅꯥꯎꯗꯤ ꯆꯣꯡꯊꯣꯛꯑꯦ ꯍꯥꯏꯔꯤꯕꯅꯦꯕ꯫ ꯍꯣꯏ, ꯍꯣꯏ, ꯁꯤꯗꯤ ꯆꯣꯡꯊꯣꯛꯄ ꯌꯥꯗꯧ ꯃꯥꯟꯗꯦ, ꯀꯩꯒꯤꯅꯣꯗ ꯂꯣꯏ ꯈꯥꯖꯤꯜꯂꯝꯅꯤꯅ ꯀꯥꯏ ꯆꯣꯡꯊꯣꯛꯑꯅꯤ ꯁꯤꯗ꯫ ꯑꯗꯒꯤ ꯑꯩꯈꯣꯏ ꯄ꯭ꯔꯣꯖꯦꯛꯇꯔꯁꯤꯃ ꯑꯩꯈꯣꯏꯅ ꯁꯤꯒꯤ ꯀꯣ ꯁ꯭ꯃꯥꯔꯠꯀꯤ ꯑꯣꯏꯅ ꯁꯤꯃ ꯁꯦꯝꯖꯕꯅꯦ, ꯑꯉꯥꯡꯁꯤꯡꯗ ꯍꯦꯟꯅ ꯀꯩꯅꯣ ꯇꯧꯅꯕ, ꯍꯦꯟꯅ ꯈꯪꯅꯕ ꯍꯥꯏꯇꯥꯔꯦ꯫ ꯑꯗꯣ ꯁꯥꯏꯟꯁꯃꯛꯇ ꯍꯥꯏꯔꯒ ꯑꯩꯅ ꯁꯣꯝꯗ ꯋꯥꯔꯤ ꯁꯨꯝ ꯂꯤꯕ ꯍꯥꯏꯇꯥꯔꯦ꯫ ꯁꯝꯅ ꯍꯥꯏꯔꯕꯗ ꯁꯥꯏꯟꯁꯀꯤ ꯇꯥꯔꯝꯁꯤꯡꯁꯤꯗ ꯑꯩꯅ ꯃꯌꯥꯝ ꯑꯃ ꯇꯥꯛꯑꯒꯁꯨ ꯍꯥꯏꯇꯥꯔꯦ, ꯄ꯭ꯔꯦꯛꯇꯤꯀꯦꯜ ꯑꯣꯏꯕ ꯍꯥꯏꯇꯥꯔꯦ, ꯑꯗꯒꯤ ꯑꯩꯈꯣꯏꯅ ꯚꯤꯗꯤꯑꯣ ꯑꯣꯏꯅ ꯎꯍꯜꯂꯀꯥꯟꯁꯤꯗ ꯃꯣꯏꯗ ꯀꯃꯥꯏꯅ ꯇꯧꯕꯅꯣ ꯍꯥꯏꯕꯁꯦ, ꯃꯁꯤ ꯈꯪꯍꯟꯕꯁꯦ, ꯃꯁꯤ ꯑꯩꯈꯣꯏꯅ ꯊꯝꯖꯔꯒ ꯍꯥꯏꯇꯥꯔꯦ, ꯚꯤꯗꯤꯑꯣꯒꯤ ꯑꯣꯏꯅ ꯀ꯭ꯂꯥꯁꯁꯦ ꯁꯦꯝꯖꯕ ꯍꯥꯏꯇꯥꯔꯦ꯫ ꯌꯥꯝ ꯅꯨꯡꯉꯥꯏꯖꯩ꯫ ꯑꯣꯖꯥꯁꯤꯁꯨ ꯌꯥꯝ ꯂꯩꯕ ꯃꯥꯜꯂꯦ, ꯋꯥꯔꯤ ꯋꯥꯇꯥꯏ ꯁꯥꯕꯁꯨ ꯂꯣꯏ ꯅꯨꯡꯉꯥꯏ, ꯑꯝꯇꯁꯨ ꯅꯣꯞꯇꯦ꯫ ꯑꯣꯖꯥꯗꯩ ꯍꯧꯔꯒ ꯑꯝꯇ ꯅꯣꯞꯇ꯭ꯔꯦ꯫ ꯀꯃꯥꯏꯅ ꯇꯧꯕꯅꯣ ꯑꯣꯖꯥ ꯈꯟꯕꯒꯤ ꯃꯑꯣꯡꯁꯦ? ꯑꯣꯖꯥ ꯈꯟꯕꯒꯤ ꯃꯑꯣꯡꯁꯦ ꯀꯃꯥꯏꯅ ꯇꯧ? ꯈꯕꯔꯗꯒ ꯍꯥꯞꯄ ꯈꯟꯕ꯭ꯔꯥ? ꯌꯥꯝꯅ ꯑꯩꯈꯣꯏꯒꯤ ꯅꯨꯡꯉꯥꯏꯒꯗꯕ ꯑꯣꯖꯥꯁꯤꯡ ꯀꯧꯖꯔꯤ ꯀꯥꯏꯅ ꯈꯟꯕ꯭ꯔꯥ? ꯀꯃꯥꯏꯅ ꯇꯧꯋꯤ? ꯈꯤꯇꯪ ꯇꯥꯛꯄꯤꯌꯨ꯫ ꯑꯩꯈꯣꯏ ꯑꯣꯖꯥꯁꯤꯡꯁꯦ ꯇꯁꯦꯡꯅ ꯍꯥꯏꯔꯕꯗ ꯑꯩꯈꯣꯏꯒꯤ ꯍꯥꯟꯅ ꯂꯣꯏꯅ ꯊꯦꯡꯅꯈꯤꯕ ꯍꯥꯏꯇꯥꯔꯦ꯫ ꯑꯩꯒꯤ ꯃꯐꯝ ꯑꯃꯗ ꯇꯥꯛꯃꯤꯟꯅꯕꯗꯒꯤ ꯊꯦꯡꯅꯔꯛꯄ ꯑꯣꯖꯥ, ꯑꯗꯒꯤ ꯑꯗꯣ ꯅꯨꯡꯉꯥꯏꯈꯤꯕ ꯈꯔ ꯈꯜꯂꯒ ꯑꯗꯨꯝ ꯈꯟꯕ ꯇꯥꯔꯦ꯫ ꯑꯗꯒꯤ ꯄꯨꯟꯃꯤꯟꯅꯕꯁꯨ ꯅꯨꯡꯉꯥꯏꯕ ꯍꯥꯏꯇꯥꯔꯦ꯫ ꯄꯨꯟꯃꯤꯟꯅꯕꯁꯨ ꯌꯥꯝ ꯅꯨꯡꯉꯥꯏꯕ ꯑꯣꯖꯥꯁꯤꯡ ꯉꯥꯛꯇ ꯑꯩꯈꯣꯏ ꯍꯥꯏꯇꯥꯔꯦ, ꯑꯉꯥꯡꯒꯤꯗꯃꯛꯇ ꯌꯥꯝꯅ ꯈꯟꯖꯕ ꯍꯥꯏꯇꯥꯔꯦꯀꯣ, ꯑꯗꯨꯒꯨꯝꯂꯕ ꯑꯣꯖꯥ ꯉꯥꯛꯇꯅ ꯑꯣꯏꯕ ꯍꯥꯏꯇꯥꯔꯦ꯫ ꯑꯩꯈꯣꯏꯅ ꯇꯁꯦꯡꯅ ꯈꯕꯔꯗ ꯅꯠꯇ꯭ꯔꯒꯅ ꯑꯦꯗꯚꯔꯇꯤꯁꯃꯦꯟ ꯇꯧꯔꯒ ꯀꯧꯈꯤꯕ ꯑꯣꯖꯥꯗꯤ ꯑꯃꯠꯇ ꯌꯥꯎꯗꯦ ꯍꯥꯏꯇꯥꯔꯦ꯫ ꯑꯣꯖꯥ, ꯑꯩꯈꯣꯏꯅ ꯁꯦꯡꯅ ꯍꯥꯏꯖꯔꯕꯗ ꯑꯩꯈꯣꯏꯁꯨ ꯁ꯭ꯇꯨꯗꯦꯟ ꯑꯣꯏꯔꯛꯏꯅꯦꯕꯀꯣ꯫ ꯑꯣꯖꯥꯁꯨ ꯑꯣꯏꯕꯤꯔꯛꯏꯅꯦ꯫ ꯑꯣꯖꯥ ꯃꯁꯦꯟ ꯃꯔꯛꯇ ꯁꯥꯎꯅꯕ, ꯀꯧꯅꯗꯕ, ꯁꯞꯄꯣꯔꯠ ꯇꯧꯅꯗꯕ ꯃꯑꯣꯡꯁꯦ ꯁꯝꯇꯥꯏꯝꯁ ꯑꯩꯈꯣꯏꯁꯨ ꯎꯔꯛꯑꯦ꯫ ꯑꯗꯣ ꯃꯐꯝꯁꯤꯗ ꯂꯥꯛꯄ ꯃꯇꯝꯗꯗꯤ ꯑꯣꯖꯥꯁꯤꯡꯁꯦ ꯑꯩꯈꯣꯏꯒꯤ ꯌꯥꯝ ꯀꯣꯖꯤ ꯑꯣꯏꯕ ꯑꯦꯟꯚꯥꯏꯔꯟꯃꯦꯟꯁꯤꯗ ꯅꯨꯡꯁꯤꯅꯅ ꯃꯌꯥꯝꯁꯦ ꯑꯃ ꯑꯃ ꯍꯦꯜꯞ ꯇꯧꯅꯔꯒ ꯒꯥ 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 ꯂꯥꯡꯗꯅ ꯈꯣꯠꯇꯅ, ꯏꯚꯟ ꯑꯩꯐꯥꯎꯗ ꯑꯣꯖꯥ ꯃꯌꯥꯝꯗꯣ ꯈꯤꯇꯪ ꯇꯨꯃꯤꯟꯅ ꯂꯩꯍꯜꯂꯨ ꯀꯩꯗꯧꯔꯒꯦ ꯍꯥꯏꯁꯦ ꯍꯥꯏꯅꯤꯡꯕ ꯌꯥꯎꯔꯛꯑꯦꯕꯀꯣ꯫ ꯃꯌꯥꯝꯁꯦ ꯌꯥꯝ ꯅꯨꯡꯁꯤꯅꯅ ꯒꯥ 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 ꯂꯥꯡ, ꯌꯥꯝ ꯃ꯭ꯌꯨꯆꯨꯋꯦꯜ ꯑꯣꯏꯕ ꯑꯦꯟꯚꯥꯏꯔꯟꯃꯦꯟ ꯑꯃꯗ ꯂꯩꯃꯤꯟꯅꯩ, ꯌꯥꯝ ꯅꯨꯡꯉꯥꯏꯕ, ꯌꯥꯝ ꯅꯨꯡꯁꯤꯕ ꯑꯃꯁꯨ ꯑꯣꯏ꯫ ꯑꯗꯣ ꯁꯤꯒꯤ ꯑꯦꯟꯚꯥꯏꯔꯟꯃꯦꯟꯁꯦ ꯁꯥꯇ꯭ꯔꯅ ꯑꯩꯈꯣꯏꯒꯤ ꯊꯦꯡꯅꯕꯤꯕ ꯃꯇꯝꯗꯁꯨ ꯍꯦꯟꯅ ꯅꯨꯡꯉꯥꯏꯅꯤ ꯍꯥꯏꯅ ꯈꯜꯂꯦ꯫ ꯑꯩꯈꯣꯏꯅ ꯄꯤꯛꯏꯉꯩ ꯃꯇꯝꯗ ꯁ꯭ꯀꯨꯜꯁꯦ ꯑꯩꯈꯣꯏ ꯑꯣꯖꯥ ꯈꯠꯅꯕꯁꯦ ꯊꯦꯡꯅꯔꯛꯑꯦꯕ꯫ ꯌꯥꯝ ꯅꯨꯡꯉꯥꯏꯇꯕ, ꯊꯃꯣꯏꯁꯤꯗ ꯃꯣꯏꯁꯦ ꯌꯥꯝ ꯅꯨꯡꯁꯤꯅꯍꯟꯅꯤꯡꯕꯗꯣ꯫ ꯑꯗꯣ ꯃꯐꯝꯁꯤꯗꯗꯤ ꯎꯕ ꯐꯪꯕ ꯍꯥꯏꯇꯥꯔꯦ꯫ ꯃꯐꯝꯁꯤꯗ ꯑꯩꯈꯣꯏ ꯑꯣꯖꯥꯁꯤꯡꯁꯦ ꯑꯃꯅ ꯑꯃꯕꯨ ꯔꯦꯁꯄꯦꯛ ꯇꯧꯅꯕ ꯍꯥꯏꯇꯥꯔꯦ꯫ ꯍꯥꯏꯗꯤ ꯅꯨꯡꯁꯤꯅꯅ ꯂꯣꯏꯅꯕ ꯍꯥꯏꯁꯨ ꯔꯦꯁꯄꯦꯛ ꯍꯥꯏꯇꯥꯔꯦꯀꯣ꯫ ꯔꯦꯁꯄꯦꯛ ꯌꯥꯎꯗꯕ, ꯌꯥꯎꯅꯗꯕꯁꯤ ꯑꯝꯇ ꯂꯩꯇꯦ꯫ ꯑꯩꯈꯣꯏ ꯃꯁꯦꯟꯁꯤ ꯑꯃꯅ ꯑꯃꯕꯨ ꯌꯥꯝꯅ ꯅꯨꯡꯁꯤꯅꯕ, ꯔꯦꯁꯄꯦꯛꯀ ꯂꯣꯏꯅꯅ ꯍꯥꯏꯇꯥꯔꯦ, ꯑꯩꯈꯣꯏꯁꯨ ꯑꯗꯨꯝ ꯂꯣꯏꯅꯖꯩ꯫ ꯑꯗꯨꯒ ꯑꯩꯈꯣꯏ ꯃꯌꯥꯝꯒꯤ ꯃꯔꯛꯇ ꯊꯣꯏꯗꯣꯛꯄ ꯕꯌꯁ ꯂꯩꯇꯦ꯫ ꯀꯔꯤꯒꯨꯝꯕ ꯏꯐ ꯀꯔꯤꯒꯨꯝꯕ ꯊꯣꯛꯂꯛꯄꯁꯨ ꯍꯦꯛ ꯌꯥꯎꯔꯛꯄꯁꯨ, ꯌꯥꯎꯗꯕꯗꯤ ꯅꯠꯇꯦ꯫ ꯍꯥꯏꯕꯗꯤ ꯃꯤꯁꯑꯟꯗꯔꯁꯇꯦꯟꯗꯤꯡꯗ ꯍꯥꯏꯇꯥꯔꯦ꯫ ꯍꯥꯏꯕꯗꯤ ꯑꯩꯈꯣꯏꯅ ꯀꯩ ꯍꯥꯏꯇꯥꯔꯦ, ꯂꯥꯟꯅ ꯂꯧꯅꯔꯨꯕ ꯍꯥꯏꯇꯥꯔꯦꯀꯣ꯫ ꯇꯧꯕꯇꯕꯨ ꯑꯩꯈꯣꯏꯒꯤꯗꯤ ꯁꯦꯡꯅ ꯐ꯭ꯔꯤ ꯑꯦꯟ ꯐ꯭ꯔꯦꯡꯛ ꯑꯗꯨꯝ ꯍꯥꯏꯅꯩ, ꯑꯣꯖꯥꯅ ꯅꯨꯡꯉꯥꯏꯇꯕꯗꯣ ꯁꯦꯡꯅ ꯍꯦꯛꯇ ꯍꯥꯏꯕꯤꯔꯛꯑꯣ꯫ ꯑꯩꯈꯣꯏꯅ ꯍꯥꯏꯅꯔꯤꯁꯦꯀꯣ, ꯑꯣꯖꯥꯅ ꯈꯟꯖꯕꯗꯣ, ꯑꯣꯖꯥꯅ ꯑꯄꯥꯝꯕꯗꯣ ꯍꯦꯛꯇ ꯍꯥꯏꯕꯤꯌꯨ, ꯑꯩꯈꯣꯏ ꯇꯥꯟꯅꯁꯤ ꯀꯣ꯫ ꯑꯩꯈꯣꯏ ꯇꯥꯟꯅꯔꯕ ꯃꯇꯨꯡꯗ ꯑꯣꯖꯥꯒꯤꯗꯨ ꯁꯤꯅꯤ, ꯁꯤꯅꯤ ꯍꯥꯏꯕꯗꯣ ꯐꯖꯅ ꯑꯩꯈꯣꯏ ꯀ꯭ꯂꯤꯌꯥꯔ ꯑꯣꯏꯅꯕ ꯍꯥꯏꯇꯥꯔꯦ꯫ ꯑꯗꯨꯃꯛꯅ ꯇꯁꯦꯡꯅ ꯍꯧꯖꯤꯛ ꯐꯥꯎꯒꯤ ꯑꯣꯏꯅꯗꯤ ꯊꯣꯏꯗꯣꯛꯄ ꯅꯨꯡꯉꯥꯏꯇꯕ ꯑꯗꯨꯒꯨꯝꯂꯕ ꯑꯝꯇ ꯂꯩꯇꯦ ꯍꯥꯏꯇꯥꯔꯦ꯫ ꯑꯗꯨ ꯌꯥꯝ ꯅꯨꯡꯉꯥꯏꯕ ꯑꯦꯟꯚꯥꯏꯔꯟꯃꯦꯟ ꯑꯃ ꯂꯩ꯫ ꯑꯩꯈꯣꯏꯅ ꯁꯨꯝ ꯍꯪꯖꯔꯤꯁꯦ ꯌꯥꯝ ꯐꯤꯜ ꯇꯧꯕꯗꯨꯅꯦ ꯑꯩꯈꯣꯏ ꯂꯥꯛꯀꯥꯟꯗ꯫ ꯑꯩꯅ ꯀꯟꯅ ꯍꯥꯏꯔꯨꯗ꯭ꯔꯒꯁꯨ ꯑꯩꯈꯣꯏꯅ ꯁꯨꯝ ꯂꯩꯖꯔꯤꯕꯅꯤꯅ ꯐꯤꯜ ꯇꯧꯕ ꯍꯥꯏꯇꯥꯔꯦ꯫ ꯑꯣꯖꯥ, ꯋꯥꯏꯠ ꯕꯣꯔꯗ ꯃꯥꯔꯀꯔ ꯑꯝꯇꯪ ꯄꯥꯏꯕꯤꯔꯒ ꯉꯁꯥꯏꯒꯤ ꯐꯤ ꯁ꯭ꯇ꯭ꯔꯛꯆꯔꯁꯦ ꯃꯌꯥꯝ ꯁꯨꯝ ꯈꯪꯅꯤꯡꯉꯦ ꯍꯥꯏꯌꯦꯕꯀꯣ꯫ ꯍꯥꯏꯐꯦꯠꯇꯪ ꯁꯨꯝ ꯏꯔꯒ ꯁꯨꯝ ꯇꯥꯛꯁꯤꯔꯥ? ꯁꯤꯗ ꯂꯩꯕ꯭ꯔꯥ ꯋꯥꯏꯠ ꯕꯣꯔꯗꯁꯦ, ꯃꯥꯔꯀꯔꯁꯦ? ꯃꯥꯔꯀꯔꯁꯦ ꯑꯗꯨꯝ ꯂꯧꯕꯤꯔꯣ, ꯀꯩꯁꯨ ꯀꯥꯏꯗꯦ, ꯉꯥꯏꯔꯁꯨ ꯉꯥꯏꯁꯤꯅꯦ꯫ ꯑꯗꯨꯝ ꯂꯩꯒꯗ꯭ꯔꯥ? ꯑꯩ ꯁ꯭ꯋꯥꯏꯗꯁꯨ ꯉꯥꯏꯖꯔꯝꯒꯦ, ꯃꯌꯥꯝꯗ ꯕꯦꯟꯆ ꯎꯠꯆꯔꯝꯒꯦꯕꯀꯣ꯫ ꯃꯌꯥꯝ, ꯑꯩꯈꯣꯏ ꯁꯤꯒꯤ ꯀ꯭ꯂꯥꯁꯔꯨꯝꯁꯦ ꯌꯥꯝ ꯅꯨꯡꯉꯥꯏꯕ ꯑꯃꯅ, ꯁꯤꯒꯤ ꯕꯦꯟꯆꯁꯦ ꯑꯩꯈꯣꯏꯒꯤ ꯃꯤ ꯈꯔ ꯄꯤꯛꯄ ꯍꯥꯏꯇꯥꯔꯦ, ꯆꯀꯥ ꯅꯦꯝꯕꯁꯤꯡꯒꯤ ꯁꯤꯗ ꯕꯦꯟꯆ ꯈꯤꯇꯪ ꯅꯦꯝꯕ ꯑꯃ ꯂꯩ, ꯑꯗꯨꯒ ꯆꯀꯥ ꯈꯤꯇꯪ ꯋꯥꯡꯕ ꯏꯆꯤꯜ ꯏꯅꯥꯎꯁꯤꯡꯒꯤ ꯍꯥꯏꯇꯥꯔꯦꯅꯦ, ꯏꯆꯜ ꯏꯆꯦꯁꯤꯡꯒꯤ ꯁꯤꯗꯩꯁꯤꯗ ꯈꯤꯇꯪ ꯑꯩꯈꯣꯏꯒꯤ ꯈꯤꯇꯪ ꯅꯦꯝꯊꯕ, ꯑꯗꯩꯗꯤ ꯈꯤꯇꯪ ꯋꯥꯡꯈꯠꯂꯛꯄ, ꯃꯅꯤꯡꯗ ꯂꯩꯔꯤꯁꯤꯅ ꯑꯩꯈꯣꯏꯒꯤ ꯀꯩ ꯍꯥꯏꯅꯤ, ꯈꯤꯇꯪ ꯋꯥꯡꯕ ꯍꯥꯏꯇꯥꯔꯦꯅꯦ, ꯈꯤꯇꯪ ꯍꯦꯟꯅ ꯋꯥꯡꯕꯁꯦ, ꯁꯤꯁꯤꯅ ꯈꯔ ꯋꯥꯡꯕ, ꯃꯅꯤꯡꯗ ꯐꯝꯕ ꯃꯤꯁꯤꯡ ꯎꯗ꯭ꯔꯦ, ꯎꯗ꯭ꯔꯦ, ꯃꯃꯥꯡꯗ ꯃꯤꯖꯥꯎ ꯑꯃ ꯑꯩꯈꯣꯏꯒꯤ ꯐꯝꯖꯤꯜꯂꯒ ꯂꯩꯔꯦ, ꯎꯗ꯭ꯔꯦ ꯍꯥꯏꯕꯒꯤ ꯄꯣꯠꯁꯦ ꯃꯐꯝꯁꯤꯗꯗꯤ ꯊꯣꯏꯅ ꯂꯩꯗꯧ ꯃꯥꯟꯗꯦ꯫ ꯀꯩꯒꯤꯅꯣꯗ ꯃꯅꯤꯡꯒꯤ ꯕꯦꯟꯆꯁꯤꯅ ꯋꯥꯡꯉꯤ, ꯗꯦꯁꯛꯁꯤꯁꯨ ꯋꯥꯡꯉꯤ, ꯑꯗꯨꯅ ꯃꯃꯥꯡꯗ ꯂꯩꯕꯈꯩꯅ ꯅꯦꯝꯊꯔꯒ ꯂꯩꯕꯅꯤꯅ ꯕꯦꯛ ꯕꯦꯟꯆꯔꯁꯤꯡꯒꯤꯗꯃꯛꯇꯁꯨ ꯇꯣꯇꯦꯜꯂꯤ ꯚꯤꯖꯤꯕꯜ ꯑꯣꯏ ꯐ꯭ꯔꯟꯠꯇꯒꯤ꯫ ꯁꯤꯁꯤꯃꯁꯨ ꯃꯌꯥꯝꯗ ꯊꯝꯖꯒꯦ꯫ ꯑꯣꯖꯥ, ꯑꯝꯇꯪ ꯁꯤ ꯃꯥꯏꯛꯁꯦ ꯊꯦꯠꯄꯤꯔꯣ, ꯑꯗꯨꯗꯨꯒ ꯑꯩ ꯃꯈꯥ ꯇꯥꯅ ꯑꯩꯈꯣꯏ ꯗꯤꯁꯄ꯭ꯂꯦꯗ ꯑꯉꯥꯡꯗ ꯂꯥꯏꯔꯤꯛ ꯇꯥꯛꯄꯩ ꯇꯥꯏꯞꯇꯀꯣ, ꯑꯣꯐꯔꯗꯨꯃꯁꯨ ꯍꯥꯏꯐꯦꯠ ꯏꯕꯤꯔꯣ꯫ ꯁꯤꯡꯖꯃꯩ ꯁꯨꯃꯥꯏꯅ ꯇꯧꯖꯔꯒꯦ꯫ ꯀ꯭ꯂꯥꯁ 10 ꯔꯤꯚꯤꯖꯟ ꯍꯥꯏꯇꯥꯔꯦꯀꯣ꯫ ꯑꯗꯣ ꯁꯤꯒꯤ ꯔꯤꯚꯤꯖꯟꯁꯤꯅ ꯍꯥꯟꯅꯒꯤ ꯑꯔꯤꯕ ꯁꯥꯇ꯭ꯔ ꯑꯣꯏꯔꯒꯅ ꯑꯣꯟꯂꯤ 10,000 ꯀꯣ, ꯑꯣꯜ ꯁ꯭ꯇꯨꯗꯦꯟ ꯍꯥꯏꯇꯥꯔꯦ꯫ ꯍꯣꯏ꯫ ꯑꯗꯨꯒ ꯑꯅꯧꯕ ꯑꯣꯏꯔꯒꯗꯤ 12,000꯫ ꯁꯤꯃ ꯑꯩꯈꯣꯏꯅ, ꯁꯤꯅ ꯅ꯭ꯌꯨ ꯍꯥꯏꯇꯥꯔꯦ꯫ 10,000꯫ ꯁꯕꯖꯦꯛꯁꯦ ꯂꯣꯏꯅ ꯑꯩꯈꯣꯏ ꯀꯩꯅꯣꯗꯣ, ꯁꯕꯖꯦꯛ ꯃꯉꯥꯗ ꯍꯥꯏꯇꯥꯔꯦ꯫ F ꯇꯧ ꯑꯝꯇꯪꯒ ꯍꯥꯏꯕꯤꯔꯝꯃꯣ꯫ ꯐꯥꯎꯟꯗꯦꯁꯟꯅꯤ, ꯐꯥꯎꯟꯗꯦꯁꯟ ꯁꯥꯡꯅ ꯐꯥꯎꯟꯗꯦꯁꯟꯅꯤ, ꯏꯕꯤꯔꯝꯃꯣꯅꯦ, ꯌꯥꯔꯦꯀꯣ꯫ ꯒ꯭ꯌꯥꯟ ꯇꯥꯅꯕ꯫ ꯐꯥꯎꯟꯗꯦꯁꯟꯗ꯫ ꯑꯗꯒꯤ ꯑꯩꯈꯣꯏꯅ ꯁꯤꯒꯤꯅ ꯅ꯭ꯌꯨ ꯁ꯭ꯇꯨꯗꯦꯟ ꯂꯩꯇ꯭ꯔꯦ, ꯃꯔꯝꯗꯤ ꯑꯩ ꯁꯤꯗꯤ ꯑꯅꯧꯕ ꯂꯥꯛꯇꯣꯏꯅꯤꯅꯦꯀꯣ꯫ ꯍꯣꯏ, ꯑꯗ ꯍꯣꯏ꯫ 10,000ꯗ ꯁꯤ ꯍꯧꯒꯗꯕ ꯃꯇꯝꯗꯣ ꯑꯝꯇꯪ ꯑꯩ ꯁꯤꯗ 16 ꯗꯤꯁꯦꯝꯕꯔ, ꯑꯗꯨꯒ 21 ꯀꯣ꯫ ꯊꯥ ꯀꯌꯥꯗꯒꯗꯤ ꯆꯪꯉꯤ? ꯁꯤꯁꯦ ꯐꯥꯎꯟꯗꯦꯁꯟꯁꯦ 5 ꯃꯟꯁ ꯑꯣꯏꯒꯅꯤ꯫ ꯑꯗꯣ ꯑꯗꯨꯒ ꯔꯤꯚꯤꯖꯟꯁꯤꯅ ꯅꯨꯃꯤꯠ ꯀꯌꯥꯅꯤ? ꯔꯤꯚꯤꯖꯟꯁꯤꯅ 2 ꯃꯟꯁ ꯑꯣꯏꯒꯅꯤ꯫ ꯀꯣ꯫ ꯁꯥꯡꯉꯤꯅꯦ ꯑꯗꯨꯝ ꯑꯗꯨꯗꯤꯀꯣ꯫ ꯍꯥꯏꯕꯗꯤ ꯍꯟꯗꯛꯁꯦ ꯂꯥꯏꯔꯤꯛ ꯇꯝꯕꯁꯦ ꯀꯌꯥ ꯐꯪꯗꯕ ꯍꯥꯏꯇꯥꯔꯦ꯫ ꯍꯥꯏꯕꯗꯤ ꯑꯣꯐꯂꯥꯏꯟ ꯑꯣꯏꯕ ꯐꯤꯖꯤꯀꯦꯜ ꯀ꯭ꯂꯥꯁꯁꯦ ꯀꯌꯥ ꯐꯪꯗꯕꯅ ꯃꯔꯝ ꯑꯣꯏꯔꯀꯥꯟꯁꯤꯗ ꯑꯩꯈꯣꯏꯅ ꯗꯔꯀꯥꯔ ꯂꯩꯔꯤꯁꯤ ꯔꯤꯚꯤꯖꯟ ꯈꯛꯀꯤ ꯑꯩꯈꯣꯏꯒꯤ ꯀꯣꯏꯁꯟ ꯑꯦꯅꯥꯂꯥꯏꯁꯤꯁ ꯇꯧꯔꯒ ꯑꯦꯛꯖꯥꯝꯒꯤ ꯇꯦꯛꯇꯤꯛꯁ ꯈꯔ ꯇꯥꯛꯄꯗꯨ ꯈꯛ ꯅꯠꯇꯕ, ꯕꯦꯁꯤꯛ ꯑꯣꯏꯕ ꯐꯥꯎꯟꯗꯦꯁꯟ ꯑꯥꯏꯗꯤꯌꯥ ꯈꯔꯁꯨ ꯑꯉꯥꯡꯁꯤꯡꯁꯤꯗ ꯏꯝꯄꯥꯔꯠ ꯇꯧꯗꯕ ꯌꯥꯗꯕ ꯍꯥꯏꯇꯥꯔꯦ꯫ ꯃꯥꯅꯤ꯫ ꯑꯗꯨꯅ ꯑꯩꯈꯣꯏꯅ ꯂꯔꯅꯤꯡ ꯄ꯭ꯔꯣꯁꯦꯁꯁꯤ ꯇꯧꯔꯛꯄ ꯃꯇꯝꯗ ꯑꯦꯛꯁꯇꯦꯟꯁꯤꯞ ꯂꯔꯅꯤꯡ ꯍꯥꯏꯕ ꯑꯃꯒ ꯏꯟꯇꯦꯟꯁꯤꯞ ꯂꯔꯅꯤꯡ ꯍꯥꯏꯕ ꯑꯃꯒ꯫ ꯑꯗꯨꯅ ꯑꯦꯛꯁꯇꯦꯟꯁꯤꯞ ꯂꯔꯅꯤꯡꯁꯤꯅ ꯑꯩꯈꯣꯏꯅ ꯐꯥꯎꯟꯗꯦꯁꯟ ꯍꯥꯏꯁꯦ, ꯑꯩꯈꯣꯏꯅ ꯇꯦꯛꯁꯕꯨꯛꯁꯤꯗ ꯌꯥꯎꯔꯤꯕ each and every sentence, every point ꯈꯨꯗꯤꯡꯃꯛꯁꯤ ꯂꯣꯏꯅ ꯁꯤꯟꯕ ꯊꯨꯡꯅ ꯑꯉꯥꯡꯁꯤꯡꯁꯤꯗ ꯈꯪꯍꯟꯕ꯫ ꯁꯤ ꯈꯪ ꯂꯣꯏꯔꯕ ꯃꯇꯨꯡꯗ ꯏꯟꯇꯦꯟꯁꯤꯞ ꯂꯔꯅꯤꯡꯁꯤꯅ ꯑꯩꯈꯣꯏ ꯉꯁꯥꯏꯒꯤ ꯑꯉꯥꯡꯁꯤꯡꯁꯤꯗ ꯀꯔꯝꯕ ꯀꯣꯏꯁꯟ, ꯀꯔꯝꯕꯗ ꯄꯣꯏꯟꯠ ꯇꯣꯄꯤꯛꯁꯤꯡꯗ ꯍꯦꯟꯅ ꯐꯣꯀꯁ ꯇꯧꯔꯛꯀꯅꯤ, ꯑꯗꯨꯒ how to score good mark ꯀꯣ, ꯀꯃꯥꯏꯅ ꯍꯦꯟꯅ ꯃꯥꯔꯛ ꯐꯪꯒꯗꯒꯦ ꯍꯥꯏꯕꯁꯦ ꯑꯩꯈꯣꯏꯅ ꯑꯦꯛꯖꯥꯝꯗꯁꯨ ꯀꯃꯥꯏꯅ ꯇꯦꯟꯁꯟ ꯂꯥꯛꯄ ꯃꯇꯝꯗ ꯀꯃꯥꯏꯅ ꯍꯦꯟꯗꯜ ꯇꯧꯒꯅꯤ ꯀꯣ, ꯑꯗꯒꯤ ꯑꯩꯈꯣꯏꯒꯤ ꯑꯦꯛꯖꯥꯝꯗ ꯏꯕ ꯃꯇꯝꯗ ꯑꯩꯈꯣꯏ ꯀꯔꯝꯕ ꯃꯑꯣꯡꯗ ꯏꯒꯗꯒꯦ, ꯄ꯭ꯔꯖꯦꯟꯇꯦꯁꯟ ꯀꯃꯥꯏꯅ ꯇꯧꯒꯅꯤ, ꯀꯟꯀ꯭ꯂꯨꯖꯟ ꯀꯃꯥꯏꯅ ꯇꯧꯒꯅꯤ ꯍꯥꯏꯕꯅꯆꯤꯡꯕꯁꯦ, ꯁꯤꯒꯨꯝꯕꯁꯦ ꯍꯥꯏꯇꯥꯔꯦ ꯑꯩꯈꯣꯏꯅ ꯔꯤꯚꯤꯖꯟꯁꯦ ꯇꯧꯒꯗꯣꯏꯅꯦꯕꯀꯣ꯫ ꯑꯗꯨꯒ ꯁꯤ ꯃꯔꯛ ꯊꯠꯅ ꯑꯩꯁꯤ ꯏꯅ ꯏꯅ ꯃꯇꯦꯛ ꯑꯃꯇꯪꯒ ꯍꯥꯏꯖꯍꯧꯒꯦ꯫ ꯍꯥꯏꯕꯤꯌꯨ꯫ ꯑꯩꯈꯣꯏꯅ ꯍꯧꯖꯤꯛ ꯄꯥꯡꯊꯣꯛꯏꯕ ꯔꯤꯚꯤꯖꯟ ꯑꯃꯗꯤ ꯐꯥꯎꯟꯗꯦꯁꯟ ꯇꯧꯒꯗꯣꯏꯁꯦ, ꯃꯁꯤꯗ ꯑꯩꯈꯣꯏꯅ ꯍꯧꯖꯤꯛ ꯂꯩꯔꯤꯕ ꯃꯌꯥꯝꯒꯤ ꯁꯤꯆꯨꯋꯦꯁꯟ ꯍꯥꯏꯇꯥꯔꯦ, ꯀꯣꯚꯤꯗ-19ꯒꯤ ꯁꯤꯆꯨꯋꯦꯁꯟꯁꯤ ꯀꯔꯤꯒꯨꯝꯕ ꯑꯩꯈꯣꯏ ꯃꯌꯥꯝꯅ ꯆꯤꯡꯅꯕ ꯍꯥꯏꯇꯥꯔꯦꯀꯣ, ꯍꯦꯟꯒꯠꯂꯛꯑꯒꯗꯤ ꯑꯃꯨꯛ ꯀ꯭ꯂꯥꯁꯁꯦ ꯑꯣꯐ ꯇꯧꯗꯣꯏꯅꯤ ꯅꯠꯇ꯭ꯔꯥ? ꯂꯦꯞꯇꯣꯏꯅꯤ, ꯂꯦꯞꯇꯣꯏꯅꯤ꯫ ꯂꯦꯞꯇꯣꯏꯅꯤ ꯁꯤꯅꯦꯕꯀꯣ꯫ ꯇꯧꯕꯇꯕꯨ ꯑꯩꯈꯣꯏꯗꯤ ꯁꯤꯒꯨꯝꯕ ꯂꯩꯕꯥꯛꯀꯤ ꯑꯣꯏꯕ ꯅꯠꯇ꯭ꯔꯒꯅ ꯃꯌꯥꯝꯒꯤ ꯑꯣꯏꯕ ꯁꯤꯒꯨꯝꯕꯗ ꯍꯦꯟꯒꯠꯂꯛꯄ ꯇꯥꯔꯒꯅ ꯊꯤꯡꯕ ꯑꯃꯗꯤ ꯂꯦꯞꯄ ꯇꯥꯔꯒꯁꯨ ꯑꯩꯈꯣꯏꯒꯤꯗꯤ ꯑꯣꯟꯂꯥꯏꯟ ꯀ꯭ꯂꯥꯁ ꯑꯗꯨꯝ ꯆꯠꯊꯖꯒꯅꯤ꯫ ꯀꯟꯇꯤꯅ꯭ꯌꯨ ꯇꯧꯗꯕ ꯌꯥꯔꯣꯏ꯫ ꯀꯟꯇꯤꯅ꯭ꯌꯨ ꯇꯧꯖꯒꯅꯤ꯫ ꯑꯉꯥꯡꯒꯤ ꯑꯗꯨꯒ ꯀꯦꯔꯤꯌꯔ ꯃꯥꯡꯕ ꯌꯥꯗꯦ꯫ ꯑꯉꯥꯡꯒꯤ ꯀꯦꯔꯤꯌꯔ ꯁꯣꯛꯍꯟꯕ ꯌꯥꯗꯦ꯫ ꯑꯉꯥꯡꯒꯤ ꯀꯦꯔꯤꯌꯔꯁꯦ ꯑꯉꯥꯡ ꯍꯩꯍꯟꯗꯕ ꯌꯥꯗꯦ ꯁꯤꯅꯤ ꯑꯩꯈꯣꯏꯅ ꯈꯟꯖꯔꯤꯁꯦꯀꯣ꯫ ꯑꯗꯨꯒ ꯑꯩꯈꯣꯏ ꯑꯣꯖꯥꯁꯤꯡꯁꯤꯁꯨ ꯑꯣꯟꯂꯥꯏꯟ ꯀ꯭ꯂꯥꯁꯇ ꯂꯣꯏꯅ ꯑꯩꯈꯣꯏ ꯀꯩꯅꯣ ꯖꯣꯏꯟ ꯇꯧꯔꯛꯀꯅꯦꯅ ꯈꯜꯂꯤ꯫ ꯂꯣꯏꯅꯅ ꯑꯩꯈꯣꯏꯅ ꯚꯤꯗꯤꯑꯣ ꯍꯥꯏꯗꯤ ꯄ꯭ꯔꯤ ꯑꯩꯈꯣꯏꯒꯤ ꯅꯝꯃꯒ ꯊꯝꯂꯕ ꯍꯥꯏꯇꯥꯔꯦꯀꯣ꯫ Pre-recorded video. Pre-recorded video ꯃꯌꯥꯝꯁꯨ ꯇꯤꯆꯤꯡ ꯑꯩꯈꯣꯏꯅ ꯚꯤꯗꯤꯑꯣꯁꯤꯡꯁꯦ꯫ ꯇꯤꯆꯤꯡ ꯚꯤꯗꯤꯑꯣꯁꯤꯡꯁꯦ ꯍꯥꯏꯇꯥꯔꯦ꯫ ꯑꯗꯨꯅ ꯑꯩꯈꯣꯏꯅ ꯑꯣꯟꯂꯥꯏꯟ ꯀ꯭ꯂꯥꯁꯇ ꯒ꯭ꯌꯥꯟ ꯇꯥꯍꯧꯗ꯭ꯔꯦꯅ ꯂꯧꯔꯁꯦꯕꯀꯣ꯫ ꯍꯥꯏꯗꯤ ꯅꯦꯠ ꯌꯥꯗꯕꯅꯤ ꯈꯪꯗꯦ, ꯑꯃꯅꯤ ꯈꯪꯗꯦ, ꯑꯦꯅꯤꯋꯦꯌꯔ ꯁꯥꯇ꯭ꯔ ꯈꯨꯗꯤꯡꯃꯛ ꯃꯇꯝ ꯑꯃꯠꯇꯗ ꯂꯣꯏ ꯅꯨꯡꯉꯥꯏꯅꯕꯗꯤ ꯌꯥꯎꯗꯦꯕꯀꯣ꯫ ꯑꯗꯨꯒꯨꯝꯕ ꯄ꯭ꯔꯣꯕ꯭ꯂꯦꯝ ꯃꯌꯥꯝꯁꯤ ꯂꯥꯛꯄ ꯃꯇꯝꯗ ꯑꯩꯈꯣꯏꯅ ꯊꯦꯡꯅꯕꯁꯦ ꯍꯥꯏꯇꯥꯔꯦ, ꯑꯉꯥꯡꯁꯤꯡꯅ ꯁꯤ ꯁꯔꯨꯛꯁꯦ ꯒ꯭ꯌꯥꯟ ꯇꯥꯗꯦꯒ ꯍꯥꯏꯔꯛꯄ ꯌꯥꯎꯋꯦꯕꯀꯣ꯫ ꯑꯗꯨꯒꯨꯝꯕꯗ ꯑꯩꯈꯣꯏꯅ ꯉꯁꯥꯏꯒꯤ ꯑꯩꯈꯣꯏꯅ 15 ꯃꯤꯅꯠꯁꯀꯨꯝꯕꯒꯤ ꯚꯤꯗꯤꯑꯣꯒꯨꯝꯕꯁꯦ ꯑꯩꯈꯣꯏꯅ ꯍꯥꯟꯅ ꯄ꯭ꯔꯤ ꯔꯦꯀꯣꯔꯗꯦꯗ ꯇꯧꯔ ꯊꯝꯈ꯭ꯔꯕꯅꯤꯅꯀꯣ꯫ ꯑꯩꯈꯣꯏꯅ ꯃꯁꯤꯗ ꯃꯈꯣꯏꯒꯤ ꯋꯥꯠꯁꯑꯦꯞ ꯒ꯭ꯔꯨꯞꯇ ꯀꯩꯗ ꯊꯥꯕꯤꯔꯒ ꯍꯥꯏꯇꯥꯔꯦꯀꯣ, ꯚꯤꯗꯤꯑꯣꯗꯨ ꯑꯣꯏꯅ ꯌꯦꯡꯉꯒ ꯗꯥꯏꯖꯦꯁ ꯇꯧꯕ ꯌꯥꯕꯒꯤ ꯍꯥꯏꯇꯥꯔꯦ, ꯈꯨꯗꯣꯡꯆꯥꯕꯗꯨ ꯂꯩꯖꯕ ꯍꯥꯏꯇꯥꯔꯦ꯫ ꯑꯣꯖꯥꯁꯤ ꯑꯩꯈꯣꯏ ꯔꯤꯀ꯭ꯋꯦꯁ ꯑꯃ ꯇꯧꯖꯒꯦ꯫ ꯂꯥꯏꯔꯤꯛ ꯇꯥꯕꯒꯤ ꯀ꯭ꯂꯥꯁꯁꯤꯁꯨ ꯑꯩꯈꯣꯏ ꯌꯥꯎꯈꯤꯗꯕ ꯀꯨꯏꯔꯦꯕꯀꯣ꯫ ꯍꯥꯏꯐꯦꯠꯇꯪ ꯊꯠ ꯂꯥꯎꯅ ꯈꯥꯖꯤꯟꯕꯤꯔꯣ, ꯑꯗꯨꯗꯨꯒ ꯁꯣꯝ ꯅꯥꯀꯟ ꯂꯦꯐ ꯊꯪꯕ ꯁꯥꯏꯠꯀꯤ ꯑꯍꯥꯡꯕꯁꯦ, ꯁꯤꯗꯩꯁꯤꯗ ꯑꯩꯈꯣꯏꯒꯤ ꯐꯤꯖꯤꯛꯁꯀꯤ ꯑꯣꯖꯥꯅ ꯈ꯭ꯋꯥꯏꯗꯒꯤ ꯌꯥꯝ ꯏꯟꯇꯔꯦꯁ ꯂꯩꯕ ꯇꯣꯄꯤꯛ ꯑꯃ ꯍꯦꯛꯇ ꯁꯛꯀꯠꯄꯤꯔꯒ ꯌꯥꯝ ꯂꯥꯏꯕ ꯃꯑꯣꯡꯗ ꯇꯥꯛꯄꯤꯔꯛꯑꯣ꯫ ꯑꯗꯨꯗꯪ ꯌꯥꯎꯖꯒꯦ, ꯃꯤꯅꯤꯠ 2-3ꯗ ꯍꯥꯏꯇꯥꯔꯦ꯫ ꯃꯌꯥꯝ ꯑꯩꯈꯣꯏ ꯐꯤꯖꯤꯛꯁ ꯀ꯭ꯂꯥꯁ ꯌꯥꯎꯃꯤꯟꯅꯁꯤ꯫ ꯀ꯭ꯂꯥꯁ ꯀꯌꯥꯒꯤꯅꯣꯗꯤ ꯈꯪꯗꯦ ꯇꯥꯛꯂꯛꯀꯗꯣꯏꯁꯦ꯫ ꯑꯦꯅꯤꯋꯦ, ꯑꯩꯈꯣꯏ ꯀ꯭ꯂꯥꯁꯁꯨ ꯌꯥꯎꯗꯕ ꯀꯨꯏꯔꯦ꯫ ꯑꯣꯖꯥꯒꯤ ꯑꯩꯈꯣꯏꯒꯤ ꯀ꯭ꯂꯥꯁ ꯌꯥꯎꯃꯤꯟꯅꯁꯤꯀꯣ꯫ ꯐꯤꯖꯤꯛꯁꯀꯤ ꯑꯣꯖꯥꯅꯤ ꯑꯩꯈꯣꯏ ꯂꯩꯖꯔꯤꯁꯦ꯫ ꯑꯣꯖꯥ ꯃꯤꯡꯗꯣ ꯑꯝꯇꯪ ꯃꯌꯥꯝꯗ ꯑꯝꯇꯪ ꯍꯥꯏꯕꯤꯔꯝꯃꯣ꯫ ꯑꯩ ꯃꯤꯡ ꯑꯩꯈꯣꯏ ꯀꯩꯅꯣ ꯍꯥꯏꯇꯥꯔꯦ, ꯁꯦꯔꯥꯝ ꯍꯦꯃꯟꯇ꯫ ꯁꯦꯔꯥꯝ ꯍꯦꯃꯟꯇ, ꯑꯩꯈꯣꯏ ꯊꯝꯕꯥꯜꯈꯣꯡꯗꯒꯤ ꯑꯩꯈꯣꯏ ꯁꯤꯡꯖꯃꯩ 360 ꯇꯤꯝꯅꯤ꯫ ꯑꯣꯖꯥꯒꯤ ꯃꯥꯏꯀꯩꯗꯒꯤ ꯐꯤꯖꯤꯛꯁꯀꯤ ꯑꯦꯅꯤ ꯇꯣꯄꯤꯛꯇ ꯃꯌꯥꯝ ꯑꯝꯇꯪ ꯌꯦꯡꯃꯤꯟꯅꯁꯤꯀꯣ꯫ ꯃꯌꯥꯝ ꯅꯨꯡꯉꯥꯏ ꯅꯨꯡꯉꯥꯏꯇꯦꯗꯣ ꯑꯣꯖꯥꯒꯤ ꯑꯦꯛꯁꯄꯤꯔꯤꯌꯦꯟꯁꯇꯣ ꯃꯌꯥꯝꯅ ꯑꯩꯈꯣꯏꯒꯤ ꯀꯃꯦꯟꯇ ꯊꯝꯕꯤꯔꯛꯑꯣꯀꯣ꯫ ꯑꯩꯈꯣꯏ ꯀ꯭ꯂꯥꯁ ꯍꯧꯁꯤ ꯑꯣꯖꯥ, ꯑꯦꯅꯤ ꯇꯣꯄꯤꯛꯇ꯫ ꯀꯩꯅꯣ ꯍꯥꯏꯒꯦ, ꯑꯩꯈꯣꯏ ꯐꯤꯖꯤꯛꯁꯁꯦ ꯍꯥꯏꯇꯥꯔꯦꯀꯣ, ꯑꯩꯅ ꯍꯦꯛ ꯇꯥꯛꯄ ꯃꯇꯝꯗ ꯗꯦ ꯇꯨ ꯗꯦ ꯂꯥꯏꯐꯀꯤ ꯑꯦꯛꯁꯄꯤꯔꯤꯌꯦꯟꯁ ꯍꯥꯏꯇꯥꯔꯦꯀꯣ, ꯑꯦꯛꯇꯤꯚꯤꯇꯤꯗ ꯍꯦꯛ ꯄꯨꯁꯟꯕ ꯍꯥꯏꯇꯥꯔꯦ꯫ ꯑꯁꯨꯃꯥꯏꯅ ꯇꯧꯗꯅ ꯑꯩꯈꯣꯏꯅ ꯐꯤꯖꯤꯛꯁꯀꯤ ꯇꯥꯝꯗ ꯍꯥꯏꯇꯥꯔꯦ, ꯀ꯭ꯂꯥꯁ 10 ꯇꯝꯃꯤꯕ ꯁꯥꯇ꯭ꯔꯁꯤꯡꯅꯗꯤ ꯈꯪꯒꯅꯤ, ꯑꯩꯈꯣꯏꯅ ꯕꯜꯕ ꯑꯃ, ꯕꯜꯕꯁꯤꯡ ꯃꯌꯥꯝ ꯊꯥꯟꯕ ꯃꯇꯝꯗ ꯍꯥꯏꯇꯥꯔꯦꯀꯣ, ꯑꯩꯈꯣꯏ ꯊꯥꯕꯜ ꯆꯣꯡꯕꯗꯒ ꯇ꯭ꯌꯨꯕ ꯂꯥꯏꯠ ꯃꯌꯥꯝ ꯊꯥꯜꯂꯤꯗꯅꯀꯣ, ꯃꯥꯅꯦ, ꯃꯥꯅꯦ, ꯃꯥꯅꯦ꯫ ꯁꯦꯔꯤꯁꯇ ꯁꯝꯃꯤꯒ ꯍꯥꯏꯀꯣ꯫ ꯑꯗꯒꯤ ꯑꯩꯈꯣꯏꯒꯤ ꯌꯨꯝꯗ ꯍꯥꯎꯁꯍꯣꯜꯗ ꯂꯩꯔꯤꯕ ꯑꯩꯈꯣꯏꯒꯤ ꯕꯜꯕꯁꯤꯡ ꯑꯃꯗꯤ ꯑꯦꯄ꯭ꯂꯥꯌꯦꯟꯁꯁꯤꯡꯁꯦ ꯄꯦꯔꯦꯂꯦꯜ ꯁꯝꯃꯦ ꯍꯥꯏꯌꯦꯕꯀꯣ꯫ ꯑꯩꯅ ꯑꯉꯥꯡꯁꯤꯡꯗ ꯇꯥꯛꯆꯕꯗ ꯍꯥꯏꯇꯥꯔꯦꯀꯣ, ꯁꯦꯔꯤꯁꯇ ꯀꯃꯥꯏꯅ ꯁꯝꯕꯁꯦ ꯑꯉꯥꯡꯁꯤꯗ ꯍꯦꯟꯅ ꯕꯦꯇꯔ ꯑꯟꯗꯔꯁꯇꯦꯟ ꯇꯧꯅꯕꯒꯤꯗꯃꯛꯇꯀꯣ, ꯑꯩꯅꯒ ꯀꯩꯅꯣ ꯍꯥꯏꯇꯥꯔꯦ, ꯑꯦꯅꯤ ꯀꯝꯄꯣꯅꯦꯟ ꯍꯥꯏꯇꯥꯔꯦ, ꯑꯩꯈꯣꯏꯅ ꯁꯝꯅ ꯍꯥꯏꯔꯕꯗ ꯁꯣꯝꯗ ꯑꯗꯨꯝ ꯂꯥꯛꯆꯔꯒꯦꯀꯣ꯫ ꯌꯥꯏ, ꯌꯥꯏ, ꯍꯥꯏꯕꯤꯌꯨ꯫ ꯁꯤ ꯕꯜꯕꯁꯤ ꯁꯨꯃꯥꯏꯅ ꯁꯤꯝꯕꯣꯜ ꯁꯨꯃꯥꯏꯅ ꯌꯦꯛꯑꯦꯕꯀꯣ꯫ ꯁꯤ ꯕꯜꯕꯀꯤ ꯁꯤꯝꯕꯣꯜꯅꯤ, ꯃꯥꯒꯤ ꯇꯔꯃꯤꯅꯦꯜ ꯑꯅꯤ ꯍꯥꯏꯇꯥꯔꯦ꯫ ꯑꯗꯩꯗꯤ ꯕꯜꯕꯁꯤꯗ ꯑꯩꯈꯣꯏꯅ ꯑꯦꯃꯤꯇꯔ ꯀꯧꯕ ꯑꯃ ꯁꯝꯗꯣꯏꯅꯦꯕ, ꯃꯉꯣꯟꯗ ꯆꯦꯜꯂꯛꯄ ꯀꯔꯦꯟꯁꯤ ꯑꯣꯟꯗꯣꯏꯅꯦ ꯍꯥꯏꯕ ꯇꯥꯔꯦꯀꯣ꯫ ꯑꯗꯨꯗꯤ ꯑꯦꯃꯤꯇꯔꯁꯤ ꯁꯨꯃꯥꯏꯅ A ꯍꯥꯏꯔꯒ ꯑꯩꯈꯣꯏꯒꯤ ꯁꯔꯀꯜ ꯁꯨꯝ ꯀꯣꯟꯁꯤꯟꯕꯤꯒꯅꯦꯕꯀꯣ꯫ ꯃꯥꯒꯤꯁꯨ ꯃꯈꯨꯠ ꯑꯅꯤ ꯂꯩꯅꯦꯕꯀꯣ꯫ ꯃꯥꯒꯤꯁꯨ ꯃꯈꯨꯠ ꯑꯅꯤ ꯃꯤꯟꯁ ꯇꯔꯃꯤꯅꯦꯜ ꯑꯅꯤ ꯂꯩꯅꯦꯕ꯫ ꯀꯔꯤꯒꯨꯝꯕ ꯁꯤꯒꯤ ꯑꯦꯃꯤꯇꯔꯒꯤ ꯃꯈꯨꯠ ꯑꯃꯁꯤꯒ ꯁꯤꯒꯤ ꯕꯜꯕꯀꯤ ꯃꯈꯨꯠ ꯑꯃꯁꯤꯒ ꯁꯤꯗ ꯁꯝꯃꯕ ꯍꯥꯏꯇꯥꯔꯦꯀꯣ, ꯃꯕꯥꯅꯤꯒꯤ ꯃꯔꯛꯇ ꯂꯩꯔꯤꯕ ꯀꯃꯟ ꯄꯣꯏꯟꯠꯁꯦ ꯑꯃꯈꯛꯇꯅꯦꯕꯀꯣ꯫ ꯃꯗꯨ ꯑꯗꯨ ꯑꯣꯏꯇꯥꯔꯒꯗꯤ ꯁꯤꯒꯤ ꯑꯦꯃꯤꯇꯔꯁꯤꯒ ꯁꯤꯒꯤ ꯕꯜꯕꯁꯤꯒ ꯁꯦꯔꯤꯁꯇ ꯁꯝꯃꯦꯅ ꯍꯥꯏꯗꯣꯏꯅꯦꯕ꯫ ꯑꯗꯨꯅ ꯁꯤꯗ ꯑꯩꯅ ꯍꯦꯛ ꯍꯦꯛ ꯑꯉꯥꯡꯁꯤꯡꯗ ꯍꯦꯛ ꯐꯥꯒꯤ ꯇꯧꯕ ꯍꯥꯏꯇꯥꯔꯦ꯫ ꯀꯃꯥꯏꯅ ꯇꯧꯒꯦꯗ, ꯁꯝꯅ ꯍꯥꯏꯔꯕꯗ ꯃꯁꯤ ꯑꯩꯈꯣꯏꯅ ꯊꯥꯕꯜ ꯆꯣꯡꯕ ꯆꯞ ꯃꯥꯟꯅꯩꯌꯦꯅꯀꯣ꯫ ꯁꯝꯅ ꯍꯥꯏꯔꯕꯗ ꯁꯦ, ꯁꯤꯁꯤꯅ ꯑꯩꯅ ꯍꯦꯛ ꯍꯥꯏꯌꯦꯕꯀꯣ, ꯁꯤꯁꯤꯅ ꯕꯤꯖꯨꯅꯤ ꯀꯥꯏ ꯍꯥꯏꯖꯤꯟꯕ ꯍꯥꯏꯇꯥꯔꯦꯀꯣ꯫ ꯑꯉꯥꯡꯒꯤ ꯑꯩꯈꯣꯏ ꯋꯥꯈꯜꯁꯨ ꯅꯨꯡꯉꯥꯏꯅꯕ ꯍꯥꯏꯇꯥꯔꯦꯀꯣ꯫ ꯁꯤꯁꯤꯅ ꯕꯤꯖꯨꯅꯤ, ꯁꯤꯁꯤꯅ ꯈꯥꯕꯅꯤ ꯀꯥꯏ꯫ ꯑꯗꯨ ꯃꯕꯥꯅꯤꯁꯦ ꯊꯥꯕꯜ ꯆꯣꯡꯕꯗ ꯁꯨꯃꯥꯏꯅ ꯄꯥꯏ꯫ ꯌꯥꯏꯀꯣ? ꯃꯕꯥꯅꯤ ꯃꯔꯛꯇ ꯂꯩꯔꯤꯕ ꯀꯃꯟ ꯄꯣꯏꯟꯠꯁꯦ ꯑꯃꯈꯛꯇꯅꯤ ꯀꯥꯏ ꯍꯥꯏꯕꯀꯣ꯫ ꯑꯗꯨꯗꯤ ꯕꯤꯖꯨꯒ ꯈꯥꯕꯒ ꯑꯅꯤꯒꯤ ꯃꯔꯛꯇ ꯂꯩꯕ ꯀꯃꯟ ꯄꯣꯏꯟꯠꯁꯦ ꯀꯌꯥꯅꯣ ꯀꯥꯏ ꯍꯥꯏꯔꯗꯤ, ꯑꯃꯈꯛꯇꯅꯤ ꯀꯥꯏ ꯍꯥꯏꯔꯗꯤ, ꯃꯕꯥꯅꯤ ꯂꯩꯗꯣ ꯁꯝꯃꯤꯗꯣ ꯁꯦꯔꯤꯁ꯫ Series connection. ꯑꯗꯨ ꯇꯥꯔꯗꯤ ꯅꯦꯛꯁ ꯕꯥꯏ ꯅꯦꯛꯁ ꯃꯊꯪ ꯃꯊꯪ ꯁꯝꯃꯛꯄ ꯇꯥꯔꯒꯗꯤ ꯃꯁꯤꯕꯨ ꯑꯩꯈꯣꯏꯅ ꯁꯦꯔꯤꯁ ꯀꯝꯕꯤꯅꯦꯁꯟ ꯀꯧꯏ ꯀꯥꯏ꯫ ꯑꯗꯩ ꯄꯦꯔꯦꯂꯦꯜ ꯀꯝꯕꯤꯅꯦꯁꯟ ꯍꯥꯏꯕ ꯑꯃꯁꯨ ꯂꯩꯌꯦꯕꯀꯣ꯫ ꯄꯦꯔꯦꯂꯦꯜ ꯀꯝꯕꯤꯅꯦꯁꯟꯁꯤꯅ ꯀꯃꯥꯏꯅ ꯇꯧꯒꯦꯗ, ꯑꯩꯈꯣꯏꯒꯤ ꯃꯈꯨꯠ ꯑꯅꯤ ꯑꯅꯤ ꯁꯝꯅꯕ ꯍꯥꯏꯇꯥꯔꯦ꯫ ꯈꯪꯕ꯭ꯔꯥ? ꯑꯩꯒꯤ ꯌꯦꯠꯁꯤꯒ ꯃꯥꯏ ꯑꯣꯏꯒ ꯁꯝꯕ, ꯃꯥꯏ ꯑꯣꯏꯗꯨꯒ ꯑꯩ ꯌꯦꯠꯀ ꯁꯝꯕ ꯍꯥꯏꯇꯥꯔꯦꯀꯣ꯫ ꯁꯨꯃꯥꯏꯅ ꯁꯝꯅ ꯍꯥꯏꯔꯕꯗ ꯑꯩꯈꯣꯏꯒꯤ ꯀ꯭ꯂꯥꯁ 10ꯒꯤ ꯐꯤꯖꯤꯛꯁꯇ ꯑꯃꯗꯤ ꯐꯤꯖꯤꯛꯁꯄꯨ ꯍꯦꯟꯅ ꯄꯥꯝꯖꯕꯁꯤꯡꯅꯗꯤ ꯍꯦꯟꯅ ꯈꯪꯉꯝꯒꯅꯤ꯫ ꯑꯗꯣ ꯃꯇꯦꯛ ꯑꯃꯇꯪ ꯄꯟꯖꯒꯦꯀꯣ꯫ ꯁꯤ ꯕꯜꯕꯁꯤꯗ ꯁꯝꯗꯣꯏꯅꯦꯕ꯫ ꯑꯩꯈꯣꯏꯒꯤ ꯚꯣꯜꯠꯃꯤꯇꯔ ꯍꯥꯏꯕ ꯑꯃ ꯂꯩꯌꯦ, ꯄꯣꯇꯦꯟꯁꯤꯌꯦꯜ ꯗꯤꯐꯔꯦꯟꯁ ꯑꯣꯟꯅꯕ ꯗꯤꯚꯥꯏꯁ ꯑꯃ ꯍꯥꯏꯇꯥꯔꯦ꯫ ꯁꯤꯁꯨ ꯃꯥꯒꯤ ꯃꯈꯨꯠꯁꯤ ꯁꯥꯡꯗꯣꯛꯄꯤꯔꯛꯄꯀꯣ, ꯋꯦꯌꯔꯅꯤꯗꯅ ꯁꯥꯡꯗꯣꯛ ꯌꯥꯏꯗꯅꯀꯣ꯫ ꯁꯥꯡꯗꯣꯛꯑꯦ, ꯁꯣꯝꯗ ꯁꯝꯕꯤꯔꯦ, ꯁꯤꯒꯤꯁꯨ ꯋꯦꯌꯔꯅꯤ, ꯁꯤ ꯁꯥꯡꯗꯣꯛꯑꯦ, ꯁꯤ ꯁꯝꯕꯤꯔꯦ ꯅꯠꯇ꯭ꯔꯥ ꯁꯥꯔ? ꯑꯗꯨꯗꯤ ꯃꯕꯥꯅꯤꯒꯤ ꯃꯔꯛꯇ ꯂꯩꯔꯤꯁꯦ ꯀꯃꯟ ꯄꯣꯏꯟꯠ ꯑꯅꯤꯅꯤꯗꯅꯀꯣ꯫ ꯁꯤꯗ ꯑꯉꯥꯡꯗ ꯍꯦꯛ ꯇꯥꯛꯄ ꯃꯇꯝꯗ ꯑꯩ ꯍꯦꯛ ꯍꯦꯛ ꯐꯥꯒꯤ ꯇꯧꯋꯦꯕ ꯃꯣꯏꯗꯀꯣ꯫ ꯑꯗꯨꯅ ꯆꯅꯨ IPS ꯍꯥꯏꯕ ꯐꯤꯂꯝꯗꯨꯗ ꯒꯣꯀꯨꯜꯒ ꯁꯣꯃꯥꯒ ꯍꯥꯏꯇꯥꯔꯦꯀꯣ, ꯃꯕꯥꯅꯤ ꯏꯀꯥꯏ ꯅꯨꯡꯁꯤ ꯌꯥꯅꯔꯦꯅ ꯃꯈꯨꯠ ꯑꯅꯤ ꯄꯥꯏꯔꯒ ꯅꯤꯛꯈꯥꯏꯅꯕ ꯑꯃ ꯌꯥꯎꯋꯦꯕꯀꯣ꯫ ꯑꯗꯨꯃꯥꯏꯅ ꯇꯧꯗꯅ ꯒꯣꯀꯨꯜꯒ ꯁꯣꯃꯥꯒ ꯑꯅꯤꯒꯤ ꯃꯔꯛꯇ ꯂꯩꯔꯤꯕ ꯀꯃꯟ ꯄꯣꯏꯟꯠꯁꯦ ꯀꯌꯥꯅꯣ? ꯑꯅꯤꯅꯤ ꯀꯥꯏ ꯍꯥꯏꯔꯗꯤ, ꯑꯗꯨ ꯇꯥꯔꯗꯤ ꯃꯕꯥꯅꯤ ꯀꯩꯗ ꯁꯝꯃꯦ? ꯄꯦꯔꯦꯂꯦꯜ ꯁꯝꯃꯦ ꯀꯥꯏ ꯍꯥꯏꯕꯀꯣ꯫ ꯑꯗꯨꯅ ꯁꯨꯃꯥꯏꯅ ꯇꯧꯗꯅ ꯕꯜꯕꯁꯤꯒ ꯚꯣꯜꯠꯃꯤꯇꯔꯒ ꯑꯅꯤꯁꯤ ꯃꯔꯛꯇ ꯀꯃꯟ ꯄꯣꯏꯟꯠ ꯑꯅꯤ ꯂꯩꯔꯦ꯫ ꯑꯗꯨꯗꯤ ꯕꯜꯕꯁꯤꯒ ꯚꯣꯜꯠꯃꯤꯇꯔꯒ ꯁꯝꯃꯤꯁꯦ ꯄꯦꯔꯦꯂꯦꯜꯅꯤ ꯀꯥꯏ, ꯄꯦꯔꯦꯂꯦꯜꯅꯤ ꯀꯥꯏꯅ ꯀꯣ꯫ ꯑꯗꯨꯅ ꯁꯨꯃꯥꯏꯅ ꯍꯥꯏꯇꯥꯔꯦ, ꯑꯩꯈꯣꯏꯅ ꯗꯦ ꯇꯨ ꯗꯦ ꯂꯥꯏꯐꯀꯤ ꯑꯦꯛꯖꯥꯝꯄꯜꯁꯤꯡꯁꯤꯗ ꯄꯨꯁꯤꯜꯂꯒ ꯑꯉꯥꯡꯁꯤꯡꯁꯤꯗ ꯌꯥꯝ ꯂꯥꯏꯅ ꯈꯪꯍꯟꯈꯤꯕ, ꯂꯥꯏꯅ ꯈꯪꯍꯟꯕ, ꯑꯗꯨꯗꯤ ꯃꯣꯏꯒꯤ ꯄꯨꯟꯁꯤꯗ ꯀꯥꯎꯕ ꯉꯝꯗꯦꯕꯀꯣ꯫ ꯑꯁ, ꯑꯩꯉꯣꯟꯗꯒ ꯍꯥꯏ, ꯑꯩꯉꯣꯟꯗ, "ꯁꯥꯔ, ꯁꯥꯔꯅ ꯂꯥꯏꯔꯤꯛ ꯇꯥꯛꯄ ꯃꯇꯝꯗ ꯕꯤꯖꯨ ꯕꯤꯖꯨ ꯍꯦꯛ ꯄꯟꯈꯤꯕꯗꯣ" ꯀꯥꯏ ꯍꯦꯛ ꯍꯥꯏꯕ ꯌꯥꯎꯋꯦꯕꯀꯣ꯫ ꯑꯗꯩꯗꯤ ꯑꯩꯅꯒ ꯁꯨꯃꯥꯏꯅꯒ NB ꯀꯥꯏꯅ ꯍꯦꯛ ꯏꯕ ꯌꯥꯎꯋꯦ꯫ NB ꯀꯥꯏꯅ, NB ꯑꯩꯈꯣꯏ ꯅꯣꯇꯥ ꯕꯦꯅꯥ ꯍꯥꯏꯕꯅꯤꯅꯀꯣ꯫ NB ꯀꯥꯏ ꯍꯥꯏꯁꯦ ꯑꯩꯅ ꯐꯥꯒꯤꯒꯗ, "ꯍꯩ, ꯀꯩꯒꯤ ꯅꯣꯇꯥ ꯕꯦꯅꯥꯅꯣ? ꯁꯤꯗꯤ ꯅꯤꯉꯣꯝꯕꯝ ꯕꯤꯖꯨ ꯍꯥꯏꯕꯅꯤ" ꯀꯥꯏ ꯍꯥꯏꯖꯟꯕ ꯍꯥꯏꯇꯥꯔꯦꯀꯣ꯫ ꯑꯗꯨꯃꯥꯏꯅꯀꯣ ꯑꯉꯥꯡꯁꯦ ꯕꯣꯔꯤꯡ ꯆꯨꯔꯛꯄ ꯃꯇꯝꯗ ꯁꯨꯃꯥꯏꯅ ꯍꯥꯏꯕ ꯃꯇꯝꯁꯤꯗ ꯍꯦꯛ ꯅꯨꯡꯉꯥꯏꯕ ꯍꯥꯏꯇꯥꯔꯦꯀꯣ꯫ ꯁꯨꯃꯥꯏꯅ ꯁꯨꯝ ꯐꯥꯒꯤ ꯖꯨꯒꯥꯏ ꯁꯨꯝ ꯈꯔꯁꯨ ꯌꯥꯎꯕ, ꯑꯗꯒꯤ ꯑꯩꯈꯣꯏꯒꯤ ꯂꯥꯏꯔꯤꯛ ꯇꯥꯛꯄ ꯃꯇꯝꯗꯅ ꯑꯩꯈꯣꯏꯗ ꯐꯠ ꯂꯥꯎꯅ ꯅꯣꯛꯎꯔꯀꯥꯟꯗ ꯐꯠ ꯂꯥꯎꯅ ꯑꯃꯨꯛ ꯍꯟꯖꯤꯜꯂꯛꯄꯗꯀꯣ, ꯀ꯭ꯂꯥꯁꯔꯨꯝꯒꯤ ꯁꯤꯅꯥꯔꯤꯑꯣꯁꯦ, ꯁꯤꯟꯁꯤꯗ ꯑꯩꯅ ꯇꯥꯛꯏꯕ ꯂꯥꯏꯔꯤꯛꯁꯤ ꯃꯨꯟꯅ ꯇꯥꯍꯟꯅꯤꯡꯕ ꯍꯥꯏꯇꯥꯔꯦ꯫ ꯑꯗꯨꯅ ꯑꯉꯥꯡꯁꯤꯡꯗꯁꯨ ꯌꯥꯝꯅ ꯑꯗꯨꯃꯥꯏꯅ ꯌꯥꯝ ꯏꯟꯇꯔꯦꯁ ꯑꯣꯏꯖꯕ, ꯑꯗꯨꯒꯨꯝꯕꯁꯦ ꯊꯣꯛꯂꯛꯄꯁꯤ ꯌꯥꯝ ꯅꯨꯡꯉꯥꯏꯕ ꯍꯥꯏꯇꯥꯔꯦ ꯑꯩꯉꯣꯟꯗ꯫ ꯌꯥꯝ ꯅꯨꯡꯉꯥꯏ ꯁꯥꯔꯒꯤ ꯇꯤꯆꯤꯡ ꯁ꯭ꯇꯥꯏꯜꯁꯦ꯫ ꯑꯩꯈꯣꯏ ꯑꯣꯖꯥ ꯑꯇꯣꯞꯄꯁꯤꯡꯅꯁꯨ ꯑꯩꯈꯣꯏꯒꯤ ꯁꯣꯏꯗꯅ ꯑꯩꯈꯣꯏ ꯂꯧꯁꯤꯟꯕꯤꯔꯒ, ꯑꯣꯖꯥ ꯑꯃ ꯑꯣꯏꯇꯥꯔꯗꯤ ꯏꯆꯝ ꯆꯝꯅ ꯑꯩꯈꯣꯏ ꯉꯁꯥꯏꯒꯤ ꯁꯕꯖꯦꯛꯇꯨꯒꯤ ꯄ꯭ꯔꯣꯄꯔ ꯅꯣꯂꯦꯖ ꯂꯩꯕꯇ ꯅꯠꯇꯕ, ꯑꯩꯈꯣꯏꯒꯤ ꯃꯇꯝ ꯃꯇꯝꯒꯤ ꯐ꯭ꯔꯣꯝ ꯇꯥꯏꯝ ꯇꯨ ꯇꯥꯏꯝ ꯑꯩꯈꯣꯏꯒꯤ ꯄ꯭ꯔꯖꯦꯟꯇꯦꯁꯟ, ꯑꯗꯩ ꯑꯉꯥꯡꯁꯤꯡꯁꯦ ꯕꯣꯔꯤꯡ ꯆꯨꯍꯟꯗꯅꯕ, ꯍꯀꯥꯝ ꯆꯟꯗꯅꯕ, ꯇꯨꯝꯅꯤꯡ ꯇꯥꯔꯁꯨ ꯀꯃꯥꯏꯅ ꯀꯔꯝꯕ ꯃꯑꯣꯡꯗ ꯏꯟꯇꯔꯚꯦꯟꯁꯟ ꯂꯧꯒꯗꯒꯦ ꯍꯥꯏꯕꯒꯤ ꯃꯇꯥꯡꯁꯦ ꯑꯣꯖꯥꯗ ꯃꯇꯤꯛ ꯆꯥꯅ ꯂꯩꯕ ꯃꯥꯜꯂꯦ꯫ ꯑꯣꯖꯥ, ꯑꯩꯈꯣꯏꯒꯤ ꯃꯈꯥ ꯇꯥꯅ ꯑꯩꯈꯣꯏ ꯑꯣꯖꯥꯁꯤꯡꯁꯦ ꯑꯃꯨꯛꯇꯪ ꯋꯥꯔꯤ ꯋꯥꯇꯥꯏ ꯁꯥꯔꯨꯁꯤ, ꯑꯗꯨꯒ ꯀꯅꯥ ꯀꯅꯥ ꯂꯩꯔꯤꯗꯣ ꯏꯟꯇ꯭ꯔꯣꯗ꯭ꯌꯨꯁ ꯇꯧꯍꯧꯗꯕ, ꯑꯗꯣ ꯃꯌꯥꯝ ꯑꯃꯨꯛꯇꯪ ꯑꯣꯖꯥꯁꯤ ꯂꯣꯏꯔꯦꯅ ꯂꯣꯏꯔꯦ꯫ ꯂꯣꯏꯅꯃꯛ꯫ ꯁ꯭ꯋꯥꯏꯗ ꯆꯥ ꯊꯛꯍꯧꯕꯗꯣ ꯀꯅꯥꯝ ꯂꯩꯇ꯭ꯔꯦ꯫ ꯑꯩꯈꯣꯏꯒꯤ ꯂꯣꯏ ꯁꯨꯅꯕ ꯂꯥꯛꯇ꯭ꯔꯦ꯫ ꯑꯦꯅꯤꯋꯦ, ꯑꯗꯣ ꯑꯣꯖꯥꯒ ꯑꯩꯈꯣꯏꯒꯤ ꯂꯣꯏꯁꯤꯟꯖꯕꯒꯤ ꯇꯥꯟꯖꯥꯁꯦ ꯃꯌꯥꯝ ꯑꯩꯈꯣꯏꯒꯤ ꯉꯁꯤ ꯑꯩꯈꯣꯏ ꯑꯣꯖꯥꯒ ꯄꯥꯎ ꯐꯥꯎꯅꯔ ꯂꯥꯛꯆꯕꯅꯤꯅ ꯑꯩꯈꯣꯏ ꯂꯣꯏꯁꯤꯜꯂꯛꯄꯗ ꯁꯅꯥꯂꯤꯁꯤ ꯇ꯭ꯌꯨꯇꯣꯔꯤꯌꯦꯜꯒꯤ ꯃꯥꯏꯀꯩꯗꯒꯤ ꯍꯥꯏꯇꯥꯔꯦ, ꯃꯅꯤꯄꯨꯔꯒꯤ ꯃꯤꯌꯥꯝꯗ ꯀꯔꯤ ꯃꯦꯁꯦꯖꯀꯗꯤ ꯄꯤꯕꯤꯅꯤꯡꯉꯤ? ꯈꯤꯇꯪ ꯊꯝꯕꯤꯔꯝꯃꯨ꯫ ꯁꯅꯥꯂꯤꯁꯤ ꯇ꯭ꯌꯨꯇꯔꯁꯀꯤ ꯃꯍꯨꯠ ꯁꯤꯟꯖꯔꯒ ꯑꯩꯅ ꯃꯅꯤꯄꯨꯔ ꯃꯤꯌꯥꯝꯗ ꯑꯃꯗꯤ ꯁꯅꯥꯂꯤꯁꯤ ꯁ꯭ꯄꯦꯂꯤꯡꯗꯣ ꯑꯝꯇꯪ ꯏꯕꯤꯌꯨ꯫ ꯑꯩ ꯁꯦꯡꯅ ꯑꯝꯇ ꯏꯖꯒꯦ꯫ ꯃꯌꯥꯝꯅ ꯁꯣꯅꯥꯂꯤꯁꯤ ꯀꯥꯏ ꯍꯥꯏꯔꯛꯄꯁꯨ ꯌꯥꯏ, ꯑꯩꯈꯣꯏꯗꯤ ꯃꯤꯠꯅꯕꯨꯗꯤ ꯎꯖꯔꯦ, ꯑꯗꯣ ꯂꯥꯟꯅ ꯃꯌꯥꯝꯅ ꯆꯨꯝꯅ ꯆꯠꯈꯤꯅꯕꯒꯤꯅꯤꯀꯣ꯫ ꯑꯩꯈꯣꯏꯒꯤ ꯏꯟꯁꯇꯤꯇ꯭ꯌꯨꯠ ꯃꯃꯤꯡꯁꯦ, ꯀꯣꯆꯤꯡ ꯁꯦꯟꯇꯔ ꯃꯐꯝꯁꯦ ꯁꯅꯥꯂꯤꯁ꯭ꯔꯤ, ꯁꯅꯥꯂꯤꯁ꯭ꯔꯤ ꯇ꯭ꯌꯨꯇꯣꯔꯤꯌꯦꯜꯁ ꯀꯣ꯫ ꯑꯗꯨꯒ ꯃꯐꯝꯁꯦ ꯑꯝꯇꯪ ꯃꯐꯝꯁꯦ ꯑꯩꯈꯣꯏꯒꯤ DMC road ꯊꯥꯡꯃꯩꯕꯟ ꯀꯣ, ꯊꯥꯎ ꯒ꯭ꯔꯥꯎꯟꯒꯤ ꯍꯦꯛ ꯑꯣꯄꯣꯖꯤꯠ ꯍꯥꯏꯇꯥꯔꯦ, ꯁꯤꯗꯅꯤ ꯂꯩꯖꯔꯤꯁꯦ꯫ ꯑꯗꯨꯅ ꯑꯩꯅ ꯁꯅꯥꯂꯤꯁ꯭ꯔꯤ ꯇ꯭ꯌꯨꯇꯣꯔꯤꯌꯦꯜꯁꯀꯤ ꯃꯍꯨꯠ ꯁꯤꯜꯂꯒ ꯑꯩꯒꯤ ꯂꯩꯕꯥꯛ ꯃꯤꯌꯥꯝꯗ ꯍꯥꯏꯇꯥꯔꯦ, ꯄꯤꯖꯅꯤꯡꯕ ꯄꯥꯎꯖꯦꯜꯁꯤ, ꯑꯩꯈꯣꯏꯁꯤꯡꯁꯤ ꯂꯥꯏꯔꯤꯛ ꯅꯤꯡꯊꯤꯅ ꯇꯝꯕ ꯍꯥꯏꯇꯥꯔꯦꯀꯣ, ꯑꯩꯈꯣꯏ ꯃꯌꯥꯝꯁꯤ ꯂꯥꯏꯔꯤꯛ ꯅꯤꯡꯊꯤꯅ ꯇꯝꯕ, ꯂꯥꯏꯔꯤꯛ ꯂꯥꯏꯁꯨ ꯍꯥꯏꯇꯥꯔꯦ, ꯂꯥꯏꯔꯤꯛꯇ ꯅꯠꯇꯅ ꯂꯥꯏꯁꯨꯁꯨ, ꯗꯤꯁꯤꯄ꯭ꯂꯤꯟꯁꯨ, ꯑꯩꯈꯣꯏꯒꯤ ꯊꯛꯁꯤ ꯈꯥꯁꯤ ꯍꯥꯏꯕ ꯇꯥꯔꯦꯀꯣ, ꯑꯗꯨꯅ ꯑꯁꯤꯁꯨ ꯐꯖꯅ ꯃꯦꯟꯇꯦꯟ ꯇꯧꯕ꯫ ꯑꯗꯒꯤ ꯉꯁꯤ ꯍꯧꯔꯛꯂꯤꯕ ꯃꯍꯩꯔꯣꯏꯁꯤꯡꯗ ꯑꯩꯅ ꯍꯥꯏꯖꯅꯤꯡꯕꯗꯤ, ꯑꯩꯈꯣꯏꯒꯤ ꯃꯇꯤꯛ ꯆꯥꯔꯕ ꯃꯇꯝꯗ ꯍꯥꯏꯇꯥꯔꯦꯀꯣ, ꯑꯩꯈꯣꯏꯒꯤ ꯁꯦꯝꯕꯤꯔꯛꯏꯕ ꯑꯣꯖꯥꯁꯤꯡ ꯑꯃꯗꯤ ꯅꯈꯣꯏ ꯄꯣꯛꯄꯤꯔꯤꯕ ꯃꯇꯝ ꯄꯨꯝꯅꯃꯛꯇ ꯆꯦꯛꯁꯤꯟꯅ ꯌꯦꯡꯕꯤꯔꯤꯕ ꯍꯥꯏꯇꯥꯔꯦꯀꯣ, ꯏꯃꯥ ꯕꯕꯥꯕꯨ ꯂꯨꯅ ꯇꯧꯕꯤꯕ ꯀꯣ, ꯑꯗꯨꯒ ꯏꯁꯥ ꯏꯁꯥꯒꯤ ꯑꯐꯕ ꯃꯣꯔꯦꯜ ꯚꯦꯂꯨꯗꯨꯅ ꯍꯥꯏꯇꯥꯔꯦ, ꯂꯩꯕꯥꯛꯄꯨ ꯑꯐꯕ, ꯑꯩꯈꯣꯏꯒꯤ ꯅꯦꯁꯟꯁꯤꯕꯨ, ꯑꯩꯈꯣꯏꯒꯤ ꯁ꯭ꯇꯦꯠꯁꯤꯕꯨ ꯍꯥꯏꯇꯥꯔꯦꯀꯣ, ꯑꯩꯈꯣꯏꯒꯤ ꯂꯩꯕꯥꯛꯁꯤꯕꯨ ꯍꯦꯟꯅ ꯐꯕ ꯃꯌꯥꯝ ꯑꯩꯈꯣꯏꯒꯤ ꯑꯐꯕ ꯄ꯭ꯔꯣꯁꯄꯦꯔꯤꯇꯤꯒ ꯂꯣꯏꯅꯅ ꯍꯥꯏꯇꯥꯔꯦꯀꯣ, ꯑꯩꯈꯣꯏ ꯑꯐꯕ ꯅꯦꯁꯟ ꯑꯃ ꯑꯣꯏꯍꯟꯁꯤ ꯍꯥꯏꯕ ꯋꯥꯐꯝꯁꯦ ꯑꯩ ꯊꯝꯖꯔꯒ ꯑꯩ ꯁꯤ ꯋꯤꯁꯁꯦ ꯍꯥꯏꯇꯥꯔꯦꯀꯣ, ꯑꯩꯒꯤ ꯀꯩꯅꯣꯁꯦ ꯃꯌꯥꯝꯗ ꯄꯤꯖꯅꯤꯡꯉꯤ ꯍꯥꯏꯇꯥꯔꯦ꯫ ꯑꯣꯀꯦ, ꯃꯌꯥꯝꯅ ꯑꯩꯈꯣꯏ ꯁꯤꯡꯖꯃꯩ 360ꯒꯤ ꯉꯁꯤꯒꯤ ꯄ꯭ꯔꯣꯒ꯭ꯔꯥꯝꯁꯤ ꯌꯦꯡꯕꯤ ꯇꯥꯔꯒꯗꯤ ꯑꯩꯈꯣꯏꯅ ꯀꯦꯞꯁꯟꯗ ꯑꯃꯨꯛꯇꯪ ꯆꯪꯕꯤꯔꯛꯑꯣ꯫ ꯀꯦꯞꯁꯟꯗ ꯆꯪꯕꯤꯔꯛꯑꯒ ꯑꯩꯈꯣꯏꯒꯤ ꯗꯤꯇꯦꯜꯁꯨ ꯄꯤꯖꯕꯅꯤ, ꯃꯔꯨꯑꯣꯏꯅ ꯐꯥꯎꯟꯗꯦꯁꯟ ꯀꯣꯔꯁꯁꯦ ꯀꯔꯝ ꯀꯥꯟꯗꯩ ꯍꯧꯒꯗꯕꯅꯣ, ꯔꯤꯚꯤꯖꯟ ꯀꯣꯔꯁꯅ ꯀꯔꯝ ꯀꯥꯟꯗꯩ ꯍꯧꯒꯗꯕꯅꯣ ꯍꯥꯏꯕꯒꯤ ꯃꯇꯥꯡꯗ ꯃꯌꯥꯝꯅ ꯑꯩꯈꯣꯏ ꯀꯦꯞꯁꯟꯁꯤꯗ ꯆꯪꯕꯤꯔꯛꯅꯕꯁꯨ ꯅꯤꯡꯁꯤꯡꯖꯔꯤ꯫ ꯑꯗꯨꯒ ꯉꯁꯤ ꯁꯤꯡꯖꯃꯩ 360ꯒꯤ ꯄ꯭ꯔꯣꯒ꯭ꯔꯥꯝ ꯑꯁꯤ ꯃꯌꯥꯝꯅ ꯅꯨꯡꯉꯥꯏꯕꯤꯔꯝꯒꯅꯤ ꯍꯥꯏꯅ ꯈꯜꯂꯤ꯫ ꯑꯩꯈꯣꯏ ꯑꯣꯖꯥ ꯍꯦꯃꯟꯇ, ꯑꯩꯈꯣꯏ ꯁꯤꯡꯖꯃꯩ 360ꯒꯤ ꯇꯤꯝ ꯑꯣꯏꯖꯕ ꯑꯣꯖꯥꯅ ꯑꯩꯈꯣꯏꯒꯤ ꯒ꯭ꯔꯨꯞꯇ ꯁꯦꯌꯔ ꯇꯧꯕꯤꯔꯛꯄꯗꯒꯤ ꯑꯩꯈꯣꯏꯅ ꯃꯅꯤꯄꯨꯔ ꯃꯤꯌꯥꯝꯗ ꯁꯤꯡꯖꯃꯩ 360ꯁꯤ ꯃꯌꯥꯝꯅ ꯑꯩꯈꯣꯏꯒꯤ ꯑꯇꯣꯞ ꯑꯇꯣꯞꯄ ꯃꯐꯝꯁꯤꯡꯒ ꯆꯠꯇꯨꯅ ꯂꯩꯔꯦ, ꯑꯦꯖꯨꯀꯦꯁꯟꯒꯤ ꯃꯇꯥꯡꯁꯤꯗꯗꯤ ꯄ꯭ꯔꯣꯃꯣꯁꯟ ꯏꯇꯧ ꯇꯧꯔꯛꯇꯦ, ꯃꯌꯥꯝꯗ ꯏꯍꯨ ꯍꯨꯠꯂꯛꯇꯦ ꯍꯥꯏꯕꯗꯨꯗ ꯑꯩꯈꯣꯏꯅ ꯔꯤꯀ꯭ꯋꯦꯁ ꯇꯧꯖꯔꯒ ꯁꯥꯔ ꯍꯦꯃꯟꯇ ꯊꯝꯕꯥꯜꯈꯣꯡꯗꯒꯤꯅꯤ, ꯃꯍꯥꯛꯁꯦ ꯐꯤꯖꯤꯛꯁꯀꯤ ꯑꯣꯖꯥꯅꯤ꯫ ꯑꯗꯣ ꯐꯤꯖꯤꯛꯁꯀꯤ ꯑꯣꯖꯥꯁꯤꯒ ꯑꯩꯈꯣꯏ ꯄꯨꯟꯖꯔ ꯃꯇꯨꯡꯗ ꯉꯁꯤ ꯃꯅꯤꯄꯨꯔ ꯃꯤꯌꯥꯝꯗ ꯑꯩꯈꯣꯏ ꯁꯅꯥꯂꯤꯁꯤ ꯇ꯭ꯌꯨꯇꯣꯔꯤꯌꯦꯜ ꯑꯅ ꯁꯨꯃꯥꯏꯅ ꯑꯩꯈꯣꯏ ꯀꯩꯕ ꯁꯤ ꯊꯥꯡꯃꯩꯕꯟꯒꯤ ꯑꯣꯄꯣꯖꯤꯠ, ꯉꯁꯥꯏ ꯊꯥꯎ ꯒ꯭ꯔꯥꯎꯟꯒꯤ ꯑꯣꯄꯣꯖꯤꯠꯇ ꯂꯩꯔꯤꯕ ꯃꯐꯝꯁꯤꯗ ꯑꯩꯈꯣꯏ ꯂꯩꯅ ꯇꯥꯛꯄꯤꯔꯛꯄꯗꯨꯗ ꯑꯩꯈꯣꯏꯅ ꯑꯝꯇꯪ ꯂꯥꯛꯆꯒꯦ ꯔꯤꯀ꯭ꯋꯦꯁ ꯇꯧꯔꯨꯕ ꯃꯇꯝꯗ ꯃꯌꯥꯝꯗ ꯎꯍꯟꯖꯕ ꯉꯝꯖꯕꯅꯤ꯫ ꯃꯌꯥꯝꯅ ꯉꯁꯤꯒꯤ ꯄ꯭ꯔꯣꯒ꯭ꯔꯥꯝ ꯑꯁꯤ ꯅꯨꯡꯉꯥꯏꯕꯤꯔꯝꯒꯅꯤ ꯍꯥꯏꯅꯁꯨ ꯈꯜꯂꯦ꯫ ꯑꯗꯨꯒ ꯁꯤꯗꯒꯤ ꯍꯦꯟꯕ ꯅꯨꯡꯉꯥꯏ ꯅꯨꯡꯉꯥꯏꯔꯕ ꯚꯤꯗꯤꯑꯣꯁ ꯀꯌꯥ ꯑꯃ ꯑꯩꯈꯣꯏ ꯁꯤꯡꯖꯃꯩ 360ꯅ ꯉꯁꯤ ꯐꯥꯎꯕ ꯅꯝꯗꯨꯅ ꯂꯥꯛꯂꯤ꯫ ꯉꯁꯤꯒꯤ ꯚꯤꯗꯤꯑꯣꯁꯤꯗꯤ ꯃꯔꯨ ꯑꯣꯏꯅ ꯑꯩꯈꯣꯏꯒꯤ ꯁꯅꯥ ꯂꯩꯁ꯭ꯔꯤ ꯇ꯭ꯌꯨꯇꯣꯔꯤꯌꯦꯜꯁꯤ ꯑꯩꯈꯣꯏ ꯀ꯭ꯂꯥꯁ 8, 9, 10, ꯀ꯭ꯂꯥꯁ 8, 9, 10ꯒꯤ ꯑꯣꯏꯕ ꯁꯕꯖꯦꯛꯁꯤꯡ, ꯃꯅꯤꯄꯨꯔꯤ, ꯏꯪꯂꯤꯁ, ꯑꯗꯩꯗꯤ ꯃꯦꯠꯁ ꯂꯩꯔꯤꯕ, ꯁꯥꯏꯟꯁ ꯂꯩꯔꯤꯕ, ꯁꯣꯁꯦꯜ ꯁꯥꯏꯟꯁ ꯂꯩꯔꯤꯕ ꯄꯦꯄꯔꯁꯤꯡ ꯑꯁꯤꯗ ꯑꯩꯈꯣꯏ ꯑꯦꯛꯁꯄꯤꯔꯤꯌꯦꯟꯁ ꯂꯩꯔꯕ, ꯑꯗꯣ ꯐ꯭ꯔꯦꯟꯂꯤ ꯑꯣꯏꯕ, ꯃꯇꯝꯁꯤꯒ ꯆꯨꯅꯔꯕ ꯑꯩꯈꯣꯏ ꯑꯣꯖꯥꯁꯤꯡꯅ, ꯑꯗꯨꯒ ꯑꯩꯈꯣꯏꯒꯤ ꯋꯦꯜ ꯏꯀ꯭ꯋꯤꯞ ꯑꯣꯏꯔꯕ ꯀ꯭ꯂꯥꯁꯔꯨꯝ, ꯃꯔꯨꯑꯣꯏꯅ ꯁꯝꯅ ꯍꯥꯏꯔꯕꯗ CCTV, ꯑꯩꯈꯣꯏꯒꯤ ꯀꯦꯃꯦꯔꯥ ꯃꯅꯤꯡ ꯃꯃꯥꯡ ꯊꯝꯃꯤꯕ, ꯂꯣꯏꯅꯅ ꯑꯩꯈꯣꯏꯒꯤ ꯄ꯭ꯔꯣꯖꯦꯛꯇꯔ, ꯑꯩꯈꯣꯏꯒꯤ ꯔꯨꯝ ꯑꯣꯏꯗ ꯁ꯭ꯃꯥꯔꯠ ꯑꯩꯈꯣꯏꯒꯤ ꯀ꯭ꯂꯥꯁꯔꯨꯝ ꯑꯃ ꯁꯦꯝꯒꯠꯇꯨꯅ ꯃꯐꯝ ꯑꯁꯤꯗ ꯑꯉꯥꯡꯁꯤꯡ ꯑꯁꯤꯗ ꯌꯥꯝꯅ ꯅꯨꯡꯉꯥꯏꯕ ꯑꯦꯟꯚꯥꯏꯔꯟꯃꯦꯟ ꯑꯃ ꯁꯦꯝꯕꯤꯔꯒ ꯑꯩꯈꯣꯏꯒꯤ ꯍꯧꯖꯤꯛ ꯑꯅꯧꯕ ꯑꯣꯜꯂꯛꯂꯤꯕ ꯇ꯭ꯔꯦꯟꯁꯤꯡ, ꯍꯥꯏꯗꯤ ꯀ꯭ꯂꯥꯁꯔꯨꯝ ꯐꯖꯕꯗ ꯐꯝꯕꯒꯤ ꯅꯨꯡꯉꯥꯏꯕ, ꯑꯗꯨꯒ ꯑꯩꯈꯣꯏꯒꯤ ꯀ꯭ꯂꯥꯁ ꯌꯥꯎꯕꯒꯤ ꯅꯨꯡꯉꯥꯏꯕ ꯑꯗꯨ ꯑꯉꯥꯡꯁꯤꯡꯗ ꯐꯪꯍꯟꯕꯅꯕꯒꯤ ꯄꯥꯟꯗꯝꯗ ꯑꯩꯈꯣꯏꯒꯤ ꯍꯥꯡꯗꯣꯛꯆꯔꯤꯕ, ꯑꯩꯈꯣꯏꯒꯤ ꯃꯌꯥꯝꯗ ꯁꯔꯚꯤꯁ ꯄꯤꯖꯔꯤꯕ, ꯑꯉꯥꯡꯁꯤꯡꯒꯤ ꯏꯖꯨꯀꯦꯁꯟꯒꯤ ꯁꯔꯚꯤꯁ ꯄꯤꯖꯔꯤꯕ ꯑꯗꯨꯒꯨꯝꯕ ꯏꯟꯁꯇꯤꯇ꯭ꯌꯨꯁꯟ, ꯀꯣꯆꯤꯡ ꯁꯦꯟꯇꯔꯁꯤ ꯃꯌꯥꯝꯗ ꯎꯍꯟꯖꯕꯒꯤ ꯇꯥꯟꯖꯥ ꯐꯪꯖꯕ ꯑꯁꯤ ꯊꯣꯏꯅ ꯍꯦꯟꯅ ꯑꯩꯈꯣꯏ ꯁꯤꯡꯖꯃꯩ 360ꯒꯤ ꯂꯥꯏꯕꯛ ꯐꯕꯅꯤ꯫ ꯃꯌꯥꯝꯅ ꯁꯤꯒꯨꯝꯕ ꯄ꯭ꯔꯣꯒ꯭ꯔꯥꯝ ꯀꯌꯥ ꯀꯌꯥ ꯑꯩꯈꯣꯏ ꯇꯨꯡꯗꯁꯨ ꯅꯝꯕ ꯉꯝꯅꯅꯕꯒꯤꯗꯃꯛ ꯃꯌꯥꯝꯅ ꯑꯩꯈꯣꯏꯒꯤ ꯄ꯭ꯔꯣꯒ꯭ꯔꯥꯝ ꯑꯁꯤꯕꯨ ꯄꯨꯛꯅꯤꯡ ꯊꯧꯒꯠꯄꯤꯕ ꯑꯣꯏꯅ ꯁꯤꯌꯔ ꯃꯆꯥ ꯑꯃꯇꯪ ꯇꯧꯕꯤꯔꯝꯃꯒ ꯉꯁꯤꯒꯤ ꯄ꯭ꯔꯣꯒ꯭ꯔꯥꯝ ꯑꯁꯤꯕꯨ ꯃꯄꯨꯡ ꯐꯥꯍꯟꯕꯤꯔꯝꯃꯨ ꯍꯥꯏꯅ ꯑꯩꯈꯣꯏ ꯁꯤꯡꯖꯃꯩ 360ꯒꯤ ꯃꯥꯏꯀꯩꯗꯒꯤ ꯅꯣꯂꯨꯛꯅ ꯅꯤꯡꯁꯤꯡꯖꯒꯦ꯫ ꯑꯗꯣ ꯑꯣꯖꯥꯗ ꯂꯣꯏꯁꯤꯜꯂꯛꯄꯗ ꯔꯤꯀ꯭ꯋꯦꯁ ꯑꯃ ꯂꯩꯔꯦ꯫ ꯑꯣꯖꯥ ꯍꯦꯃꯟꯇꯁꯦ ꯃꯌꯥꯝꯅ ꯏꯁꯩ ꯁꯛꯄ ꯍꯩ ꯍꯥꯏꯕꯒꯤ ꯃꯇꯥꯡꯁꯤꯃꯗꯤ ꯏꯍꯥꯏ ꯍꯥꯏꯔꯛꯇ꯭ꯔꯦ꯫ ꯀꯩ ꯍꯩꯇꯕ ꯃꯥꯜꯂꯦ꯫ ꯃꯤꯃꯤꯀ꯭ꯔꯤ ꯍꯩꯗꯤ ꯍꯥꯏꯔꯦ, ꯃꯤꯃꯤꯀ꯭ꯔꯤ ꯃꯇꯦꯛ ꯑꯃ ꯇꯧꯕꯤꯕ ꯌꯥꯕ꯭ꯔꯥ ꯍꯥꯏꯕꯁꯤꯃ ꯈꯤꯇꯪ ꯍꯥꯏꯕꯤꯌꯨ꯫ ꯃꯤꯃꯤꯀ꯭ꯔꯤꯁꯦ ꯑꯩ ꯑꯩꯈꯣꯏ ꯁꯤꯡꯖꯃꯩ 360 ꯐꯣꯂꯣꯋꯔꯁꯦ ꯑꯣꯏꯗꯕꯗꯤ ꯉꯥꯡꯗꯕꯅꯦ, ꯑꯆꯨꯝꯕ ꯉꯥꯛꯇ ꯉꯥꯡꯕꯅꯦ꯫ ꯈꯔ ꯈꯔꯗꯤ ꯑꯗꯨꯝ ꯇꯧꯖꯕ ꯍꯥꯏꯇꯥꯔꯦ, ꯌꯥꯝ ꯃꯤꯃꯤꯀ꯭ꯔꯤ ꯃꯇꯦꯛꯇꯪ ꯇꯧꯕꯤꯔꯝꯃꯨ, ꯑꯗꯨꯒ ꯃꯁꯤ ꯄ꯭ꯔꯣꯒ꯭ꯔꯥꯝꯁꯦ ꯖꯞ ꯍꯦꯛꯇ ꯂꯣꯏꯁꯤꯜꯂꯒꯦ꯫ ꯍꯦꯛ ꯂꯣꯏꯕꯒ ꯖꯞ ꯑꯦꯟ ꯇꯧꯒꯦ꯫ ꯃꯌꯥꯝ ꯁꯤꯌꯔ ꯇꯧꯕꯤꯔꯝꯃꯨꯀꯣ꯫ ꯂꯣꯏꯁꯤꯜꯂꯛꯄꯗ ꯁꯤꯌꯔ ꯇꯧꯕꯤꯔꯝꯃꯨ꯫ ꯑꯗꯨꯒ ꯑꯣꯖꯥ ꯍꯦꯃꯟꯇ, ꯐꯤꯖꯤꯛꯁꯀꯤ ꯇꯤꯆꯔ, ꯋꯥꯟ ꯑꯣꯐ the ꯑꯩꯈꯣꯏꯒꯤ ꯌꯥꯝꯅ ꯃꯃꯤꯡ ꯂꯩꯔꯕ ꯑꯗꯨꯒ ꯐꯤꯖꯤꯛꯁ ꯇꯤꯆꯔ, ꯑꯩꯈꯣꯏꯒꯤ ꯇꯨꯡꯗꯁꯨ ꯅꯍꯥ ꯑꯣꯏꯔꯤ, ꯌꯥꯝꯅ ꯇꯨꯡꯗꯁꯨ ꯌꯥꯝꯅ ꯑꯩꯈꯣꯏꯒꯤ ꯌꯥꯝ ꯁꯥꯡꯕ ꯀꯦꯔꯤꯌꯔ ꯑꯃ ꯂꯩꯔꯤ ꯐꯤꯖꯤꯛꯁꯀꯤ ꯂꯥꯏꯟꯁꯤꯗ ꯆꯠꯄꯤꯔꯒ ꯑꯉꯥꯡꯁꯤꯡ ꯃꯈꯜ ꯃꯈꯜꯒꯤ ꯌꯥꯝ ꯇꯦꯂꯦꯟꯇꯦꯠ ꯂꯩꯔꯕ ꯑꯉꯥꯡꯁꯤꯡ ꯌꯥꯝꯅ ꯆꯥꯎꯅ ꯄꯨꯊꯣꯔꯛꯀꯅꯤ ꯍꯥꯏꯕ ꯑꯆꯦꯠꯄ ꯊꯥꯖꯕꯁꯨ ꯂꯩꯖꯩ꯫ ꯑꯗꯣ ꯑꯣꯖꯥꯁꯤ ꯌꯥꯝꯅ ꯀꯦꯔꯤꯌꯔꯁꯨ ꯌꯥꯝ ꯋꯥꯠꯂꯤꯕꯅꯤꯅ ꯍꯦꯟꯅ ꯑꯩꯈꯣꯏ ꯃꯥꯏ ꯄꯥꯛꯄ ꯑꯣꯏꯔꯛꯀꯅꯤ꯫ ꯑꯗꯨꯒ ꯂꯣꯏꯁꯤꯜꯂꯛꯄꯗ ꯑꯣꯖꯥꯕꯨ ꯁꯞꯄꯣꯔꯠ ꯇꯧꯕꯤꯕ ꯑꯣꯏꯅ ꯑꯩꯈꯣꯏꯒꯤ ꯉꯁꯤꯒꯤ ꯁꯤꯌꯔ ꯑꯝꯇꯪ ꯇꯧꯕꯤꯔꯝꯃꯣ, ꯁꯅꯥ ꯂꯩꯁ꯭ꯔꯤ ꯇ꯭ꯌꯨꯇꯣꯔꯤꯌꯦꯜꯁꯤꯕꯨꯁꯨ ꯄꯨꯛꯅꯤꯡ ꯊꯧꯒꯠꯄꯤꯔꯝꯃꯣ, ꯁꯤꯡꯖꯃꯩ 360ꯕꯨꯁꯨ ꯄꯨꯛꯅꯤꯡ ꯊꯧꯒꯠꯄꯤꯔꯝꯃꯣ꯫ ꯃꯌꯥꯝꯒꯤ ꯔꯤꯀ꯭ꯋꯦꯁꯇ ꯑꯩꯈꯣꯏ ꯁꯥꯔꯁꯦ, ꯁꯥꯔ ꯍꯦꯃꯟꯇꯁꯤ ꯃꯤꯃꯤꯀ꯭ꯔꯤ ꯇꯧꯍꯟꯖꯔꯒꯦ, ꯑꯗꯨꯒ ꯑꯦꯟ ꯇꯧꯖꯔꯒꯦ꯫ ꯃꯌꯥꯝ ꯁꯤꯌꯔ ꯇꯧꯕꯤꯔꯝꯃꯨꯀꯣ꯫ ꯀꯩꯅꯣꯅꯦ, ꯑꯩ ꯃꯤꯃꯤꯀ꯭ꯔꯤꯁꯦ ꯀꯩꯅꯣꯒꯤ ꯋꯥꯔꯤ ꯂꯣꯏꯗ꯭ꯔꯤ ꯍꯥꯏꯕ ꯂꯤꯂꯥ ꯑꯃ ꯂꯩꯗꯅꯀꯣ, ꯁꯤꯂꯩ, ꯀꯩꯅꯣꯒꯤ ꯁꯨꯔ ꯑꯊꯣꯛꯄꯝ, ꯋꯥꯔꯤ ꯂꯣꯏꯗ꯭ꯔꯤ ꯍꯥꯏꯕꯗꯨꯗ ꯍꯥꯏꯇꯥꯔꯦ꯫ ꯀꯤꯗꯅꯤ ꯑꯅꯤ ꯐꯦꯜ ꯑꯣꯏꯕꯒꯤ ꯋꯥꯔꯤꯗꯣ꯫ ꯑꯗꯨꯒꯤ ꯃꯇꯥꯡꯗ ꯑꯃꯨꯛ ꯇꯦꯟꯇꯪ ꯇꯧꯖꯒꯦꯕ꯫ ꯌꯥꯏ, ꯌꯥꯏ꯫ ꯏꯃꯥ, ꯀꯤꯗꯅꯤ ꯑꯅꯤꯃꯛ ꯐꯦꯜ ꯑꯣꯏꯔꯕ ꯃꯤꯁꯤꯕꯨ ꯁꯤꯔꯅꯤ ꯍꯥꯏꯕꯁꯤꯕꯨ ꯀꯅꯥꯅ ꯍꯥꯏꯒꯦꯅꯦ ꯏꯃꯥ? ꯆꯨꯝꯃꯤ ꯊꯥꯗꯣꯏ, ꯀꯤꯗꯅꯤ ꯑꯅꯤꯃꯛ ꯐꯦꯜ ꯑꯣꯏꯔꯕ ꯃꯤ ꯁꯤꯕꯒꯤ ꯆꯥꯟꯁ ꯌꯥꯝꯅ ꯋꯥꯡꯏ꯫ ꯑꯗꯨꯕꯨ ꯁꯣꯏꯗꯅ ꯁꯤꯔꯅꯤ ꯍꯥꯏꯕꯗꯤ ꯂꯩꯇꯦ꯫ ꯑꯩ ꯅꯪꯒ ꯂꯥꯌꯦꯡꯂꯤꯕ ꯗꯣꯛꯇꯔꯁꯨ ꯎꯅꯔꯛꯂꯕꯅꯤ꯫ ꯃꯅꯤꯄꯨꯔꯒꯤ ꯈ꯭ꯋꯥꯏꯗꯒꯤ ꯐꯕ ꯗꯣꯛꯇꯔꯁꯨ ꯎꯅꯔꯛꯂꯕꯅꯤ꯫ ꯅꯪꯒ ꯑꯩꯒ ꯕ꯭ꯂꯗ ꯒ꯭ꯔꯨꯞꯇ ꯅꯠꯇꯅ RH ꯐꯦꯛꯇꯔꯅꯆꯤꯡꯕ ꯂꯣꯏꯅ ꯃꯥꯟꯅꯩ꯫ ꯑꯩꯉꯣꯟꯗ ꯀꯔꯤꯁꯨ ꯇꯧꯗ꯭ꯔꯤꯕ ꯀꯤꯗꯅꯤ ꯑꯍꯨꯝ ꯌꯥꯎꯔꯤꯌꯦ ꯊꯥꯗꯣꯏ ꯇꯧꯕꯗꯣ꯫ ꯌꯥꯝ ꯅꯨꯡꯉꯥꯏꯖꯩ, ꯁꯥꯔꯕꯨꯁꯨ ꯍꯟꯅ ꯊꯥꯒꯠꯆꯔꯤ꯫ ꯑꯗꯨꯒ ꯑꯩꯈꯣꯏ ꯉꯁꯤ ꯁꯤꯡꯖꯃꯩ 360ꯅ ꯅꯝꯖꯔꯛꯂꯤꯕ ꯄ꯭ꯔꯣꯒ꯭ꯔꯥꯝ ꯑꯁꯤ ꯃꯌꯥꯝꯗꯁꯨ ꯑꯩꯈꯣꯏ ꯎꯍꯟꯖꯒꯦ꯫ ꯁꯅꯥ ꯂꯤꯁꯤ ꯇ꯭ꯌꯨꯇꯣꯔꯤꯌꯦꯜ ꯍꯥꯏꯅ ꯃꯤꯡꯊꯣꯟꯕ ꯑꯗꯨꯒꯨꯝꯕ ꯑꯩꯈꯣꯏ ꯊꯥꯡꯃꯩꯕꯟꯒꯤ ꯑꯣꯄꯣꯖꯤꯠ ꯊꯥꯎ ꯒ꯭ꯔꯥꯎꯟ ꯂꯩꯖꯔꯤꯕ ꯃꯐꯝꯁꯤꯗ ꯑꯩꯈꯣꯏ ꯉꯁꯤ ꯄ꯭ꯔꯣꯒ꯭ꯔꯥꯝ ꯑꯁꯤ ꯅꯝꯖꯔꯛꯄꯅꯤ꯫ ꯃꯌꯥꯝꯅ ꯅꯨꯡꯉꯥꯏꯕꯤꯔꯝꯒꯅꯤ ꯍꯥꯏꯅ ꯈꯜꯂꯤ꯫ ꯁꯣꯏꯗꯅ ꯑꯉꯥꯡꯁꯤꯡꯗꯁꯨ ꯈꯤꯇꯪ ꯄꯨꯛꯅꯤꯡ ꯂꯧꯁꯤꯡ ꯑꯣꯏꯕ ꯌꯥꯕ, ꯑꯗꯨꯒ ꯃꯃꯥ ꯃꯄꯥ ꯑꯣꯏꯕꯁꯤꯡꯗ, ꯃꯔꯨꯑꯣꯏꯅ ꯀ꯭ꯂꯥꯁ 8, 9, 10 ꯑꯣꯏꯔꯤꯕ ꯑꯩꯈꯣꯏ ꯀꯥꯔꯤꯕ ꯑꯉꯥꯡ ꯃꯃꯥ ꯃꯄꯥꯁꯤꯡꯗ ꯈꯤꯇꯪ ꯑꯣꯏꯔꯁꯨ ꯁꯅꯥ ꯂꯤꯁꯤ ꯇ꯭ꯌꯨꯇꯣꯔꯤꯌꯦꯜꯅ ꯄꯤꯖꯔꯤꯕ ꯁꯔꯚꯤꯁꯁꯤꯡ ꯑꯁꯤ ꯃꯌꯥꯝꯗ ꯎꯍꯟꯖꯔꯕꯅꯤꯅ, ꯉꯁꯤꯒꯤ ꯑꯣꯏꯅꯗꯤ ꯑꯩꯈꯣꯏ ꯁꯤꯡꯖꯃꯩ 360ꯒꯤ ꯄ꯭ꯔꯣꯒ꯭ꯔꯥꯝ ꯑꯁꯤ ꯂꯣꯏꯁꯤꯟꯖꯅꯕꯒꯤ ꯇꯥꯟꯖꯥ ꯂꯧꯖꯒꯦ꯫ ꯃꯌꯥꯝꯅ ꯑꯩꯈꯣꯏꯒꯤ ꯉꯁꯤ ꯁꯅꯥ ꯂꯤꯁꯤ ꯇ꯭ꯌꯨꯇꯣꯔꯤꯌꯦꯜꯁꯤꯡꯒꯤꯗꯃꯛꯇ ꯑꯩꯈꯣꯏꯒꯤ ꯕꯦꯛ ꯇꯧꯕꯤꯔꯤꯕ ꯑꯣꯖꯥꯁꯤꯡ ꯑꯁꯤ ꯁ꯭ꯀ꯭ꯔꯤꯟꯁꯣꯠ ꯂꯧꯅ ꯊꯝꯕꯤꯌꯨ꯫ ꯑꯗꯨꯗꯨꯒ ꯁꯅꯥ ꯂꯤꯁꯤ ꯇ꯭ꯌꯨꯇꯣꯔꯤꯌꯦꯜ ꯑꯁꯤ ꯀꯌꯥꯒꯤ ꯃꯇꯤꯛ ꯕ꯭ꯔꯥꯟ ꯂꯩꯕ ꯑꯣꯖꯥꯁꯤꯡꯅ ꯁꯄꯣꯔꯠ ꯇꯧꯕꯅꯣ, ꯀꯌꯥꯒꯤ ꯃꯇꯤꯛ ꯑꯩꯈꯣꯏꯒꯤ ꯍꯥꯏ ꯀ꯭ꯂꯥꯁ ꯑꯣꯏꯔꯕ ꯑꯗꯨꯒꯨꯝꯕ ꯑꯩꯈꯣꯏ ꯁꯣꯁꯥꯏꯇꯤꯁꯤꯅ ꯍꯦꯟꯅ ꯄꯥꯝꯕꯤꯔꯕ ꯑꯗꯨꯒꯨꯝꯕ ꯑꯣꯖꯥꯁꯤꯡ, ꯑꯗꯨꯒ ꯃꯔꯨꯑꯣꯏꯅ ꯑꯩꯈꯣꯏꯒꯤ ꯑꯦꯗꯚꯥꯏꯖꯔꯁꯤꯡ, ꯃꯇꯤꯛ ꯆꯥꯔꯕ ꯑꯦꯗꯚꯥꯏꯖꯔꯁꯤꯡ ꯀꯌꯥ ꯑꯃ ꯒꯥꯏꯗ ꯇꯧꯕꯤꯔꯒ ꯁꯅꯥ ꯂꯤꯁꯤ ꯇ꯭ꯌꯨꯇꯣꯔꯤꯌꯦꯜ ꯑꯁꯤ ꯋꯥꯔꯛ ꯇꯧꯗꯨꯅ ꯂꯩꯔꯤ ꯍꯥꯏꯕꯁꯤ ꯃꯌꯥꯝ ꯃꯥꯡꯗ ꯑꯩꯈꯣꯏ ꯎꯍꯟꯖꯕꯅꯤ꯫ ꯃꯌꯥꯝꯅ ꯄꯨꯛꯅꯤꯡ ꯊꯧꯒꯠꯄꯤꯔꯝꯃꯨ, ꯁꯤꯌꯔ ꯇꯧꯕꯤꯔꯝꯃꯨ꯫ ꯁꯤꯡꯖꯃꯩ 360ꯒꯤ ꯄ꯭ꯔꯣꯒ꯭ꯔꯥꯝ ꯑꯁꯤꯕꯨ ꯄꯨꯛꯅꯤꯡ ꯊꯧꯒꯠꯄꯤꯔꯝꯕ ꯑꯣꯏꯅ ꯑꯩꯈꯣꯏꯒꯤ ꯅꯨꯡꯉꯥꯏꯔꯕ ꯑꯩꯈꯣꯏ ꯀꯃꯦꯟꯠꯁꯤꯡ ꯄꯤꯕꯤꯔꯝꯃꯨ꯫ ꯂꯣꯏꯅꯅ ꯁꯤꯌꯔ ꯃꯆꯥ ꯑꯃꯇꯪ ꯇꯧꯕꯤꯔꯝꯂꯒ ꯑꯩꯈꯣꯏꯒꯤ ꯉꯁꯤꯒꯤ ꯁꯅꯥ ꯂꯤꯁꯤ ꯇ꯭ꯌꯨꯇꯣꯔꯤꯌꯦꯜꯒꯤ ꯑꯩꯈꯣꯏ ꯀꯣꯏꯕ ꯂꯥꯛꯆꯔꯤꯕ ꯑꯁꯤꯕꯨ ꯄꯨꯛꯅꯤꯡ ꯊꯧꯒꯠꯄꯤꯔꯝꯃꯨ꯫ ꯂꯣꯏꯅꯅ ꯑꯩꯈꯣꯏꯒꯤ ꯍꯣꯠꯅꯅꯤꯡꯕ ꯁꯥꯇ꯭ꯔꯁꯤꯡꯒꯤꯗꯃꯛꯇ ꯊꯣꯡ ꯂꯥꯎꯅ ꯍꯥꯡꯗꯨꯅ ꯊꯝꯂꯤ ꯍꯥꯏꯕ ꯃꯦꯁꯦꯖ ꯑꯁꯤ ꯁꯅꯥ ꯂꯤꯁꯤ ꯇ꯭ꯌꯨꯇꯣꯔꯤꯌꯦꯜꯒꯤ ꯃꯥꯏꯀꯩꯗꯒꯤ ꯊꯝꯖꯕ ꯂꯣꯏꯅꯅ ꯉꯁꯤꯒꯤ ꯑꯣꯏꯅꯗꯤ ꯁꯤꯡꯖꯃꯩ 360ꯒꯤ ꯄ꯭ꯔꯣꯒ꯭ꯔꯥꯝ ꯑꯁꯤ ꯂꯣꯏꯁꯤꯟꯖꯅꯕꯒꯤ ꯇꯥꯟꯖꯥ ꯂꯧꯖꯒꯦ꯫ ꯌꯦꯡꯕꯤꯔꯤꯕ ꯄꯨꯝꯅꯃꯛꯄꯨ ꯑꯩꯈꯣꯏ ꯁꯤꯡꯖꯃꯩ 360ꯒꯤ ꯃꯥꯏꯀꯩꯗꯒꯤ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫